ꯑꯩ ꯁ꯭ꯀ꯭ꯔꯤꯟ ꯁꯤꯌꯔ ꯇꯧꯔꯛꯀꯦ ꯀꯣ꯫ ꯑꯗꯣ ꯍꯦꯖꯤꯡꯒꯤ ꯃꯇꯥꯡꯁꯤꯗ ꯀꯅꯥꯒꯨꯝꯕ ꯍꯥꯏꯗꯤ ꯀꯣꯏꯁꯟ ꯍꯪꯅꯤꯡꯕꯗꯤ ꯌꯥꯎꯕ꯭ꯔꯣ ꯍꯥꯟꯅ? ꯑꯦꯅꯤ, ꯑꯩꯈꯣꯏꯅ ꯍꯦꯖꯤꯡꯁꯦ ꯀꯔꯤꯒꯤ ꯇꯧꯗꯣꯏꯅꯣꯒ ꯍꯥꯏꯕ ꯀꯣꯏꯁꯟ ꯑꯗꯨꯝꯕ? ꯁꯥꯔ, ꯑꯩꯈꯣꯏꯒꯤ ꯀ꯭ꯂꯥꯁ ꯀꯩꯅꯣꯁꯦ ꯍꯧꯗ꯭ꯔꯤꯉꯩꯗ ꯁ꯭ꯃꯣꯜ ꯀꯦꯁꯀꯤ ꯃꯇꯥꯡꯁꯦ, ꯁ꯭ꯃꯣꯜ ꯀꯦꯁꯀꯤ ꯃꯇꯥꯡꯁꯦ ꯑꯩ ꯈꯪꯗꯕ ꯈꯔ ꯂꯩꯌꯦ, ꯑꯝꯇꯪ ꯍꯥꯏꯐꯦꯠꯇꯪ ꯄꯟꯕꯤꯔꯝꯕ ꯌꯥꯒꯗ꯭ꯔꯥ? ꯈꯪꯗꯕꯁꯦ ꯀꯗꯥꯏ ꯑꯣꯏꯗꯣꯏꯅꯣ? ꯑꯗꯨ ꯑꯣꯏꯅ ꯍꯪꯕꯤꯔꯛꯎꯅꯦ꯫ ꯃꯣꯏꯗꯤ ꯁ꯭ꯃꯣꯜ ꯀꯦꯁꯇ ꯇꯧꯕ ꯀꯥꯡꯕꯨ ꯑꯃꯁꯨ ꯌꯥꯎꯋꯦꯕ꯫ ꯃꯣꯏ ꯁ꯭ꯃꯣꯜ ꯀꯦꯁꯁꯦ ꯃꯣꯏ ꯆꯪꯉ ꯄꯨꯟ ꯄꯨꯟ ꯂꯩꯕ ꯀꯥꯡꯕꯨ ꯑꯃꯁꯨ ꯌꯥꯎꯋꯦꯕꯀꯣ꯫ ꯑꯩ ꯊꯦꯡꯅꯕꯗ ꯃꯣꯏ ꯁ꯭ꯃꯣꯜ ꯀꯦꯁꯁꯦ ꯆꯪꯕ ꯃꯇꯝꯗ ꯑꯩꯈꯣꯏꯒꯤ ꯃꯣꯏꯒꯤ ꯄꯦꯀꯦꯖꯇꯨꯗꯤ ꯆꯥꯎꯗꯤ ꯆꯥꯎꯔꯦ, ꯂꯨꯄꯥ 30,000ꯗꯤ ꯍꯧꯕꯁꯨ ꯌꯥꯎꯋꯤ, ꯌꯥꯎꯕꯗꯤ ꯑꯗꯨꯒ 90 ꯁꯨꯃꯥꯏꯅ ꯂꯣꯏ ꯍꯧꯋꯦꯕ ꯃꯣꯏꯅ꯫ ꯍꯣꯏ꯫ ꯃꯥꯒꯤ ꯀꯩꯅꯣꯁꯦ, ꯕꯦꯅꯤꯐꯤꯠꯁꯦ, ꯁꯤꯁꯦ ꯆꯞ ꯆꯥꯅ ꯈꯪꯗꯕ ꯍꯥꯏꯇꯥꯔꯦ, ꯁ꯭ꯃꯣꯜ ꯀꯦꯁꯀꯤ ꯃꯇꯥꯡꯗ꯫ ꯁ꯭ꯃꯣꯜ ꯀꯩꯅꯣꯁꯤꯡꯁꯦ ꯑꯩꯈꯣꯏ ꯑꯣꯖꯥꯅ ꯁ꯭ꯃꯣꯜ ꯀꯦꯞ ꯍꯥꯏ ꯀꯩꯅꯣꯁꯤꯡꯁꯦ ꯅꯠꯇ꯭ꯔꯣ? ꯁ꯭ꯇꯣꯛ ꯃꯆꯥ ꯃꯆꯥꯁꯤꯡꯁꯦ? ꯍꯣꯏ, ꯍꯣꯏ꯫ ꯀꯣ, ꯁ꯭ꯇꯣꯛ, ꯀꯩꯅꯣꯗ ꯃꯌꯥꯝ ꯑꯝꯇ ꯉꯥꯏꯈꯣꯀꯣ, ꯑꯩ ꯀꯩꯅꯣꯗ ꯃ꯭ꯌꯨꯠ ꯑꯃ ꯊꯝꯒꯦ꯫ ꯇꯨꯃꯤꯟ ꯇꯨꯃꯤꯟꯅ ꯆꯥꯛ ꯆꯥꯅꯔꯣꯀꯣ꯫ ꯑꯁꯤꯗ ꯔꯦꯀꯣꯔꯗꯤꯡꯁꯨ ꯂꯣꯏ ꯇꯧꯔꯤ꯫ ꯑꯩꯈꯣꯏ ꯀꯩꯅꯣꯁꯤꯡꯁꯦ, ꯁ꯭ꯃꯣꯜ ꯁ꯭ꯇꯣꯛꯁꯤꯡꯁꯤꯗ ꯑꯩꯈꯣꯏ ꯀꯩꯅꯣ ꯇꯧꯕ ꯌꯥꯏ, ꯏꯟꯚꯦꯁ ꯇꯧꯕ ꯌꯥꯏꯀꯣ, ꯀꯩꯁꯨ ꯀꯥꯏꯗꯦ꯫ ꯑꯗꯨ ꯔꯤꯁꯛꯇꯤ ꯈꯔ ꯑꯗꯨꯝ ꯂꯩꯀꯣ꯫ ꯍꯥꯏꯗꯤ ꯈꯪꯕ ꯅꯠꯇꯦꯕ ꯀꯗꯣꯝꯗ ꯀꯃꯥꯏꯅ ꯆꯠꯈꯤꯗꯣꯏꯅꯣ, ꯆꯠꯇꯣꯏꯔꯥ ꯆꯠꯂꯣꯏꯗꯔꯥ, ꯅꯠꯇ꯭ꯔꯥ? ꯑꯗꯨ ꯍꯥꯏꯔꯤꯁꯤꯡꯁꯤꯗ ꯑꯩꯈꯣꯏꯅ ꯏꯟꯚꯦꯁ ꯇꯧꯗ꯭ꯔꯤꯉꯩꯗ ꯍꯥꯟꯅꯅ ꯅꯪꯅ ꯆꯪꯗꯣꯏꯕ ꯁ꯭ꯇꯣꯛꯇꯨꯒꯤ ꯃꯇꯥꯡꯗꯁꯨ ꯈꯔ ꯃꯈꯩ ꯌꯦꯡꯍꯧꯕꯁꯨ ꯐꯩ ꯀꯣ꯫ ꯑꯗꯣ ꯑꯇꯣꯞꯄ ꯑꯃꯅ ꯁ꯭ꯃꯣꯜ ꯁ꯭ꯇꯣꯛꯁꯤꯡꯁꯦ ꯑꯌꯥꯝꯕꯅ NSEꯗꯗꯤ ꯑꯌꯥꯝꯕ ꯐꯪꯗꯕꯅꯤ, BSEꯗ ꯑꯌꯥꯝꯕ ꯐꯪꯕꯅꯤ꯫ ꯑꯗꯨꯅꯁꯨꯅꯦ ꯑꯩꯈꯣꯏꯒꯤ BSEꯗ, ꯕꯣꯝꯕꯦ ꯁ꯭ꯇꯣꯛ ꯑꯦꯛꯁꯆꯦꯟꯖꯇ ꯑꯩꯈꯣꯏꯒꯤ ꯁ꯭ꯇꯣꯛ ꯃꯁꯤꯡ ꯌꯥꯝ ꯌꯥꯝꯃꯤꯁꯦ꯫ ꯑꯗꯨꯒ NSEꯗꯅ ꯁ꯭ꯇꯣꯛ ꯃꯁꯤꯡꯁꯦ ꯌꯥꯝ ꯌꯥꯝꯗꯦ, ꯍꯥꯏꯗꯤ ꯃꯣꯏ ꯐꯖꯅ ꯚꯦꯔꯤꯐꯥꯏ ꯇꯧꯔꯒ ꯉꯁꯥꯏꯒꯤ ꯁ꯭ꯇꯣꯛ ꯑꯄꯤꯛ ꯑꯄꯤꯛꯄꯁꯤꯡꯁꯤꯗꯤ ꯑꯌꯥꯝꯕꯅ ꯀꯩꯅꯣ ꯂꯤꯁꯇꯤꯡ ꯇꯧꯍꯟꯗꯦꯕ ꯃꯣꯏꯗ ꯀꯣ꯫ ꯑꯗꯨꯃ ꯂꯩꯔꯦ꯫ ꯑꯗꯣ ꯑꯦꯅꯤꯋꯦ, ꯑꯃꯕꯨ ꯑꯣꯏꯔꯦ, ꯑꯃꯕꯨ ꯑꯣꯏꯔꯦ, ꯉꯁꯥꯏꯒꯤ ꯑꯩꯈꯣꯏꯅ ꯁ꯭ꯇꯣꯛ ꯑꯄꯤꯛꯄꯁꯤꯡꯁꯤꯗ ꯏꯟꯚꯦꯁ ꯇꯧꯕꯁꯦ ꯀꯩꯁꯨ ꯀꯥꯏꯗꯦ꯫ ꯅꯣꯡꯃꯗꯤ ꯑꯗꯨꯝ ꯃꯣꯏꯁꯨ ꯃꯃꯟꯗꯣ ꯍꯦꯟꯒꯠꯂꯛꯇꯧꯕ ꯑꯃ ꯂꯩꯔꯦ꯫ ꯉꯥꯏꯕꯗꯤ ꯈꯔ ꯀꯟ ꯇꯥꯔꯦ ꯀꯣ꯫ ꯃꯇꯝ ꯈꯔ ꯁꯥꯡꯅ ꯉꯥꯏꯕ ꯑꯃ ꯆꯪꯉꯦ ꯀꯣ꯫ ꯑꯗꯨꯒ ꯑꯗꯨꯝ ꯏꯟꯚꯦꯁ ꯇꯧꯁꯤꯜꯂꯣ, ꯄꯩꯁꯥꯕꯨ ꯂꯩꯔꯒꯗꯤ ꯑꯗꯨꯝ ꯇꯧꯁꯤꯟꯈꯤꯕꯗ ꯀꯩꯁꯨ ꯀꯥꯏꯗꯦ ꯀꯣ꯫ ꯑꯗꯣ ꯉꯁꯤꯒꯤ ꯑꯩꯈꯣꯏꯅ ꯅꯩꯅꯗꯣꯏꯁꯤꯅ ꯁ꯭ꯇꯣꯛꯇꯀꯣ, ꯍꯥꯏꯗꯤ ꯑꯩꯈꯣꯏꯅ ꯗꯦꯔꯤꯚꯦꯇꯤꯞ ꯃꯥꯔꯀꯦꯠꯇ ꯆꯪꯁꯤꯜꯂꯀꯥꯟꯗ ꯑꯩꯈꯣꯏꯅ ꯑꯣꯞꯁꯟꯗ ꯇ꯭ꯔꯦꯗ ꯇꯧꯕꯁꯦ꯫ ꯑꯩꯈꯣꯏ ꯑꯣꯞꯁꯟꯗ ꯑꯩꯈꯣꯏꯅ ꯇ꯭ꯔꯦꯗ ꯇꯧꯕ ꯃꯇꯝꯁꯤꯗ ꯅꯦꯀꯦꯠꯇ ꯇ꯭ꯔꯦꯗ ꯇꯧꯕ ꯍꯥꯏꯕ ꯑꯃ ꯂꯩ꯫ ꯅꯦꯀꯦꯠꯇ ꯇ꯭ꯔꯦꯗ ꯇꯧꯕ ꯃꯤꯟꯁ ꯉꯁꯥꯏ ꯑꯩꯅ ꯕꯥꯌꯔ ꯑꯣꯏꯅ ꯆꯪꯉꯒꯁꯨ ꯅꯠꯇ꯭ꯔꯒ ꯁꯦꯂꯔ ꯑꯣꯏꯅ ꯆꯪꯉꯒꯁꯨ, ꯍꯥꯏꯗꯤ ꯀꯩꯅꯣ ꯑꯣꯏꯅ ꯑꯗꯨꯝ, ꯕꯥꯌꯔ ꯑꯣꯏꯅ ꯆꯪꯉꯒꯅ ꯕꯥꯌꯔ ꯑꯣꯏꯅ ꯑꯗꯨꯝ ꯑꯦꯟꯇ꯭ꯔꯤ ꯂꯧꯈꯤꯕ, ꯁꯦꯂꯔ ꯑꯣꯏꯅ ꯆꯪꯉꯒꯅ ꯁꯦꯂꯔ ꯑꯣꯏꯅ꯫ ꯍꯥꯏꯗꯤ ꯁꯄꯣꯁ ꯑꯩꯅ ꯁꯤꯗ ꯃꯥꯔꯀꯦꯠꯁꯦ ꯑꯞ ꯂꯥꯛꯇꯣꯔꯦ ꯍꯥꯏꯅ ꯕꯥꯏ ꯇꯧꯕ ꯅꯠꯇ꯭ꯔꯥ, ꯑꯗꯩꯗꯤ ꯑꯃꯨꯛꯀ ꯑꯃꯨꯛ ꯗꯥꯎꯟ ꯂꯥꯛꯀꯗꯧꯔꯦ ꯍꯥꯏꯅ ꯑꯩꯒꯤ ꯑꯣꯞꯁꯟꯒꯤ ꯏꯟꯁꯇ꯭ꯔꯨꯃꯦꯟꯁꯦ ꯁꯦꯜ ꯇꯧꯔꯒ ꯑꯦꯟꯇ꯭ꯔꯤ ꯂꯧꯕ ꯀꯣ꯫ ꯕꯥꯏ ꯇꯧꯔꯒ ꯑꯦꯟꯇ꯭ꯔꯤ ꯂꯧꯔꯁꯨ, ꯁꯦꯜ ꯇꯧꯔꯒ ꯑꯦꯟꯇ꯭ꯔꯤ ꯂꯧꯔꯁꯨ ꯆꯞ ꯃꯥꯟꯅꯗꯣꯏꯅꯦꯕ ꯀꯣ꯫ ꯍꯥꯏꯗꯤ ꯑꯅꯤꯃꯛꯇꯨ ꯑꯩꯈꯣꯏꯅ ꯅꯦꯀꯦꯠ ꯑꯣꯞꯁꯟ ꯍꯥꯏꯔꯒꯗꯤ ꯀꯣ, ꯁꯤꯡꯒꯜ ꯁꯤꯡꯒꯜ ꯇ꯭ꯔꯦꯗꯇꯨꯅꯦꯕ ꯈꯪꯅꯔꯛꯏꯁꯦ ꯀꯣ꯫ ꯑꯗꯨꯒ ꯑꯩꯈꯣꯏꯅ ꯁꯤꯗ ꯉꯁꯥꯏꯒꯤ ꯇ꯭ꯔꯦꯗ ꯇꯧꯕ ꯃꯇꯝꯗ ꯀꯩꯅꯣꯁꯦ, ꯍꯦꯗꯖ ꯀꯣ, ꯍꯦꯖꯤꯡ ꯀꯩꯗꯧꯕꯒꯤ ꯇꯧꯗꯣꯏꯅꯣ ꯍꯥꯏꯁꯦ, ꯁꯤ ꯍꯧꯗ꯭ꯔꯤꯉꯩꯗꯅꯦ ꯑꯃ ꯀꯩꯅꯣ ꯑꯩꯈꯣꯏ ꯁꯨꯝ ꯌꯦꯡꯉꯝꯁꯦꯕ꯫ ꯑꯩꯈꯣꯏꯒꯤ ꯑꯣꯞꯁꯟꯗ ꯗꯤꯐ꯭ꯔꯦꯟ ꯈꯔ, ꯍꯥꯏꯗꯤ ꯑꯣꯞꯁꯟ ꯁꯦꯂꯔ ꯑꯣꯏꯅ ꯆꯪꯕꯒ ꯕꯥꯌꯔ ꯑꯣꯏꯅ ꯆꯪꯕꯒꯁꯦ ꯀꯔꯝꯕꯅ ꯍꯦꯟꯅ ꯐꯒꯦ ꯍꯥꯏꯁꯦ꯫ ꯌꯥꯏꯀꯣ? ꯔꯥꯖꯤꯕ, ꯔꯥꯖꯤꯕ, ꯑꯃꯨꯛꯇ ꯍꯥꯏꯕꯤꯔꯛꯎꯅꯦ꯫ ꯑꯣꯖꯥ, ꯀꯩꯅꯣ ꯍꯥꯏꯗꯣꯏꯁꯦ? ꯑꯣꯞꯁꯟ ꯕꯌꯥꯔꯒ ꯁꯦꯂꯔꯒꯁꯦ ꯀꯔꯝꯕꯅ ꯐꯒꯦ ꯅꯪꯒꯤ ꯋꯥꯈꯜꯗ? ꯁꯦꯂꯔꯅꯗꯤ ꯐꯩꯗ ꯌꯥꯝꯅ, ꯑꯣꯖꯥ꯫ ꯑꯣꯞꯁꯟ ꯕꯌꯔꯗꯤ ꯃꯣꯃꯦꯟꯇꯝ ꯐꯥꯎꯗꯗꯤ ꯇꯥꯏꯝ ꯗꯤꯀꯦ ꯂꯥꯛꯑꯒ ꯑꯗꯨꯝ ꯄꯩꯁꯥꯗꯣ ꯄ꯭ꯔꯤꯃꯤꯌꯝꯗꯣ ꯆꯥꯏꯗꯅ ꯑꯗꯨꯝ꯫ ꯑꯣꯀꯦ꯫ ꯑꯇꯣꯞꯄ ꯀꯩꯀꯩ ꯍꯥꯏꯗꯣꯏ? ꯔꯥꯖꯤꯕꯅ ꯍꯥꯏꯁꯤꯁꯨ ꯆꯨꯝꯃꯤꯀꯣ ꯑꯗꯨꯝ꯫ ꯍꯥꯏꯗꯤ ꯑꯣꯞꯁꯟꯁꯦ ꯁꯦꯂꯔꯅ ꯐꯩ ꯍꯥꯏꯗꯣꯏꯅꯦꯕꯀꯣ꯫ ꯑꯣꯀꯦ꯫ ꯑꯗꯣ ꯑꯩꯈꯣꯏ ꯁꯤꯗ ꯍꯥꯏꯐꯦꯠ ꯆꯥꯎꯔꯥꯛꯄ ꯑꯃ ꯑꯦꯛꯖꯥꯝꯄꯜ ꯑꯣꯏꯅ ꯌꯦꯡꯃꯤꯟꯅꯔꯝꯁꯦꯕꯀꯣ꯫ ꯁꯦ, ꯁꯄꯣꯁ ꯁꯦꯂꯔ ꯑꯃꯅ 200 ꯀ꯭ꯋꯥꯟꯇꯤꯇꯤ ꯁꯦꯜ ꯇꯧꯔꯦꯕ ꯀꯣ, ꯃꯥꯔꯀꯦꯠꯇ ꯆꯪꯁꯤꯜꯂꯛꯑꯒ꯫ ꯃꯥꯔꯀꯦꯠꯇ ꯆꯪꯁꯤꯜꯂꯒ ꯁꯦꯂꯔ ꯑꯃꯅ 200 ꯀ꯭ꯋꯥꯟꯇꯤꯇꯤ ꯁꯦꯜ ꯇꯧꯔꯛꯄ ꯍꯥꯏꯁꯦ, ꯃꯥꯅ ꯁꯦꯜ ꯇꯧꯕꯁꯦ ꯕꯌꯥꯔ ꯑꯃꯁꯨ ꯊꯣꯛꯂꯛꯇꯣꯏꯅꯤ ꯅꯠꯇ꯭ꯔꯥ? ꯕꯌꯥꯔꯁꯤꯅ ꯂꯩꯈꯔꯦ ꯈꯜꯂꯁꯦꯕ꯫ ꯕꯌꯥꯔ ꯑꯃ, ꯁꯦꯂꯔ ꯑꯃ, ꯃꯥꯔꯀꯦꯠꯇ ꯂꯩꯔꯤꯁꯦ ꯕꯌꯥꯔꯒ ꯁꯦꯂꯔꯒ ꯈꯛꯇꯅꯦꯕ꯫ ꯑꯗꯣ ꯁꯦꯂꯔꯁꯤꯅ 200 ꯀ꯭ꯋꯥꯟꯇꯤꯇꯤ ꯁꯦꯜ ꯇꯧꯔꯦ, ꯕꯌꯥꯔꯁꯤꯅ 200 ꯀ꯭ꯋꯥꯟꯇꯤꯇꯤꯁꯦ ꯕꯥꯏ ꯇꯧꯔꯦꯕ ꯀꯣ꯫ ꯑꯗꯨ ꯁꯦꯂꯔꯒꯤ ꯄ꯭ꯔꯣꯐꯤꯠ ꯍꯥꯟꯅ ꯌꯦꯡꯁꯤꯕ, ꯐꯥꯔꯁ ꯋꯥꯟꯗ꯫ ꯁꯦꯂꯔꯒꯤ ꯄ꯭ꯔꯣꯐꯤꯠꯁꯦ ꯀꯗꯥꯏꯗꯅꯣ ꯍꯥꯏ ꯀꯥꯟꯗ, ꯃꯥꯅ 200 ꯀ꯭ꯋꯥꯟꯇꯤꯇꯤ ꯁꯦꯜ ꯇꯧꯈ꯭ꯔꯤꯁꯦ ꯂꯨꯄꯥ ꯀꯌꯥꯗ ꯇꯧꯈꯤꯕꯅꯣ? ꯑꯦꯛꯖꯥꯝꯄꯜ ꯑꯣꯏꯅ ꯑꯩꯈꯣꯏ ꯕꯦꯡꯛ ꯅꯤꯐꯇꯤꯗ ꯂꯧꯔꯁꯤ꯫ ꯕꯦꯡꯛ ꯅꯤꯐꯇꯤꯁꯦ ꯂꯨꯄꯥ 100ꯗ ꯁꯦꯜ ꯇꯧꯔꯦꯕ ꯃꯥꯅ ꯀꯣ, ꯂꯨꯄꯥ 100ꯗ ꯁꯦꯜ ꯇꯧꯔꯦ꯫ ꯑꯗꯣ ꯑꯩꯈꯣꯏꯅ ꯁꯦꯂꯔꯅ ꯄꯥꯝꯃꯤꯁꯤꯗꯤ ꯀꯩꯅꯣ? ꯃꯥꯔꯀꯦꯠꯁꯤꯒꯤ ꯄ꯭ꯔꯥꯏꯁꯁꯦ ꯍꯟꯊꯔꯛꯄꯗꯨꯅꯦꯕ ꯄꯥꯝꯃꯤꯁꯦ, ꯅꯠꯇ꯭ꯔꯥ? ꯁꯦꯂꯔꯅ ꯄꯥꯝꯃꯤꯁꯤꯗꯤ ꯗꯥꯎꯟ ꯑꯣꯏꯔꯛꯄꯅꯦꯕ꯫ ꯀꯔꯤ ꯗꯥꯎꯟꯅꯣ? ꯃꯥꯒꯤ ꯄ꯭ꯔꯥꯏꯁꯇꯣ꯫ ꯉꯁꯥꯏꯒꯤ ꯂꯨꯄꯥ 100ꯗ ꯃꯥꯅ ꯁꯦꯜ ꯇꯧꯔꯝꯕꯁꯤꯅ ꯍꯟꯊꯔꯛꯑꯒ, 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 ꯍꯟꯊꯔꯛꯑꯒ ꯂꯨꯄꯥ 1ꯒ ꯌꯧꯔꯛꯄꯗꯨꯅꯦꯕ ꯄꯥꯝꯃꯤꯁꯦ ꯀꯣ꯫ ꯁꯤ ꯌꯧꯔꯛꯄ ꯃꯇꯝꯗ ꯃꯥꯒꯤ ꯑꯅꯤꯁꯤꯒꯤ ꯗꯤꯐ꯭ꯔꯦꯟꯁꯁꯦ 99 ꯔꯨꯄꯤꯁꯁꯤꯅꯦꯕ꯫ ꯁꯤꯒꯤ 99 ꯔꯨꯄꯤꯁꯁꯦ ꯃꯥꯒꯤ ꯄ꯭ꯔꯣꯐꯤꯠ ꯑꯣꯏꯗꯣꯏꯅꯦꯕ꯫ ꯆꯨꯝꯃꯤꯀꯣ? ꯑꯗꯣ ꯄꯨꯔꯥ ꯖꯤꯔꯣ ꯐꯥꯎ ꯊꯝꯃꯦ ꯈꯜꯂꯁꯤ, 100 ꯔꯨꯄꯤꯁꯁꯦ ꯃꯥꯒꯤ ꯄ꯭ꯔꯣꯐꯤꯠ ꯑꯣꯏꯗꯣꯏꯅꯦꯕ ꯁꯦꯂꯔꯁꯤꯒꯤ ꯀꯣ꯫ ꯑꯗꯨꯗꯤ ꯁꯦꯂꯔꯒꯤ ꯄ꯭ꯔꯣꯐꯤꯠꯁꯦ ꯌꯦꯡꯁꯦ, ꯃꯥꯁꯦ ꯂꯤꯃꯤꯇꯦꯠ ꯑꯣꯏꯕ꯭ꯔꯥ ꯑꯟꯂꯤꯃꯤꯇꯦꯠ ꯑꯣꯏꯕ꯭ꯔꯥ? ꯂꯤꯃꯤꯇꯦꯠ ꯑꯣꯏꯀꯣ ꯁꯦꯂꯔꯒꯤ ꯄ꯭ꯔꯣꯐꯤꯠꯁꯦ꯫ ꯍꯥꯏꯗꯤ ꯃꯥꯅ ꯉꯁꯥꯏꯒꯤ ꯈ꯭ꯋꯥꯏꯗꯒꯤ ꯃꯦꯛꯁꯤꯃꯝ ꯑꯣꯏꯕ ꯌꯥꯕ ꯄ꯭ꯔꯣꯐꯤꯠꯁꯦ 100 ꯔꯨꯄꯤꯁꯇ ꯁꯦꯜ ꯇꯧꯔꯒꯗꯤ 100 ꯔꯨꯄꯤꯁꯁꯦ ꯃꯥꯒꯤ ꯃꯦꯛꯁꯤꯃꯝ ꯄ꯭ꯔꯣꯐꯤꯠ ꯑꯣꯏꯗꯣꯏꯅꯦꯕ꯫ ꯑꯣꯀꯦ, ꯌꯥꯏꯀꯣ? 100 ꯔꯨꯄꯤꯁꯁꯦ ꯃꯥꯒꯤ ꯃꯦꯛꯁꯤꯃꯝ ꯄ꯭ꯔꯣꯐꯤꯠ ꯑꯣꯏꯗꯣꯏꯅꯤ꯫ ꯑꯣꯀꯦ, ꯑꯗꯨꯗꯤ ꯉꯁꯥꯏ ꯃꯥꯅ 200 ꯀ꯭ꯋꯥꯟꯇꯤꯇꯤ ꯁꯦꯜ ꯇꯧꯈꯤꯕꯅꯤꯅ ꯏꯟꯇꯨ 100 ꯇꯧꯔꯀꯥꯟꯗ ꯃꯥꯒꯤ ꯃꯦꯛꯁꯤꯃꯝ ꯄ꯭ꯔꯣꯐꯤꯠꯁꯦ 20,000 ꯀꯣ꯫ 20,000ꯁꯦ ꯃꯥꯒꯤ ꯃꯦꯛꯁꯤꯃꯝ ꯔꯤꯋꯥꯔꯗ ꯃꯤꯟꯁ ꯃꯦꯛꯁꯤꯃꯝ ꯄ꯭ꯔꯣꯐꯤꯠꯇꯨꯅꯦꯕ ꯃꯥꯅ ꯂꯧꯗꯣꯏꯁꯦ꯫ ꯑꯣꯀꯦ, ꯁꯤꯁꯤꯃ ꯂꯩꯔꯦ꯫ ꯑꯇꯣꯞꯄ ꯑꯃꯅ ꯃꯥꯔꯀꯦꯠꯁꯦ ꯃꯥꯅ ꯗꯥꯎꯟ ꯂꯣꯝꯗ ꯂꯥꯛꯀꯗꯧꯔꯤ ꯍꯥꯏꯅ ꯁꯦꯜ ꯇꯧꯕꯅꯦꯕ ꯀꯣ꯫ ꯑꯗꯨ ꯃꯥꯔꯀꯦꯠꯁꯦ ꯑꯞ ꯂꯣꯝꯗ ꯍꯥꯏꯒꯠꯈ꯭ꯔꯦ ꯈꯜꯂꯁꯦꯕ, ꯗꯥꯎꯟ ꯆꯠꯄꯒꯤ ꯃꯍꯨꯠꯇ ꯀꯣ꯫ ꯗꯥꯎꯟ ꯆꯠꯄꯒꯤ ꯃꯍꯨꯠꯇ ꯑꯞꯇ ꯍꯥꯏꯒꯠꯈ꯭ꯔꯁꯤ꯫ ꯃꯥꯅ ꯂꯨꯄꯥ 100 ꯔꯨꯄꯤꯁꯇ ꯀꯣ, 100 ꯔꯨꯄꯤꯁꯇ ꯁꯦꯜ ꯇꯧꯔꯝꯕꯗꯣ ꯁꯤꯗ ꯍꯥꯏꯒꯠꯂꯒ 400 ꯌꯧꯁꯤꯟꯈꯔꯦ ꯈꯜꯂꯁꯦꯕ꯫ ꯕꯦꯡꯛ ꯅꯤꯐꯇꯤꯗꯗꯤ 100ꯅ 400 ꯌꯧꯈꯤꯕꯁꯦ ꯉꯥꯏꯍꯥꯛꯇꯅꯤ ꯅꯠꯇ꯭ꯔꯥ? ꯃꯌꯥꯝ ꯂꯣꯏ ꯎꯔꯕ ꯉꯥꯛꯇꯅꯤ꯫ ꯑꯗꯨꯗꯤ ꯁꯤꯗ ꯆꯠꯈ꯭ꯔꯤꯕꯁꯤ ꯀꯌꯥꯅꯣ? ꯗꯤꯐ꯭ꯔꯦꯟꯁ 300ꯀꯤ ꯗꯤꯐ꯭ꯔꯦꯟꯁꯅꯦꯕ꯫ ꯁꯤꯒꯤ 300ꯁꯦ ꯀꯅꯥꯅ ꯐꯪꯈꯤꯗꯣꯏꯅꯣ? ꯄ꯭ꯔꯣꯐꯤꯠꯁꯦ ꯕꯌꯥꯔꯅ ꯐꯪꯈꯤꯗꯣꯏꯅꯦꯕ ꯀꯣ꯫ ꯑꯗꯣ ꯍꯥꯏꯔꯤꯕ ꯄ꯭ꯔꯣꯐꯤꯠꯁꯦ ꯀꯅꯥꯅ ꯄꯤꯗꯣꯏꯅꯣ? ꯄꯤꯗꯣꯏꯁꯦ ꯀꯅꯥꯅꯣꯕ? ꯄꯤꯗꯣꯏꯁꯦ ꯁꯤꯒꯤ ꯕꯌꯥꯔꯅ ꯐꯪꯒꯗꯧꯔꯤꯕ ꯄ꯭ꯔꯣꯐꯤꯠꯁꯦ ꯀꯅꯥꯒꯤ ꯑꯦꯀꯥꯎꯟꯗꯒꯤ ꯆꯠꯈꯤꯗꯣꯏꯅꯣꯗ ꯉꯁꯥꯏꯒꯤ ꯁꯦꯂꯔꯒꯤ ꯑꯦꯀꯥꯎꯟꯗꯒꯤ ꯆꯠꯈꯤꯗꯣꯏꯅꯦꯕ꯫ ꯑꯣꯀꯦ꯫ ꯑꯗꯨꯗꯤ ꯁꯦꯂꯔꯒꯤ ꯂꯣꯁꯁꯦ ꯑꯃꯨꯛ ꯌꯦꯡꯁꯦꯕ꯫ 100ꯇ ꯃꯥꯅ ꯁꯦꯜ ꯇꯧꯔꯝꯕꯁꯦ, ꯃꯥꯒꯤ ꯄ꯭ꯔꯥꯏꯁꯁꯦ 150 ꯌꯧꯈꯤꯕ ꯌꯥꯏ, 200 ꯌꯧꯈꯤꯕ ꯌꯥꯏ, 300 ꯌꯧꯈꯤꯕ ꯌꯥꯏ, 400 ꯌꯧꯈꯤꯕ ꯌꯥꯏ, 500 ꯌꯧꯈꯤꯕ ꯌꯥꯏ, ꯈꯪꯗꯦꯕ, ꯀꯗꯥꯏ ꯌꯧꯈꯤꯗꯣꯏꯅꯣ ꯈꯪꯗꯦꯕ꯫ ꯑꯗꯨꯅ ꯁꯦꯂꯔꯒꯤ ꯑꯩꯈꯣꯏꯒꯤ ꯃꯥꯒꯤ ꯂꯣꯁꯁꯦ ꯑꯩꯈꯣꯏꯅ ꯑꯟꯂꯤꯃꯤꯇꯦꯠ ꯍꯥꯏꯔꯒꯁꯨ ꯑꯗꯨꯝ ꯍꯥꯏꯕ ꯌꯥꯏ ꯍꯥꯏꯅ ꯍꯥꯏꯌꯦꯕ ꯀꯣ꯫ ꯂꯣꯁ ꯃꯤꯟꯁ ꯔꯤꯛꯁꯇꯣ ꯀꯣ꯫ ꯑꯗꯨꯅ ꯑꯩꯈꯣꯏꯅ ꯁꯦꯂꯔ ꯑꯣꯏꯅ ꯑꯦꯟꯇ꯭ꯔꯤ ꯂꯧꯕ ꯃꯇꯝꯗ ꯃꯥꯒꯤ ꯔꯤꯛꯁꯁꯤꯗꯤ ꯑꯟꯂꯤꯃꯤꯇꯦꯠ ꯑꯣꯏ ꯍꯥꯏꯌꯦꯕ ꯀꯣ꯫ ꯑꯟꯂꯤꯃꯤꯇꯦꯠ ꯑꯣꯏ, ꯑꯗꯨꯒ ꯃꯥꯒꯤ ꯔꯤꯋꯥꯔꯗꯅ ꯂꯤꯃꯤꯇꯦꯠ ꯑꯣꯏ꯫ ꯍꯥꯏꯗꯤ ꯄ꯭ꯔꯣꯐꯤꯠꯁꯤꯅ ꯃꯥꯅ ꯂꯤꯃꯤꯇꯦꯠ ꯑꯣꯏꯅ, ꯄ꯭ꯔꯣꯐꯤꯠꯁꯦ ꯃꯥꯒꯤ ꯃꯦꯛꯁꯤꯃꯝ ꯄ꯭ꯔꯣꯐꯤꯠꯁꯦ ꯃꯥꯅ ꯄꯤꯔꯤꯕ ꯄ꯭ꯔꯤꯃꯤꯌꯝꯗꯣ, ꯍꯣꯜ ꯄ꯭ꯔꯤꯃꯤꯌꯝꯗꯣ ꯑꯗꯨꯗꯒꯤ ꯍꯦꯟꯅ ꯃꯥꯒꯤ ꯄ꯭ꯔꯣꯐꯤꯠ ꯐꯪꯉꯣꯏ꯫ ꯑꯗꯨꯒ ꯔꯤꯋꯥꯔꯗ, ꯀꯩꯅꯣꯗꯤ, ꯔꯤꯛꯁꯇꯤ ꯃꯥꯅ ꯑꯦꯟꯇ꯭ꯔꯤ ꯂꯧꯕ ꯃꯇꯝꯗ ꯄꯦ ꯇꯧꯕꯗ ꯁꯤꯖꯤꯟꯅꯔꯤꯕ ꯍꯥꯏꯗꯤ 3-4 ꯂꯥꯛꯁꯇꯣ ꯂꯣꯏꯅꯃꯛ ꯆꯠꯈꯤꯕꯁꯨ ꯌꯥꯕꯒꯤ ꯆꯥꯟꯁ ꯂꯩ ꯀꯣ꯫ ꯍꯥꯏꯗꯤ ꯔꯤꯛꯁꯁꯦ ꯑꯟꯂꯤꯃꯤꯇꯦꯠ ꯑꯣꯏꯒꯅꯤ꯫ ꯑꯣꯀꯦ, ꯁꯤꯒꯤ ꯑꯣꯄꯣꯖꯤꯠꯇ ꯕꯌꯥꯔꯒꯤ ꯑꯃꯨꯛ ꯌꯦꯡꯃꯤꯟꯅꯔꯝꯁꯦꯕ꯫ ꯕꯌꯥꯔꯁꯤꯅ ꯉꯁꯥꯏꯒꯤ 200 ꯔꯨꯄꯤꯁꯁꯦ 200 ꯀ꯭ꯋꯥꯟꯇꯤꯇꯤꯁꯦ ꯀꯣ, ꯕꯦꯡꯛ ꯅꯤꯐꯇꯤꯒꯤ 100 ꯔꯨꯄꯤꯁꯇ ꯁꯤꯒꯤ ꯁꯦꯂꯔꯁꯤꯗꯒꯤ ꯂꯩꯔꯦꯅ ꯈꯜꯂꯁꯦꯕ ꯀꯣ꯫ ꯂꯩꯔꯦ, ꯃꯥꯅ ꯏꯟꯚꯦꯁ ꯇꯧꯔꯤꯁꯦ ꯄꯨꯂꯞꯁꯦ 20,000ꯁꯦ ꯏꯟꯚꯦꯁ ꯇꯧꯔꯦꯕ ꯀꯣ꯫ ꯑꯗꯣ ꯃꯉꯣꯟꯗ ꯃꯥꯡꯕ ꯌꯥꯔꯤꯁꯦ ꯀꯌꯥꯝ, ꯄꯨꯂꯞ ꯃꯥꯡꯉꯒꯁꯨ 20,000ꯁꯤꯗꯒꯤ ꯍꯦꯟꯅ ꯃꯥꯡꯉꯣꯏꯕ ꯀꯣ꯫ ꯉꯁꯥꯏ ꯁꯤꯗꯅ ꯁꯦꯂꯔꯗꯅ 20,000ꯁꯤꯗꯒꯤ ꯍꯦꯟꯅ ꯃꯥꯒꯤ ꯄ꯭ꯔꯣꯐꯤꯠ ꯂꯩꯇꯦ ꯍꯥꯏꯕꯅꯦꯕꯀꯣ꯫ ꯕꯥꯌꯔꯗꯅ 20,000ꯁꯤꯗꯒꯤ ꯍꯦꯟꯅ ꯃꯥꯒꯤ ꯂꯣꯁ ꯑꯣꯏꯔꯣꯏ ꯍꯥꯏꯕꯅꯦꯕ꯫ ꯁꯦꯂꯔꯗꯅ ꯃꯥꯒꯤ ꯔꯤꯁꯛꯁꯦ ꯑꯟꯂꯤꯃꯤꯇꯦꯠ ꯍꯥꯏꯔꯦ, ꯑꯗꯨꯒ ꯀꯩꯅꯣꯗꯅ, ꯕꯥꯌꯔꯗꯅ ꯃꯥꯒꯤ ꯔꯤꯋꯥꯔꯗꯁꯦ ꯑꯟꯂꯤꯃꯤꯇꯦꯠ ꯑꯣꯏꯔꯛꯇꯣꯏꯅꯦꯕ ꯀꯣ꯫ ꯍꯥꯏꯗꯤ ꯃꯥꯅ ꯂꯨꯄꯥ 100ꯗ ꯂꯩꯔꯤꯁꯤꯅ ꯃꯊꯛꯇ, ꯍꯥꯏꯗꯤ ꯑꯞ ꯇ꯭ꯔꯦꯟꯗ ꯃꯊꯛꯂꯣꯝꯗ, ꯍꯥꯏꯗꯤ ꯃꯥꯏ ꯄ꯭ꯔꯥꯏꯁꯁꯤ ꯏꯟꯀ꯭ꯔꯤꯁ ꯇꯧꯔꯛꯏꯕ ꯃꯈꯩꯒꯤ ꯕꯥꯌꯔꯒꯤ ꯄ꯭ꯔꯣꯐꯤꯠꯅꯦꯕ, ꯁꯦꯂꯔꯒꯤꯅ ꯂꯣꯁꯅꯦꯕ ꯀꯣ꯫ ꯍꯥꯏꯔꯤꯕꯁꯤꯒꯤ ꯀꯟꯗꯤꯁꯟ ꯑꯅꯤꯁꯤ ꯌꯦꯡꯉꯀꯥꯟꯗꯗꯤ ꯑꯩꯈꯣꯏꯅ ꯀꯔꯝꯕꯅ ꯐꯩ ꯍꯥꯏꯔꯒꯗꯤ, ꯃꯌꯥꯝꯅ ꯌꯦꯡꯗꯣꯏꯁꯦ ꯑꯩꯈꯣꯏꯒꯤ ꯕꯥꯌꯔꯅ ꯍꯦꯟꯅ ꯐꯩ ꯍꯥꯏꯔꯅꯦꯕ꯫ ꯀꯔꯤꯒꯤꯅꯣ ꯍꯥꯏꯔꯒꯗꯤ ꯕꯥꯌꯔꯒꯤꯗꯤ ꯉꯁꯥꯏꯒꯤ ꯀꯩꯅꯣꯁꯦ ꯂꯩꯇꯦ ꯀꯣ, ꯃꯥꯒꯤ ꯔꯤꯁꯛꯁꯦ ꯂꯤꯃꯤꯇꯦꯠ ꯑꯣꯏ, ꯍꯥꯏꯗꯤ ꯍꯣꯜ ꯄ꯭ꯔꯤꯃꯤꯌꯝꯁꯦ ꯀꯣ, ꯃꯥꯅ ꯂꯣꯁ ꯑꯣꯏꯒꯦꯅ ꯑꯣꯏꯔꯕꯗ ꯍꯣꯜ ꯄ꯭ꯔꯤꯃꯤꯌꯝꯁꯤꯗꯒꯤ ꯍꯦꯟꯅ ꯂꯣꯁ ꯑꯣꯏꯕ ꯌꯥꯗꯦ ꯍꯥꯏꯕꯁꯤꯅꯦꯕ꯫ ꯁꯦꯂꯔꯒꯤꯗꯗꯤ ꯃꯥꯒꯤ ꯔꯤꯁꯛꯁꯦ ꯑꯟꯂꯤꯃꯤꯇꯦꯠ ꯑꯣꯏ ꯍꯥꯏꯔꯦ, ꯍꯥꯏꯗꯤ ꯕꯥꯌꯔꯅ ꯂꯧꯔꯛꯀꯗꯧꯔꯤꯕ ꯄ꯭ꯔꯣꯐꯤꯠ ꯈꯨꯗꯤꯡꯃꯛ ꯁꯦꯂꯔꯅ ꯄꯤꯔꯛꯀꯗꯣꯏꯅꯦꯕ ꯀꯣ꯫ ꯑꯇꯣꯞꯄ ꯑꯃꯗꯅ ꯑꯃꯨꯛ ꯔꯤꯋꯥꯔꯗꯇꯗꯤ ꯀꯣ, ꯔꯤꯋꯥꯔꯗꯇ ꯑꯃꯨꯛ ꯑꯟꯂꯤꯃꯤꯇꯦꯠ ꯑꯣꯏ ꯍꯥꯏꯔꯦ ꯕꯥꯌꯔꯒꯤꯁꯤ ꯀꯣ, ꯑꯗꯨꯒ ꯁꯦꯂꯔꯒꯤꯗꯅ ꯂꯤꯃꯤꯇꯦꯠ ꯑꯣꯏ ꯍꯥꯏꯔꯦ꯫ ꯑꯗꯨꯗꯤ ꯍꯥꯏꯔꯤꯕꯁꯤꯒꯤ ꯀꯟꯗꯤꯁꯟ ꯑꯅꯤꯁꯤ ꯌꯦꯡꯉꯀꯥꯟꯗ ꯑꯩꯈꯣꯏꯅ ꯑꯅꯤꯁꯤ ꯀꯅꯥꯅ ꯐꯒꯦ ꯍꯥꯏꯔꯗꯤ ꯕꯥꯌꯔꯅ ꯐꯩ ꯍꯥꯏꯕꯁꯤꯗ ꯈꯤꯇꯪ ꯂꯥꯛꯀꯅꯤꯀꯣ꯫ ꯑꯗꯣ ꯑꯇꯣꯞꯄ ꯑꯃꯁꯨ ꯌꯦꯡꯉꯤꯁꯦ, ꯑꯇꯣꯞꯄ ꯀꯟꯗꯤꯁꯟ ꯑꯃꯁꯨ, ꯁꯦꯂꯔꯒ ꯕꯥꯌꯔꯒ ꯀꯔꯝꯕꯅ ꯐꯒꯦ ꯍꯥꯏꯅꯀꯣ꯫ ꯑꯗꯣ ꯁꯤꯒꯤ ꯑꯇꯣꯞꯄ ꯌꯦꯡꯗ꯭ꯔꯤꯉꯩ ꯃꯔꯛꯁꯦ ꯁꯤꯗ ꯀꯅꯥꯒꯨꯝꯕ ꯀꯣꯏꯁꯟ ꯍꯪꯅꯤꯡꯕ ꯂꯩꯔꯒꯗꯤ ꯍꯪꯕꯤꯔꯛꯑꯣ꯫ ꯀꯅꯥꯝꯇ ꯀꯣꯏꯁꯟ ꯂꯩꯇꯕ꯭ꯔꯣ? ꯑꯣꯀꯦ, ꯑꯦꯅꯤꯋꯦ, ꯑꯗꯨꯒ ꯑꯩꯈꯣꯏꯅ ꯃꯥꯔꯀꯦꯠꯇ ꯇ꯭ꯔꯦꯟ ꯑꯍꯨꯝ ꯂꯩ ꯍꯥꯏꯀꯣ꯫ ꯑꯩꯈꯣꯏ ꯂꯣꯏ ꯈꯪꯉꯦ, ꯑꯞ ꯇ꯭ꯔꯦꯟꯅꯦ, ꯗꯥꯎꯟ ꯇ꯭ꯔꯦꯟꯅꯦ, ꯑꯗꯨꯒ ꯀꯩꯅꯣꯒ, ꯁꯦ, ꯁꯥꯏꯠꯋꯦꯁꯀ꯫ ꯆꯨꯝꯃꯤꯀꯣ? ꯃꯥꯔꯀꯦꯠꯀꯤ ꯏꯁꯇ꯭ꯔꯛꯆꯔꯁꯦ ꯑꯍꯨꯝꯅꯤ꯫ ꯑꯩ ꯁꯥꯎꯟꯁꯦ ꯐꯖꯅ ꯂꯥꯛꯏꯕ꯭ꯔꯣ, ꯃꯌꯥꯝ? ꯔꯥꯖꯤꯕ? ꯂꯥꯛꯑꯦ, ꯂꯥꯛꯑꯦ, ꯑꯣꯖꯥ꯫ Okay, okay. ꯃꯥꯔꯀꯦꯠꯀꯤ ꯇ꯭ꯔꯦꯟꯁꯦ ꯑꯞ ꯇ꯭ꯔꯦꯟ ꯍꯥꯏꯕ ꯑꯃ ꯂꯩꯔꯦ, ꯅꯠꯇ꯭ꯔꯥ? ꯑꯗꯨꯒ ꯗꯥꯎꯟ ꯇ꯭ꯔꯦꯟ ꯍꯥꯏꯕ ꯑꯃ ꯂꯩꯔꯦ, ꯑꯇꯣꯞꯄ ꯑꯃꯅ ꯁꯥꯏꯠꯋꯦꯁ ꯍꯥꯏꯕ ꯑꯃ ꯂꯩꯔꯦ꯫ ꯀꯣ? ꯁꯤꯗ ꯑꯃꯨꯛ ꯌꯦꯡꯁꯤꯕ꯫ ꯁꯄꯣꯁ ꯕꯥꯌꯔ ꯑꯃꯅ ꯁꯤꯗ ꯑꯞ ꯇ꯭ꯔꯦꯟꯗ ꯃꯥꯅ ꯕꯥꯏ ꯇꯧꯔꯒ ꯑꯦꯟꯇ꯭ꯔꯤ ꯆꯪꯉꯦꯕ, ꯀꯣ? ꯃꯥꯅ ꯄ꯭ꯔꯣꯐꯤꯠ ꯑꯣꯏꯕ ꯌꯥꯏꯁꯦ ꯀꯔꯝꯕ ꯇ꯭ꯔꯦꯟꯗꯅꯣ? ꯑꯣꯟꯂꯤ ꯑꯞ ꯇ꯭ꯔꯦꯟ ꯈꯛꯇꯗ ꯃꯥꯒꯤ ꯄ꯭ꯔꯣꯐꯤꯠꯅꯦꯕ꯫ ꯁꯥꯏꯠꯋꯦꯁ ꯆꯠꯈ꯭ꯔꯒꯗꯤ ꯃꯥꯒꯤ ꯀꯔꯤꯅꯣ? ꯂꯣꯁꯅꯦꯕ꯫ ꯑꯣꯀꯦ, ꯑꯗꯨꯒ ꯃꯥꯅ ꯑꯞ ꯇ꯭ꯔꯦꯟꯗ ꯕꯥꯏ ꯇꯧꯔꯛꯄꯅꯦ, ꯃꯥꯔꯀꯦꯠꯁꯤꯅ ꯑꯃꯨꯛ ꯗꯥꯎꯟ ꯇ꯭ꯔꯦꯟꯗ ꯑꯃꯨꯛ ꯆꯠꯈ꯭ꯔꯒꯗꯤ ꯁꯤꯗꯁꯨ ꯃꯥꯒꯤ ꯂꯣꯁ ꯑꯣꯏꯗꯣꯏꯅꯦꯕ꯫ ꯌꯥꯏꯀꯣ? ꯑꯣꯀꯦ, ꯕꯥꯌꯔꯅ ꯄ꯭ꯔꯣꯐꯤꯠ ꯂꯧꯔꯤꯁꯦ ꯑꯞ ꯇ꯭ꯔꯦꯟ ꯈꯛꯇꯪꯗ, ꯃꯥꯒꯤ ꯇ꯭ꯔꯦꯟ ꯆꯨꯝꯕ ꯀꯥꯟꯗ ꯈꯛꯇꯪ ꯂꯧꯔꯦ꯫ ꯑꯇꯣꯞꯄ ꯑꯃꯗꯅ ꯃꯥꯒꯤ ꯇ꯭ꯔꯦꯟꯒꯤ ꯑꯒꯦꯟꯁꯇ, ꯀꯣ, ꯂꯥꯛꯑꯀꯥꯟꯗ, ꯃꯥꯔꯀꯦꯠꯅ ꯂꯥꯛꯑꯀꯥꯟꯗ ꯃꯥ ꯂꯣꯁ ꯑꯣꯏꯔꯦ꯫ ꯑꯇꯣꯞꯄ ꯑꯃꯅ ꯑꯃꯨꯛ ꯁꯥꯏꯠꯋꯦꯁ ꯆꯠꯄ ꯃꯇꯝꯗꯁꯨ ꯃꯥꯁꯦ ꯂꯣꯁ ꯑꯣꯏꯔꯦ꯫ ꯍꯥꯏꯔꯤꯕꯁꯤ ꯑꯩꯈꯣꯏ ꯑꯣꯞꯁꯟꯗ ꯈꯛꯇꯅꯤꯀꯣ, ꯃꯌꯥꯝ꯫ ꯃꯥꯏ ꯄ꯭ꯔꯤꯃꯤꯌꯝ ꯆꯥꯕ ꯑꯃ ꯂꯩꯕꯗꯨꯒꯤ꯫ ꯁꯨꯃꯥꯏꯅ ꯂꯩꯕꯅꯤꯅ, ꯁꯤꯗ ꯑꯩꯈꯣꯏꯅ ꯍꯥꯏꯔꯤꯕꯁꯤꯒꯤ ꯀꯦꯁꯁꯤꯗ, ꯀꯣ, ꯕꯥꯌꯔꯅ ꯂꯣꯁ ꯑꯣꯏꯔꯛꯄ ꯍꯥꯏꯁꯦ ꯀꯅꯥꯒꯤ ꯄ꯭ꯔꯣꯐꯤꯠ ꯑꯣꯏꯗꯣꯏꯅꯣ? ꯁꯦꯂꯔꯒꯤ ꯄ꯭ꯔꯣꯐꯤꯠꯅꯦꯕ, ꯀꯣ, ꯁꯦꯂꯔꯒꯤ꯫ ꯑꯗꯨꯗꯤ ꯃꯥꯔꯀꯦꯠꯀꯤ ꯇ꯭ꯔꯦꯟ ꯑꯍꯨꯝꯁꯤꯗ ꯄ꯭ꯔꯣꯐꯤꯠ ꯂꯧꯕ ꯌꯥꯕꯁꯦ ꯀꯅꯥꯅ ꯂꯧꯕ ꯌꯥꯏ? ꯁꯦꯂꯔꯅ ꯂꯧꯕ ꯌꯥꯏꯑꯕ꯫ ꯕꯥꯌꯔꯅꯗꯤ ꯃꯥ ꯄ꯭ꯔꯣꯐꯤꯠ ꯂꯧꯕ ꯌꯥꯔꯤꯁꯦ ꯃꯥꯒꯤ ꯇ꯭ꯔꯦꯟ ꯑꯃꯈꯛꯇꯪꯗ ꯈꯛꯇꯪ ꯄ꯭ꯔꯣꯐꯤꯠ ꯂꯧꯕ ꯉꯝꯃꯦꯕ, ꯀꯣ꯫ ꯑꯗꯨꯗꯤ ꯁꯤ ꯀꯟꯗꯤꯁꯟꯁꯤꯗꯗꯤ ꯑꯃꯨꯛ ꯀꯅꯥꯅ ꯑꯃꯨꯛ ꯐꯩ, ꯀꯣ? ꯕꯥꯌꯔꯅ ꯑꯞ ꯇ꯭ꯔꯦꯟꯗ ꯃꯥꯔꯀꯦꯠ ꯆꯪꯉꯦ ꯈꯜꯂꯁꯤ, ꯑꯞ ꯇ꯭ꯔꯦꯟꯗ ꯃꯥ ꯄ꯭ꯔꯣꯐꯤꯠ ꯂꯧꯔꯅꯤ, ꯃꯥꯒꯤ ꯂꯣꯁꯇꯤ ꯗꯥꯎꯟ ꯇ꯭ꯔꯦꯟꯒ ꯁꯥꯏꯠꯋꯦꯁꯀꯗ ꯂꯣꯁ ꯑꯣꯏꯔꯅꯤ, ꯀꯣ꯫ ꯁꯦꯂꯔꯅ ꯑꯃꯨꯛꯀ ꯑꯃꯨꯛ ꯕꯥꯌꯔꯅ ꯑꯞ ꯇ꯭ꯔꯦꯟꯗ ꯆꯪꯉꯛꯄꯅꯤꯅ ꯃꯥꯒꯤ ꯁꯦꯂꯔꯁꯤꯅ ꯑꯃꯨꯛ ꯗꯥꯎꯟ ꯇ꯭ꯔꯦꯟꯗ ꯃꯥꯒꯤ ꯚ꯭ꯌꯨꯁꯦ ꯂꯥꯛꯄꯁꯤꯅ ꯑꯞ ꯇ꯭ꯔꯦꯟꯗ ꯃꯥ ꯂꯣꯁ ꯑꯣꯏꯔꯦ, ꯗꯥꯎꯟ ꯇ꯭ꯔꯦꯟꯒ ꯀꯩꯅꯣ ꯁꯥꯏꯠꯋꯦꯁꯀ ꯃꯥ ꯄ꯭ꯔꯣꯐꯤꯠꯅꯦꯕ, ꯀꯣ꯫ ꯍꯥꯏꯔꯤꯕ ꯁꯤꯒꯤ ꯂꯥꯁꯀꯤ ꯄꯣꯏꯟ ꯑꯅꯤꯁꯦ, ꯁꯤ ꯌꯦꯡꯉꯀꯥꯟꯗꯗꯤ ꯑꯩꯈꯣꯏ ꯁꯦꯂꯔꯅ ꯑꯃꯨꯛ ꯐꯩ ꯑꯃꯨꯛ ꯍꯥꯏꯔꯛꯑꯅꯤ꯫ ꯉꯁꯥꯏ ꯃꯊꯛꯀꯤ ꯄꯣꯏꯟ ꯑꯅꯤꯁꯤꯗꯗꯤ ꯑꯩꯈꯣꯏꯅ ꯕꯥꯌꯔꯅ ꯐꯩ ꯍꯥꯏꯅ ꯈꯟꯈ꯭ꯔꯦꯕ ꯑꯩ ꯋꯥꯈꯜꯗ꯫ ꯀꯣ, ꯅꯣꯏ ꯃꯌꯥꯝꯒꯤꯗꯤ ꯈꯪꯗꯦ, ꯑꯩꯒꯤ ꯑꯣꯏꯅ ꯈꯟꯈ꯭ꯔꯦꯕ꯫ ꯑꯗꯨꯒ ꯑꯃꯨꯛ ꯍꯧꯖꯤꯛꯀꯤ ꯃꯈꯥꯒꯤ ꯄꯣꯏꯟ ꯑꯅꯤꯁꯤꯗꯗꯤ ꯁꯦꯂꯔꯅ ꯐꯩ ꯍꯥꯏꯅ ꯑꯃꯨꯛ ꯈꯜꯂꯦ꯫ ꯑꯗꯨꯗꯤ ꯁꯦꯂꯔꯁꯨ ꯐꯩ, ꯕꯌꯔꯁꯨ ꯐꯩ, ꯑꯅꯤꯃꯛ ꯐꯩ ꯁꯤꯅꯦꯕ ꯀꯣ꯫ ꯁꯤꯃ ꯂꯩꯔꯦ꯫ ꯌꯥꯏꯀꯣ ꯃꯌꯥꯝ? ꯑꯗꯨ ꯍꯧꯖꯤꯛꯁꯦ ꯉꯁꯥꯏꯒꯤ ꯑꯅꯤꯃꯛꯁꯤꯗ ꯑꯩꯈꯣꯏꯅ ꯑꯐ ꯑꯐꯕ ꯄꯣꯏꯟꯁꯤꯡꯁꯦ ꯂꯧꯈꯠꯂꯒ ꯇ꯭ꯔꯦꯗ ꯇꯧꯕꯗꯤ ꯌꯥꯗꯕ꯭ꯔꯥ ꯍꯥꯏꯕ ꯀꯣꯏꯁꯟꯗꯨꯅꯦꯕ ꯂꯥꯛꯏꯁꯦ ꯀꯣ꯫ ꯉꯁꯥꯏꯒꯤ ꯁꯦ ꯕꯌꯔꯗ ꯑꯩꯈꯣꯏꯅ ꯃꯥꯒꯤ ꯂꯤꯃꯤꯇꯦꯠ ꯑꯣꯏꯕ ꯂꯣꯁꯁꯦ ꯍꯥꯏꯔꯤ꯫ ꯕꯌꯔꯒꯤ ꯁꯤꯒꯤ ꯕꯌꯔꯗ ꯑꯩꯈꯣꯏꯅ ꯂꯤꯃꯤꯇꯦꯠ ꯑꯣꯏꯕ, ꯍꯥꯏꯗꯤ ꯃꯥꯒꯤ ꯔꯤꯛꯁꯇꯣ ꯂꯤꯃꯤꯇꯦꯠ ꯑꯣꯏꯕꯁꯦ ꯁꯤꯁꯤꯃ, ꯑꯗꯨꯒ ꯁꯦꯂꯔꯒꯤꯗꯒꯤ ꯔꯤꯋꯥꯔꯗꯇ ꯂꯤꯃꯤꯇꯦꯠ ꯑꯣꯏꯕ, ꯍꯥꯏꯗꯤ ꯃꯥꯡꯉꯒꯁꯨ ꯑꯩ ꯁꯤ ꯃꯈꯩ ꯃꯥꯡꯒꯅꯤ ꯍꯥꯏꯕ, ꯇꯣꯡꯉꯒꯁꯨ ꯑꯩ ꯁꯤ ꯃꯈꯩ ꯇꯣꯡꯒꯅꯤ ꯍꯥꯏꯕ, ꯍꯥꯏꯗꯤ ꯑꯟꯂꯤꯃꯤꯇꯦꯠ ꯑꯗꯨ ꯇꯣꯛꯊꯣꯛꯈ꯭ꯔꯒ, ꯑꯗꯣ ꯁꯤꯒꯤ ꯑꯅꯤꯁꯦ ꯂꯧꯁꯤꯜꯂꯒ ꯑꯩꯈꯣꯏ ꯇ꯭ꯔꯦꯗ ꯇꯧꯕꯗꯤ ꯌꯥꯗꯕ꯭ꯔꯥ ꯍꯥꯏꯕ ꯀꯣꯏꯁꯟꯅꯦꯕ ꯂꯥꯛꯏꯁꯦ ꯀꯣ꯫ ꯑꯅꯤꯁꯦ ꯂꯧꯁꯤꯜꯂꯒ ꯑꯩꯈꯣꯏ ꯇ꯭ꯔꯦꯗ ꯇꯧꯕ ꯌꯥꯏ꯫ ꯍꯥꯏꯔꯤꯕ ꯇ꯭ꯔꯦꯗꯁꯤꯅ ꯑꯩꯈꯣꯏꯅ ꯍꯦꯖꯤꯡ ꯍꯥꯏꯔꯛꯇꯣꯏꯁꯦꯀꯣ꯫ ꯍꯦꯖꯤꯡꯁꯦ ꯑꯩꯈꯣꯏꯅ ꯑꯣꯞꯁꯟꯗ ꯈꯛꯇ ꯅꯠꯇꯦ, ꯐ꯭ꯌꯨꯆꯔꯁꯇꯁꯨ ꯍꯦꯖꯤꯡ ꯇꯧꯕ ꯌꯥꯏ ꯀꯣ꯫ ꯑꯣꯀꯦ, ꯑꯗꯨ ꯁꯤꯗ ꯍꯦꯖꯤꯡꯗ ꯂꯥꯛꯏꯁꯦ ꯀꯩꯅꯣ? ꯉꯁꯥꯏꯒꯤ ꯁꯤꯒꯤ ꯂꯤꯃꯤꯇꯦꯠ ꯑꯅꯤꯁꯤꯅꯤꯀꯣ ꯂꯧꯔꯛꯇꯣꯏꯁꯦ꯫ ꯉꯁꯥꯏꯒꯤ ꯕꯌꯔꯒꯤ ꯃꯦꯛꯁꯤꯃꯝ ꯔꯤꯛꯁꯇ ꯂꯤꯃꯤꯇꯦꯠꯁꯤꯒ ꯁꯦꯂꯔꯒꯤ ꯃꯦꯛꯁꯤꯃꯝ ꯔꯤꯋꯥꯔꯗꯇ ꯀꯩꯅꯣꯁꯦ ꯂꯤꯃꯤꯇꯦꯠꯁꯤꯒ ꯑꯅꯤꯁꯦ ꯂꯧꯔꯛꯄ꯫ ꯑꯅꯤꯁꯦ ꯂꯧꯔꯀꯥꯟꯗ ꯑꯩꯈꯣꯏꯅ ꯍꯦꯖꯤꯡꯁꯦ ꯇꯧꯕ ꯌꯥꯔꯛꯇꯣꯏꯅꯦꯕ꯫ ꯍꯦꯖꯤꯡꯁꯤꯗ ꯑꯩꯈꯣꯏꯅ ꯂꯥꯛꯏꯁꯦ ꯀꯔꯤꯒꯤꯅꯣ ꯍꯥꯏꯔꯒꯗꯤ ꯑꯩꯈꯣꯏꯒꯤ ꯐꯟꯁꯤ ꯃꯦꯅꯦꯖ ꯇꯧꯅ ꯀꯣ, ꯇꯧꯕ ꯉꯝꯅꯕ ꯍꯣꯠꯅꯔꯛꯄꯅꯦꯕ꯫ ꯍꯥꯏꯗꯤ ꯑꯩꯈꯣꯏꯅ ꯃꯇꯝ ꯁꯥꯡꯅ ꯇ꯭ꯔꯦꯗ ꯇꯧꯒꯦ, ꯃꯇꯝ ꯁꯥꯡꯅ ꯑꯩꯈꯣꯏ ꯁ꯭ꯇꯣꯛ ꯃꯥꯔꯀꯦꯠꯁꯤꯗ ꯑꯩꯒꯤ ꯀꯦꯔꯤꯌꯔ ꯁꯦꯝꯒꯦ ꯍꯥꯏꯔꯒꯗꯤ ꯑꯩꯉꯣꯟꯗ ꯐꯥꯔꯁ ꯑꯣꯏꯅ ꯗꯔꯀꯥꯔ ꯑꯣꯏꯔꯤꯁꯦ ꯀꯩꯅꯣ? ꯐꯟꯗꯨꯅꯦꯕ ꯀꯣ꯫ ꯋꯤꯗꯥꯎꯠ ꯐꯟꯗ ꯋꯤ ꯀꯥꯟ ꯀꯣ, ꯀꯟꯇꯤꯅ꯭ꯌꯨ ꯇꯧꯕ ꯉꯝꯗꯦ꯫ ꯀꯗꯥꯏꯗ? ꯑꯩꯈꯣꯏꯒꯤ ꯌꯥꯝ ꯀꯨꯏꯅ ꯁ꯭ꯇꯦ ꯇꯧꯕ ꯉꯝꯗꯦꯕ ꯀꯩꯅꯣꯁꯤꯗ, ꯑꯩꯈꯣꯏꯒꯤ ꯁ꯭ꯇꯣꯛ ꯃꯥꯔꯀꯦꯠꯇꯀꯣ꯫ ꯍꯥꯏꯗꯤ ꯑꯩꯉꯣꯟꯗ ꯇ꯭ꯔꯦꯗ ꯇꯧꯅꯕ ꯐꯟꯁꯦ ꯁꯨꯡꯂꯩ ꯂꯩꯇꯔꯦ ꯈꯜꯂꯁꯦꯕ, ꯑꯩ ꯀꯌꯥꯝ ꯀꯨꯏꯅ ꯁ꯭ꯇꯣꯛ ꯃꯥꯔꯀꯦꯠꯀꯤ ꯃꯅꯨꯡꯗ ꯂꯩꯗꯣꯏꯅꯣ ꯈꯜꯂꯒ ꯑꯗꯨꯝ ꯌꯦꯡꯉꯨꯕ ꯑꯗꯨꯝ ꯀꯣ, ꯊꯥ 1, 2, 3, 4 ꯑꯗꯨꯒꯤ ꯃꯇꯨꯡꯗ ꯑꯗꯨꯝ ꯁꯨꯝ ꯇꯜꯂ ꯇꯣꯛꯈꯤꯅꯦꯕ꯫ ꯑꯗꯨꯅ ꯑꯩꯉꯣꯟꯗ ꯂꯩꯔꯤꯕ ꯐꯟ ꯈꯔꯁꯦ ꯑꯩ ꯐꯖꯅ ꯃꯦꯅꯦꯖ ꯇꯧꯕ ꯃꯊꯧ ꯇꯥꯏꯌꯦꯕ ꯀꯣ, ꯐꯟ ꯃꯦꯅꯦꯖ ꯇꯧꯕꯀꯣ꯫ ꯑꯗꯣ ꯐꯟꯁꯦ ꯑꯩꯅ ꯐꯖꯅ ꯃꯦꯅꯦꯖ ꯇꯧꯒꯦ ꯍꯥꯏꯔꯒꯗꯤ ꯑꯩꯉꯣꯟꯗ ꯗꯔꯀꯥꯔ ꯑꯣꯏꯔꯤꯁꯦ ꯀꯩꯅꯣ? ꯁ꯭ꯇꯣꯛ ꯃꯥꯔꯀꯦꯠꯇ ꯑꯩꯅ ꯆꯪꯁꯤꯜꯂꯒ ꯑꯣꯞꯁꯟꯗ ꯅꯪꯅ ꯀꯩꯅꯣꯗ ꯄꯥꯏꯕꯤꯔꯕ, ꯁꯦ ꯅꯦꯀꯦꯠꯇꯀꯣ, ꯅꯦꯀꯦꯠ ꯑꯣꯞꯁꯟꯁꯦ ꯄꯥꯏꯔꯕ, ꯑꯗꯨꯗꯤ ꯅꯪ ꯐꯟꯁꯤꯗꯤ ꯌꯥꯝ ꯊꯨꯅ ꯂꯣꯏꯈ꯭ꯔꯅꯤ ꯀꯣ꯫ ꯁꯤꯗꯤ ꯑꯩꯅ ꯑꯃꯨꯛ ꯄꯟꯗ꯭ꯔꯒꯁꯨ ꯃꯌꯥꯝꯅ ꯂꯣꯏ ꯈꯪꯅꯔꯕ ꯋꯥꯐꯝꯅꯤꯀꯣ꯫ ꯑꯗꯨꯅ ꯈ꯭ꯋꯥꯏꯗꯒꯤ ꯕꯦꯁꯁꯦ ꯍꯦꯖꯤꯡꯗ ꯆꯪꯉꯒꯗꯤ ꯅꯪꯒꯤ ꯐꯟꯁꯦ ꯃꯦꯅꯦꯖ ꯇꯧꯕ ꯌꯥꯒꯅꯤ꯫ ꯅꯪꯒꯤ ꯐꯟ ꯃꯦꯅꯦꯖ ꯇꯧꯔꯒꯗꯤ ꯅꯪ ꯁ꯭ꯇꯣꯛ ꯃꯥꯔꯀꯦꯠꯁꯤꯗ ꯃꯇꯝ ꯀꯨꯏꯅ ꯁꯥꯡꯅ ꯀꯣ ꯁ꯭ꯇꯦ ꯇꯧꯕ ꯉꯝꯒꯅꯤ ꯌꯥꯝ ꯀꯨꯏꯅ꯫ ꯑꯗꯨ ꯃꯇꯝ ꯀꯨꯏꯅ ꯂꯩꯔꯛꯑꯒꯗꯤ ꯅꯪꯒꯤ ꯑꯦꯛꯁꯄꯤꯔꯤꯌꯦꯟꯁ ꯀꯩꯗꯧꯔꯛꯀꯅꯤ? ꯑꯦꯛꯁꯄꯤꯔꯤꯌꯦꯟꯁ ꯍꯦꯟꯒꯠꯂꯛꯀꯅꯤ꯫ ꯑꯗꯨꯒ ꯅꯪꯒꯤ ꯑꯦꯛꯁꯄꯤꯔꯤꯌꯦꯟꯁ ꯌꯥꯝꯅ ꯍꯦꯟꯒꯠꯂꯛꯑꯒꯗꯤ ꯅꯪ ꯑꯗꯨꯝ ꯍꯥꯏꯔꯤꯕ ꯁ꯭ꯇꯣꯛ ꯃꯥꯔꯀꯦꯠꯁꯤꯗ ꯅꯪꯒꯤ ꯄ꯭ꯔꯣꯐꯦꯁꯟ ꯀꯣ, ꯄ꯭ꯔꯣꯐꯦꯁꯟ ꯁꯦꯝꯕ ꯉꯝꯒꯅꯤ꯫ ꯑꯗꯨ ꯅꯪꯒꯤ ꯄ꯭ꯔꯣꯐꯦꯁꯅꯦꯜ ꯍꯥꯏꯗꯤ ꯇ꯭ꯔꯦꯗꯔꯁ ꯑꯃ ꯑꯣꯏꯅ ꯅꯪ ꯁꯤꯗ ꯅꯪ ꯇ꯭ꯔꯦꯗ ꯇꯧꯕ ꯉꯝꯃꯛꯀꯅꯤ꯫ ꯗꯔꯀꯥꯔ ꯑꯣꯏꯁꯦ ꯁꯤꯒꯤ ꯐꯟꯁꯤꯅꯦꯕ ꯀꯣ꯫ ꯑꯗꯨ ꯍꯦꯖꯤꯡꯗ ꯂꯥꯛꯏꯁꯤꯁꯨ ꯁꯤꯒꯤ ꯃꯦꯟ ꯑꯣꯏꯅ ꯁꯤꯒꯤ ꯐꯟꯁꯦ ꯁꯤꯗꯅꯦꯕ ꯑꯩꯈꯣꯏꯅ ꯇꯥꯔꯒꯦꯠ ꯂꯥꯛꯏꯁꯦ ꯀꯣ꯫ ꯑꯗꯩ ꯑꯇꯣꯞꯄ ꯑꯃꯅ ꯍꯟꯗꯛ 2021, 2020ꯒ 1ꯒꯤ ꯁꯦꯞꯇꯦꯝꯕꯔꯗꯒꯤ ꯀꯣ, ꯁꯦꯕꯤꯅ ꯀꯣ, ꯁꯦꯕꯤ ꯈꯪꯉꯤꯀꯣ ꯃꯌꯥꯝ? Security and Exchange Board of India, ꯁꯦꯕꯤꯒꯤ ꯒꯥꯏꯗꯂꯥꯏꯟꯒꯤ ꯃꯈꯥꯗꯅꯤꯀꯣ ꯀꯩꯅꯣꯒꯤ ꯑꯩꯈꯣꯏꯒꯤ ꯁ꯭ꯇꯣꯛ ꯃꯥꯔꯀꯦꯠ ꯔꯟ ꯇꯧꯔꯤꯁꯦ꯫ ꯁꯦꯕꯤꯁꯤꯅ ꯑꯩꯈꯣꯏꯒꯤ ꯔꯨꯜ ꯃꯌꯥꯝ ꯑꯃ, ꯃꯥꯒꯤ ꯇꯔꯝ ꯑꯦꯟ ꯀꯟꯗꯤꯁꯟ ꯃꯌꯥꯝ ꯑꯃ ꯁꯦꯝꯗꯣꯛꯈ꯭ꯔꯦꯕ꯫ ꯁꯦꯝꯗꯣꯛꯏꯕꯁꯤꯒꯤ ꯃꯅꯨꯡꯗ ꯑꯩꯈꯣꯏꯒꯤ ꯂꯤꯚꯔꯦꯖꯤꯡ ꯍꯥꯏꯕ ꯑꯃ ꯌꯥꯎꯔꯝꯃꯤ, ꯂꯤꯚꯔꯦꯖ ꯄꯤꯕꯗꯣ ꯀꯣ, ꯂꯤꯚꯔꯦꯖꯤꯡ꯫ ꯁꯄꯣꯁ ꯁꯤꯗ ꯑꯩꯅ ꯁꯦ ꯇꯥꯇꯥ ꯄꯥꯋꯔ ꯍꯥꯏꯔꯁꯤ, ꯇꯥꯇꯥ ꯄꯥꯋꯔꯗꯒꯤ ꯕꯥꯏ ꯇꯧꯒꯦ ꯈꯜꯂꯁꯤ ꯀꯣ꯫ ꯕꯥꯏ ꯇꯧꯒꯦ ꯍꯥꯏ ꯀꯥꯟꯗ ꯁꯤꯗ ꯑꯩꯅ ꯏꯟꯇ꯭ꯔꯥꯗꯦ MISꯇ ꯂꯧꯕ ꯃꯇꯝꯗ 5x ꯍꯥꯏꯕ ꯑꯃ ꯌꯥꯎꯔꯤꯕ ꯁꯤꯗ, ꯃꯥꯔꯖꯤꯟ ꯔꯤꯀ꯭ꯋꯥꯌꯔꯁꯤꯗ꯫ ꯁꯤꯒꯤ 5xꯁꯤꯗ ꯃꯥꯎꯁ ꯑꯣꯚꯔ ꯇꯧꯔ ꯂꯤꯚꯔꯦꯖ ꯍꯥꯏꯅ ꯊꯣꯔꯛꯏꯁꯦ꯫ ꯁꯤꯒꯤ ꯂꯤꯚꯔꯦꯖꯁꯦ ꯍꯥꯟꯅꯗꯤ ꯁꯤꯗ ꯂꯣꯡ ꯇꯥꯔꯝꯗ ꯄꯤꯕ꯭ꯔꯥ ꯌꯦꯡꯉꯨ, ꯂꯣꯡ ꯇꯥꯔꯝꯗ ꯄꯤꯗꯦꯀꯣ꯫ ꯁꯤꯒꯤ ꯂꯤꯚꯔꯦꯖꯁꯦ ꯍꯥꯟꯅꯗꯤ ꯑꯩꯈꯣꯏꯅ ꯑꯁꯤꯒꯤ ꯑꯣꯞꯁꯟꯗ ꯅꯦꯀꯦꯠꯇ ꯇ꯭ꯔꯦꯗ ꯂꯧꯕꯁꯦ, ꯁꯤꯗꯁꯨ ꯏꯟꯇ꯭ꯔꯥꯗꯦꯁꯤꯗ ꯂꯧꯕ ꯃꯇꯝꯗ ꯁꯤꯗ ꯂꯤꯚꯔꯦꯖꯁꯤ ꯂꯩꯔꯝꯃꯦꯕ ꯀꯣ, ꯂꯤꯚꯔꯦꯖꯤꯡ ꯄꯤꯕꯤꯔꯝꯃꯦꯕ ꯏꯟꯇ꯭ꯔꯥꯗꯦꯗ ꯀꯣ꯫ ꯑꯗꯨ ꯏꯟꯇ꯭ꯔꯥꯗꯦꯗ ꯂꯤꯚꯔꯦꯖꯤꯡ ꯄꯤꯕꯤꯔꯝꯕꯗꯣ ꯂꯣꯏ ꯂꯧꯊꯣꯛꯈ꯭ꯔꯦꯕ ꯍꯧꯖꯤꯛ꯫ ꯁꯦꯞꯇꯦꯝꯕꯔ 2021ꯗꯒꯤ ꯂꯧꯊꯣꯛꯈꯤꯕꯅꯤꯀꯣ, ꯄꯨꯜ ꯑꯞ ꯃꯨꯚ ꯇꯧꯈꯤꯕꯅꯤ꯫ ꯀꯔꯤꯒꯤꯅꯣ ꯇꯧꯈ꯭ꯔꯤꯁꯦ ꯍꯥꯏꯔꯒꯗꯤ, ꯍꯥꯏꯗꯤ ꯃꯥꯡꯕꯒꯤ ꯆꯥꯡꯁꯤꯅ ꯌꯥꯝ ꯍꯦꯟꯖꯤꯜꯂꯛꯑꯦ ꯍꯥꯏꯕꯅꯦꯕ꯫ ꯕ꯭ꯔꯣꯀꯔꯅ ꯑꯩꯈꯣꯏꯒꯤ ꯁꯦꯕꯤꯒꯤ ꯒꯥꯏꯗꯂꯥꯏꯟꯒꯤ ꯃꯇꯨꯡ ꯏꯟꯅ ꯑꯩꯈꯣꯏꯒꯤ ꯂꯤꯚꯔꯦꯖꯤꯡꯁꯦ ꯇꯧꯕꯤꯔꯦ ꯀꯣ꯫ ꯑꯗꯨ ꯇ꯭ꯔꯦꯠ ꯇꯧꯕ ꯃꯁꯤꯡꯁꯤ ꯍꯦꯟꯖꯤꯜꯂꯛꯑꯒ ꯃꯌꯥꯝꯁꯦ ꯃꯥꯡꯕꯒꯤ ꯃꯁꯤꯡꯁꯤ ꯍꯦꯟꯖꯤꯜꯂꯛꯑꯦ ꯍꯥꯏꯅ ꯁꯦꯕꯤꯅ ꯑꯃꯨꯛ ꯍꯥꯏꯔꯤꯕ ꯀꯩꯅꯣꯁꯦ ꯂꯧꯊꯣꯛꯈ꯭ꯔꯦꯕ, ꯂꯤꯚꯔꯦꯖꯤꯡꯁꯦ ꯑꯣꯞꯁꯟꯗꯒꯤ ꯀꯣ, ꯑꯣꯞꯁꯟꯗꯒꯤ ꯄꯨꯔꯥ ꯂꯧꯊꯣꯛꯈ꯭ꯔꯦꯀꯣ꯫ ꯑꯗꯣ ꯐ꯭ꯌꯨꯆꯔꯁꯇꯗꯤ ꯍꯧꯖꯤꯛ ꯍꯧꯖꯤꯛꯁꯨ ꯐꯪꯉꯤꯀꯣ꯫ ꯁꯦ ꯅꯤꯐꯇꯤ ꯁꯦꯞꯇꯦꯝꯕꯔ ꯐ꯭ꯌꯨꯆꯔ ꯍꯥꯏꯔꯁꯤ꯫ ꯁꯤ ꯑꯩꯅ ꯕꯥꯏ ꯇꯧꯕ ꯃꯇꯝꯗ ꯀꯣ, ꯁꯤ ꯁꯨꯝ ꯂꯩꯀꯣ꯫ ꯑꯗꯨꯒ ꯑꯃꯨꯛ ꯁꯦꯜ ꯇꯧꯁꯤ꯫ ꯁꯦꯜ ꯇꯧꯔꯀꯥꯟꯗꯁꯨ ꯁꯤ ꯂꯩ꯫ ꯑꯗꯣ ꯅꯪꯅ ꯑꯁꯦꯡꯕ ꯁꯤꯒꯤ 17 ꯏꯟꯇꯨ 50 ꯍꯥꯏꯅ ꯇꯧꯔꯒ ꯌꯦꯡꯉꯨꯔꯒꯗꯤ ꯀꯣ, ꯁꯤꯗꯒꯤ ꯍꯦꯟꯅ ꯇꯥꯔꯝꯒꯅꯦꯕ ꯑꯦꯃꯥꯎꯟ꯫ ꯌꯦꯡꯁꯤꯀꯣ ꯃꯌꯥꯝ꯫ ꯁꯦ ꯁꯄꯣꯁ 17,560 ꯏꯟꯇꯨ ꯀ꯭ꯋꯥꯟꯇꯤꯇꯤ ꯀꯌꯥꯅꯣ? 50꯫ 17,560 ꯏꯟꯇꯨ 50, 50 ꯀ꯭ꯋꯥꯟꯇꯤꯇꯤ꯫ ꯄꯨꯂꯞꯇ ꯇꯥꯔꯤꯁꯦ ꯀꯌꯥꯅꯣ? 8,78,000ꯅꯦꯕ ꯀꯣ꯫ ꯕꯠ ꯁꯤꯗ ꯅꯪꯒꯤ ꯃꯥꯔꯖꯤꯟ ꯁꯣ ꯇꯧꯔꯤꯁꯤꯗꯤ 1,08,000 ꯈꯛꯇꯅꯦꯕ, ꯅꯠꯇ꯭ꯔꯥ? ꯑꯗꯨ ꯁꯤꯗꯁꯨ ꯂꯤꯚꯔꯦꯖꯤꯡ ꯍꯧꯖꯤꯛ ꯄꯤꯔꯤꯕ ꯁꯨꯝ꯫ ꯑꯗꯨ ꯑꯣꯞꯁꯟꯗꯒꯤꯗꯤ ꯂꯧꯊꯣꯛꯈ꯭ꯔꯦꯕ ꯀꯣ꯫ ꯑꯗꯨ ꯑꯣꯞꯁꯟꯗꯒꯤ ꯂꯧꯊꯣꯛꯈ꯭ꯔꯦ ꯍꯥꯏꯔꯤꯁꯦ, ꯁꯦꯕꯤꯅ ꯑꯃꯨꯛ ꯃꯐꯝ ꯑꯃꯗꯤ ꯃꯥꯅ ꯄꯤꯔꯤꯕ꯫ ꯅꯪꯅ ꯀꯩꯒꯨꯝꯕ ꯑꯣꯞꯁꯟꯁꯤꯗ ꯅꯪꯅ ꯍꯦꯖꯤꯡ ꯇꯧꯔꯕ, ꯑꯗꯨ ꯑꯣꯏꯇꯥꯔꯗꯤ ꯂꯤꯚꯔꯦꯖꯤꯡꯗꯣ ꯍꯧꯖꯤꯛꯁꯨ ꯑꯗꯨꯝ ꯄꯤꯔꯤꯕ, 5xꯇꯁꯨ ꯀꯣ꯫ ꯑꯗꯨꯒꯤ ꯈꯨꯗꯣꯡꯆꯥꯕꯁꯤꯁꯨ ꯑꯩꯈꯣꯏ ꯂꯧꯕ ꯌꯥꯏ ꯀꯣ꯫ ꯑꯗꯨ ꯁꯦꯕꯤꯅ ꯑꯇꯩꯗ ꯂꯧꯊꯣꯛꯑꯒ ꯍꯥꯏꯔꯤꯕ ꯑꯩꯈꯣꯏꯒꯤ ꯍꯦꯖꯤꯡꯗ ꯄꯤꯔꯝꯃꯤꯁꯤꯁꯨ ꯀꯔꯤꯒꯤꯅꯣ ꯍꯥꯏꯔꯒꯗꯤ, ꯃꯌꯥꯝꯒꯤꯁꯨ ꯀꯥꯟꯅꯅꯕ, ꯑꯗꯨꯒ ꯔꯤꯛꯁꯇꯣ, ꯍꯥꯏꯗꯤ ꯔꯤꯛꯁ ꯈꯔ ꯅꯦꯝꯕ ꯃꯐꯝꯗꯅꯦꯕ ꯃꯣꯏꯅ ꯂꯤꯚꯔꯦꯖ ꯇꯧꯕꯤꯔꯤꯁꯦ ꯀꯣ꯫ ꯁꯤ ꯃꯈꯩ ꯂꯩꯔꯦ꯫ ꯁꯤꯁꯤꯅ ꯑꯩꯅ ꯃꯌꯥꯝꯗ ꯍꯥꯏꯔꯤꯁꯦ ꯀꯩꯅꯣ ꯍꯥꯏꯔꯒꯗꯤ, ꯑꯩꯈꯣꯏꯅ ꯍꯦꯖꯤꯡ ꯀꯩꯗꯧꯕꯒꯤ ꯇꯧꯗꯣꯏꯅꯣ ꯍꯥꯏꯕꯗꯨꯅꯦꯕ ꯀꯣ꯫ ꯐꯥꯔꯁ ꯋꯥꯟꯗ ꯑꯩꯈꯣꯏ ꯁꯦꯕꯤꯒꯤ ꯒꯥꯏꯗꯂꯥꯏꯟꯒꯤ ꯃꯇꯨꯡ ꯏꯟꯅ ꯕ꯭ꯔꯣꯀꯔꯗꯒꯤ ꯑꯩꯈꯣꯏꯅ ꯀꯩꯅꯣꯁꯦ ꯐꯪꯉꯅꯤ, ꯂꯤꯚꯔꯦꯖ ꯃꯌꯥꯝ ꯑꯃ ꯐꯪꯉꯅꯤ ꯀꯣ꯫ ꯑꯗꯩꯗꯤ ꯁꯦꯀꯦꯟꯗ ꯑꯩꯈꯣꯏꯒꯤ ꯐꯟ ꯃꯦꯅꯦꯖ ꯇꯧꯕꯒꯤ ꯃꯇꯥꯡꯗ ꯈ꯭ꯋꯥꯏꯗꯒꯤ ꯕꯦꯁ ꯋꯦ ꯑꯃꯁꯨ ꯑꯣꯏꯔꯦ ꯀꯣ꯫ ꯑꯗꯨꯒ ꯁꯤꯗ ꯑꯩꯒꯤ ꯉꯁꯥꯏꯒꯤ ꯐꯟ ꯃꯦꯅꯦꯖ ꯇꯧꯕꯗ ꯕꯦꯁ ꯋꯦ ꯑꯣꯏꯔꯛꯄꯁꯦ ꯀꯩꯅꯣ? ꯑꯩꯒꯤ ꯔꯤꯛꯁꯇꯣ, ꯑꯩꯒꯤ ꯔꯤꯛꯁꯁꯦ ꯑꯩꯅ ꯃꯤꯅꯤꯃꯥꯏꯁ ꯇꯧꯕ ꯌꯥꯔꯛꯄꯅꯦꯕ꯫ ꯔꯤꯁꯛꯁꯦ ꯑꯩꯅ ꯃꯤꯅꯤꯃꯥꯏꯁ ꯇꯧꯕ ꯌꯥꯕꯒꯤ ꯑꯣꯞꯁꯟꯁꯦ ꯂꯥꯛꯄꯅꯤꯅ ꯑꯩꯒꯤ ꯐꯟꯁꯦ ꯃꯦꯅꯦꯖ ꯇꯧꯕ ꯉꯝꯃꯛꯄꯅꯦꯕ ꯀꯣ꯫ ꯑꯗꯨꯅ ꯔꯤꯁꯛꯁꯦ ꯑꯩꯅ ꯃꯤꯅꯤꯃꯥꯏꯁ ꯇꯧꯅꯕ ꯍꯣꯠꯅꯔꯀꯥꯟꯗ ꯑꯩꯒꯤ ꯔꯤꯋꯥꯔꯗꯇꯨꯁꯨ ꯀꯣ, ꯍꯥꯏꯗꯤ ꯂꯤꯃꯤꯇꯦꯠ ꯑꯣꯏꯁꯤꯜꯂꯛꯄꯅꯦꯕ ꯀꯣ꯫ ꯑꯗꯣ ꯑꯣꯞꯁꯟꯁꯦ ꯑꯩꯈꯣꯏꯅ ꯀꯃꯥꯏꯅ ꯀꯗꯥꯏꯗ ꯂꯧꯗꯣꯏꯅꯣ ꯍꯥꯏꯕꯁꯨ ꯌꯦꯡꯃꯤꯟꯅꯁꯦ꯫ ꯑꯗꯨ ꯌꯦꯡꯗ꯭ꯔꯤꯉꯩ ꯃꯃꯥꯡꯗ ꯁꯄꯣꯁ ꯑꯩꯒꯤ ꯃꯥꯔꯀꯦꯠꯀꯤ ꯚ꯭ꯌꯨꯁꯦ ꯑꯞ ꯇ꯭ꯔꯦꯟꯅꯦꯅ ꯂꯧꯔꯁꯦ ꯀꯣ, ꯑꯞ ꯇ꯭ꯔꯦꯟꯅꯤ ꯂꯧꯔꯁꯦ꯫ ꯁꯤꯗ ꯑꯩꯅ ꯇ꯭ꯔꯦꯗꯁꯦ ꯂꯧꯗꯣꯔꯦꯕ, 100 ꯔꯨꯄꯤꯁꯇ ꯑꯩꯁꯦ ꯇ꯭ꯔꯦꯗꯁꯦ ꯂꯧꯗꯣꯔꯦꯕ ꯀꯣ꯫ ꯑꯣꯀꯦ, ꯑꯩ ꯚ꯭ꯌꯨꯁꯦ ꯀꯩꯅꯣ? ꯑꯞ ꯇ꯭ꯔꯦꯟꯅꯤ꯫ ꯁꯤꯗ ꯑꯞ ꯇ꯭ꯔꯦꯟꯗ ꯆꯠꯂꯤꯕ ꯃꯈꯩ ꯑꯩ ꯄ꯭ꯔꯣꯐꯤꯠ ꯑꯣꯏꯗꯣꯏꯅꯦꯕ꯫ ꯀꯩꯒꯨꯝꯕ ꯗꯥꯎꯟ ꯂꯣꯝꯗ ꯂꯥꯛꯑꯒꯗꯤ ꯀꯃꯥꯏꯅ ꯇꯧꯕ? ꯗꯥꯎꯟ ꯂꯣꯝꯗ ꯂꯥꯛꯑꯒꯗꯤ ꯑꯩ ꯑꯁꯤꯗ ꯁ꯭ꯇꯣꯞ ꯂꯣꯁ ꯊꯝꯃꯒ ꯀꯣ, ꯑꯩ ꯇ꯭ꯔꯦꯗꯇꯣ ꯑꯗꯨꯝ ꯑꯦꯛꯖꯤꯠ ꯇꯧꯊꯣꯛꯈꯤꯕ ꯌꯥꯏ, ꯅꯠꯇ꯭ꯔꯥ? ꯑꯣꯀꯦ, ꯁꯤꯁꯤꯅ ꯑꯇꯣꯞꯄ ꯋꯦ ꯑꯃꯅꯦꯕ꯫ ꯁꯤ ꯅꯠꯇꯕꯗ ꯀꯩꯒꯨꯝꯕ ꯗꯥꯎꯟ ꯂꯣꯝꯗ ꯂꯥꯛꯑꯒꯗꯤ, ꯗꯥꯎꯟ ꯂꯣꯝꯗ ꯈꯔ ꯂꯥꯛꯑꯝꯃꯒ ꯁꯨꯃꯥꯏꯅ ꯑꯃꯨꯛꯀ ꯑꯃꯨꯛ ꯍꯥꯏꯒꯠꯂꯦ ꯈꯜꯂꯁꯤ ꯀꯣ, ꯑꯗꯨꯒ ꯑꯩꯒꯤ ꯇꯥꯔꯒꯦꯠꯇꯨ ꯌꯧꯔꯦ ꯈꯜꯂꯁꯤ꯫ ꯁꯤꯒꯤ ꯃꯇꯝꯁꯤꯗ ꯅꯠꯇ꯭ꯔꯒꯅ ꯗꯥꯎꯟ ꯂꯣꯝꯗ ꯁꯨꯝ ꯆꯠꯈ꯭ꯔꯦ ꯈꯜꯂꯁꯤ꯫ ꯁꯤꯗ ꯑꯩꯉꯣꯟꯗ ꯇꯧꯕ ꯌꯥꯏꯁꯦ ꯀꯔꯤꯅꯣ ꯍꯥꯏꯔꯒꯗꯤ, ꯑꯩꯈꯣꯏꯅ ꯒꯥꯔꯤ ꯑꯃ ꯂꯩꯕ ꯃꯇꯝꯗ ꯁꯣꯔꯨꯝꯗꯒꯤ ꯄꯨꯊꯣꯔꯛꯑꯒ ꯔꯣꯗ ꯇꯥꯗ꯭ꯔꯤꯉꯩꯒꯤ ꯃꯃꯥꯡꯗ, ꯍꯧꯖꯤꯛꯇꯤ ꯑꯗꯨꯝ ꯇꯧꯔꯦꯀꯣ, ꯒꯥꯔꯤꯒꯤ ꯏꯟꯁꯨꯔꯦꯟꯁ ꯀꯣ, ꯒꯥꯔꯤꯒꯤ ꯏꯟꯁꯨꯔꯦꯟꯁꯁꯦ ꯂꯣꯏꯅꯃꯛꯁꯤ ꯌꯥꯎꯋꯦꯕ, ꯌꯥꯏꯀꯣ? ꯒꯥꯔꯤꯒꯤ ꯏꯟꯁꯨꯔꯦꯟꯁꯁꯦ ꯂꯣꯏꯅꯃꯛ ꯌꯥꯎꯋꯦ꯫ ꯍꯥꯏꯔꯤꯕꯁꯤꯒꯤ ꯒꯥꯔꯤꯒꯤ ꯏꯟꯁꯨꯔꯦꯟꯁꯁꯦ ꯑꯩꯈꯣꯏꯅ ꯒꯥꯔꯤꯒꯤ ꯏꯟꯁꯨꯔꯦꯟꯁꯁꯤꯗ ꯂꯣꯏꯅꯃꯛ ꯌꯥꯎꯔꯤꯁꯦ ꯁꯨꯃꯥꯏꯅ ꯉꯁꯥꯏꯒꯤ ꯑꯩꯈꯣꯏꯅ ꯀꯩꯅꯣ ꯂꯧꯕ ꯃꯇꯝꯗꯀꯣ, ꯇ꯭ꯔꯦꯗ ꯂꯧꯕ ꯃꯇꯝꯗꯅꯦ, ꯑꯩꯈꯣꯏꯅ ꯇ꯭ꯔꯦꯗ ꯂꯧꯕ ꯃꯇꯝꯗ ꯏꯟꯁꯨꯔꯦꯟꯁ ꯑꯃ ꯌꯥꯎꯁꯤꯟꯕ ꯍꯥꯏꯇꯥꯔꯦ꯫ ꯃꯥꯔꯀꯦꯠꯁꯤꯅ ꯑꯞ ꯇ꯭ꯔꯦꯟꯗ ꯆꯠꯈ꯭ꯔꯒꯗꯤ ꯑꯣꯀꯦ, ꯀꯩꯒꯨꯝꯕ ꯗꯥꯎꯟꯗ ꯂꯥꯛꯑꯒꯗꯤ ꯑꯩꯒꯤ ꯂꯣꯁꯇꯣ ꯈꯔ ꯃꯈꯩꯗꯤ ꯀꯕꯔ ꯇꯧꯅꯅꯕ ꯀꯣ, ꯀꯩꯒꯨꯝꯕ ꯑꯩꯈꯣꯏꯒꯤ ꯀꯩꯅꯣ ꯑꯃ ꯁꯦꯝꯖꯤꯟꯕ ꯍꯥꯏꯇꯥꯔꯦ, ꯁꯤꯁꯇꯦꯝ ꯑꯃ, ꯏꯁꯇ꯭ꯔꯦꯇꯦꯖꯤ ꯑꯃ ꯀꯣ꯫ ꯍꯦꯖꯤꯡ ꯍꯥꯏꯁꯦ ꯀꯩꯝꯇ ꯅꯠꯇꯦꯀꯣ꯫ ꯑꯩꯈꯣꯏꯅ ꯇ꯭ꯔꯦꯗ ꯇꯧꯕꯒꯤ ꯏꯁꯇ꯭ꯔꯦꯇꯦꯖꯤ ꯃꯌꯥꯝ ꯑꯃ ꯂꯩ ꯅꯠꯇ꯭ꯔꯥ? ꯃꯣꯔꯅꯤꯡ ꯃꯇꯝꯗ ꯑꯩꯈꯣꯏꯅ ꯁꯨꯃꯥꯏꯅ ꯂꯧꯕ ꯌꯥꯏ, ꯏꯚꯤꯅꯤꯡꯗ ꯁꯨꯃꯥꯏꯅ ꯂꯧꯕ, ꯑꯗꯨꯝꯕ ꯃꯌꯥꯝ ꯂꯩꯔꯤꯁꯦ꯫ ꯁꯤ ꯁꯨꯃꯥꯏꯅ ꯉꯁꯥꯏꯒꯤ ꯑꯩꯈꯣꯏꯒꯤ ꯇ꯭ꯔꯦꯗꯁꯤꯗ ꯑꯩꯈꯣꯏꯒꯤ ꯏꯁꯇ꯭ꯔꯦꯇꯦꯖꯤ ꯃꯈꯜ ꯃꯈꯜ ꯃꯌꯥꯝ ꯁꯦꯝꯃꯒ ꯍꯥꯏꯔꯤꯕ ꯏꯁꯇ꯭ꯔꯦꯇꯦꯖꯤꯁꯤꯡꯗꯨꯒꯤ ꯃꯃꯤꯡ ꯊꯣꯟꯕꯅꯦꯕ ꯀꯣ꯫ ꯑꯗꯣ ꯍꯦꯖꯤꯡꯁꯤꯗ ꯑꯩꯈꯣꯏꯅ ꯇꯧꯗꯣꯏꯁꯦ ꯀꯩꯅꯣ? ꯑꯩꯅ ꯑꯞ ꯇ꯭ꯔꯦꯟꯗ ꯂꯧꯕꯁꯤꯒꯤ ꯗꯥꯎꯟ ꯂꯣꯝꯗ ꯂꯥꯛꯑꯒꯗꯤ ꯑꯩꯒꯤ ꯂꯣꯁ ꯑꯣꯏꯔꯛꯀꯗꯧꯕ ꯃꯌꯥꯝꯗꯣ ꯑꯗꯨꯗꯩ ꯈꯔ ꯃꯈꯩ ꯀꯕꯔ ꯇꯧꯕ ꯉꯝꯅꯅꯕ ꯍꯥꯏꯅ ꯑꯗꯨꯗ ꯉꯁꯥꯏꯒꯤ ꯑꯗꯨꯒꯤ ꯋꯦꯗꯨ ꯁꯦꯝꯕꯅꯦꯕ ꯀꯣ꯫ ꯌꯥꯅꯤꯀꯣ ꯃꯌꯥꯝ? ꯑꯗꯣ ꯃꯈꯥ ꯇꯥꯗ꯭ꯔꯤꯉꯩꯁꯤꯗ ꯃꯔꯛꯁꯤꯗ ꯀꯣꯏꯁꯟ ꯀꯩꯀꯩ ꯂꯩꯕ ꯗꯤꯁꯀꯁꯟꯁꯨ ꯉꯥꯛꯇꯪ ꯇꯧꯃꯤꯟꯅꯁꯦ, ꯑꯗꯨꯒ ꯃꯈꯥ ꯑꯃꯨꯛ ꯀꯨꯝꯊꯔꯛꯀꯦ ꯃꯌꯥꯝ꯫ ꯀꯣꯏꯁꯟꯁꯦ ꯏꯔꯩ ꯂꯩꯅꯗꯕ꯭ꯔꯣ ꯃꯌꯥꯝ? ꯊꯣꯏꯗꯣꯛꯄ ꯂꯩꯇꯦ꯫ ꯊꯣꯏꯗꯣꯛꯄ ꯂꯩꯇꯦꯕꯀꯣ꯫ ꯑꯣꯀꯦ, ꯐꯔꯦ꯫ ꯑꯗꯨꯗꯤ ꯍꯦꯖꯤꯡ ꯃꯌꯥꯝ ꯃꯔꯛꯁꯤꯗꯅꯦ, ꯑꯩꯅ ꯃꯌꯥꯝꯗ ꯉꯁꯥꯏꯒꯤ ꯀꯩꯅꯣꯝꯃ ꯊꯥꯈꯤꯀꯣ, ꯑꯦꯗꯚꯔꯇꯤꯁꯃꯦꯟ ꯑꯃ꯫ ꯍꯥꯏꯗꯤ ꯖꯁ ꯏꯟꯐꯣꯔꯝ ꯇꯧꯕꯅꯤ ꯃꯌꯥꯝꯗ, ꯁꯨꯃꯥꯏꯅ ꯇꯧꯔꯒ ꯁꯤ ꯂꯩꯌꯦ, ꯁꯤ ꯇꯧꯃꯤꯟꯅꯁꯤ ꯍꯥꯏꯕꯒꯤ, ꯍꯥꯏꯗꯤ ꯑꯩꯈꯣꯏꯒꯤ ꯐꯟ ꯃꯦꯅꯦꯖ ꯇꯧꯅꯅꯕ, ꯅꯠꯇ꯭ꯔꯥ? ꯑꯗꯨꯒꯤ ꯑꯦꯗꯚꯔꯇꯤꯁꯃꯦꯟꯗꯣ ꯃꯤ ꯑꯌꯥꯝꯕ ꯂꯣꯏꯅ ꯐꯪꯉꯝꯒꯅꯤ ꯀꯣ꯫ ꯑꯗꯨꯗ ꯑꯩꯅ ꯉꯁꯥꯏꯒꯤ ꯑꯩꯈꯣꯏꯒꯤ ꯄ꯭ꯔꯣꯐꯤꯠ ꯖꯦꯅꯦꯔꯦꯠ ꯇꯧꯁꯤ ꯍꯥꯏ, 6 ꯇꯨ 15%, ꯆꯨꯝꯃꯤꯀꯣ? ꯑꯗꯣ 6 ꯇꯨ 15% ꯄ꯭ꯔꯣꯐꯤꯠꯁꯦ ꯖꯦꯅꯦꯔꯦꯠ ꯇꯧꯁꯤ ꯍꯥꯏꯕ ꯑꯃꯁꯨ ꯄꯜꯂꯤ꯫ ꯍꯥꯏꯔꯤꯕ ꯃꯌꯥꯝꯗꯣ ꯀꯔꯤꯅꯣ ꯍꯥꯏꯔꯒꯗꯤ ꯑꯃ ꯌꯦꯡꯃꯤꯟꯅꯁꯦꯕ꯫ ꯑꯩꯈꯣꯏꯒꯤ ꯍꯦꯖꯤꯡ ꯇꯧꯕ ꯃꯇꯝꯁꯤꯗ ꯍꯦꯖꯤꯡ ꯃꯈꯜ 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 ꯃꯈꯜꯁꯦ ꯃꯌꯥꯝ ꯑꯃꯗꯤ ꯂꯩꯔꯤꯕ꯫ ꯑꯗꯨꯒ ꯌꯥꯝꯅ ꯅꯨꯡꯉꯥꯏꯕ, ꯑꯩꯈꯣꯏꯒꯤ ꯌꯥꯝꯅꯁꯨ ꯂꯥꯏꯕ, ꯍꯥꯏꯗꯤ ꯍꯦꯖꯤꯡ ꯃꯈꯜ ꯑꯃ ꯑꯩꯈꯣꯏꯗ ꯂꯩꯔꯤꯕ꯫ ꯑꯩꯈꯣꯏꯅ ꯇꯦꯛꯅꯤꯀꯦꯜ ꯑꯦꯅꯥꯂꯥꯏꯁꯤꯁꯁꯦ ꯌꯥꯝꯅ ꯏꯝꯄꯣꯔꯇꯦꯟ ꯑꯣꯏ, ꯅꯠꯇ꯭ꯔꯥ? ꯑꯩꯅ ꯏꯟꯗꯤꯄꯦꯟꯗꯦꯟ ꯇ꯭ꯔꯦꯗꯔꯁ ꯑꯃ ꯑꯣꯏꯒꯦ ꯍꯥꯏꯔꯒꯗꯤ ꯄ꯭ꯔꯥꯏꯁ ꯑꯦꯛꯁꯟꯒ ꯂꯣꯏꯅꯅ ꯇꯦꯛꯅꯤꯀꯦꯜ ꯑꯦꯅꯥꯂꯥꯏꯁꯤꯁꯁꯦ ꯇꯧꯔꯀꯥꯟꯗ ꯑꯩ ꯏꯟꯗꯤꯄꯦꯟꯗꯦꯟ ꯇ꯭ꯔꯦꯗꯔ ꯑꯃ, ꯌꯥꯝ ꯄ꯭ꯔꯣꯐꯦꯁꯅꯦꯜ ꯀꯩꯅꯣ ꯑꯃ, ꯇ꯭ꯔꯦꯗꯔ ꯑꯃ ꯑꯣꯏꯕ ꯉꯝꯃꯛꯇꯣꯏꯅꯤ ꯀꯣ꯫ ꯑꯗꯨꯐꯥꯎꯒꯤ ꯁ꯭ꯇꯦꯖꯇꯣ ꯂꯥꯛꯅꯕ ꯍꯣꯠꯅꯕꯗꯗꯤ ꯑꯩꯈꯣꯏ ꯆꯍꯤ 3, 4, 5, 6, 7, 8ꯗꯤ ꯑꯗꯨꯝ ꯆꯪꯈꯤꯅꯤ, ꯌꯥꯝ ꯋꯥꯠꯂꯤꯕ꯫ ꯑꯗꯨꯝ ꯉꯁꯤ ꯇꯝꯃꯒ ꯍꯌꯦꯡ ꯍꯦꯛꯇ ꯍꯩꯅꯤ ꯍꯥꯏꯕ ꯑꯗꯨꯒꯨꯝꯕ ꯅꯠꯇꯦꯕ ꯁ꯭ꯇꯣꯛ ꯃꯥꯔꯀꯦꯠꯇ ꯂꯩꯔꯤꯁꯦ꯫ ꯁ꯭ꯇꯣꯛ ꯃꯥꯔꯀꯦꯠꯁꯤꯗ ꯑꯩ ꯃꯌꯥꯝꯗ ꯑꯃꯨꯛꯁꯨ ꯍꯥꯏꯔꯝꯒꯦ, ꯑꯩꯅ ꯌꯥꯝ ꯇꯣꯏꯅ ꯍꯥꯏꯕ ꯋꯥꯔꯗ ꯑꯃ, ꯑꯩꯈꯣꯏꯒꯤ ꯀꯣ, ꯑꯩꯈꯣꯏꯅ ꯁ꯭ꯇꯣꯛ ꯃꯥꯔꯀꯦꯠꯁꯦ ꯍꯩꯅꯕ ꯇꯝꯃꯛꯄ ꯃꯇꯝꯗ ꯇ꯭ꯔꯦꯅꯔꯗꯒꯤ ꯅꯠꯇ꯭ꯔꯒ ꯇꯤꯆꯔꯗꯒꯤ ꯇꯝꯃꯤꯁꯤꯗꯤ 10% ꯈꯛꯇꯅꯦꯕ꯫ 10% ꯃꯨꯛꯇꯅꯦ ꯑꯣꯖꯥꯅ ꯇꯥꯛꯄꯤꯔꯛꯇꯣꯏꯁꯤꯗꯤꯀꯣ꯫ ꯑꯇꯣꯞꯄ 90%ꯁꯤꯗꯤ ꯑꯩꯅ ꯃꯥꯔꯀꯦꯠꯇꯒꯤ ꯂꯔꯟ ꯇꯧꯒꯗꯕ ꯉꯥꯛꯇꯅꯦꯕ꯫ ꯃꯥꯔꯀꯦꯠꯇꯒꯤ ꯂꯔꯟ ꯇꯧꯒꯦ ꯍꯥꯏꯔꯒꯗꯤ ꯑꯩ ꯃꯥꯔꯀꯦꯠ ꯑꯦꯇꯦꯟ ꯇꯧꯕꯁꯨ ꯃꯊꯧ ꯇꯥꯏ, ꯅꯠꯇ꯭ꯔꯥ? ꯑꯗꯩꯗꯤ ꯃꯥꯔꯀꯦꯠꯇꯒꯤ ꯂꯔꯟ ꯇꯧꯕ ꯍꯥꯏꯁꯦ ꯍꯦꯛꯇ ꯉꯁꯤ ꯍꯌꯦꯡ ꯍꯦꯛꯇ ꯄꯨꯡ 2-3 ꯃꯥꯔꯀꯦꯠ ꯑꯩꯅ ꯑꯦꯇꯦꯟ ꯇꯧꯔꯒ ꯂꯣꯏꯅ ꯍꯩꯒꯗꯧꯕꯁꯨ ꯅꯠꯇꯦꯕ꯫ ꯑꯩꯅ ꯉꯁꯤ ꯁꯤ ꯇ꯭ꯔꯦꯗꯁꯦ ꯂꯧꯕꯗ ꯁꯤꯗ ꯁꯨꯃꯥꯏꯅ ꯁꯣꯏꯈꯤꯕ, ꯁꯤꯗ ꯑꯩ ꯁꯛꯁꯦꯁ ꯑꯣꯏꯈꯤꯕ, ꯁ꯭ꯋꯥꯏꯗ ꯁ꯭ꯇꯣꯞ ꯂꯣꯁ ꯊꯝꯃꯝꯃꯒꯗꯤ ꯈꯤꯇꯪ ꯐꯒꯗꯕꯅꯤ꯫ ꯆꯥꯔꯠꯇꯣ ꯁꯨꯃꯥꯏꯅ ꯂꯥꯛꯑꯒꯗꯤ ꯁꯤꯗ ꯀꯨꯝꯈꯤ ꯍꯥꯏꯕ ꯁꯨꯝꯕ ꯃꯌꯥꯝ ꯑꯃ ꯂꯔꯟ ꯇꯧꯒꯗꯕ ꯋꯥꯠꯂꯤꯕ ꯀꯣ꯫ ꯑꯗꯨꯒꯤ ꯉꯁꯥꯏꯒꯤ ꯂꯔꯟ ꯇꯧꯒꯗꯧꯔꯤꯕ ꯋꯥꯠꯂꯤꯕ ꯃꯌꯥꯝ, ꯅꯪꯒꯤ ꯆꯍꯤ 1ꯗꯒꯤꯅ ꯆꯍꯤ 5-6 ꯐꯥꯎ ꯍꯥꯏꯔꯁꯤ, 5 ꯐꯥꯎ ꯍꯥꯏꯔꯁꯤ, ꯁꯤꯒꯤ ꯃꯇꯝꯁꯦ, ꯁꯤꯁꯤꯗ ꯅꯪ ꯂꯔꯟ ꯇꯧꯅ ꯇꯧꯅ ꯁꯨꯝ ꯆꯠꯄ ꯃꯇꯝꯗ ꯅꯪꯉꯣꯟꯗ profit and loss, profit and loss ꯁꯨꯝ ꯆꯠꯂꯒ, ꯄ꯭ꯔꯣꯐꯤꯠ ꯑꯦꯟ ꯂꯣꯁ ꯆꯠꯂꯒ ꯃꯔꯛꯁꯤꯗ ꯃꯌꯥꯝ ꯑꯃ ꯇꯣꯛꯈꯤꯕ ꯌꯥꯏ ꯀꯣ꯫ ꯍꯧꯖꯤꯛꯁꯤ ꯏꯟꯗꯤꯌꯥꯗꯁꯨ ꯂꯩꯔꯤꯁꯤ, ꯏꯟꯗꯤꯌꯥꯒꯤ ꯔꯦꯀꯣꯔꯠꯇ ꯀꯣ, ꯃꯤ 100 ꯄꯤꯄꯜꯁ ꯑꯩꯈꯣꯏꯒꯤ ꯇ꯭ꯔꯦꯗꯔ ꯑꯣꯏꯅ ꯆꯪꯉꯛꯄꯗꯒꯤ ꯂꯩꯍꯧꯔꯤꯁꯤꯗꯤ 5% ꯈꯛꯇꯅꯤ ꯍꯥꯏ, 95 ꯑꯃꯗꯤ ꯂꯣꯏ ꯐꯦꯜ ꯑꯣꯏꯒꯦ ꯀꯣ꯫ ꯑꯗꯨ ꯁꯤꯒꯤ 5% ꯂꯩꯍꯧꯕꯁꯦ ꯁꯤꯗ ꯑꯩꯈꯣꯏꯁꯨ ꯌꯥꯎꯅꯕ ꯍꯣꯠꯅꯁꯦꯕ꯫ ꯁꯤꯗ ꯌꯥꯎꯅꯕ ꯍꯣꯠꯅꯁꯤ ꯍꯥꯏꯔꯒꯗꯤ ꯑꯩꯅ ꯌꯦꯡꯉꯛꯏꯕ ꯚ꯭ꯌꯨꯁꯦ ꯀꯗꯣꯝꯗꯅꯣ ꯍꯥꯏꯔꯀꯥꯟꯗ, ꯑꯩꯈꯣꯏꯅ ꯇ꯭ꯔꯦꯗꯁꯦ ꯇꯧꯕ ꯍꯧꯔꯛꯄ ꯃꯇꯝꯗꯅꯦ, ꯅꯦꯀꯦꯠꯁꯦ ꯇꯣꯛꯈ꯭ꯔꯒ ꯍꯦꯖꯤꯡꯗ ꯑꯗꯨꯝ ꯄꯥꯏꯁꯦꯕ꯫ ꯍꯦꯖꯤꯡꯁꯦ ꯍꯧꯖꯤꯛꯁꯦ ꯀꯔꯝꯕ ꯄꯥꯏꯗꯣꯏꯅꯣ ꯍꯥꯏꯗꯤ ꯍꯦꯖꯤꯡꯗꯣ ꯑꯩꯈꯣꯏ ꯌꯦꯡꯃꯤꯟꯅꯁꯤꯀꯣ꯫ ꯀꯔꯝꯕ ꯍꯦꯖꯤꯡ ꯄꯥꯏꯗꯣꯏꯅꯣ ꯍꯥꯏ ꯀꯥꯟꯗ ꯑꯩꯈꯣꯏꯒꯤ ꯋꯤꯛꯂꯤꯗ ꯑꯩꯈꯣꯏ ꯍꯦꯖ ꯇꯧꯕ ꯌꯥꯕ ꯑꯗꯨꯝꯕ ꯃꯈꯜꯒꯤ ꯍꯦꯖꯤꯡ ꯑꯃ ꯂꯩꯔꯤꯕꯀꯣ꯫ ꯍꯥꯏꯔꯤꯕ ꯍꯦꯖꯤꯡꯁꯦ ꯀꯣ, ꯀꯃꯥꯏꯅ ꯇꯧꯒꯦ ꯍꯥꯏ ꯀꯥꯟꯗ, ꯁꯄꯣꯁ ꯃꯥꯒꯤ ꯂꯦꯚꯦꯜ ꯑꯅꯤ ꯂꯩꯒꯅꯤꯀꯣ꯫ ꯁꯨꯃꯥꯏꯅ ꯁꯤꯒꯤ ꯂꯦꯚꯦꯜ ꯑꯅꯤꯁꯦ ꯂꯩꯒꯅꯤ꯫ ꯁꯄꯣꯁ ꯁꯤ ꯕꯦꯡ ꯅꯤꯐꯇꯤꯅꯤ ꯈꯜꯂꯁꯤ ꯀꯣ, ꯁꯤꯁꯤꯅ 41,000ꯅꯦꯅ ꯂꯧꯔꯣ ꯀꯣ, ꯁꯄꯣꯁ꯫ ꯑꯗꯨꯒ ꯑꯇꯣꯞꯄ ꯑꯃꯅ ꯃꯈꯥꯗꯒꯤꯁꯤꯅ ꯑꯩꯈꯣꯏꯅ 40,000ꯅꯦꯅ ꯂꯧꯔꯁꯤ꯫ ꯌꯥꯏꯀꯣ? ꯁꯤꯅ 41,000ꯅꯤ, ꯁꯤꯅ 40,000ꯅꯤ꯫ ꯑꯗꯩꯗꯤ ꯑꯇꯣꯞꯄ ꯑꯃꯅ ꯃꯥꯔꯀꯦꯠꯁꯦ ꯍꯧꯖꯤꯛ ꯍꯧꯖꯤꯛꯁꯦ ꯁꯤꯗ ꯂꯩꯔꯦꯅ ꯈꯜꯂꯁꯤ꯫ ꯁꯤꯗ ꯁꯤꯒꯤ ꯂꯥꯏꯟꯁꯤꯅ ꯑꯩꯈꯣꯏꯅ 40,000 ꯀꯣ, 500ꯅꯦ ꯂꯧꯔꯁꯤ꯫ ꯕꯦꯡ ꯅꯤꯐꯇꯤꯅꯤꯀꯣ꯫ ꯕꯦꯡ ꯅꯤꯐꯇꯤꯒꯤ ꯑꯦꯚꯔꯦꯖ ꯃꯨꯚꯃꯦꯟꯁꯦ ꯄꯔ ꯗꯦꯗ ꯀꯌꯥꯃꯨꯛ ꯑꯣꯏꯒꯦ ꯃꯌꯥꯝ? 5,000ꯒꯤ ꯃꯌꯥ ꯑꯣꯏꯀꯣ꯫ 5,000 ꯍꯥꯏꯁꯦ 500꯫ ꯃꯌꯥꯝ ꯈꯪꯕ ꯅꯠꯇ꯭ꯔꯣ ꯁꯤꯗꯤ ꯍꯥꯟꯅꯅ? ꯈꯪꯉꯤꯀꯣ? ꯕꯦꯡꯛ ꯅꯤꯐꯇꯤꯒꯤ ꯅꯣꯡꯃꯒꯤ ꯑꯦꯚꯔꯦꯖꯁꯦ ꯀꯣ, ꯅꯣꯡꯃꯒꯤ ꯃꯥꯒꯤ ꯑꯦꯚꯔꯦꯖ ꯃꯨꯚꯃꯦꯟꯁꯦ 500ꯀꯤ ꯆꯥꯡꯗ ꯃꯨꯚ ꯇꯧꯕ ꯉꯝꯃꯤ꯫ ꯍꯦꯟꯕꯁꯨ ꯌꯥꯎꯏ, ꯋꯥꯠꯄꯁꯨ ꯌꯥꯎꯏ꯫ 1000ꯒꯤ ꯑꯕꯞꯇꯐꯥꯎ ꯀꯩꯅꯣ ꯃꯨꯚ ꯇꯧꯕ ꯉꯝꯃꯤ, ꯉꯝꯕꯗꯤꯀꯣ꯫ ꯑꯗꯨꯕꯨ ꯑꯦꯚꯔꯦꯖ ꯑꯣꯏꯅ ꯌꯦꯡꯉꯀꯥꯟꯗ 500ꯀꯤ ꯆꯥꯡꯗ ꯀꯩꯅꯣꯁꯦ ꯉꯝꯃꯦꯕ ꯀꯣ꯫ ꯑꯗꯨꯅ ꯁꯤꯗ ꯑꯩꯈꯣꯏꯅ, ꯁꯤꯗ ꯑꯩꯅ ꯇ꯭ꯔꯦꯗꯁꯦ ꯂꯧꯔꯦ ꯈꯜꯂꯁꯦꯕ ꯀꯣ꯫ ꯁꯤꯒꯤ 40,500ꯁꯤꯗ ꯑꯩꯅ ꯇ꯭ꯔꯦꯗꯁꯦ ꯂꯧꯔꯦꯕ, ꯑꯣꯞꯁꯟ ꯍꯦꯖꯤꯡ ꯀꯣ꯫ ꯑꯩ OH ꯍꯥꯏꯅ ꯏꯔꯛꯀꯦꯀꯣ꯫ ꯑꯣꯞꯁꯟ ꯍꯦꯖꯤꯡꯁꯦ ꯁꯤ ꯄꯣꯏꯟꯠꯁꯤꯗ ꯑꯩꯅ ꯂꯧꯔꯦꯕ꯫ ꯁꯤꯗ ꯂꯧꯕ ꯃꯇꯝꯁꯤꯗ ꯉꯁꯥꯏꯒꯤ ꯁꯤ ꯑꯩꯈꯣꯏꯅ ꯂꯧꯗꯣꯏꯁꯦ 1 ꯋꯤꯛꯀꯤ ꯇ꯭ꯔꯦꯗꯅꯤꯀꯣ꯫ 1 ꯋꯤꯛꯀꯤ ꯐ꯭ꯔꯥꯏꯗꯦꯗ ꯂꯧꯔꯒ ꯊꯔꯁꯗꯦ ꯐꯥꯎꯒꯤ ꯃꯅꯨꯡꯗ ꯑꯩꯈꯣꯏ ꯇ꯭ꯔꯦꯗꯁꯦ ꯊꯥꯗꯣꯔꯛꯇꯣꯏꯅꯦꯕ꯫ ꯍꯥꯏꯔꯤꯕ ꯂꯩꯔꯤꯕ 7 ꯗꯦꯖꯀꯤ ꯃꯅꯨꯡꯁꯦ, ꯁꯤꯁꯤꯗ ꯃꯥꯔꯀꯦꯠꯀꯤ ꯃꯨꯚꯃꯦꯟꯁꯤꯅ ꯃꯊꯛꯂꯣꯝꯗ ꯀꯥꯈꯠꯂꯛꯑꯦ ꯈꯜꯂꯁꯤ꯫ ꯃꯊꯛꯂꯣꯝꯗ ꯀꯥꯈꯠꯂꯒ ꯁꯤꯗꯒꯤ ꯍꯦꯛ ꯍꯟꯗꯣꯔꯛꯄ ꯃꯇꯝꯗ ꯑꯩꯒꯤ ꯄ꯭ꯔꯣꯐꯤꯠ ꯑꯣꯏꯒꯅꯦꯕ꯫ ꯍꯥꯏꯗꯤ ꯃꯊꯛꯂꯣꯝꯗ ꯀꯥꯈꯠꯂꯒ ꯅꯪꯒꯤ ꯉꯁꯥꯏꯒꯤ ꯁꯤꯒꯤ 500ꯀꯤ ꯃꯨꯚꯁꯦ ꯍꯦꯟꯒꯠꯂꯛꯑꯕ꯫ ꯍꯥꯏꯗꯤ 40,500ꯁꯤꯗꯒꯤ ꯃꯊꯛꯂꯣꯝꯗ ꯍꯥꯏꯒꯠꯂꯒ 500 ꯃꯨꯚ ꯇꯧꯔꯀꯥꯟꯗ 41,000ꯁꯤꯒꯤ ꯃꯊꯛꯇ ꯍꯥꯏꯒꯠꯂꯛꯄ ꯃꯇꯝꯗ ꯑꯩꯒꯤ ꯁꯤꯗ ꯄ꯭ꯔꯣꯐꯤꯠ ꯑꯣꯏꯗꯣꯏꯅꯦ ꯀꯣ꯫ ꯑꯗꯨꯒ ꯑꯇꯣꯞꯄ ꯑꯃꯁꯨ ꯃꯥꯔꯀꯦꯠꯁꯤꯅ ꯁꯨꯃꯥꯏꯅ ꯂꯥꯛꯑꯒ ꯃꯈꯥꯔꯣꯝꯗ ꯀꯨꯝꯊꯈ꯭ꯔꯒ ꯀꯣ, ꯉꯁꯥꯏ ꯅꯪꯒꯤ 40,500 ꯂꯩꯔꯝꯕꯗꯒꯤ ꯃꯈꯥꯗ ꯀꯨꯝꯃꯒ 40,000ꯁꯤꯗꯒꯤ ꯕ꯭ꯔꯦꯛ ꯑꯥꯎꯠ ꯇꯧꯔꯒ ꯃꯈꯥꯗ ꯍꯥꯏꯊꯈ꯭ꯔꯦꯕ꯫ ꯁꯤꯗꯁꯨ ꯑꯩꯒꯤ ꯄ꯭ꯔꯣꯐꯤꯠꯅꯦꯕ꯫ ꯌꯥꯏꯀꯣ ꯃꯌꯥꯝ? ꯁꯤꯁꯨ ꯑꯩ ꯄ꯭ꯔꯣꯐꯤꯠꯅꯦꯕ꯫ ꯑꯗꯣ ꯀꯩꯒꯨꯝꯕ ꯃꯥꯔꯀꯦꯠꯁꯤꯅ ꯃꯊꯛꯁꯨ ꯀꯥꯗꯕ, ꯃꯈꯥꯁꯨ ꯀꯨꯝꯗꯕ ꯁꯨꯝ ꯆꯠꯂꯒ ꯂꯩꯈ꯭ꯔꯦꯕ ꯁꯤ ꯃꯔꯛꯁꯤꯗ ꯀꯣ, ꯁꯤꯗ ꯁꯨꯝ ꯆꯠꯂꯒ ꯂꯩꯈ꯭ꯔꯦꯕ, ꯁꯤꯗ ꯑꯩꯒꯤ ꯂꯣꯁꯅꯦꯕ ꯀꯣ꯫ ꯑꯣꯀꯦ, ꯁꯤꯗ ꯗꯤꯁꯀꯁꯟ ꯇꯧꯃꯤꯟꯅꯁꯤꯕ ꯃꯌꯥꯝ꯫ ꯑꯩꯅ ꯇ꯭ꯔꯦꯗꯁꯦ ꯂꯧꯔꯒ ꯊꯝꯗꯣꯏꯁꯦ ꯅꯨꯃꯤꯠ ꯀꯌꯥꯅꯤꯅꯣ? 1 ꯋꯤꯛꯅꯤ꯫ ꯍꯥꯏꯗꯤ ꯄꯨꯔꯥ, ꯍꯥꯏꯗꯤ ꯋꯤꯛꯂꯤ ꯑꯦꯛꯁꯄꯦꯔꯤꯗ ꯂꯧꯔꯒ 1 ꯋꯤꯛꯀꯤ ꯊꯝꯗꯣꯏꯅꯤ꯫ 1 ꯋꯤꯛꯀꯤ ꯑꯩꯅ ꯊꯝꯕ ꯃꯇꯝꯁꯤꯗ ꯃꯥꯔꯀꯦꯠꯁꯤꯅ ꯑꯞꯂꯣꯝꯗ ꯍꯥꯏꯒꯠꯂꯛꯑꯒ ꯉꯁꯥꯏꯒꯤ ꯑꯩꯒꯤ ꯔꯦꯟꯖ ꯑꯃ ꯂꯩꯔꯤꯕ 41,000ꯁꯤꯗꯒꯤ ꯍꯦꯟꯒꯠꯈ꯭ꯔꯗꯤ ꯑꯩꯒꯤ ꯄ꯭ꯔꯣꯐꯤꯠ ꯑꯣꯏꯗꯣꯏꯅꯦꯕ꯫ ꯃꯈꯥꯔꯣꯝꯗ ꯀꯨꯝꯃꯒ 40,000ꯗꯒꯤ ꯑꯃꯨꯛ ꯍꯥꯏꯊꯈ꯭ꯔꯗꯤ ꯑꯩꯒꯤ ꯂꯣꯁ ꯑꯃꯨꯛ ꯑꯣꯏꯗꯣꯏꯅꯦꯕ ꯀꯣ꯫ ꯃꯥꯔꯀꯦꯠꯀꯤ ꯃꯨꯚꯃꯦꯟ, ꯕꯦꯡꯛ ꯅꯤꯐꯇꯤ, ꯑꯩꯈꯣꯏꯅ ꯕꯦꯡꯛ ꯅꯤꯐꯇꯤꯗ ꯂꯧꯔꯤ꯫ ꯕꯦꯡꯛ ꯅꯤꯐꯇꯤꯁꯤꯒꯤ 1 ꯗꯦꯒꯤ ꯃꯨꯚꯃꯦꯟꯁꯦ ꯑꯦꯚꯔꯦꯖꯇ ꯑꯩꯈꯣꯏꯅ 500 ꯍꯥꯏꯅ ꯂꯧꯔꯤꯕ ꯀꯣ꯫ ꯑꯗꯣ ꯑꯩꯈꯣꯏꯅ ꯁꯤꯗ 40,500ꯁꯤꯗ ꯇ꯭ꯔꯦꯠꯁꯦ ꯆꯪꯉꯒ ꯅꯦꯛꯁ ꯗꯦꯗ 500 ꯃꯊꯛꯇ ꯀꯥꯔꯗꯤ ꯁꯤꯗꯁꯨ ꯐꯥꯎꯒꯠꯂꯛꯄꯁꯨ ꯌꯥꯏꯕ꯫ ꯑꯇꯣꯞꯄ ꯑꯃꯅ ꯅꯦꯛꯁ ꯗꯦꯗ ꯃꯈꯥꯔꯣꯝꯗ ꯀꯨꯝꯊꯔꯒꯗꯤ ꯁꯤꯁꯨ ꯍꯥꯏꯊꯔꯛꯄꯁꯨ ꯌꯥꯏꯕ꯫ ꯍꯥꯏꯒꯠꯂꯛꯄ ꯅꯠꯇ꯭ꯔꯒ ꯍꯥꯏꯊꯔꯛꯄꯗ ꯑꯩꯒꯤ ꯄ꯭ꯔꯣꯐꯤꯠ ꯉꯥꯛꯇꯅꯦꯕ, ꯃꯌꯥꯏꯗ ꯂꯩꯔꯒꯅ ꯑꯩꯒꯤ ꯂꯣꯁꯅꯦꯕ ꯀꯣ꯫ ꯑꯗꯨ ꯑꯣꯏꯇꯥꯔꯗꯤ ꯁꯤꯒꯤ ꯇ꯭ꯔꯦꯠꯁꯦ ꯂꯧꯕꯗ ꯑꯩꯈꯣꯏ ꯀꯔꯤ ꯑꯀꯥꯏꯕ ꯂꯩꯒꯦ ꯁꯤꯅꯦꯕ ꯑꯩꯅ ꯃꯌꯥꯝꯗ ꯍꯪꯅꯤꯡꯉꯤꯁꯦ꯫ ꯑꯣꯀꯦ, ꯍꯥꯏꯕꯤꯔꯛꯎꯅꯦ, ꯀꯅꯥ ꯀꯅꯥ ꯌꯥꯎꯔꯤꯒꯦ ꯑꯩꯈꯣꯏꯁꯤꯕꯨ? ꯂꯩꯇꯦ ꯁꯥꯔ꯫ ꯑꯗꯨ ꯀꯣꯏꯁꯟ ꯍꯪꯕ ꯌꯥꯕ꯭ꯔꯥ ꯁꯥꯔ? ꯌꯥꯏ, ꯌꯥꯏ, ꯑꯦꯅꯤ ꯀꯣꯏꯁꯟ ꯍꯪꯕꯤꯔꯛꯑꯣ, ꯑꯣꯄꯟꯅꯦ, ꯑꯣꯄꯟ ꯗꯤꯁꯀꯁꯟ꯫ ꯁꯥꯔ, ꯍꯧꯖꯤꯛꯀꯤꯗꯣ ꯕꯦꯡꯛ ꯅꯤꯐꯇꯤꯗꯤ ꯃꯨꯚꯃꯦꯟꯁꯦ 500ꯀꯤ ꯃꯊꯛꯇ ꯆꯠꯄ ꯃꯇꯝꯗ ꯑꯩꯈꯣꯏ ꯄ꯭ꯔꯣꯐꯤꯠ ꯂꯥꯛꯀꯅꯤ ꯍꯥꯏꯕꯗꯣ? ꯍꯣꯏ꯫ ꯑꯗꯨ 500ꯇꯣ ꯉꯥꯏꯕ ꯃꯍꯨꯠꯇꯨꯗ 200ꯒꯨꯝꯕ 300ꯒꯨꯝꯕ ꯅꯠꯇ꯭ꯔꯒ ꯈꯔ ꯗꯥꯎꯟ ꯇꯧꯕ ꯌꯥꯗꯕ꯭ꯔꯥ ꯁꯥꯔ? ꯗꯥꯎꯟ ꯇꯧꯕ ꯌꯥꯏ, ꯀꯩꯁꯨ ꯀꯥꯏꯗꯦ꯫ ꯅꯪꯅ ꯁꯤꯗ 5 ꯃꯊꯛꯇ 500, ꯃꯈꯥꯗ 500 ꯇꯧꯕꯁꯦ, ꯁꯤꯗ ꯑꯁꯤ ꯑꯩꯒꯤ ꯔꯤꯛꯁꯅꯦꯕ ꯀꯣ꯫ ꯑꯠꯆꯥ, ꯑꯠꯆꯥ꯫ ꯁꯤꯒꯤ ꯔꯤꯛꯁꯁꯦ ꯅꯪꯅ ꯍꯟꯊꯔꯛꯑꯒꯗꯤ, ꯑꯩꯈꯣꯏꯅ ꯔꯤꯛꯁ ꯔꯤꯋꯥꯔꯗ ꯔꯦꯁꯤꯌꯣꯗ ꯑꯃ ꯇꯝꯃꯤꯗꯅ, ꯑꯩꯅ ꯍꯣꯏ, ꯍꯣꯏ꯫ ꯑꯩꯒꯤ ꯔꯤꯛꯁ ꯈꯔ ꯆꯥꯎꯔꯒꯅ ꯔꯤꯋꯥꯔꯗ ꯈꯔ ꯆꯥꯎꯋꯤ, ꯔꯤꯛꯁ ꯈꯔ ꯄꯤꯛꯑꯒꯅ ꯔꯤꯋꯥꯔꯗ ꯈꯔ ꯄꯤꯛꯏ ꯍꯥꯏꯕꯗꯣ꯫ ꯑꯗꯨ ꯆꯞ ꯃꯥꯟꯅꯅ ꯉꯁꯥꯏꯒꯤ ꯉꯁꯤꯗ ꯑꯩꯈꯣꯏꯅ 500ꯀꯤ ꯖꯒꯥꯁꯤꯗ 400 ꯑꯣꯏꯍꯟꯕ ꯃꯇꯝꯗ ꯑꯩꯒꯤ ꯔꯤꯋꯥꯔꯗꯇ ꯈꯔ ꯍꯟꯊꯔꯛꯀꯅꯤ, ꯍꯥꯏꯗꯤ ꯑꯠꯆꯥ, ꯑꯠꯆꯥ꯫ ꯄ꯭ꯔꯣꯐꯤꯠ ꯈꯔ ꯍꯟꯊꯔꯛꯀꯅꯦꯕ꯫ ꯑꯗꯨꯒ ꯁꯤꯅ ꯑꯁꯤꯒꯤ ꯒꯦꯞꯁꯤꯅ ꯆꯥꯎꯔꯤ ꯃꯈꯩꯒꯤ ꯑꯩꯒꯤ ꯄ꯭ꯔꯣꯐꯤꯠ ꯍꯦꯟꯒꯠꯂꯛ ꯆꯥꯎꯕ꯫ ꯑꯧ, ꯔꯤꯋꯥꯔꯗ ꯆꯥꯎꯒꯅꯤ꯫ ꯇꯧꯏꯒꯨꯝꯁꯨ ꯉꯁꯥꯏꯒꯤ, ꯕꯠ ꯅꯪꯒꯤ ꯔꯤꯋꯥꯔꯗ ꯆꯥꯎꯔꯕꯅꯤꯅ ꯅꯪꯒꯤ ꯔꯤꯛꯁꯁꯨ ꯆꯥꯎꯈꯠꯂꯛꯑꯅꯦꯕ꯫ ꯍꯣꯏ꯫ ꯀꯣ, ꯑꯗꯨꯒꯤ ꯗꯤꯐ꯭ꯔꯦꯟꯁ ꯈꯛꯇꯅꯤ꯫ Okay, okay, okay. ꯑꯗꯨ ꯁꯤꯒꯤ ꯍꯦꯖꯤꯡꯁꯦ ꯑꯩꯈꯣꯏꯅ ꯂꯧꯔꯛꯄ ꯃꯇꯝꯗ ꯉꯁꯤ ꯐꯥꯎꯕꯗ, ꯍꯥꯏꯗꯤ ꯋꯤꯛꯂꯤꯒꯤ ꯑꯩꯈꯣꯏꯅ ꯂꯧꯕꯗꯅꯦ, ꯁꯣꯏꯔꯛꯇꯔꯤ, ꯁꯣꯏꯔꯛꯇꯔꯤ ꯍꯥꯏꯕ ꯌꯥꯏꯀꯣ꯫ ꯁꯣꯏꯕ ꯌꯥꯎꯈꯤ ꯃꯔꯛꯇ꯫ ꯁꯣꯏꯈꯩꯁꯦ ꯀꯔꯝꯕ ꯃꯇꯝꯗꯅꯣ ꯍꯥꯏ ꯀꯥꯟꯗ, ꯑꯩꯈꯣꯏ ꯍꯧꯖꯤꯛ ꯑꯃꯤꯇ꯭ꯔꯥꯖ ꯌꯥꯎꯔꯤꯕ꯭ꯔꯥ ꯀꯣ? ꯑꯃꯤꯇ꯭ꯔꯥꯖ ꯌꯥꯎꯔꯤꯕ꯭ꯔꯥ? ꯌꯥꯎꯔꯤꯀꯣ? ꯌꯥꯎꯔꯤ, ꯁꯥꯔ꯫ ꯑꯧ꯫ ꯁꯣꯏꯈꯤꯕꯁꯦ ꯑꯩꯈꯣꯏ 1,700 ꯄ꯭ꯔꯣꯐꯤꯠ, ꯍꯥꯏꯗꯤ ꯎꯔꯛꯄ ꯃꯇꯝꯗ ꯄ꯭ꯔꯣꯐꯤꯠ ꯕꯨꯛ ꯇꯧꯍꯧꯗꯕ ꯅꯨꯃꯤꯠ ꯑꯃ ꯌꯥꯎꯈꯤꯕ꯫ ꯌꯥꯎꯏꯀꯣ? ꯑꯗꯨ ꯌꯥꯎꯈ꯭ꯔꯀꯥꯟꯗ ꯑꯩꯈꯣꯏꯅ ꯄ꯭ꯔꯣꯐꯤꯠ ꯕꯨꯛ ꯇꯧꯍꯧꯗꯕꯗꯒꯤ ꯃꯥꯔꯀꯦꯠꯁꯦ, ꯍꯥꯏꯗꯤ ꯃꯥꯔꯀꯦꯠ ꯁꯨꯃꯥꯏꯅ ꯁꯨꯝ ꯂꯥꯛꯑꯒ ꯇ꯭ꯋꯤꯁꯗꯦꯗꯔ ꯀꯩꯅꯣꯝꯃꯅꯦ, ꯁꯣꯝꯗ ꯃꯈꯥꯗ ꯍꯥꯏꯊꯔꯛꯄꯅꯦꯕ꯫ ꯃꯈꯥꯗ ꯑꯋꯥꯏꯗ ꯍꯥꯏꯊꯔꯒ ꯁꯤꯗ ꯂꯩꯔꯀꯥꯟꯗ 1700 ꯄ꯭ꯔꯣꯐꯤꯠ ꯀꯣ꯫ 1700 ꯄ꯭ꯔꯣꯐꯤꯠꯁꯦ ꯂꯣꯠ ꯑꯃꯗ ꯑꯩꯈꯣꯏꯅ ꯍꯦꯖꯤꯡ ꯇꯧꯕꯗꯅꯤꯀꯣ꯫ ꯁꯤ ꯄ꯭ꯔꯣꯐꯤꯠꯁꯦ ꯂꯥꯛꯑꯀꯥꯟꯗ ꯈꯔꯒ ꯍꯥꯏꯊꯔꯒꯗꯤ ꯍꯦꯟꯅ ꯄ꯭ꯔꯣꯐꯤꯠꯁꯦ ꯐꯪꯒꯅꯤ ꯍꯥꯏꯅ ꯄ꯭ꯔꯣꯐꯤꯠ ꯕꯨꯛ ꯇꯧꯗꯕꯤ ꯂꯩꯍꯧꯕꯅꯦꯕ꯫ ꯑꯗꯨꯒ ꯃꯥꯔꯀꯦꯠꯁꯤꯅ ꯍꯟꯖꯤꯜꯂꯒ ꯁꯤ ꯃꯅꯨꯡꯁꯦ ꯆꯪꯈꯤꯕ ꯀꯣ꯫ ꯁꯤ ꯃꯅꯨꯡꯁꯤꯗ ꯍꯟꯖꯤꯜꯂꯒ ꯆꯪꯉꯒ ꯑꯁꯣꯝꯗ ꯑꯃꯨꯛ ꯍꯥꯏꯒꯠꯂꯒ ꯁꯤꯗ ꯈꯤꯇꯪꯈꯛ ꯀꯥꯈꯠꯂꯝꯃꯦ, ꯄ꯭ꯔꯣꯐꯤꯠꯀꯤ ꯔꯦꯟꯖꯇ ꯈꯤꯇꯪ ꯌꯧꯔꯝꯃꯦ, ꯌꯥꯝ ꯌꯥꯝꯕ ꯆꯥꯡ ꯅꯠꯇꯦ꯫ ꯑꯗꯨꯒ ꯑꯃꯨꯛ ꯍꯟꯖꯤꯜꯂꯒ ꯁꯤꯒꯤ ꯃꯅꯨꯡꯁꯦ ꯆꯪꯁꯤꯜꯂꯒ ꯑꯦꯛꯁꯄꯥꯏꯔꯤ ꯄꯤꯁꯤꯟꯈꯤꯕꯅꯦꯕ ꯀꯣ꯫ ꯑꯗꯨꯒꯤ ꯋꯤꯛꯇꯨꯃ ꯑꯩꯈꯣꯏ ꯂꯣꯁ ꯑꯣꯏꯈꯤ ꯀꯣ꯫ ꯑꯩ ꯍꯧꯖꯤꯛꯁꯨ ꯅꯤꯡꯁꯤꯡꯉꯤ, ꯂꯣꯁ ꯑꯣꯏ꯫ ꯑꯗꯨ ꯂꯣꯁ ꯑꯣꯏꯈꯩꯁꯦ ꯀꯔꯤ ꯃꯔꯝꯒꯤꯅꯣ ꯍꯥꯏꯅ ꯌꯦꯡꯉꯀꯥꯟꯗꯗꯤ ꯀꯣ, ꯑꯩꯈꯣꯏ ꯃꯗꯟꯗꯁꯨ ꯑꯩ ꯑꯗꯨꯝ ꯍꯪꯉꯦ, "ꯃꯗꯟ, ꯅꯪ ꯍꯧꯖꯤꯛ ꯐꯥꯎꯕꯗ ꯂꯔꯟ ꯀꯩꯀꯩ ꯇꯧꯔꯕ ꯍꯦꯖꯤꯡꯗ?" ꯍꯥꯏꯅ꯫ ꯃꯥꯅ ꯍꯥꯏꯔꯛꯑꯦ, "ꯑꯣꯖꯥ, ꯁꯤꯒꯤ ꯍꯦꯖꯤꯡꯁꯤꯗꯤ ꯀꯣ, ꯄ꯭ꯔꯣꯐꯤꯠꯄꯨ ꯎꯔꯗꯤ, ꯄ꯭ꯔꯣꯐꯤꯠꯁꯤꯅ ꯑꯦꯔꯥꯎꯟ 1000 ꯃꯌꯥꯁꯤ ꯌꯧꯁꯤꯜꯂꯛꯑꯒꯗꯤ ꯅꯠꯇ꯭ꯔꯒ ꯈꯤꯇꯪ ꯍꯦꯟꯒꯠꯂꯛꯑꯒꯗꯤ, ꯃꯗꯨ ꯑꯩꯈꯣꯏꯅ ꯁꯨꯝ ꯉꯥꯏꯕꯒꯤ ꯃꯍꯨꯠꯇ ꯄ꯭ꯔꯣꯐꯤꯠ ꯕꯨꯛ ꯇꯧꯊꯣꯛꯑꯣ, ꯑꯗꯨꯅ ꯈ꯭ꯋꯥꯏ ꯕꯦꯁꯅꯦ" ꯀꯣ꯫ ꯃꯥ ꯍꯥꯏꯗꯣ ꯆꯨꯝꯃꯤꯀꯣ꯫ ꯁꯤꯗ ꯑꯩꯈꯣꯏꯅ ꯋꯤꯛꯂꯤ ꯍꯦꯖꯤꯡꯁꯦ ꯂꯧꯔꯀꯥꯟꯗꯅꯦ, ꯄ꯭ꯔꯣꯐꯤꯠꯁꯤꯅ ꯑꯦꯔꯥꯎꯟ 1000, 1000 ꯑꯕꯞ ꯅꯠꯇ꯭ꯔꯒ ꯁꯝꯇꯥꯏꯝꯁ 2000ꯗ ꯗꯥꯏꯔꯦꯛ ꯄ꯭ꯔꯣꯐꯤꯠꯁꯦ ꯄꯛ ꯊꯣꯛꯂꯛꯄꯁꯨ ꯌꯥꯎꯋꯤꯀꯣ꯫ ꯑꯗꯨ ꯌꯧꯔꯒꯗꯤ ꯕꯨꯛ ꯐꯠ ꯇꯧꯊꯣꯛꯍꯧꯕ, ꯑꯍꯦꯟꯕ ꯉꯥꯏꯔꯨꯗꯕ, ꯑꯗꯨꯅ ꯍꯦꯟꯅ ꯕꯦꯁꯅꯦꯕ꯫ ꯍꯥꯏꯗꯤ ꯗꯦꯂꯤꯒꯤ ꯇꯥꯏꯝ ꯐ꯭ꯔꯦꯝꯗ ꯑꯩꯈꯣꯏꯅ ꯇ꯭ꯔꯦꯗ ꯇꯧꯔꯛꯄꯒ ꯆꯞ ꯃꯥꯟꯅꯩꯕ꯫ ꯁꯤꯗꯤ 7 ꯗꯦꯖ ꯂꯧꯔꯛꯄꯅꯤꯅ꯫ ꯗꯦꯂꯤꯒꯤ ꯆꯥꯔꯠꯁꯤꯗꯤ ꯑꯩꯈꯣꯏꯅ ꯀꯩꯅꯣꯗ ꯎꯔꯀꯥꯟꯗꯁꯨ ꯃꯌꯥꯝꯅ ꯍꯦꯟꯅꯁꯨ ꯈꯪꯉꯤꯗꯨꯅꯤꯀꯣ꯫ ꯁꯤꯗ ꯁꯤ ꯀꯩꯅꯣ? ꯅꯤꯐꯇꯤ 50ꯅꯤ꯫ ꯃꯥꯅ ꯁꯦꯝꯒꯦ ꯈꯨꯁꯦꯝ ꯁꯦꯝ ꯀꯣ, ꯈꯪꯇꯥ ꯇꯥꯈꯤꯗꯨ ꯀꯣ꯫ ꯑꯗꯩꯗꯤ ꯑꯩꯈꯣꯏ ꯕꯦꯡ ꯅꯤꯐꯇꯤ ꯍꯥꯏꯔ ꯌꯦꯡꯉꯁꯤ꯫ ꯕꯦꯡ ꯅꯤꯐꯇꯤ ꯉꯔꯥꯡ ꯀꯃꯥꯏꯅ ꯇꯧꯈꯤꯕꯅꯣ ꯁꯤ ꯂꯩ꯫ ꯕꯦꯡ ꯅꯤꯐꯇꯤꯁꯦ ꯉꯔꯥꯡ ꯑꯩꯈꯣꯏ ꯁ꯭ꯋꯥꯏꯗ ꯇ꯭ꯔꯦꯗ ꯂꯧꯔꯦ꯫ 41,000 ꯑꯗꯨꯋꯥꯏꯗ ꯃꯥꯅꯤ ꯑꯩꯈꯣꯏ ꯂꯧꯕꯗꯣ, ꯅꯠꯇ꯭ꯔꯥ? ꯅꯠꯇꯦ, 40,100 ꯀꯗꯥꯏꯗꯅꯣ ꯑꯩꯁꯨ ꯀꯥꯎꯈ꯭ꯔꯦꯀꯣ꯫ ꯂꯧꯔꯦ꯫ ꯂꯧꯔꯀꯥꯟꯁꯤꯗ ꯃꯥꯔꯀꯦꯠꯁꯦ ꯍꯥꯏꯊꯔꯒ ꯍꯥꯏꯊꯔꯒ ꯁꯤꯁꯤꯗ ꯌꯧꯔꯛꯄ ꯃꯇꯝꯁꯤꯗ ꯉꯔꯥꯡ ꯑꯗꯨꯝ ꯄ꯭ꯔꯣꯐꯤꯠꯁꯦ ꯐꯖꯅ ꯁꯣ ꯇꯧꯔꯝꯃꯦꯕ꯫ ꯀꯥꯈꯠꯂꯒ ꯁꯤꯗ ꯂꯣꯏꯁꯤꯟꯈ꯭ꯔꯦꯕꯀꯣ꯫ ꯑꯗꯣ ꯍꯌꯦꯡꯁꯦ ꯕꯦꯡ ꯅꯤꯐꯇꯤꯁꯦ, ꯍꯥꯏꯗꯤ ꯃꯟꯗꯦ ꯅꯨꯃꯤꯠꯇ ꯕꯦꯡ ꯅꯤꯐꯇꯤꯁꯦ ꯁꯣꯝꯗ ꯂꯥꯛꯇꯣꯏꯔꯥ, ꯁꯣꯝꯗ ꯂꯥꯛꯇꯣꯏꯔꯥ, ꯂꯥꯛꯅꯤꯡꯕ ꯃꯥꯏꯀꯩꯗ ꯂꯥꯛꯑꯁꯅꯨ, ꯑꯩꯈꯣꯏꯗꯤ ꯑꯩꯒꯤ ꯔꯦꯟꯖ ꯑꯃ ꯂꯩꯔꯤ, ꯑꯗꯨꯗꯒꯤ ꯊꯣꯔꯛꯄ ꯉꯥꯏꯗꯣꯏꯅꯦꯕ ꯀꯣ꯫ ꯁꯄꯣꯁ ꯑꯩ ꯁꯤꯗ ꯗ꯭ꯔꯣ ꯇꯧꯔꯛꯀꯦꯀꯣ꯫ ꯁꯤꯗ ꯑꯩ ꯗ꯭ꯔꯣꯌꯤꯡ ꯇꯧꯔꯛꯀꯦ, ꯃꯌꯥꯝ ꯌꯦꯡꯃꯤꯟꯅꯁꯦꯕ ꯑꯩꯈꯣꯏꯒꯤ ꯄ꯭ꯔꯣꯐꯤꯠꯀꯤ ꯔꯦꯟꯖꯇꯣ꯫ ꯑꯩꯈꯣꯏꯅ ꯗꯥꯏꯔꯦꯛ ꯇ꯭ꯔꯦꯗ ꯇꯧꯔꯀꯥꯟꯗ ꯈꯪꯉꯛꯄ ꯑꯃꯁꯨ ꯂꯩꯀꯣ, ꯍꯦꯟꯅ ꯈꯪꯉꯛꯄ ꯑꯃ꯫ ꯁꯦ ꯁꯄꯣꯁ ꯑꯩꯅ ꯇ꯭ꯔꯦꯗꯁꯦ ꯀꯩꯅꯣꯗ ꯂꯧꯔꯦ ꯈꯜꯂꯁꯦꯕ, ꯑꯩꯒꯤ ꯁ꯭ꯇ꯭ꯔꯥꯏꯛ ꯄ꯭ꯔꯥꯏꯁꯁꯤ ꯌꯦꯡꯉꯒ ꯀꯣ, ꯁ꯭ꯇ꯭ꯔꯥꯏꯛ ꯄ꯭ꯔꯥꯏꯁꯁꯤꯗ ꯑꯩꯈꯣꯏꯅ ꯇ꯭ꯔꯦꯗ ꯂꯧꯕ ꯃꯇꯝꯗ ꯁ꯭ꯇ꯭ꯔꯥꯏꯛ ꯄ꯭ꯔꯥꯏꯁꯁꯤꯗ ꯃꯥꯔꯀꯦꯠꯀꯤ ꯄ꯭ꯔꯥꯏꯁꯁꯤꯅ ꯅꯛꯁꯤꯜꯂꯛꯄ ꯃꯇꯝꯗ ꯂꯧꯗꯣꯏꯅꯦꯕꯀꯣ꯫ ꯁꯄꯣꯁ ꯍꯧꯖꯤꯛ ꯍꯧꯖꯤꯛ ꯁ꯭ꯇ꯭ꯔꯥꯏꯛ ꯄ꯭ꯔꯥꯏꯁꯁꯦ, ꯁꯦ 40,000 ꯀꯣ, 41,000 ꯀꯣ, 41,000ꯗ ꯂꯩꯔꯦ ꯈꯜꯂꯁꯦꯕ꯫ ꯉꯔꯥꯡ ꯑꯩꯈꯣꯏ ꯂꯧꯒꯦꯁꯦ 41,000ꯁꯨ ꯂꯧꯒꯦꯀꯣ, 41,000, 41,000ꯁꯤꯗ ꯀꯣ, 41,000ꯒꯤ ꯁ꯭ꯇ꯭ꯔꯥꯏꯛ ꯄ꯭ꯔꯥꯏꯁꯁꯤꯗ ꯑꯩꯅ ꯍꯦꯖꯤꯡꯁꯦ ꯂꯧꯗꯣꯔꯦꯕꯀꯣ꯫ ꯑꯗꯣ 41,000ꯁꯤꯗ ꯑꯩꯅ ꯍꯦꯖꯤꯡꯁꯦ ꯂꯧꯔꯒꯦꯅ ꯈꯜꯂꯛꯄ ꯃꯇꯝꯁꯤꯗ, ꯀꯔꯝꯕ ꯃꯇꯝꯗ ꯂꯧꯕꯅ ꯍꯦꯟꯅ ꯑꯩꯈꯣꯏꯗ ꯈ꯭ꯋꯥꯏꯗꯒꯤ ꯕꯦꯁ ꯑꯣꯏꯕꯅꯣ ꯍꯥꯏꯔꯒꯗꯤ, ꯃꯥꯔꯀꯦꯠꯀꯤ ꯄ꯭ꯔꯥꯏꯁꯁꯨ 41,000ꯗ ꯅꯛꯁꯤꯜꯂꯛꯄ ꯃꯇꯝꯗꯣ ꯑꯗꯨꯗ ꯂꯧꯕꯀꯣ, ꯑꯗꯨꯅ ꯍꯦꯟꯅ ꯐꯩꯌꯦꯕ꯫ ꯌꯥꯏꯀꯣ? ꯑꯗꯣ 41,000ꯁꯤꯗ ꯑꯩꯅ ꯍꯦꯖꯁꯦ ꯂꯧꯕ ꯃꯇꯝꯗ ꯃꯥꯒꯤ ꯄ꯭ꯔꯣꯐꯤꯠꯀꯤ ꯔꯦꯟꯖꯁꯦ 41,000ꯗ ꯂꯧꯔꯦ, ꯃꯊꯛꯇ ꯀꯥꯈꯠꯂꯛꯄ ꯃꯇꯝꯗ 41,400 ꯀꯣ, 41,400, ꯑꯩ ꯗ꯭ꯔꯣꯌꯤꯡ ꯇꯧꯊꯣꯔꯛꯀꯦꯀꯣ ꯃꯌꯥꯝ꯫ 400ꯁꯦ ꯁ꯭ꯋꯥꯏꯗ ꯂꯩꯔꯦꯀꯣ, ꯁꯤꯐꯥꯎ꯫ 41,400ꯁꯦ ꯁꯤꯗ ꯑꯩꯒꯤ ꯑꯩꯈꯣꯏꯒꯤ ꯕ꯭ꯔꯦꯛ ꯏꯚꯟ ꯄꯣꯏꯟꯠꯅꯦꯕ꯫ ꯁꯤꯗꯒꯤ ꯃꯈꯥꯗ ꯂꯩꯔꯤ ꯃꯈꯩ ꯂꯣꯁꯅꯤ, ꯁꯤꯗꯒꯤ ꯈꯤꯇꯪ ꯍꯦꯟꯒꯠꯂꯛꯄꯗꯒꯤ ꯄ꯭ꯔꯣꯐꯤꯠ ꯍꯧꯔꯛꯀꯅꯦꯕ ꯀꯣ꯫ ꯑꯗꯨꯒ ꯑꯇꯣꯞꯄ ꯑꯃꯅ 41,500, ꯉꯁꯥꯏꯅ 500, ꯃꯊꯛꯁꯨ ꯃꯈꯥꯁꯨ 500 ꯍꯥꯏꯈꯤꯕꯗꯣ, 41,500ꯁꯦ ꯀꯣ, ꯁꯤꯗ ꯂꯩꯔꯦ ꯀꯣ, ꯁꯤꯐꯥꯎ꯫ ꯁꯤꯒꯤ 41,500 ꯒ꯭ꯔꯤꯟ ꯑꯩ ꯑꯣꯏꯍꯟꯒꯦ, ꯑꯗꯨꯒ ꯃꯥꯏ ꯈꯤꯇꯪ ꯆꯥꯎꯈꯠꯍꯜꯂꯛꯀꯦꯀꯣ꯫ ꯑꯗꯨꯒ ꯑꯃꯁꯤꯁꯨ ꯒ꯭ꯔꯤꯟ ꯖꯣꯟ ꯑꯣꯏꯔꯕꯅꯤ꯫ ꯍꯥꯏꯔꯤꯕ ꯃꯊꯛꯂꯣꯝꯗ ꯃꯥꯔꯀꯦꯠꯁꯤꯅ ꯍꯥꯏꯒꯠꯂꯛꯄ ꯃꯇꯝꯗꯅꯦ ꯀꯣ, ꯁꯤꯒꯤ ꯑꯩꯅ ꯁꯤꯗ 41,000ꯗ ꯑꯩ ꯇ꯭ꯔꯦꯗꯁꯦ ꯂꯧꯔꯦ, ꯑꯗꯨꯒ ꯁꯤꯗꯒꯤ ꯍꯥꯏꯒꯠꯂꯛꯑꯀꯥꯟꯗ ꯁꯤꯒꯤ 41,400 ꯐꯥꯎꯒꯤ ꯃꯔꯛꯁꯦ, ꯍꯥꯏꯗꯤ 400 ꯄꯣꯏꯟꯠꯁ ꯈꯛꯇꯅꯦꯕ ꯁꯤ ꯂꯩꯔꯤꯁꯦ ꯀꯣ꯫ ꯕꯦꯡꯛ ꯅꯤꯐꯇꯤꯅ ꯅꯣꯡꯃꯗ ꯃꯨꯚ ꯇꯧꯕ ꯉꯝꯃꯤꯁꯦ 500 ꯄꯣꯏꯟꯠꯁ ꯃꯨꯚ ꯇꯧꯕ ꯉꯝꯃꯤ ꯍꯥꯏꯔꯦ꯫ ꯑꯗꯨꯒ ꯁꯤꯗ ꯂꯩꯔꯤꯕ ꯀꯣ, ꯕꯤꯇ꯭ꯋꯤꯟ this line ꯀꯣ, ꯑꯅꯤꯁꯤ, ꯂꯥꯏꯟ ꯑꯅꯤꯁꯤ ꯃꯔꯛꯇ ꯂꯩꯔꯤꯁꯦ ꯄꯣꯏꯟꯠꯁꯤꯗꯤ 400 ꯈꯛꯇꯅꯦꯕ꯫ ꯁꯤꯒꯤ 400 ꯄꯣꯏꯟꯠꯁꯤꯗꯒꯤ ꯃꯊꯛꯂꯣꯝꯗ ꯈꯤꯇꯪ ꯃꯨꯚ ꯇꯧꯕ ꯍꯧꯈꯤꯕꯗ ꯑꯩꯒꯤ ꯄ꯭ꯔꯣꯐꯤꯠ ꯎꯕ ꯍꯧꯔꯛꯑꯅꯦꯕ꯫ ꯄ꯭ꯔꯣꯐꯤꯠ ꯎꯕ ꯍꯧꯔꯛꯑꯅꯤ꯫ ꯇꯧꯏꯒꯨꯝꯁꯨꯡ ꯑꯩꯒꯤ ꯃꯦꯛꯁꯤꯃꯝ ꯄ꯭ꯔꯣꯐꯤꯠꯇꯨꯗꯤ ꯀꯗꯥꯏꯗꯒꯤ ꯍꯧꯒꯅꯤ ꯍꯥꯏ ꯀꯥꯟꯗ ꯁꯤꯒꯤ ꯒ꯭ꯔꯤꯟ ꯂꯥꯏꯟ ꯀꯣ, ꯍꯥꯏꯗꯤ 500 ꯄꯣꯏꯟꯠꯁ ꯃꯊꯛꯁꯦ ꯂꯥꯟꯈꯠꯂꯛꯄ ꯃꯇꯝꯗꯅꯦ ꯑꯩꯒꯤ ꯃꯦꯛꯁꯤꯃꯝ ꯄ꯭ꯔꯣꯐꯤꯠꯇꯨ ꯂꯩꯔꯅꯦꯕ꯫ ꯀꯔꯤ ꯅꯨꯃꯤꯠꯇ ꯑꯣꯏꯗꯣꯏꯅꯣ ꯁꯤꯁꯦ? ꯑꯩꯈꯣꯏꯒꯤ ꯊꯔꯁꯗꯦꯗ ꯑꯣꯏꯒꯗꯕꯅꯤꯀꯣ꯫ ꯁꯤꯅ ꯃꯦꯟ ꯑꯣꯏꯅ ꯍꯌꯦꯡ ꯑꯩꯈꯣꯏꯅ ꯁꯨꯝ ꯄꯥꯏꯔ ꯄꯥꯏꯔꯀꯥꯟꯗ ꯍꯦꯟꯅ ꯈꯪꯂꯛꯀꯅꯤ꯫ ꯁꯤꯗ ꯑꯩꯒꯤ ꯃꯦꯛꯁꯤꯃꯝ ꯄ꯭ꯔꯣꯐꯤꯠꯁꯦ ꯁꯤꯗꯒꯤꯅ ꯒ꯭ꯔꯤꯟꯁꯤꯗꯒꯤ ꯃꯊꯛꯇ ꯀꯥꯔꯤꯕ ꯃꯈꯩꯒꯤ ꯑꯩꯒꯤ ꯃꯦꯛꯁꯤꯃꯝ ꯄ꯭ꯔꯣꯐꯤꯠꯇꯨꯗ ꯑꯗꯨꯝ ꯂꯩꯒꯅꯦꯕ ꯀꯣ꯫ ꯁꯄꯣꯁ ꯑꯩꯒꯤ ꯃꯦꯛꯁꯤꯃꯝ ꯄ꯭ꯔꯣꯐꯤꯠꯁꯦ 2000 ꯍꯥꯏꯅ ꯂꯧꯔꯁꯦꯕ꯫ ꯒ꯭ꯔꯤꯟꯁꯤꯗꯒꯤ ꯃꯊꯛꯇ ꯀꯥꯈꯠꯂꯒ ꯌꯧꯈꯔꯦ ꯈꯜꯂꯁꯦꯕꯀꯣ, 2000ꯗꯒꯤ ꯁꯨꯡꯍꯦꯟ ꯍꯦꯟꯒꯠꯂꯣꯏꯕ ꯑꯩ ꯄ꯭ꯔꯣꯐꯤꯠꯁꯦ꯫ ꯑꯗꯨꯒ ꯁꯤꯒꯤ ꯃꯔꯛꯇ ꯂꯩꯔꯒꯅ ꯑꯩꯒꯤ ꯉꯁꯥꯏꯒꯤ ꯄ꯭ꯔꯣꯐꯤꯠ ꯖꯣꯟ ꯑꯣꯏꯗꯣꯏꯅꯤ꯫ ꯁꯤꯗꯒꯤ ꯒ꯭ꯔꯤꯟꯁꯤꯒꯤ ꯃꯊꯛꯇꯅ ꯑꯩꯈꯣꯏꯒꯤ ꯃꯦꯛꯁꯤꯃꯝ ꯄ꯭ꯔꯣꯐꯤꯠꯇꯣ ꯑꯣꯏꯗꯣꯏꯅꯦꯕ꯫ ꯍꯥꯏꯔꯤꯕ ꯄꯣꯏꯟꯠꯁꯦ, ꯑꯩꯅ ꯂꯧꯔꯤꯕ ꯄꯣꯏꯟꯠꯁꯦ ꯁꯤꯗꯒꯤ 400 ꯑꯕꯞ ꯀꯣ, 400ꯁꯤꯒꯤ ꯑꯕꯞ ꯑꯗꯨꯒ 500ꯀꯤ ꯕꯤꯂꯣ ꯁꯤꯅ ꯑꯩꯒꯤ ꯄ꯭ꯔꯣꯐꯤꯠꯅꯤ꯫ ꯑꯗꯨꯒ ꯑꯃꯨꯛ 500ꯁꯤꯒꯤ ꯑꯕꯞꯇ ꯆꯠꯈ꯭ꯔꯒꯗꯤ ꯃꯦꯛꯁꯤꯃꯝ ꯄ꯭ꯔꯣꯐꯤꯠꯇꯨꯅꯦꯕ ꯑꯩꯅ ꯐꯪꯗꯣꯏꯁꯦ ꯀꯣ꯫ ꯁꯤꯃ ꯂꯩꯔꯦ꯫ ꯑꯗꯩ ꯃꯈꯥꯔꯣꯝꯗ ꯑꯃꯨꯛ ꯀꯨꯝꯃꯛꯑꯦ ꯈꯜꯂꯁꯤ ꯃꯥꯔꯀꯦꯠꯁꯦ ꯀꯣ꯫ ꯃꯈꯥꯔꯣꯝꯗ ꯀꯨꯝꯃꯒꯁꯨ 41,000ꯗꯒꯤ ꯃꯥꯏꯅꯁ 400 ꯇꯧꯔꯒꯗꯤ 40,600ꯀꯨꯝꯕ ꯇꯥꯔꯝꯃꯅꯤ꯫ ꯆꯨꯝꯕ꯭ꯔꯥ? 40,600, 41ꯗꯒꯤ 40,700 ꯀꯣ꯫ 40,700ꯁꯤꯗ 41,000 ꯃꯥꯏꯅꯁ 400 ꯍꯥꯏꯕ, 40,700꯫ ꯀꯩꯅꯣ ꯑꯩꯅ ꯄꯥꯔꯤꯁꯤꯕꯣ? ꯑꯝꯇ ꯉꯥꯏꯈꯣꯀꯣ, ꯗ꯭ꯔꯣꯌꯤꯡꯁꯦ ꯑꯝꯇ ꯏꯍꯦ, ꯗ꯭ꯔꯣꯌꯤꯡꯁꯦ ꯑꯝꯇ ꯐꯖꯍꯜꯂꯛꯈꯤꯒꯦ꯫ 41,000ꯗꯒꯤ ꯃꯥꯏꯅꯁ 400 ꯇꯧꯔꯗꯤ ꯀꯌꯥ ꯂꯩꯒꯦ? 40,700 ꯑꯣꯏꯗꯣꯏꯅꯤꯀꯣ ꯃꯌꯥꯝ, ꯆꯨꯝꯃꯤꯀꯣ? 40,700 ꯁꯤ ꯂꯩ ꯀꯣ꯫ ꯁꯤ ꯀꯂꯔꯗꯨ ꯃꯥꯟꯅꯍꯜꯂꯁꯤ ꯕ꯭ꯂꯨꯗ꯫ ꯑꯣꯀꯦ꯫ ꯍꯥꯏꯗꯤ ꯃꯥꯔꯀꯦꯠꯁꯤꯅ ꯃꯈꯥꯔꯣꯝꯗ, ꯉꯁꯥꯏ ꯁꯤꯗ ꯑꯩꯅ 41ꯗ ꯂꯧꯈ꯭ꯔꯦ ꯀꯣ꯫ ꯁꯤꯗꯒꯤ ꯃꯥꯔꯀꯦꯠꯁꯦ ꯃꯈꯥꯔꯣꯝꯗ ꯀꯨꯝꯃꯛꯄ ꯃꯇꯝꯗ 47,000ꯁꯦ ꯁꯤ ꯌꯧꯔꯛꯑꯕ, ꯍꯥꯏꯗꯤ ꯃꯥꯒꯤ 400 ꯃꯨꯞꯁꯦ ꯃꯈꯥꯔꯣꯝꯗ ꯀꯨꯝꯃꯛꯑꯕꯀꯣ꯫ ꯑꯣ, 41,400꯫ ꯆꯨꯝꯃꯦ꯫ ꯁꯤ 400 ꯃꯨꯞꯁꯦ ꯃꯈꯥꯔꯣꯝꯗ ꯂꯥꯛꯑꯕ꯫ ꯑꯗꯨ ꯑꯣꯏꯇꯥꯔꯗꯤ ꯁꯤꯗꯒꯤ ꯍꯥꯏꯗꯤ ꯍꯦꯟꯗꯣꯔꯛꯄ ꯃꯇꯝꯗ ꯑꯩꯒꯤ ꯄ꯭ꯔꯣꯐꯤꯠꯇꯣ ꯑꯃꯨꯛ ꯍꯧꯔꯛꯇꯣꯏꯅꯦꯕ꯫ ꯑꯗꯨꯒ ꯀꯗꯥꯏꯗ? 41,600 ꯀꯣ꯫ 600ꯁꯦ ꯍꯦꯟꯗꯣꯔꯛꯄ ꯃꯇꯝꯗ ꯑꯩꯒꯤ ꯀꯔꯤ ꯑꯣꯏꯔꯅꯤ? ꯃꯦꯛꯁꯤꯃꯝ ꯀꯩꯅꯣꯁꯦ ꯑꯣꯏꯗꯣꯏꯅꯦꯕ, ꯄ꯭ꯔꯣꯐꯤꯠꯀꯤ ꯖꯣꯟꯗꯣ ꯀꯣ꯫ ꯁꯨꯃꯥꯏꯅ ꯂꯩꯒꯗꯕ꯫ ꯑꯣꯀꯦ꯫ ꯑꯗꯨꯅ ꯃꯥꯔꯀꯦꯠꯁꯤꯅ ꯁꯤꯒꯤ ꯃꯔꯛꯁꯤꯗ ꯆꯠꯂꯒ ꯂꯩꯔꯤꯈꯩꯒꯤ ꯑꯩꯒꯤ ꯀꯔꯤꯅꯦꯕ? ꯑꯩꯒꯤ ꯂꯣꯁꯅꯦꯕ ꯀꯣ꯫ ꯑꯗꯨꯒ ꯃꯥꯔꯀꯦꯠꯁꯤꯅ ꯀꯩꯒꯨꯝꯕ ꯁꯤꯗꯒꯤ ꯃꯊꯛꯇ ꯀꯥꯈꯠꯂꯛꯑꯕ ꯅꯠꯇ꯭ꯔꯒ ꯁꯤꯗꯒꯤ ꯃꯈꯥꯗ ꯀꯨꯝꯊꯔꯛꯑꯕ ꯑꯩꯒꯤ ꯄ꯭ꯔꯣꯐꯤꯠꯅꯦꯕ ꯀꯣ꯫ ꯍꯥꯏꯔꯤꯕꯁꯦ ꯀꯩꯅꯣ, 7 ꯗꯦꯖꯀꯤ ꯇꯥꯏꯝ ꯑꯣꯏꯗꯣꯏꯅꯦ, ꯍꯥꯏꯗꯤ ꯋꯥꯔꯀꯤꯡ ꯗꯦꯖꯇ ꯌꯦꯡꯉꯒꯗꯤ 5 ꯋꯥꯔꯀꯤꯡ ꯗꯦꯖ ꯑꯣꯏꯗꯣꯏꯅꯦ ꯀꯣ ꯃꯌꯥꯝ꯫ ꯑꯗꯨ ꯉꯁꯥꯏꯒꯤ ꯑꯩꯅ ꯁꯤꯗ ꯂꯥꯛꯄ, ꯃꯊꯛꯂꯣꯝꯗ ꯀꯥꯔꯛꯄ ꯑꯗꯨꯒ ꯃꯈꯥꯔꯣꯝꯗ ꯀꯨꯝꯃꯛꯄ ꯍꯥꯏꯔꯤꯕꯁꯤꯡꯁꯦ, ꯁꯤꯗ ꯑꯩꯒꯤ ꯃꯦꯛꯁꯤꯃꯝ ꯄ꯭ꯔꯣꯐꯤꯠꯁꯤꯗꯤ ꯀꯔꯤ ꯅꯨꯃꯤꯠꯇ ꯈ꯭ꯋꯥꯏꯗꯒꯤ ꯍꯦꯟꯅ ꯄ꯭ꯔꯣꯐꯤꯠꯁꯦ ꯈ꯭ꯋꯥꯏꯗꯒꯤ ꯍꯦꯟꯅ ꯂꯧꯕ ꯌꯥꯕ ꯅꯨꯃꯤꯠꯁꯦ ꯀꯔꯤ ꯅꯨꯃꯤꯠꯇ ꯑꯣꯏꯒꯦ ꯍꯥꯏꯔꯒꯗꯤ, ꯑꯦꯛꯁꯄꯤꯌꯥꯔꯤ ꯗꯦ ꯑꯣꯏꯕ ꯊꯔꯁꯗꯦ ꯅꯨꯃꯤꯠꯁꯦ ꯁꯤꯗ ꯑꯣꯏꯒꯅꯤꯕ꯫ ꯑꯇꯣꯞꯄ ꯅꯨꯃꯤꯠꯁꯤꯡꯁꯤꯗꯅ ꯇ꯭ꯌꯨꯁꯗꯦꯗ ꯈꯔ, ꯍꯥꯏꯗꯤ ꯋꯦꯅꯁꯗꯦ, ꯃꯟꯗꯦꯗꯁꯨ ꯑꯩꯈꯣꯏ ꯄ꯭ꯔꯣꯐꯤꯠ, ꯉꯔꯥꯡꯁꯨ ꯄ꯭ꯔꯣꯐꯤꯠ ꯎꯏꯀꯣ, ꯍꯥꯏꯗꯤ ꯐ꯭ꯔꯥꯏꯗꯦꯗ ꯑꯩꯈꯣꯏ ꯂꯧꯁꯤꯜꯂꯝꯕꯗꯣ ꯐ꯭ꯔꯥꯏꯗꯦꯗꯁꯨ ꯑꯗꯨꯝ ꯄ꯭ꯔꯣꯐꯤꯠ ꯊꯣꯔꯛꯏ, ꯑꯃꯨꯛ ꯍꯟꯖꯤꯟꯈꯤ꯫ ꯑꯗꯣ ꯃꯟꯗꯦꯗ, ꯍꯥꯏꯗꯤ ꯐ꯭ꯔꯥꯏꯗꯦ ꯅꯨꯃꯤꯠꯁꯤꯗ ꯃꯥꯔꯀꯦꯠꯁꯦ ꯁꯤꯐꯥꯎ ꯂꯥꯛꯑꯝꯃꯦ ꯈꯜꯂꯁꯤ, ꯉꯔꯥꯡ ꯑꯁꯤꯐꯥꯎ ꯀꯨꯝꯃꯝꯃꯦꯀꯣ꯫ ꯁꯤꯒꯤ ꯀꯨꯝꯃꯝꯃꯤꯕ ꯃꯇꯝꯁꯤꯗ ꯉꯁꯥꯏ ꯑꯩꯈꯣꯏꯒꯤ ꯑꯃꯤꯇ꯭ꯔꯥꯖꯅ ꯍꯥꯏꯕꯤꯈꯤꯕꯗꯣ, ꯃꯥꯒꯤ ꯂꯣꯠ ꯑꯅꯤꯗ 700ꯃꯨꯛꯀꯤ ꯃꯌꯥ ꯄ꯭ꯔꯣꯐꯤꯠ ꯁꯣ ꯇꯧꯔꯝꯃꯦꯅꯀꯣ꯫ ꯑꯗꯨ ꯐ꯭ꯔꯥꯏꯗꯦ ꯑꯣꯏꯕꯩꯅꯦ꯫ ꯃꯟꯗꯦꯗ ꯁꯤꯗ ꯂꯥꯛꯑꯝꯃꯒꯗꯤ ꯂꯣꯠ ꯑꯅꯤꯗꯨꯗ ꯃꯥ 1,400, 500ꯀꯤ ꯃꯌꯥ ꯁꯣ ꯇꯧꯔꯛꯄ ꯌꯥꯏ꯫ ꯑꯗꯨꯒ ꯇ꯭ꯌꯨꯁꯗꯦ ꯑꯣꯏꯔꯒꯅ ꯈꯤꯇꯪ ꯍꯦꯟꯒꯠꯂꯛꯄ ꯌꯥꯏ, ꯋꯦꯅꯁꯗꯦ ꯑꯣꯏꯔꯒꯅ ꯈꯔ ꯍꯦꯟꯅ ꯑꯃꯨꯛ ꯍꯦꯟꯒꯠꯂꯛꯀꯅꯤ, ꯊꯔꯁꯗꯦ ꯑꯣꯏꯔꯒꯗꯤ ꯐꯖꯅ ꯌꯥꯝꯃꯅꯤꯀꯣ꯫ ꯑꯗꯨꯒ ꯊꯔꯁꯗꯦꯗ ꯅꯪꯒꯤ ꯑꯦꯛꯁꯄꯤꯌꯥꯔꯤ ꯑꯣꯏꯁꯤꯜꯂꯛꯄ ꯃꯇꯝꯗ ꯁꯤꯗ ꯑꯣꯏꯔꯒꯗꯤ ꯑꯦꯔꯥꯎꯟꯁꯦ 6,000ꯒꯤ ꯃꯌꯥꯗ ꯅꯪꯒꯤ ꯄ꯭ꯔꯣꯐꯤꯠꯇꯨ ꯂꯥꯛꯄ ꯌꯥꯏ, ꯂꯣꯠ ꯑꯅꯤꯗ ꯀꯣ꯫ ꯑꯗꯨ ꯑꯩꯈꯣꯏꯅ ꯂꯣꯠ ꯑꯅꯤ, ꯂꯣꯠ ꯑꯃ ꯍꯥꯏꯔꯤꯁꯤꯁꯨ ꯀꯩꯅꯣ ꯍꯥꯏꯔꯒꯗꯤ ꯑꯩꯈꯣꯏꯅ ꯍꯦꯖꯤꯡ ꯇꯧꯕ ꯃꯇꯝꯁꯤꯗ ꯀꯣ, ꯋꯥꯟ ꯂꯣꯠꯇ ꯕꯦꯡ ꯅꯤꯐꯇꯤꯗ ꯑꯩꯈꯣꯏꯅ ꯍꯦꯖ ꯇꯧꯒꯦ ꯍꯥꯏꯔꯒꯗꯤ ꯃꯤꯅꯤꯃꯝ ꯑꯦꯃꯥꯎꯟꯁꯦ 60,000ꯁꯦ ꯑꯩꯈꯣꯏꯗ ꯆꯪꯉꯦ ꯀꯣ꯫ 60,000ꯁꯦ ꯑꯩꯈꯣꯏ ꯆꯪꯉꯦ ꯀꯣ꯫ 60,000ꯁꯦ ꯑꯩꯈꯣꯏꯅ ꯇ꯭ꯔꯦꯠ ꯇꯧꯕ ꯃꯇꯝꯗ ꯑꯩꯉꯣꯟꯗ ꯐꯪꯉꯤꯕ ꯄ꯭ꯔꯣꯐꯤꯠꯁꯤꯅ ꯀꯣ, 1,000ꯗꯒꯤꯅ 3,000 ꯐꯥꯎꯒꯤ ꯃꯔꯛꯁꯦ ꯁꯤꯗ ꯑꯩ ꯄ꯭ꯔꯣꯐꯤꯠ ꯕꯨꯛ ꯇꯧꯕ ꯌꯥꯏꯕ꯫ ꯁꯤ ꯗꯤꯐ꯭ꯔꯦꯟ ꯑꯣꯏꯔꯤꯁꯦ ꯀꯔꯤꯒꯤꯅꯣ ꯍꯥꯏꯔꯒꯗꯤ ꯑꯩꯅ ꯄ꯭ꯔꯣꯐꯤꯠ ꯕꯨꯛ ꯇꯧꯔꯤꯕ ꯅꯨꯃꯤꯠꯇꯣ ꯑꯗꯨꯒꯤ ꯃꯇꯨꯡ ꯏꯟꯅꯁꯨ ꯗꯤꯄꯦꯟ ꯇꯧꯋꯦꯕ ꯀꯣ꯫ ꯑꯣꯀꯦ, ꯑꯗꯣ ꯁꯤꯗ ꯇꯧꯔꯦ ꯈꯜꯂꯁꯤ, ꯍꯥꯏꯗꯤ 60,000ꯅ ꯋꯤꯛ ꯑꯃꯗ ꯀꯣ, ꯑꯦꯚꯔꯦꯖꯇ 1.5 ꯂꯧꯔꯦ ꯈꯜꯂꯁꯤ, ꯑꯦꯚꯔꯦꯖꯇ꯫ ꯑꯣꯀꯦ, 1.5 ꯍꯥꯏꯗꯤ ꯑꯃ ꯇꯔꯥ 1,500 ꯀꯣ, ꯁꯤ ꯂꯧꯔꯦ ꯈꯜꯂꯁꯤ, 60,000꯫ ꯑꯣꯀꯦ, ꯑꯗꯣ 60,000ꯁꯤꯗ ꯑꯩꯅ ꯂꯣꯠ ꯑꯅꯤ ꯂꯧꯒꯦ ꯍꯥꯏꯔꯒꯗꯤ 1.2 ꯂꯥꯛꯑꯅꯤ, ꯅꯠꯇ꯭ꯔꯥ? ꯅꯠꯇ꯭ꯔꯥ? ꯑꯗꯨꯗꯤ ꯂꯣꯠ ꯑꯍꯨꯝ ꯂꯧꯔꯗꯤ, ꯃꯔꯤ ꯂꯧꯔꯗꯤ, ꯃꯉꯥ ꯂꯧꯔꯗꯤ, ꯂꯣꯠ 10 ꯂꯧꯒꯦ ꯍꯥꯏꯔꯒꯗꯤ 6L ꯂꯥꯛꯑꯅꯦꯕ꯫ ꯑꯣꯀꯦ, ꯁꯤꯗ ꯑꯃꯁꯨ ꯂꯩꯔꯤꯕ ꯄꯣꯏꯟ ꯌꯥꯝ ꯅꯨꯡꯉꯥꯏꯕ ꯑꯃ, ꯀꯩꯅꯣ ꯍꯥꯏꯔꯒꯗꯤ ꯑꯩꯅ ꯂꯣꯠ ꯑꯃꯈꯛ ꯂꯧꯔꯒ ꯇ꯭ꯔꯦꯠ ꯇꯧꯕ ꯃꯇꯝꯗꯗꯤ ꯑꯩꯒꯤ ꯄ꯭ꯔꯣꯐꯤꯠꯇꯣ 1,000 ꯂꯥꯛꯄꯗ ꯅꯠꯇ꯭ꯔꯒ ꯏꯚꯟ 1,500 ꯂꯥꯛꯄ ꯐꯥꯎꯗ ꯑꯁ ꯈꯤꯇꯪ ꯌꯥꯝꯕ ꯋꯥꯠꯂꯤꯌꯦ ꯀꯣ, ꯂꯧꯊꯣꯛꯑꯒꯦ ꯍꯥꯏꯅ ꯈꯜꯂꯛꯄꯁꯨ ꯌꯥꯏꯑꯕ꯫ ꯑꯗꯣ ꯅꯪꯅ ꯂꯣꯠ 10 ꯇ꯭ꯔꯦꯠ ꯇꯧꯔꯛꯑꯒꯗꯤ ꯀꯣ, ꯂꯣꯠ ꯑꯃꯗ ꯉꯁꯥꯏ ꯅꯪꯅ ꯂꯣꯠ ꯑꯃꯗ 1,500ꯁꯦ ꯈꯤꯇꯪ ꯌꯥꯝꯗ꯭ꯔꯤ ꯍꯥꯏꯅ ꯈꯜꯂꯒ ꯉꯥꯏꯔꯝꯕꯗꯣ ꯀꯣ, ꯅꯪꯅ ꯂꯣꯠ 10 ꯇ꯭ꯔꯦꯠ ꯇꯧꯔꯛꯄ ꯃꯇꯝꯗꯗꯤ ꯍꯥꯏꯗꯤ 15,000ꯃꯨꯛꯀꯤ ꯌꯧꯔꯛꯑꯦꯕ ꯀꯣ꯫ ꯑꯗ ꯑꯩ ꯋꯥꯈꯜꯗ ꯈꯜꯂꯛꯄ ꯌꯥꯏꯕ, 15,000 ꯌꯧꯗ꯭ꯔꯤꯉꯩ 10,000ꯃꯨꯛꯀ ꯌꯧꯔꯛꯄꯗꯤ ꯁꯤꯗꯤ ꯌꯥꯝꯃꯦꯗ, ꯋꯤꯛ ꯑꯃꯗ 10,000ꯁꯤꯕꯨ ꯑꯩ ꯇꯣꯛꯊꯣꯛꯑꯒꯦ ꯍꯥꯏꯅ 10,000ꯗ ꯑꯩ ꯄ꯭ꯔꯣꯐꯤꯠ ꯕꯨꯛ ꯇꯧꯔꯛꯄꯁꯨ ꯌꯥꯏꯕ, ꯌꯥꯗ꯭ꯔꯥ? ꯑꯗꯩꯗꯤ ꯑꯇꯣꯞꯄ ꯑꯃꯅ, ꯁꯦ ꯁꯄꯣꯁ ꯑꯃ ꯇꯔꯥ 1,500 ꯏꯟꯇꯨ ꯑꯩꯒꯤ ꯂꯣꯠ ꯃꯁꯤꯡꯁꯦ ꯃꯇꯝꯒꯤ ꯃꯇꯨꯡ ꯏꯟꯅ ꯉꯁꯤ ꯑꯩꯅ ꯂꯣꯠ ꯑꯃꯗꯒꯤ ꯍꯧꯕꯁꯤꯅ ꯈꯔ ꯂꯩꯔꯀꯥꯟꯗ ꯑꯩꯒꯤ ꯀꯟꯐꯤꯗꯦꯟꯁꯇꯣ ꯍꯦꯟꯒꯠꯂꯛꯄꯗꯒꯤ ꯂꯣꯠ ꯑꯅꯤꯗ ꯂꯧꯔꯦ ꯈꯜꯂꯁꯦ, ꯈꯔ ꯑꯃꯨꯛ ꯂꯩꯔꯒ ꯍꯦꯟꯒꯠꯂꯛꯄꯗ ꯁꯨꯝ ꯃꯇꯝ ꯃꯇꯝꯒꯤ ꯃꯇꯨꯡ ꯏꯟꯅ ꯁꯨꯝ ꯍꯦꯟꯒꯠꯂꯛꯄꯗ ꯑꯩꯒꯤ ꯂꯣꯠ ꯃꯁꯤꯡꯁꯦ 100 ꯂꯣꯠꯁ ꯌꯧꯔꯦ ꯈꯜꯂꯣ꯫ ꯁꯄꯣꯁ ꯉꯁꯤꯗꯒꯤ ꯆꯍꯤ ꯑꯃ ꯑꯅꯤꯒꯤ ꯃꯇꯨꯡꯗꯗꯤ ꯁꯤꯐꯥꯎ ꯌꯧꯔꯛꯄꯁꯨ ꯌꯥꯏꯕ ꯑꯩꯈꯣꯏ ꯒ꯭ꯔꯨꯞꯁꯤꯗ ꯃꯤ ꯀꯣ, ꯁꯤ ꯌꯧꯔꯦ ꯈꯜꯂꯁꯤ꯫ ꯑꯗꯨꯗꯤ ꯑꯩꯒꯤ ꯋꯤꯛ ꯑꯃꯒꯤ ꯄ꯭ꯔꯣꯐꯤꯠꯁꯦ ꯀꯌꯥꯅꯣ ꯂꯥꯛꯇꯣꯏꯁꯦ? 1,50,000ꯅꯦꯕ, ꯅꯠꯇ꯭ꯔꯥ? 1,50,000ꯅꯤ꯫ ꯑꯗꯨ ꯑꯩꯒꯤ ꯂꯣꯠ 100 ꯂꯧꯔꯛꯄꯅꯦ꯫ ꯁꯤꯗ ꯑꯩꯅ 1,50,000ꯁꯦ ꯁꯤꯃꯛ ꯉꯥꯏꯔꯒ ꯂꯩꯇ꯭ꯔꯒꯁꯨ, ꯉꯁꯥꯏꯒꯤ ꯑꯩꯅ ꯂꯥꯈ 1ꯒꯤ ꯃꯌꯥ ꯌꯧꯁꯤꯜꯂꯛꯑꯒꯗꯤ ꯑꯩ ꯄ꯭ꯔꯣꯐꯤꯠ ꯕꯨꯛ ꯇꯧꯅꯤꯡꯕ ꯐꯥꯎꯔꯛꯀꯅꯦꯕ꯫ ꯑꯗꯨ ꯐꯥꯎꯔꯣꯏꯗ꯭ꯔꯥ? ꯐꯥꯎꯔꯛꯀꯅꯤꯀꯣ꯫ ꯑꯗꯣ ꯑꯩꯈꯣꯏꯒꯤ ꯀꯅꯥꯒꯨꯝꯕ ꯍꯥꯏꯗꯤ ꯑꯣꯖꯥꯁꯤꯡ ꯂꯩꯀꯣ ꯃꯅꯤꯄꯨꯔꯗ, ꯃꯣꯏꯅ ꯑꯃꯨꯛ ꯀꯩꯅꯣꯁꯦ, ꯂꯣꯠ ꯃꯁꯤꯡꯁꯦ ꯍꯥꯏꯗꯤ 300 ꯈꯛ ꯇꯧꯕ ꯃꯤ ꯂꯩꯕ ꯀꯣ꯫ 300 ꯂꯣꯠꯁꯤꯗ ꯇ꯭ꯔꯦꯗ ꯇꯧꯔꯛꯑꯒꯗꯤ ꯃꯥꯒꯤ ꯋꯤꯛ ꯑꯃꯒꯤ ꯄ꯭ꯔꯣꯐꯤꯠꯁꯦ ꯀꯌꯥꯅꯣ ꯂꯥꯛꯇꯣꯏꯗꯣ? ꯍꯥꯏꯗꯤ ꯑꯦꯚꯔꯦꯖꯇ ꯑꯩꯈꯣꯏꯅ 1.5 ꯄꯔ ꯂꯣꯠ ꯄꯥꯕ ꯃꯇꯝꯗ 45,000, 4,50,000ꯃꯨꯛ ꯇꯥꯏꯌꯦꯕ꯫ ꯆꯨꯝꯃꯤꯀꯣ? 4.5 ꯂꯥꯛꯁ꯫ ꯑꯗꯨ ꯁꯤ ꯌꯧꯗ꯭ꯔꯤꯉꯩꯗ ꯑꯩꯅ ꯂꯥꯈ 2ꯗ ꯄ꯭ꯔꯣꯐꯤꯠ ꯕꯨꯛ ꯇꯧꯊꯣꯛꯄ ꯌꯥꯏ ꯅꯠꯇ꯭ꯔꯥ? ꯂꯥꯈ 2ꯗ ꯀꯣ꯫ 1, 10, 100, 1000, 1,00,000꯫ ꯂꯥꯈ 2ꯗ ꯑꯩꯅ ꯄ꯭ꯔꯣꯐꯤꯠ ꯕꯨꯛ ꯇꯧꯊꯣꯛꯑꯦꯕ ꯀꯣ꯫ ꯑꯩꯒꯤ ꯂꯣꯠ ꯃꯁꯤꯡ ꯀꯌꯥꯅꯣ? 300ꯅꯦꯕ꯫ ꯑꯗꯨꯗꯤ ꯂꯣꯠ ꯑꯃꯗ ꯑꯩꯅ ꯂꯧꯔꯤꯕ ꯄ꯭ꯔꯣꯐꯤꯠꯁꯦ ꯀꯌꯥꯅꯣ ꯌꯦꯡꯁꯦꯕ꯫ ꯂꯨꯄꯥ 600ꯀ ꯀꯩꯅꯣ ꯈꯛꯇꯅꯦꯕ꯫ ꯍꯥꯏꯗꯤ ꯍꯧꯖꯤꯛ ꯑꯩꯅ ꯂꯣꯠ ꯑꯃꯈꯛꯇꯪ ꯇ꯭ꯔꯦꯗ ꯇꯧꯕ ꯃꯇꯝꯗꯗꯤ 600, 700 ꯌꯧꯔꯛꯄ ꯃꯇꯝꯗ ꯑꯩ ꯄ꯭ꯔꯣꯐꯤꯠ ꯕꯨꯛ ꯇꯧꯅꯤꯡꯗꯦꯕ, ꯌꯥꯝꯗ꯭ꯔꯦꯅ ꯈꯜꯂꯒ꯫ ꯑꯗꯨꯕꯨ ꯍꯌꯦꯡ ꯑꯩꯅ 300 ꯂꯣꯠꯁ ꯈꯛ ꯄꯥꯏꯔꯛꯑꯒꯗꯤ ꯁꯤꯒꯤ ꯑꯦꯃꯥꯎꯟꯁꯤꯁꯨ ꯌꯥꯝ ꯌꯥꯝꯃꯦꯕ꯫ 300 ꯂꯣꯠꯁ ꯄꯥꯏꯔꯀꯥꯟꯗꯗꯤ 666 ꯍꯥꯏꯔꯤꯕ 600, 700 ꯄ꯭ꯔꯣꯐꯤꯠ ꯌꯧꯔꯛꯄ ꯃꯇꯝꯗꯨꯗ ꯑꯩꯒꯤ ꯄ꯭ꯔꯣꯐꯤꯠꯇꯣ ꯂꯥꯈ 2ꯒꯤ ꯃꯌꯥ ꯌꯧꯁꯤꯜꯂꯛꯑꯕꯅꯤꯅ, ꯑꯣꯀꯦ, ꯑꯩ ꯄ꯭ꯔꯣꯐꯤꯠ ꯕꯨꯛ ꯇꯧꯊꯣꯛꯑꯒꯦ, ꯂꯥꯈ 2 ꯋꯤꯛ ꯑꯃꯒꯤ ꯌꯥꯝ ꯌꯥꯝꯃꯦ ꯍꯥꯏꯅ ꯇꯧꯊꯣꯛꯅꯤꯡꯉꯛꯀꯅꯦꯕꯀꯣ꯫ ꯑꯗꯣ ꯁꯤꯒꯤ ꯁ꯭ꯇꯦꯖꯁꯤꯐꯥꯎ ꯑꯩꯈꯣꯏ ꯌꯧꯔꯛꯀꯦ ꯍꯥꯏꯔꯒꯗꯤ ꯐꯥꯔꯁꯇ ꯑꯩꯈꯣꯏꯅ ꯗꯔꯀꯥꯔ ꯑꯣꯏꯔꯤꯁꯦ ꯀꯩꯅꯣ? ꯑꯩꯈꯣꯏ ꯂꯣꯠ ꯑꯃꯗꯒꯤ ꯍꯥꯟꯅ ꯍꯧꯔꯒ ꯇ꯭ꯔꯦꯗ ꯍꯧꯕ ꯃꯊꯧ ꯇꯥꯏꯌꯦꯕ꯫ ꯂꯣꯠ ꯑꯃꯈꯛꯇꯪꯗꯒꯤꯀꯣ꯫ ꯍꯥꯏꯗꯤ ꯄꯩꯁꯥ ꯇꯥꯟꯕꯒꯤ ꯍꯥꯟꯅ ꯈꯟꯕ ꯅꯠꯇꯕ, ꯍꯥꯟꯅ ꯑꯩ ꯍꯩꯅꯅꯕ, ꯑꯩꯁꯦ ꯄ꯭ꯔꯣꯐꯦꯁꯅꯦꯜ ꯇ꯭ꯔꯦꯗꯔ ꯑꯃ ꯑꯣꯏꯕ ꯉꯝꯅꯅꯕ ꯑꯩꯈꯣꯏ ꯐꯥꯔꯁꯇ ꯂꯣꯠ ꯑꯃꯗꯒꯤ ꯑꯩꯈꯣꯏ ꯍꯦꯖ ꯇꯧꯕ ꯃꯊꯧ ꯇꯥꯏ ꯀꯣ꯫ ꯂꯣꯠ ꯑꯃꯗꯒꯤ ꯑꯩꯈꯣꯏꯅ ꯍꯦꯖ ꯇꯧꯕ ꯍꯥꯏꯁꯦ ꯆꯪꯉꯤꯁꯦ, ꯐꯟ ꯑꯣꯏꯅ ꯑꯩꯒꯤ ꯑꯦꯀꯥꯎꯟꯗ 60,000 ꯑꯃ ꯌꯥꯎꯕ ꯗꯔꯀꯥꯔ ꯑꯣꯏꯔꯦꯀꯣ꯫ 60,000ꯁꯦ ꯌꯥꯎꯔꯒ ꯑꯩꯅ ꯄꯩꯁꯥ ꯃꯌꯥꯝ ꯇꯥꯟꯒꯦꯅ ꯈꯟꯗꯕ꯫ ꯑꯩꯅ 60,000ꯁꯦ ꯄꯥꯏꯔꯒ, ꯑꯣꯖꯥꯅ ꯍꯥꯏꯔꯤꯁꯦ, ꯁꯤ 60,000ꯁꯦ ꯄꯥꯏꯔꯗꯤ ꯑꯩꯗꯤ ꯅꯣꯡꯃꯗ ꯀꯣ, 2,000ꯗꯒꯤ ꯍꯦꯟꯅꯕꯨ ꯇꯥꯟꯕꯤꯒꯦ ꯍꯥꯏꯕ, ꯑꯗꯨꯒꯤ ꯋꯥꯈꯟꯗꯣ ꯅꯠꯇꯕ꯫ 60,000ꯁꯦ ꯄꯥꯏꯔꯒ ꯑꯩꯅ ꯋꯤꯛ ꯑꯃꯗ 1000ꯗꯒꯤꯅ 3000ꯒꯤ ꯃꯅꯨꯡꯁꯤꯗ ꯑꯩꯁꯦ ꯐꯪꯅꯅꯕ ꯍꯣꯠꯅꯒꯦ ꯍꯥꯏꯕꯁꯤꯗ ꯆꯠꯈꯤꯕ꯫ ꯁꯤꯗ ꯆꯠꯈꯤꯕꯁꯤꯅ ꯅꯪꯅ ꯑꯥꯐꯇꯔ 2-3 ꯌꯔꯁꯇ ꯅꯪ, ꯍꯥꯏꯗꯤ ꯑꯥꯐꯇꯔ 2-3ꯒ ꯇꯣꯛꯈ꯭ꯔꯣ, ꯑꯥꯐꯇꯔ 1 ꯌꯔꯁꯇ ꯅꯪꯒꯤ ꯀꯗꯥꯏꯒꯤ ꯂꯦꯚꯦꯜꯗ ꯂꯩꯕꯅꯣ ꯍꯥꯏꯁꯦ ꯍꯌꯦꯡ, ꯉꯁꯤ ꯍꯧꯖꯤꯛꯇꯤ ꯁꯦꯞꯇꯦꯝꯕꯔꯅꯦ, 2023ꯒꯤ ꯁꯦꯞꯇꯦꯝꯕꯔꯗ ꯑꯩꯈꯣꯏ ꯄꯨꯟꯅ ꯌꯦꯡꯃꯤꯟꯅꯁꯦꯕ ꯀꯣ꯫ ꯉꯁꯤ ꯀ꯭ꯂꯥꯁꯁꯤꯁꯨ ꯔꯦꯀꯣꯔꯗꯤꯡ ꯑꯗꯨꯝ ꯂꯩꯒꯅꯤꯀꯣ, ꯃꯌꯥꯝ ꯑꯗꯨꯝ ꯌꯦꯡꯁꯦ꯫ ꯉꯁꯤꯗꯒꯤꯅ ꯆꯍꯤ ꯑꯃꯒꯤ ꯃꯇꯨꯡ 2023ꯒꯤ ꯁꯦꯞꯇꯦꯝꯕꯔꯗ ꯑꯩꯈꯣꯏꯁꯦ ꯀꯗꯥꯏꯋꯥꯏ ꯖꯒꯥꯗ ꯂꯩꯒꯦ, ꯀꯔꯝꯕ ꯂꯦꯚꯦꯜꯗ ꯑꯩ ꯏꯁꯥꯃꯛ ꯀꯣ, ꯍꯥꯏꯗꯤ ꯑꯩ ꯏꯁꯥꯃꯛ ꯍꯥꯏꯗꯤ ꯇꯥꯔꯤꯕ ꯃꯌꯥꯝꯁꯤꯅꯤꯀꯣ, ꯑꯩꯈꯣꯏꯁꯦ ꯀꯗꯥꯏ ꯀꯗꯥꯏꯗ ꯂꯩꯒꯦ ꯍꯥꯏꯁꯦ ꯌꯦꯡꯁꯦꯕ꯫ ꯇꯣꯉꯥꯟꯕ ꯃꯐꯝ ꯑꯃꯗ ꯂꯩꯒꯅꯦꯕ ꯀꯣ꯫ ꯑꯗꯨꯅ ꯍꯦꯖꯤꯡ ꯇꯧꯃꯤꯟꯅꯁꯦ ꯄꯨꯟꯅ꯫ ꯍꯧꯖꯤꯛ ꯍꯧꯖꯤꯛꯁꯨ ꯑꯩꯅ ꯃꯌꯥꯝꯗ ꯍꯥꯏꯅꯤꯡꯉꯤꯁꯦ, ꯀꯅꯥꯒꯨꯝꯕ ꯍꯟꯗꯛꯀꯤ ꯋꯤꯛ ꯀꯣ, ꯍꯥꯏꯗꯤ ꯕꯤꯐꯣꯔ ꯐ꯭ꯔꯥꯏꯗꯦ, ꯐ꯭ꯔꯥꯏꯗꯦ ꯐꯥꯎꯒꯤ ꯃꯃꯥꯡꯗ 60,000 ꯐꯟ ꯑꯦꯔꯦꯟꯖ ꯇꯧꯕ ꯉꯝꯕ ꯃꯤ ꯀꯣ, "ꯑꯣꯖꯥ, ꯑꯩꯗꯤ ꯍꯦꯖꯤꯡ ꯇꯝꯗꯔꯤ", ꯅꯠꯇ꯭ꯔꯒ "ꯑꯣꯖꯥ, ꯑꯩ ꯍꯦꯖꯤꯡ ꯇꯝꯕꯗꯣ ꯃꯇꯝ ꯁꯨꯃꯥꯏꯅ ꯐꯔꯛ ꯇꯥꯔꯤ", ꯁꯤ ꯁꯨꯝ ꯅꯠꯇꯕ, ꯁꯣꯝꯅ ꯁꯦꯡꯅ "ꯑꯩ ꯑꯣꯖꯥ, ꯑꯩ ꯍꯦꯖꯤꯡꯒꯤ ꯂꯥꯏꯟꯁꯤꯗ ꯆꯠꯆꯒꯦ, ꯆꯠꯅꯤꯡꯉꯤ" ꯍꯥꯏꯕ ꯂꯩꯔꯒꯗꯤ ꯀꯣ, ꯀꯃꯥꯏꯅ ꯂꯩꯒꯅꯤ, ꯀꯗꯥꯏꯗ ꯂꯩꯒꯅꯤ, ꯀꯔꯝꯕ ꯃꯇꯝꯗ ꯂꯩꯒꯅꯤ, ꯑꯩ ꯂꯣꯏꯅꯃꯛ ꯒꯥꯏꯗ ꯇꯧꯒꯦ ꯀꯣ꯫ ꯃꯔꯛꯇꯁꯨ ꯑꯩꯈꯣꯏꯒꯤ 9:15ꯗꯒꯤ, 9ꯗꯒꯤ ꯍꯧꯕ ꯑꯩꯈꯣꯏꯒꯤ ꯂꯥꯏꯚ ꯇ꯭ꯔꯦꯗꯇꯣ ꯑꯗꯨꯝ ꯌꯥꯎꯁꯤꯟꯕꯤꯔꯛꯑꯣ꯫ ꯑꯗꯨꯒ ꯑꯩꯈꯣꯏꯅ ꯍꯦꯖꯤꯡꯁꯦ ꯂꯧꯕꯁꯦ ꯐ꯭ꯔꯥꯏꯗꯦ ꯅꯨꯃꯤꯠꯇ ꯂꯧꯏꯀꯣ꯫ ꯐ꯭ꯔꯥꯏꯗꯦ ꯅꯨꯃꯤꯠꯇ ꯑꯩꯈꯣꯏ ꯍꯦꯖꯤꯡꯁꯦ ꯂꯧꯏ꯫ ꯑꯗꯨꯒꯤ ꯐ꯭ꯔꯥꯏꯗꯦ ꯅꯨꯃꯤꯠꯁꯤꯗ ꯉꯥꯏꯍꯥꯛꯇꯪ ꯌꯥꯎꯕꯤꯔꯛꯑꯒ, "ꯍꯦꯖꯤꯡꯗꯣ ꯁꯨꯃꯥꯏꯅ ꯂꯧꯕ ꯌꯥꯔꯦ, ꯁꯤꯒꯤ ꯁ꯭ꯇꯣꯛ ꯄ꯭ꯔꯥꯏꯁꯁꯤ ꯂꯩꯒꯗꯕꯅꯤ, ꯁ꯭ꯇꯣꯛ ꯄ꯭ꯔꯥꯏꯁꯁꯤꯅ ꯌꯣꯟꯒꯗꯕꯅꯤ" ꯍꯥꯏꯕ ꯑꯗꯨꯝꯕ ꯃꯌꯥꯝꯗꯣ, ꯑꯗꯨꯁꯨ ꯑꯩ ꯐꯖꯅ ꯑꯗꯨꯝ ꯒꯥꯏꯗ ꯇꯧꯖꯒꯦ ꯂꯣꯏꯅ ꯀꯣ꯫ ꯑꯗꯣ ꯃꯌꯥꯝꯗꯒꯤ ꯀꯔꯤ ꯀꯔꯤ ꯀꯣꯏꯁꯟ ꯍꯪꯅꯤꯡꯕ ꯂꯩꯕ, ꯗꯥꯎꯠ ꯀ꯭ꯂꯤꯌꯥꯔ ꯇꯧꯅꯤꯡꯕ ꯀꯣ, ꯍꯥꯏꯕꯤꯔꯛꯑꯣ꯫ ꯁꯥꯔ, ꯍꯧꯖꯤꯛꯀꯤ ꯐ꯭ꯔꯥꯏꯗꯦꯗ ꯍꯦꯖꯤꯡ ꯂꯧꯅꯤ ꯍꯥꯏꯕꯗꯣ, ꯐꯣꯔ ꯑꯦꯛꯖꯥꯝꯄꯜꯗ ꯐ꯭ꯔꯥꯏꯗꯦꯗ ꯍꯦꯖꯤꯡ ꯂꯧꯔꯦ ꯈꯜꯂꯁꯦꯕꯀꯣ꯫ ꯑꯗꯨ ꯗꯥꯎ ꯌꯥꯕ ꯍꯥꯏꯁꯤꯔꯥ, ꯑꯗꯨ ꯗꯥꯎ ꯌꯥꯕꯗꯒꯤ ꯃꯟꯗꯦꯗ ꯄ꯭ꯔꯣꯐꯤꯠ ꯕꯨꯀꯤꯡ ꯇꯧꯔꯦ ꯈꯜꯂꯁꯦꯕ꯫ ꯑꯗꯨ ꯑꯣꯏꯗꯤ ꯇ꯭ꯌꯨꯁꯗꯦ, ꯋꯦꯅꯁꯗꯦ, ꯊꯔꯁꯗꯦ, ꯅꯨꯃꯤꯠ 3 ꯗꯦꯖꯁꯦ ꯐ꯭ꯔꯤꯗ ꯂꯩꯔꯅꯤ ꯅꯠꯇ꯭ꯔꯣ? ꯑꯧ, ꯂꯩꯔꯅꯤ꯫ ꯑꯗꯨ ꯃꯍꯨꯠꯇꯨꯗ ꯍꯧꯖꯤꯛꯀꯤ ꯃꯟꯗꯦ ꯅꯨꯃꯤꯠꯇꯨꯗ ꯑꯇꯣꯞꯄ ꯁ꯭ꯇ꯭ꯔꯥꯏꯛ ꯄ꯭ꯔꯥꯏꯁꯇ ꯑꯃꯨꯛꯀꯤ ꯅꯦꯛꯁ ꯋꯤꯛꯀꯤ ꯑꯦꯛꯁꯄꯥꯏꯔꯤꯗ ꯑꯃꯨꯛ ꯂꯧꯕ ꯌꯥꯕ꯭ꯔꯥ? ꯅꯦꯛꯁ ꯋꯤꯛꯀꯤ ꯑꯦꯛꯁꯄꯥꯏꯔꯤꯗ? ꯍꯣꯏ꯫ ꯑꯗꯨ ꯅꯠꯇ꯭ꯔꯒꯅ ꯑꯗꯨꯒꯤ ꯂꯧꯕꯒꯤꯗꯤ ꯑꯦꯛꯁꯄꯥꯏꯔꯤꯗꯁꯨ ꯂꯧꯕ ꯌꯥꯕ꯭ꯔꯕ? ꯑꯣ, ꯅꯦꯛꯁ ꯋꯤꯛ ꯅꯠꯇ꯭ꯔꯒ ꯅꯦꯛꯁ ꯋꯤꯛꯇ ꯂꯧꯕꯗꯤ ꯌꯥꯅꯤ꯫ ꯑꯗꯣ ꯅꯦꯛꯁ ꯋꯤꯛꯇ ꯂꯧꯕ ꯃꯇꯝꯗ ꯉꯁꯥꯏ ꯑꯩꯈꯣꯏꯒꯤ ꯄ꯭ꯔꯥꯏꯁꯀꯤ ꯔꯦꯟꯖꯇꯣ ꯐꯪꯉꯛꯄ ꯌꯥꯏ, ꯐꯪꯉꯛꯇꯕ ꯌꯥꯏꯀꯣ꯫ ꯑꯩꯈꯣꯏꯒꯤ ꯑꯦꯛꯁꯄꯥꯏꯔꯤ ꯗꯦꯠꯁꯦ ꯂꯥꯞꯊꯣꯛꯈ꯭ꯔꯒꯗꯤ ꯑꯩꯈꯣꯏꯒꯤ ꯀꯩꯅꯣꯁꯦ ꯈꯔ ꯇꯦꯟꯁꯤꯜꯂꯛꯑꯦ꯫ ꯃꯣꯏ ꯀꯩꯅꯣꯒꯤ ꯑꯩꯈꯣꯏꯒꯤ ꯇ꯭ꯔꯦꯗ ꯇꯧꯕ ꯌꯥꯕ ꯔꯦꯟꯖꯁꯦꯀꯣ, ꯑꯗꯨꯃ ꯂꯩꯔꯦ꯫ ꯑꯗꯨꯒ ꯀꯔꯦꯟ ꯋꯤꯛꯇꯨꯗ ꯑꯩꯈꯣꯏ ꯑꯗꯨꯝ ꯂꯧꯕꯗꯤ ꯌꯥꯏ꯫ ꯑꯗꯨꯕꯨ ꯃꯗꯨ ꯂꯧꯔꯨꯔꯀꯥꯟꯗ ꯉꯁꯥꯏꯒꯤ ꯔꯤꯛꯁꯇꯣ ꯈꯔ ꯑꯃꯨꯛ ꯆꯥꯎꯔꯛꯑꯦꯕ ꯀꯣ꯫ ꯍꯥꯏꯕꯗꯤ ꯉꯁꯥꯏꯒꯤ ꯑꯩꯈꯣꯏꯅ ꯌꯦꯡꯉꯝꯃꯤꯁꯦ ꯁꯤꯒꯤ ꯃꯥꯔꯀꯦꯠꯀꯤ ꯔꯦꯟꯖ ꯁꯤꯗꯒꯤꯅ ꯁꯤꯐꯥꯎꯁꯤꯗ ꯀꯣ, ꯑꯁꯤꯒꯤ ꯃꯔꯛꯀꯤ ꯔꯦꯟꯖ ꯃꯅꯨꯡꯁꯤꯗꯒꯤ ꯐꯥꯎꯗꯣꯔꯛꯄꯁꯦ ꯑꯩꯈꯣꯏꯅ ꯍꯥꯟꯅꯗꯤ ꯐ꯭ꯔꯥꯏꯗꯦꯗ ꯂꯧꯕꯁꯤꯗꯗꯤ 5 ꯗꯦꯖꯀꯤ ꯃꯇꯝ ꯑꯩꯈꯣꯏꯗ ꯐꯪꯉꯝꯃꯦꯕ ꯀꯣ꯫ 5 ꯗꯦꯖꯀꯤ ꯃꯇꯝ ꯐꯪꯉꯝꯃꯤ꯫ ꯀꯩꯒꯨꯝꯕ ꯑꯩꯅ ꯃꯟꯗꯦꯗ ꯂꯧꯔꯒꯗꯤ ꯑꯩꯉꯣꯟꯗ 3 ꯗꯦꯖꯀꯤ ꯃꯇꯝꯗ ꯇꯥꯏꯝ ꯈꯛꯇ ꯉꯥꯏꯔꯦꯕ ꯀꯣ꯫ 3 ꯗꯦꯖꯇ ꯁꯤꯗꯒꯤ ꯐꯥꯎꯗꯣꯔꯛꯄ ꯌꯥꯏ, ꯃꯊꯛꯇ ꯀꯥꯔꯛꯄ ꯌꯥꯏ ꯅꯠꯇ꯭ꯔꯒ ꯃꯈꯥꯗ ꯀꯨꯝꯃꯛꯄ ꯌꯥꯏ ꯍꯥꯏꯅ ꯈꯟꯕꯁꯤꯒ, 5 ꯗꯦꯖꯇ ꯀꯥꯔꯛꯄ ꯌꯥꯏ, ꯀꯨꯝꯃꯛꯄ ꯌꯥꯏ ꯈꯜꯂꯛꯄꯁꯤꯒ, ꯔꯤꯛꯁꯇꯣ ꯁꯤꯅ ꯈꯤꯇꯪꯗꯤ ꯅꯦꯝꯃꯦꯕ, 5 ꯗꯦꯖ ꯅꯠꯇ꯭ꯔꯥ? ꯁꯤꯁꯤꯃ ꯀꯩꯅꯣ ꯑꯇꯣꯞꯄ ꯄꯣꯏꯟ ꯑꯃꯅꯤꯀꯣ꯫ ꯅꯪ ꯀꯣꯏꯁꯟꯗꯨꯁꯨ ꯌꯥꯝ ꯐꯖꯩ ꯀꯣ꯫ ꯑꯇꯣꯞꯄ ꯀꯣꯏꯁꯟ ꯂꯩꯔꯁꯨ ꯍꯪꯕꯤꯌꯨ ꯑꯗꯨꯝ꯫ ꯑꯣꯖꯥ, ꯑꯩꯈꯣꯏ ꯅꯧꯅ ꯌꯥꯎꯕꯩ ꯉꯔꯥꯡ ꯐ꯭ꯔꯥꯏꯗꯦꯗꯗꯤ ꯂꯧ ꯅꯪꯍꯧꯗ꯭ꯔꯦ, ꯑꯗꯣ ꯍꯪꯆꯤꯠ ꯃꯟꯗꯦꯗꯒꯗꯤ ꯂꯧ ꯌꯥꯒꯗ꯭ꯔꯥ? ꯃꯟꯗꯦꯗꯗꯤ ꯑꯩ ꯁꯦꯡꯅ ꯍꯥꯏꯔꯀꯥꯟꯗ ꯂꯧꯅꯤꯡꯗꯦꯀꯣ꯫ ꯑꯗꯨꯒ ꯐ꯭ꯔꯥꯏꯗꯦꯗ, ꯍꯥꯏꯗꯤ ꯀꯃꯤꯡ ꯐ꯭ꯔꯥꯏꯗꯦꯁꯤꯗ ꯂꯧꯃꯤꯟꯅꯁꯦ, ꯑꯗꯨꯝ ꯔꯦꯗꯤ ꯂꯩꯕꯤꯌꯨ꯫ ꯍꯣꯏ, ꯑꯣꯖꯥ꯫ ꯀꯣ, ꯀꯃꯥꯏꯅ ꯂꯧꯒꯅꯤ, ꯀꯗꯥꯏꯗ ꯂꯧꯒꯅꯤ ꯍꯥꯏꯕꯗꯨꯁꯨ ꯑꯩ ꯑꯗꯨꯝ ꯒꯥꯏꯗ ꯇꯧꯖꯒꯦ ꯀꯣ꯫ ꯑꯗꯣ ꯑꯩꯈꯣꯏꯅ ꯁꯤꯗ ꯂꯧꯒꯗꯧꯔꯤꯕ ꯇ꯭ꯔꯦꯗꯁꯦ, ꯁꯤꯒꯤ ꯃ꯭ꯌꯨꯠ ꯊꯝꯕꯤꯌꯨꯀꯣ, ꯀꯅꯥꯒꯤꯅꯣ? ꯌꯥꯔꯦꯀꯣ? ꯑꯩꯈꯣꯏꯅ ꯂꯧꯒꯗꯧꯔꯤꯕ ꯇ꯭ꯔꯦꯗꯁꯤꯒꯤ ꯃꯃꯤꯡꯅ ꯑꯥꯏꯔꯟ, ꯀꯩꯅꯣꯅꯦ, ꯑꯩꯈꯣꯏꯒꯤ ꯕꯇꯔꯐ꯭ꯂꯥꯏ ꯍꯥꯏꯕ ꯂꯩꯕꯗꯨꯗ ꯑꯥꯏꯔꯟ ꯕꯇꯔꯐ꯭ꯂꯥꯏ ꯑꯣꯏꯗꯣꯏꯅꯦꯕ꯫ ꯑꯥꯏꯔꯟ ꯕꯇꯔꯐ꯭ꯂꯥꯏꯁꯤꯗ ꯁꯣꯔꯠ ꯍꯥꯏꯕ ꯑꯃ, ꯂꯣꯡ ꯍꯥꯏꯕ ꯑꯃ ꯂꯩꯀꯣ꯫ ꯑꯗꯨꯒꯤ ꯂꯣꯡ ꯑꯥꯏꯔꯟ ꯕꯇꯔꯐ꯭ꯂꯥꯏꯁꯤꯅꯦꯕ ꯑꯩꯈꯣꯏꯅ ꯂꯧꯗꯣꯏꯁꯦ ꯀꯣ꯫ ꯂꯣꯡ ꯑꯥꯏꯔꯟ ꯕꯇꯔꯐ꯭ꯂꯥꯏꯁꯤꯗ ꯑꯩꯈꯣꯏꯅ ꯂꯥꯛꯇꯣꯏꯁꯦ, ꯅꯪꯅ ꯁ꯭ꯇ꯭ꯔꯥꯏꯛ ꯄ꯭ꯔꯥꯏꯁ ꯑꯃꯗ ꯍꯧꯖꯤꯛ ꯍꯧꯖꯤꯛ ꯂꯩꯔꯤꯕ ꯁ꯭ꯇ꯭ꯔꯥꯏꯛ ꯄ꯭ꯔꯥꯏꯁ, ꯍꯥꯏꯗꯤ ꯑꯦꯠ the money ꯍꯥꯏꯕ ꯑꯃ ꯑꯩꯈꯣꯏ ꯑꯣꯞꯁꯟꯗ ꯂꯩꯗꯅ, ꯑꯦꯠ the money, ATM ꯍꯥꯏꯕꯗꯣ, ATM ꯀꯣ꯫ ꯍꯥꯏꯔꯤꯕꯁꯤꯒꯤ ATMꯁꯦ ꯁꯤꯁꯤꯗ CEꯁꯨ ꯑꯗꯨꯒ PEꯁꯨ, ꯍꯥꯏꯗꯤ ꯀꯣꯜ ꯑꯣꯞꯁꯟꯁꯨ ꯄꯨꯠ ꯑꯣꯞꯁꯟꯁꯨ ꯑꯅꯤꯃꯛꯁꯦ ꯕꯥꯏ ꯇꯧꯗꯣꯏꯅꯦꯕ ꯀꯣ, ꯁꯤꯃ꯫ ꯑꯗꯩꯗꯤ ꯑꯇꯣꯞꯄ ꯑꯃꯅ ꯉꯁꯥꯏꯒꯤ ꯁꯤꯒꯤ ꯅꯪꯅ ꯂꯧꯔꯤꯕ ATMꯒꯤ ꯁ꯭ꯇ꯭ꯔꯥꯏꯛ ꯄ꯭ꯔꯥꯏꯁꯇꯣ ꯑꯗꯨꯗꯒꯤ ꯃꯈꯥꯔꯣꯝꯗ ꯕꯦꯡꯛ ꯅꯤꯐꯇꯤꯒꯤ ꯑꯣꯏꯅ 500 ꯀꯨꯝꯊꯔꯒ ꯀꯣ, PE ꯑꯃ ꯁꯦꯜ ꯇꯧꯔꯨꯗꯣꯏꯅꯦꯕ ꯀꯣ꯫ ꯑꯗꯨꯒ ꯃꯊꯛꯂꯣꯝꯗ 500 ꯑꯃ ꯀꯥꯈꯠꯂꯒ ꯀꯣ, ꯑꯩꯈꯣꯏꯒꯤ CE ꯑꯃꯁꯨ ꯑꯃꯨꯛ ꯁꯦꯜ ꯇꯧꯔꯨꯗꯣꯏꯅꯦꯕ꯫ ꯌꯥꯏꯀꯣ? ꯁꯨꯃꯥꯏꯅ ꯃꯈꯥꯔꯣꯝꯗ PE ꯑꯃ ꯁꯦꯜ ꯇꯧꯔꯅꯤ, ꯃꯊꯛꯇ ꯀꯩꯅꯣ ꯑꯃ, CE ꯑꯃ ꯁꯦꯜ ꯇꯧꯒꯅꯤ꯫ ꯁꯤꯒꯤ ꯀꯩꯅꯣꯁꯦ ꯑꯩꯈꯣꯏ ꯂꯣꯠ ꯑꯃꯃꯝ ꯂꯧꯔꯀꯥꯟꯗ ꯂꯣꯠ ꯃꯔꯤꯅꯦꯕ ꯂꯧꯗꯣꯏꯁꯦ꯫ ꯑꯦꯠ the ꯃꯅꯤꯗ PEꯒꯤ ꯂꯣꯠ ꯑꯃ, ꯑꯗꯩꯗꯤ CEꯒꯤ ꯂꯣꯠ ꯑꯃ, ꯑꯥꯎꯠ ꯗ ꯃꯅꯤꯗ CEꯒꯤ ꯂꯣꯠ ꯑꯃ, ꯑꯗꯨꯒ PEꯒꯤ ꯂꯣꯠ ꯑꯃ ꯀꯣ꯫ ꯂꯣꯠ ꯃꯔꯤꯁꯦ ꯂꯧꯔꯒ ꯑꯩꯈꯣꯏ ꯇ꯭ꯔꯦꯗ ꯇꯧꯗꯣꯏꯅꯦꯕ꯫ ꯂꯣꯠ ꯃꯔꯤ, ꯑꯩꯅ ꯋꯥꯟ ꯂꯣꯠꯁꯇ ꯍꯦꯖꯤꯡ ꯇꯧꯕ ꯍꯥꯏꯗꯣ ꯁꯤꯗ ꯂꯣꯠ ꯑꯃꯃꯝ ꯑꯃꯃꯝ ꯈꯛꯇꯅꯦꯕ ꯂꯧꯔꯤꯁꯦꯀꯣ꯫ ꯁꯤꯁꯤꯗ, ꯁꯤꯁꯦ ꯑꯩꯈꯣꯏ ꯂꯣꯠꯁꯦ ꯂꯧꯔꯕ ꯃꯇꯝꯗ 1 ꯇꯨ 3Kꯒꯤ ꯆꯥꯡꯗ ꯄ꯭ꯔꯣꯐꯤꯠꯁꯦ ꯂꯧꯕ ꯉꯝꯃꯦ ꯍꯥꯏꯕꯅꯦꯕ, ꯌꯥꯝ ꯄꯤꯛ ꯀꯣ꯫ ꯑꯗꯣ ꯁꯤꯁꯤꯗ ꯑꯩꯅ ꯂꯣꯠ ꯑꯃꯃꯝ ꯂꯧꯕꯁꯤꯗꯒꯤ ꯂꯣꯠ ꯑꯅꯤ ꯑꯅꯤꯗ ꯑꯣꯟꯊꯣꯔꯛꯄ ꯌꯥꯏꯑꯕ ꯃꯇꯝ ꯈꯔꯒꯤ ꯃꯇꯨꯡꯗ, ꯍꯥꯏꯗꯤ ꯑꯩꯅ ꯑꯩꯒꯤ ꯀꯟꯐꯤꯗꯦꯟꯁꯇ ꯍꯦꯟꯒꯠꯂꯛꯑꯕ ꯃꯇꯨꯡꯗ꯫ ꯑꯅꯤꯗꯒꯤ ꯅꯪ ꯃꯔꯤ ꯑꯣꯏꯕ ꯌꯥꯏ, ꯃꯉꯥ ꯑꯣꯏꯕ ꯌꯥꯏ, 10 ꯑꯣꯏꯕ ꯌꯥꯏ, 20, ꯅꯪꯒꯤ ꯐꯟꯒꯤ ꯃꯇꯨꯡ ꯏꯟꯅ ꯅꯉꯣꯟꯗ ꯅꯁꯥꯅ ꯀꯟꯐꯤꯗꯦꯟꯁꯇꯣ ꯂꯩꯖꯈ꯭ꯔꯒꯗꯤ ꯑꯗꯨꯒꯤ ꯃꯇꯨꯡꯗꯩꯗꯤ ꯅꯉꯣꯟꯗ ꯗꯤꯄꯦꯟ ꯇꯧꯔꯦꯕ꯫ ꯍꯥꯏꯗꯤ ꯅꯪꯒꯤ ꯐꯟꯒꯤ ꯃꯇꯨꯡ ꯏꯟꯅ ꯅꯪ ꯑꯗꯨꯝ ꯇ꯭ꯔꯦꯗꯇꯨ ꯇꯧꯕ ꯌꯥꯔꯅꯤ ꯀꯣ꯫ ꯑꯗꯣ ꯁꯤꯗ ꯑꯩꯅ ꯑꯗꯨꯝ ꯈꯜꯂꯦ ꯃꯁꯤ ꯐꯖꯅ ꯑꯗꯨꯝ ꯀꯦꯔꯤꯌꯔ ꯁꯦꯝꯕ ꯌꯥꯕ ꯄꯣꯠꯅꯤ ꯍꯥꯏꯅꯀꯣ꯫ ꯍꯧꯖꯤꯛ ꯃꯅꯤꯄꯨꯔꯗ ꯑꯩꯈꯣꯏꯅ ꯁꯦ ꯈꯨꯗꯝ ꯑꯣꯏꯅ ꯍꯥꯏꯔꯀꯥꯟꯗ ꯊꯕꯛ ꯑꯃ ꯐꯪꯅꯅꯕ ꯍꯣꯠꯅꯕꯗ IRBꯒꯤ ꯍꯧꯖꯤꯛ ꯍꯧꯖꯤꯛ ꯅꯝꯁꯤꯜꯂꯒ ꯂꯩꯔꯤꯕ ꯑꯦꯛꯖꯥꯝꯁꯦ ꯀꯌꯥꯝ ꯀꯨꯏꯔꯦ? ꯌꯥꯝ ꯀꯨꯏꯔꯦꯀꯣ꯫ ꯅꯝꯁꯤꯟꯅꯔꯤꯁꯤꯗꯤ ꯑꯦꯔꯥꯎꯟ ꯑꯗꯨꯝ ꯂꯥꯈ 15 ꯐꯥꯎ ꯅꯝꯁꯤꯟꯕ ꯃꯤꯁꯨ ꯌꯥꯎꯋꯦ ꯀꯣ꯫ ꯑꯗꯨꯒꯤ ꯂꯥꯈ 15ꯗꯨꯗ ꯍꯥꯏꯗꯤ ꯀꯣ, ꯑꯩꯈꯣꯏ 60,000 ꯈꯛꯇꯪ ꯍꯥꯟꯅ ꯍꯧꯔꯒ ꯁꯤꯒꯤ ꯇ꯭ꯔꯦꯗꯁꯦ ꯁꯨꯝ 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 ꯇꯧꯔꯒ ꯂꯥꯛꯑꯒ ꯑꯥꯐꯇꯔ 1 ꯌꯔꯁ, 2 ꯌꯔꯁꯇ 6L ꯑꯃꯨꯛ ꯁꯨꯍꯜꯂꯛꯑꯒ ꯀꯣ, ꯑꯗꯨꯗꯒꯤ ꯑꯃꯨꯛ ꯍꯥꯏꯗꯤ ꯇ꯭ꯔꯦꯗ ꯍꯥꯏꯗꯤ ꯋꯥꯟ ꯂꯣꯠꯇꯒꯤ ꯁꯨꯝ ꯈꯔ ꯈꯔ ꯍꯦꯟꯒꯠꯂꯒ ꯂꯣꯠ 10 ꯅꯠꯇ꯭ꯔꯥ? ꯑꯗꯨꯗꯤ ꯂꯥꯈ 12 ꯂꯩꯔꯒꯗꯤ ꯂꯣꯠ 20 ꯐꯥꯎ ꯌꯥꯏ ꯅꯠꯇ꯭ꯔꯥ? ꯂꯣꯠ 20ꯁꯦ ꯑꯩꯅ ꯇ꯭ꯔꯦꯗ ꯇꯧꯔꯛꯑꯒꯗꯤ ꯍꯥꯏꯗꯤ ꯋꯤꯛ ꯑꯃꯗ 20,000ꯃꯨꯛꯀꯤ ꯆꯥꯡ ꯑꯗꯨꯝ ꯄ꯭ꯔꯣꯐꯤꯠ ꯕꯨꯛ ꯇꯧꯕ ꯌꯥꯕꯒꯤ ꯈꯨꯗꯣꯡꯆꯥꯕ ꯐꯪꯉꯦꯕ ꯀꯣ꯫ ꯑꯗꯣ ꯍꯥꯏꯔꯤꯁꯦ ꯉꯁꯤ ꯇꯧꯔꯒ ꯍꯌꯦꯡ ꯍꯦꯛꯇ ꯌꯥꯅꯤ ꯍꯥꯏꯕꯗꯤ ꯂꯩꯇꯦꯀꯣ꯫ ꯂꯣꯠ 1ꯗꯒꯤ ꯍꯥꯟꯅ ꯐꯖꯅ ꯍꯧꯔꯛꯁꯦ, ꯏꯁꯥ ꯏꯁꯥꯗ ꯀꯟꯐꯤꯗꯦꯟꯁꯁꯨ ꯍꯥꯟꯅ ꯂꯩꯍꯟꯁꯦ꯫ ꯑꯗꯨꯒꯤ ꯃꯇꯨꯡꯗ ꯑꯩꯒꯤ ꯂꯣꯠ ꯃꯁꯤꯡꯗꯣ ꯏꯟꯀ꯭ꯔꯤꯁ ꯇꯧꯕ ꯌꯥꯒꯅꯤ꯫ ꯂꯣꯠ ꯃꯁꯤꯡ ꯏꯟꯀ꯭ꯔꯤꯁ ꯇꯧꯔꯛꯄꯒꯤ ꯃꯇꯨꯡ ꯏꯟꯅ ꯑꯩꯒꯤ ꯄ꯭ꯔꯣꯐꯤꯠꯁꯨ ꯍꯦꯟꯒꯠꯂꯛꯀꯅꯤ ꯀꯣ꯫ ꯑꯩꯅ ꯁ꯭ꯇꯣꯛ ꯃꯥꯔꯀꯦꯠꯇ ꯀꯦꯔꯤꯌꯔꯁꯦ ꯁꯦꯝꯁꯤ ꯍꯥꯏꯅ ꯈꯜꯂꯒꯗꯤ ꯀꯣ, ꯍꯦꯖꯤꯡꯗ ꯆꯠꯃꯤꯟꯅꯁꯤ ꯄꯨꯟꯅ꯫ ꯍꯦꯖꯤꯡꯗ ꯆꯠꯃꯤꯟꯅꯔꯒꯗꯤ ꯑꯩꯈꯣꯏ ꯃꯌꯥꯝ ꯀꯩꯅꯣꯁꯦ ꯇꯧꯕ ꯌꯥꯅꯤꯀꯣ꯫ ꯑꯦꯅꯤ ꯀꯣꯏꯁꯟ? ꯑꯃꯤꯠ ꯔꯥꯖ? ꯑꯧ, ꯁꯥꯔ꯫ ꯀꯩꯀꯩ ꯀꯣꯏꯁꯟ ꯂꯩꯒꯦ? ꯍꯣꯏ, ꯍꯣꯏ꯫ ꯌꯥꯔꯦ, ꯁꯥꯔ, ꯑꯩꯒꯤꯗꯤ꯫ ꯑꯩꯗꯤ ꯌꯥꯔꯦ꯫ ꯑꯇꯩꯗꯤ ꯕꯤꯕꯦꯛ ꯀꯩ ꯈꯟꯒꯦ? ꯌꯥꯏ, ꯁꯥꯔ, ꯑꯗꯨ ꯀꯩꯅꯣ ꯁꯨꯝ ꯗꯥꯎꯠ ꯀꯩꯒꯨꯝꯕ ꯂꯩꯕ ꯈꯣꯠꯄꯗꯤ ꯀꯩꯝ ꯂꯩꯇ꯭ꯔꯤ, ꯁꯥꯔ, ꯍꯧꯖꯤꯛ ꯐꯥꯎꯒꯤ ꯑꯣꯏꯅꯗꯤ꯫ ꯍꯣꯏ, ꯑꯗꯨꯅ ꯍꯦꯖꯤꯡꯁꯨ ꯁꯨꯝ ꯄꯥꯏꯕ ꯍꯧꯁꯦ ꯁꯤ ꯅꯪ ꯀꯔꯤ ꯈꯟꯒꯦꯕ? ꯍꯦꯖꯤꯡꯁꯦ ꯌꯥꯏ, ꯁꯥꯔ꯫ ꯍꯦꯖꯤꯡꯁꯦ ꯄ꯭ꯔꯣꯐꯤꯠ ꯐꯪꯕꯗꯤ ꯏꯋꯥꯠ ꯋꯥꯠ, ꯈꯔ ꯏꯐꯪ ꯐꯪꯗꯒꯨꯝ ꯇꯧꯋꯦꯒ ꯍꯥꯏꯕꯗꯨꯔꯣ? ꯑꯗꯨꯕꯨꯗꯤ ꯆꯨꯝꯕ, ꯁꯥꯔ꯫ ꯑꯗ ꯔꯤꯛꯁꯇ ꯑꯗꯨꯝ, ꯔꯤꯛꯁ ꯔꯤꯋꯥꯔꯗ ꯔꯦꯁꯤꯌꯣꯗꯣ ꯌꯦꯡꯉꯛꯄ, ꯔꯤꯛꯁ ꯅꯦꯝꯃꯛꯄꯗꯨꯅꯦꯕ ꯃꯌꯥꯝ ꯄꯥꯝꯃꯤꯁꯦ꯫ ꯑꯗ ꯑꯩꯅ ꯁꯨꯝ ꯅꯦꯒꯦꯇꯤꯚ ꯇꯧꯕꯗꯨꯗꯤ ꯅꯣꯡꯃꯗ ꯄꯥꯛ ꯂꯥꯎ ꯄꯥꯏꯕꯁꯨ ꯌꯥꯎꯋꯦ ꯑꯗꯨꯝ ꯆꯥꯎꯅ꯫ ꯍꯣꯏ, ꯅꯣꯡꯃꯗ ꯆꯥꯎꯅ ꯐꯪꯕꯁꯨ ꯌꯥꯎꯋꯤ, ꯅꯣꯡꯃꯗ ꯆꯥꯎꯅ ꯃꯥꯡꯕꯁꯨ ꯌꯥꯎꯋꯤ, ꯅꯠꯇ꯭ꯔꯥ? ꯃꯥ, ꯁꯥꯔ꯫ ꯑꯗꯨꯒꯤꯗꯨꯗꯤ ꯂꯩꯇꯅꯕ ꯑꯩꯈꯣꯏꯅ ꯍꯦꯖꯤꯡꯗ ꯆꯪꯉꯒ, ꯍꯥꯏꯗꯤ, ꯄꯩꯁꯥꯗꯣ ꯌꯥꯝꯗ꯭ꯔꯒꯁꯨ ꯑꯗꯨꯝ ꯔꯤꯒꯨꯂꯔ ꯑꯣꯏꯅ ꯑꯗꯨꯝ ꯂꯧꯕ ꯉꯝꯃꯛꯑꯒꯗꯤ ꯑꯩꯉꯣꯟꯗ ꯀꯟꯐꯤꯗꯦꯟꯁ ꯇꯣꯉꯥꯟꯕ ꯑꯃ ꯂꯥꯛꯀꯅꯦꯕ꯫ ꯁꯤꯗꯤ ꯑꯩꯒꯤ ꯐꯟꯁꯦ ꯈꯔ ꯍꯦꯟꯒꯠꯂꯒꯗꯤ ꯑꯩ ꯁꯤꯐꯥꯎ ꯂꯧꯕ ꯌꯥꯏꯅ, ꯁꯤꯐꯥꯎ ꯂꯧꯕ ꯌꯥꯏꯅ ꯍꯥꯏꯕꯗꯣ, ꯅꯠꯇ꯭ꯔꯥ? ꯑꯗꯨ ꯑꯩꯗꯤ ꯉꯁꯥꯏꯅ ꯐꯥꯔꯁꯇ ꯍꯦꯖꯤꯡ ꯍꯥꯏꯁꯦ ꯑꯩꯈꯣꯏ ꯐꯟ ꯃꯦꯅꯦꯖꯃꯦꯟ ꯇꯧꯅꯅꯕ ꯑꯗꯨꯒꯨꯝꯕ ꯋꯦ ꯑꯃꯅꯤ ꯍꯥꯏꯔꯛꯏꯗꯣ꯫ ꯀꯣ, ꯁꯤ ꯐꯖꯅ ꯐꯟꯁꯦ ꯃꯦꯅꯦꯖ ꯇꯧꯕ ꯌꯥꯗꯣꯏꯅꯦꯕ꯫ ꯑꯗꯩ ꯑꯇꯣꯞꯄ ꯑꯃꯅ, ꯑꯩꯅ ꯉꯁꯤꯁꯦ ꯂꯣꯠ 1ꯗ ꯂꯧꯔꯦ ꯈꯜꯂꯁꯤ, ꯊꯥ 2-3ꯒꯤ ꯃꯇꯨꯡꯗ ꯂꯣꯠ 2ꯃꯨꯛ ꯌꯧꯈꯠꯂꯦ ꯈꯜꯂꯁꯤ, ꯊꯥ 3-4ꯒꯤ ꯃꯇꯨꯡꯗ ꯑꯃꯨꯛ ꯂꯣꯠ 4 ꯌꯧꯈꯠꯂꯦ ꯈꯜꯂꯁꯤ, 6 ꯌꯧꯈꯠꯂꯦ, 10 ꯌꯧꯈꯠꯂꯦ, ꯃꯊꯪ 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 ꯑꯁꯨꯝ ꯍꯦꯟꯒꯠꯂꯛꯄ ꯃꯇꯝꯗ ꯀꯣ, ꯉꯁꯤ ꯅꯣꯏꯅ ꯍꯦꯖꯤꯡꯁꯦ ꯍꯧꯔꯦ ꯈꯜꯂꯁꯤ, ꯉꯁꯤꯗꯒꯤ ꯑꯥꯐꯇꯔ, ꯁꯦ, 3 ꯌꯔꯁ ꯍꯥꯏꯔꯁꯤꯕ, 3 ꯌꯔꯁꯀꯤ ꯃꯇꯨꯡꯗ ꯅꯣꯏ ꯂꯣꯠ 1ꯗꯗꯤ ꯂꯩꯔꯣꯏꯕ ꯀꯣ꯫ ꯑꯗꯨꯋꯥꯏ ꯃꯇꯝꯗ ꯅꯣꯏ ꯃꯤꯅꯤꯃꯝ ꯑꯩꯅ ꯈꯟꯕꯗ ꯂꯣꯠ 10 ꯅꯠꯇ꯭ꯔꯒ 20ꯒꯤ ꯃꯊꯛꯇ ꯇ꯭ꯔꯦꯠ ꯇꯧꯔꯒ ꯂꯩꯒꯅꯤ꯫ ꯀꯣ꯫ ꯑꯗꯨꯗꯤ ꯉꯁꯥꯏꯒꯤ ꯑꯩꯈꯣꯏꯅ ꯂꯣꯠ 10ꯗ ꯅꯠꯇ꯭ꯔꯒ 20ꯗ ꯇ꯭ꯔꯦꯠ ꯇꯧꯔꯦ ꯈꯜꯂꯁꯤ꯫ ꯑꯥꯐꯇꯔ 2 ꯌꯔꯁꯇ ꯑꯩ ꯂꯣꯠ 20 ꯂꯣꯠꯁꯇ ꯇ꯭ꯔꯦꯠ ꯇꯧꯔꯦ ꯈꯜꯂꯁꯤ꯫ ꯀꯣ, ꯑꯗꯨꯗꯤ ꯑꯩꯒꯤ ꯄ꯭ꯔꯣꯐꯤꯠꯇꯣ ꯑꯗꯨꯝ, ꯍꯥꯏꯗꯤ ꯋꯤꯛ ꯑꯃꯗ ꯑꯦꯔꯥꯎꯟ 20,000ꯗꯤ ꯂꯥꯛꯑꯅꯤꯕ꯫ ꯑꯗꯨ ꯃꯟꯠꯂꯤ ꯌꯦꯡꯉꯒꯗꯤ 80ꯅꯦꯕ꯫ ꯀꯣ, ꯑꯗꯨ ꯑꯩꯅ ꯂꯣꯠ 20ꯗ ꯍꯦꯠꯖ ꯂꯧꯔꯒ ꯇ꯭ꯔꯦꯠ ꯇꯧꯕ ꯍꯥꯏꯁꯦ ꯄꯥꯏꯔꯛꯇꯣꯏꯁꯦ ꯂꯥꯛ 12, 13 ꯄꯥꯏꯔꯛꯇꯣꯏꯅꯤ ꯅꯠꯇ꯭ꯔꯥ? ꯍꯧꯖꯤꯛ ꯏꯅꯧ ꯅꯧꯕ ꯇ꯭ꯔꯦꯗꯔ ꯑꯃꯗ ꯍꯦꯛꯇ ꯑꯩꯅ ꯂꯥꯛ 12, 13 ꯄꯤꯔꯒ ꯇ꯭ꯔꯦꯠ ꯇꯧ ꯍꯥꯏꯕꯗ ꯃꯥ ꯀꯤꯅꯦꯕ, ꯅꯠꯇ꯭ꯔꯥ? ꯑꯗꯨꯅ ꯑꯗꯨ ꯀꯤꯗꯅ ꯑꯃꯨꯛ ꯀꯩꯗꯧꯒꯦ? ꯑꯩꯈꯣꯏꯗ ꯀꯟꯐꯤꯗꯦꯟꯁ ꯑꯃ ꯄꯨꯔꯛꯄ ꯃꯊꯧ ꯇꯥꯔꯤꯕ ꯑꯦꯛꯁꯄꯔꯤꯌꯦꯟꯁꯇꯨꯒ ꯂꯣꯏꯅꯅ꯫ ꯀꯣ, ꯑꯩꯒꯤ ꯑꯦꯛꯁꯄꯔꯤꯌꯦꯟꯁꯇꯨ ꯂꯩꯔꯀꯥꯟꯗ ꯑꯩꯒꯤ ꯀꯟꯐꯤꯗꯦꯟꯁꯇꯨ ꯂꯥꯛꯇꯣꯏꯅꯤ꯫ ꯑꯩꯒꯤ ꯀꯟꯐꯤꯗꯦꯟꯁꯇꯨ ꯂꯩꯔꯀꯥꯟꯗ ꯑꯩꯒꯤ ꯐꯟ ꯏꯟꯀ꯭ꯔꯤꯁ ꯇꯧꯕ ꯉꯝꯗꯣꯏꯅꯤ, ꯅꯠꯇ꯭ꯔꯥ? ꯑꯗꯣ ꯑꯩꯒꯤ ꯐꯟ ꯏꯟꯀ꯭ꯔꯤꯁ ꯇꯧꯔꯛꯄꯗꯨꯒꯤ ꯃꯇꯨꯡ ꯏꯟꯅ ꯑꯩꯒꯤ ꯄ꯭ꯔꯣꯐꯤꯠ, ꯑꯩꯒꯤ ꯔꯤꯋꯥꯔꯗ, ꯑꯩꯒꯤ ꯋꯤꯛꯂꯤ ꯔꯤꯋꯥꯔꯗꯇꯣ ꯍꯦꯟꯒꯠꯂꯛꯇꯣꯏꯅꯤ꯫ ꯌꯥꯏꯀꯣ? ꯀꯅꯥꯒꯨꯝꯕ ꯀꯩꯀꯩ ꯍꯥꯏꯅꯤꯡꯕ ꯂꯩꯕ ꯑꯇꯣꯞꯄ? ꯑꯣꯖꯥ, ꯀꯩꯅꯣꯝꯇꯒ ꯍꯪꯒꯦꯕ꯫ ꯍꯣꯏ꯫ ꯃꯁꯤꯒꯤꯁꯦ ꯑꯩꯈꯣꯏ ꯀꯌꯥꯝ ꯃꯣꯅꯤꯇꯔꯤꯡ ꯆꯪꯒꯅꯤ ꯁꯤ ꯇꯧꯕꯁꯦ? ꯍꯥꯏꯗꯤ ꯑꯩꯈꯣꯏꯒꯤ ꯑꯗꯨꯝ ꯌꯦꯡ ꯂꯩꯒꯗ꯭ꯔꯥ ꯅꯠꯇ꯭ꯔꯒ ꯀꯃꯥꯏꯅ ꯇꯧꯒꯅꯤ? ꯑꯣꯀꯦ꯫ ꯁꯨꯚꯇ꯭ꯔꯒꯤ ꯀꯣꯏꯁꯟꯁꯦ ꯌꯥꯝ ꯐꯖꯩꯀꯣ꯫ ꯃꯣꯅꯤꯇꯔꯤꯡ ꯂꯥꯛꯇ꯭ꯔꯤꯉꯩꯁꯤꯗ ꯐꯥꯔꯁꯇ ꯑꯩꯈꯣꯏ ꯑꯦꯅꯥꯂꯥꯏꯁꯤꯁ ꯍꯥꯟꯅ ꯀꯩꯅꯣꯗ ꯌꯦꯡꯁꯤꯕ, ꯇꯦꯛꯅꯤꯀꯦꯜ ꯑꯦꯅꯥꯂꯥꯏꯁꯤꯁ꯫ ꯑꯩꯈꯣꯏꯅ ꯇ꯭ꯔꯦꯠ ꯑꯃ ꯆꯪꯕ ꯍꯥꯏꯕꯁꯦ ꯇꯦꯛꯅꯤꯀꯦꯜ ꯑꯦꯅꯥꯂꯥꯏꯁꯤꯁ ꯑꯃꯁꯨ ꯃꯊꯧ ꯇꯥꯏ, ꯅꯠꯇ꯭ꯔꯥ? ꯆꯪꯕ ꯌꯥꯔꯕ꯭ꯔꯥ ꯌꯥꯗ꯭ꯔꯤꯕ꯭ꯔꯥ, ꯃꯥꯔꯀꯦꯠꯁꯦ ꯑꯞ ꯆꯠꯇꯣꯏꯕ꯭ꯔꯥ ꯗꯥꯎꯟ ꯆꯠꯇꯣꯏꯕ꯭ꯔꯥ ꯍꯥꯏꯕ ꯑꯃꯁꯨ ꯌꯦꯡꯕ ꯑꯃꯁꯨ ꯃꯊꯧ ꯇꯥꯗ꯭ꯔꯣ? ꯇꯥꯏꯀꯣ? ꯑꯗꯨꯕꯨ ꯁꯤꯒꯤ ꯍꯦꯠꯖꯁꯦ ꯂꯧꯕ ꯃꯇꯝꯗꯅꯦ, ꯐꯥꯔꯁ ꯋꯥꯟꯗ ꯑꯩꯁꯦ ꯇꯦꯛꯅꯤꯀꯦꯜ ꯑꯦꯅꯥꯂꯥꯏꯁꯤꯁꯁꯦ ꯁꯨꯡꯍꯩ ꯍꯩꯇ꯭ꯔꯒꯁꯨ ꯇ꯭ꯔꯦꯠꯁꯦ ꯂꯧꯕ ꯌꯥꯏꯑꯕ ꯀꯣ꯫ ꯑꯗꯨꯅ ꯑꯩꯅ ꯃꯌꯥꯝꯗ ꯍꯥꯏꯅꯤꯡꯉꯤꯁꯦ ꯀꯔꯤꯅꯣ ꯍꯥꯏꯔꯒꯗꯤ, ꯑꯩꯅ ꯇ꯭ꯔꯦꯠ ꯇꯧꯕ ꯍꯧꯖꯤꯛꯁꯦ, ꯑꯩꯁꯦ ꯇ꯭ꯔꯦꯠꯁꯦ ꯇꯧꯕ ꯍꯧꯒꯦ ꯑꯣꯖꯥ, ꯑꯩꯁꯦ ꯇ꯭ꯔꯦꯠꯁꯦ ꯇꯝꯖꯒꯦ ꯀꯣ, ꯑꯣꯖꯥꯒ ꯈꯔ ꯄꯨꯟꯁꯤ ꯍꯥꯏꯕꯁꯦ, ꯁꯤꯁꯤꯗ ꯑꯩꯅ ꯑꯃꯨꯛ ꯍꯥꯏꯔꯛꯇꯣꯏꯁꯦ, ꯑꯣꯀꯦ, ꯇ꯭ꯔꯦꯠꯁꯨ ꯇꯝꯁꯤ, ꯇ꯭ꯔꯦꯠꯁꯨ ꯇꯧꯁꯤ ꯀꯣ, ꯅꯪ ꯄꯩꯁꯥꯁꯨ ꯇꯥꯜꯂꯣ, ꯋꯤꯛ ꯑꯃꯒꯤ ꯂꯨꯄꯥ 1000, 2 2 ꯇꯥꯜꯂꯣ ꯀꯣ, ꯑꯗꯨꯒ ꯇ꯭ꯔꯦꯠ ꯄꯨꯟꯅ ꯇꯧꯃꯤꯟꯅꯁꯤ ꯍꯥꯏꯕꯁꯦ ꯍꯥꯏꯔꯛꯇꯣꯏꯅꯦꯕ꯫ ꯇꯧꯕꯗꯗꯤ ꯅꯪ 60,000 ꯐꯟ ꯃꯦꯅꯦꯖ ꯇꯧ, 60,000 ꯐꯟꯗꯣ ꯑꯩꯉꯣꯟꯗ ꯄꯤꯔꯛꯑꯣ ꯍꯥꯏꯕ ꯅꯠꯇꯦ, ꯅꯪꯒꯤ ꯇ꯭ꯔꯦꯗꯤꯡ ꯑꯦꯀꯥꯎꯟꯗ ꯊꯝꯃꯣ ꯍꯥꯏꯕꯅꯦ ꯍꯥꯏꯗꯣꯏꯅꯦ ꯀꯣ꯫ ꯑꯗꯨꯒ ꯅꯪꯅ ꯐꯪꯉꯤꯕ ꯄ꯭ꯔꯣꯐꯤꯠꯇꯨꯗꯒꯤ ꯑꯩꯉꯣꯟꯗ ꯁꯤꯌꯥꯔ ꯇꯧꯔꯛꯑꯣ ꯍꯥꯏꯕꯁꯨ ꯅꯠꯇꯦ, ꯑꯗꯨꯁꯨ ꯅꯪꯒꯤꯅꯦ ꯀꯣ꯫ ꯉꯁꯥꯏꯅ ꯁꯤꯒꯤ ꯍꯦꯠꯁꯦ ꯂꯧꯕ ꯃꯇꯝꯗ ꯑꯩꯅ ꯇꯦꯛꯅꯤꯀꯦꯜ ꯑꯦꯅꯥꯂꯥꯏꯁꯤꯁꯀꯤ ꯃꯊꯧ ꯊꯣꯏꯗꯣꯛꯅ ꯇꯥꯗꯦ ꯍꯥꯏꯔꯛꯏꯁꯤꯁꯨ ꯀꯩꯒꯤꯅꯣ ꯍꯥꯏꯔꯒꯗꯤꯅꯦ, ꯉꯁꯥꯏꯒꯤ ꯁꯤꯁꯦ, ꯉꯁꯥꯏ ꯑꯩꯅ ꯁꯨꯝ ꯗ꯭ꯔꯣ ꯇꯧꯔꯤꯁꯦ, ꯑꯩꯒꯤ ꯃꯥꯔꯀꯦꯠꯀꯤ ꯇ꯭ꯔꯦꯟꯁꯦ ꯀꯣ, ꯃꯊꯛꯇ ꯀꯥꯅꯤꯡꯉ ꯀꯥꯎ, ꯃꯈꯥꯗ ꯀꯨꯝꯅꯤꯡꯉ ꯀꯨꯝ, ꯑꯩꯒꯤꯗꯤ ꯄ꯭ꯔꯣꯐꯤꯠ ꯉꯥꯛꯇꯅꯦꯕ꯫ ꯃꯌꯥꯏ ꯈꯛꯇꯪꯗꯤ ꯆꯠꯄꯤꯅꯨ ꯍꯥꯏꯕꯅꯤ ꯀꯣ꯫ ꯑꯗꯨ ꯑꯣꯏꯇꯥꯔꯗꯤ ꯁꯤꯗ ꯑꯩ ꯑꯦꯅꯥꯂꯥꯏꯁꯤꯁ ꯇꯧꯔꯨꯕꯒꯤ ꯃꯊꯧ ꯇꯥꯗ꯭ꯔꯦꯕ꯫ ꯁꯤꯁꯤꯃ ꯅꯝꯕꯔ 1 ꯀꯣ꯫ ꯅꯝꯕꯔ 2ꯗ ꯅꯪꯒꯤ ꯃꯣꯅꯤꯇꯔꯤꯡꯒꯤ ꯄꯣꯏꯟꯠꯇꯣ꯫ ꯃꯣꯅꯤꯇꯔꯤꯡ ꯇꯧꯕꯒꯤ ꯊꯣꯏꯗꯣꯛꯅ ꯃꯊꯧ ꯇꯥꯗꯦ꯫ ꯃꯟꯗꯦ, ꯇ꯭ꯌꯨꯁꯗꯦ, ꯍꯥꯏꯗꯤ ꯐ꯭ꯔꯥꯏꯗꯦꯗ ꯂꯧꯔꯅꯤꯀꯣ, ꯑꯗꯨꯝ ꯊꯝꯕꯤꯕ ꯌꯥꯔꯦ꯫ ꯃꯟꯗꯦꯁꯨ ꯇ꯭ꯌꯨꯁꯗꯦꯁꯨ ꯑꯗꯨꯝ ꯊꯝꯕ ꯌꯥꯏ꯫ ꯑꯗꯣ ꯇ꯭ꯌꯨꯁꯗꯦꯒꯤ ꯁꯤꯗ ꯍꯥꯏꯐꯦꯠ ꯑꯩꯈꯣꯏ ꯌꯦꯡꯕ ꯌꯥꯏ, ꯃꯥꯒꯤ ꯄ꯭ꯔꯣꯐꯤꯠꯁꯦ ꯍꯥꯏꯗꯤ ꯊꯥꯎꯖꯟꯁ ꯑꯕꯞꯇ ꯂꯥꯛꯄ꯭ꯔꯥ ꯍꯥꯏꯅ ꯀꯣ꯫ ꯂꯥꯛꯑꯒꯗꯤ ꯑꯣꯀꯦ, ꯄ꯭ꯔꯣꯐꯤꯠ ꯕꯨꯛ ꯇꯧꯊꯣꯛꯁꯤ꯫ ꯂꯥꯛꯇ꯭ꯔꯦꯗꯅ ꯊꯅꯝꯁꯦ ꯋꯦꯅꯁꯗꯦꯗ ꯌꯦꯡꯁꯤ꯫ ꯋꯦꯅꯁꯗꯦꯗ ꯑꯃꯨꯛ ꯑꯩꯈꯣꯏ ꯄ꯭ꯔꯣꯐꯤꯠ ꯕꯨꯛ ꯇꯧꯕꯒꯤ ꯃꯇꯝ ꯐꯪꯉꯦ꯫ ꯑꯗꯨꯒ ꯋꯦꯅꯁꯗꯦꯗꯁꯨ ꯂꯥꯛꯇ꯭ꯔꯦ ꯈꯜꯂꯁꯤ, ꯊꯔꯁꯗꯦꯗ ꯑꯩꯈꯣꯏ ꯄ꯭ꯔꯣꯐꯤꯠ ꯕꯨꯛ ꯇꯧꯕ ꯌꯥꯏ ꯀꯣ꯫ ꯍꯥꯏꯔꯤꯕꯁꯤꯒꯤ ꯃꯣꯅꯤꯇꯔꯤꯡ ꯃꯌꯥꯝꯁꯦ, ꯕꯥꯏ ꯆꯥꯟꯁ ꯑꯩꯈꯣꯏ ꯁꯨꯕꯔ ꯇ꯭ꯔꯦꯗꯔꯅ ꯊꯕꯛꯁꯦ ꯆꯤꯜꯂꯦ ꯈꯜꯂꯁꯤ ꯀꯣ, ꯑꯗꯨꯕꯨ ꯅꯪꯒꯤ ꯅꯝꯕꯔ ꯑꯩꯉꯣꯟꯗ ꯂꯩ ꯅꯠꯇ꯭ꯔꯥ? ꯑꯗꯨ ꯅꯪ ꯊꯕꯛ ꯐꯅ ꯑꯃ ꯆꯤꯜꯂꯒꯁꯨ ꯋꯥꯆꯦꯞꯇꯗꯤ ꯑꯦꯂꯥꯔꯠꯇꯤ ꯂꯩꯕꯗꯤ ꯑꯗꯨꯗꯤ ꯉꯝꯃꯦꯕ, ꯉꯝꯃꯤꯀꯣ꯫ ꯑꯗꯣ ꯑꯩꯈꯣꯏ ꯁꯤꯗ ꯑꯩꯈꯣꯏꯁꯦ ꯑꯃꯤꯇ꯭ꯔꯥꯖ, ꯑꯗꯩꯗꯤ ꯃꯗꯟ ꯀꯣ, ꯑꯗꯩꯗꯤ ꯑꯩꯈꯣꯏ ꯃꯤ ꯈꯔ ꯀꯣ, ꯄ꯭ꯔꯦꯝ ꯀꯣ, ꯑꯒꯁ, ꯑꯩꯈꯣꯏ ꯃꯌꯥꯝ ꯈꯔ ꯑꯃ, ꯑꯗꯩꯗꯤ ꯂꯝꯖꯥꯟꯕ, ꯔꯥꯖꯤꯕ, ꯂꯣꯏꯅꯃꯛ ꯁꯤꯗ ꯄꯨꯔꯥ ꯗꯦ ꯇꯥꯏꯝꯗ ꯑꯩꯈꯣꯏ ꯄꯨꯟꯅ ꯐꯝꯃꯤꯟꯅꯔꯒ, ꯐꯝꯃꯤꯟꯅꯕ ꯃꯤꯟꯁ ꯌꯨꯝ ꯌꯨꯝꯗ ꯐꯝꯃꯒꯀꯣ, ꯍꯧꯖꯤꯛꯇꯤ ꯍꯥꯏꯗꯤ ꯗꯤꯁꯇꯦꯟ ꯏꯟꯗꯤꯌꯥ ꯂꯥꯛꯄꯗꯒꯤ ꯄꯨꯔꯥ ꯑꯩꯈꯣꯏ ꯀꯣꯔꯣꯅꯥ ꯃꯇꯨꯡꯗꯩꯁꯨ ꯑꯩꯈꯣꯏ ꯃꯌꯥꯝ ꯑꯣꯟꯂꯥꯏꯟꯗꯀꯣ, ꯑꯣꯟꯂꯥꯏꯟꯗ ꯁꯨꯃꯥꯏꯅ ꯐꯝꯃ ꯈꯣꯠꯂ ꯋꯥꯔꯤ ꯁꯥꯔꯒ ꯁꯨꯝ ꯌꯦꯡꯉ ꯂꯩꯕꯅꯤꯅ, ꯑꯣꯀꯦ, ꯄ꯭ꯔꯣꯐꯤꯠ ꯕꯨꯛ ꯇꯧꯕ ꯌꯥꯔꯅꯤ ꯍꯥꯏꯔꯛꯄ ꯃꯇꯝꯗꯣ, ꯅꯠꯇ꯭ꯔꯒ ꯑꯩꯈꯣꯏ ꯂꯣꯁꯇ ꯕꯨꯛ ꯇꯧꯔꯁꯤ ꯍꯥꯏꯔꯒꯁꯨ, ꯑꯗꯥꯏ ꯃꯇꯝꯗꯨꯗ ꯋꯥꯆꯦꯞ ꯒ꯭ꯔꯨꯞꯇꯁꯨ ꯑꯗꯨꯝ ꯊꯥꯔꯛꯀꯅꯤ, ꯑꯗꯩ ꯑꯇꯣꯞꯄ ꯑꯃꯅ ꯐꯣꯟꯁꯨ ꯑꯗꯨꯝ ꯇꯧꯅꯕ ꯌꯥꯏ ꯀꯣ꯫ ꯈ꯭ꯋꯥꯏꯗꯒꯤ ꯁꯔꯄ꯭ꯔꯥꯏꯁ ꯑꯣꯏꯕ ꯑꯃꯁꯨ ꯍꯥꯏꯒꯦ, ꯍꯧꯖꯤꯛ ꯑꯩꯈꯣꯏ ꯒ꯭ꯔꯨꯞꯇ ꯍꯧꯖꯤꯛ ꯍꯧꯖꯤꯛꯁꯨ ꯌꯥꯎꯔꯝꯃꯣꯏ, ꯖꯦꯝꯁ ꯌꯥꯎꯕ꯭ꯔꯣ ꯕꯦꯡꯒ꯭ꯂꯣꯔꯒꯤ? ꯌꯥꯎꯗꯦꯀꯣ꯫ ꯕꯦꯡꯒ꯭ꯂꯣꯔꯗ ꯑꯉꯥꯡ ꯑꯃ ꯂꯩ꯫ ꯚꯣꯏꯁ ꯌꯥꯝ ꯕ꯭ꯔꯦꯛ ꯇꯧꯕ꯭ꯔꯣ ꯃꯌꯥꯝ ꯁꯤꯒꯤꯁꯤꯕꯨ? ꯕ꯭ꯔꯦꯛ ꯇꯧꯕ꯭ꯔꯣ? ꯑꯧ, ꯇꯧꯋꯦ ꯁꯥꯔ, ꯈꯔ ꯇꯥꯕ ꯅꯨꯡꯉꯥꯏꯇꯦ꯫ ꯁꯥꯔꯒꯤꯁꯦ ꯈꯔ ꯇꯧꯋꯦ ꯁꯥꯔ꯫ ꯑꯣꯀꯦ, ꯅꯦꯠ ꯌꯥꯔꯛꯇ꯭ꯔ ꯖꯥꯠꯂꯣ ꯑꯗꯨꯗꯤ? ꯍꯧꯖꯤꯛꯇꯤ ꯌꯥꯝ ꯁꯦꯡꯉꯦ ꯁꯥꯔ꯫ ꯌꯥꯔꯦ, ꯌꯥꯔꯦ ꯁꯥꯔ꯫ ꯑꯣ, ꯑꯃꯨꯛ ꯁꯦꯡꯉꯦꯕ꯫ ꯕꯦꯡꯒ꯭ꯂꯣꯔꯗꯒꯤ ꯑꯉꯥꯡ ꯑꯃ ꯌꯥꯎꯔꯤꯀꯣ, ꯖꯦꯝꯁ ꯍꯥꯏꯅ꯫ ꯃꯥꯒ ꯑꯩꯒꯁꯦ ꯐꯣꯟꯗ ꯈꯛꯇꯅꯤ ꯋꯥꯔꯤ ꯁꯥꯕ, ꯁꯨꯃꯥꯏꯅ ꯀ꯭ꯂꯥꯁꯁꯨ ꯃꯥ ꯁꯨꯡꯌꯥꯎ ꯌꯥꯎꯗꯦ꯫ ꯃꯥꯏ ꯑꯣꯐꯤꯁ ꯑꯋꯥꯔꯗꯨꯒ ꯆꯥꯟꯅꯗꯕꯒꯤ꯫ ꯗꯦ ꯇꯥꯏꯝꯗ ꯃꯥ ꯇꯨꯝꯃꯒ ꯅꯥꯏꯠ ꯁꯤꯐ ꯆꯠꯄ ꯀꯣ꯫ ꯑꯗꯣ ꯃꯥ ꯁꯨꯝ ꯇ꯭ꯔꯦꯠ ꯑꯗꯨꯝ ꯂꯧꯋꯦꯕ ꯀꯣ꯫ ꯇ꯭ꯔꯦꯠ ꯑꯗꯨꯝ ꯂꯧꯋꯦ꯫ ꯑꯩꯅ ꯍꯥꯏꯅꯤꯡꯉꯤꯁꯦ, ꯃꯥꯗꯤ ꯅꯥꯏꯠ ꯁꯤꯐ ꯆꯠꯄꯅꯤ, ꯑꯗꯨꯒ ꯗꯦ ꯇꯥꯏꯝꯗ ꯃꯥ ꯑꯌꯥꯝꯕ ꯑꯗꯨꯝ ꯇꯨꯝꯕꯅꯤ꯫ ꯑꯗꯨꯝ ꯍꯥꯏꯗꯤ ꯊꯣꯏꯗꯣꯛꯅ ꯁꯤꯗ ꯌꯥꯝꯅ ꯀꯟꯅ ꯃꯣꯅꯤꯇꯔꯤꯡ ꯇꯧꯔꯨꯕꯒꯤ ꯗꯔꯀꯥꯔ ꯑꯣꯏꯗꯦꯕ ꯀꯣ, ꯁꯨꯕꯇ꯭ꯔꯥ꯫ ꯑꯗꯨ ꯁꯤ ꯇ꯭ꯔꯦꯠꯁꯦ ꯅꯪ ꯑꯗꯨꯝ ꯂꯧꯕ ꯌꯥꯏ꯫ ꯑꯩꯈꯣꯏꯒꯤ ꯅꯨꯡꯊꯤꯟꯒꯨꯝꯕꯗ ꯂꯩꯗꯅ, ꯑꯩꯈꯣꯏ 3 PM ꯅꯠꯇ꯭ꯔꯒ 2 to 3 PMꯒꯤ ꯑꯗꯨꯒꯤ ꯃꯅꯨꯡꯗ ꯇꯧꯔꯒ ꯑꯗꯨꯝ ꯍꯥꯏꯐꯦꯠ ꯌꯦꯡꯉ ꯇꯣꯛꯊꯣꯛꯑꯁꯨ ꯑꯗꯨꯝ ꯌꯥꯕꯒꯤ ꯐꯤꯕꯝꯂ? ꯌꯥꯏ꯫ ꯅꯪꯒꯤ ꯗꯦꯂꯤ ꯃꯥꯔꯀꯦꯠꯀꯤ ꯅꯪꯒꯤ ꯀꯩꯅꯣꯁꯦ, ꯏꯁꯇ꯭ꯔꯛꯆꯔ, ꯍꯥꯏꯗꯤ ꯁꯤ ꯕꯦꯡꯛ ꯅꯤꯐꯇꯤ ꯍꯥꯏꯔꯁꯤ, ꯗꯦꯂꯤ ꯃꯥꯔꯀꯦꯠꯁꯤꯗ ꯑꯩꯅ ꯁꯤꯃ ꯍꯥꯏꯐꯦꯠꯇꯤ ꯈꯪꯖꯔꯤꯗꯅ, ꯉꯁꯤ ꯃꯥꯔꯀꯦꯠꯁꯦ ꯁ꯭ꯋꯥꯏꯗ ꯑꯣꯄꯟ ꯇꯧꯔꯦ, ꯍꯣꯔꯦꯟ ꯑꯩꯁꯦ ꯁꯤꯗꯒꯤ ꯍꯦꯟꯗ꯭ꯔꯒꯗꯤ ꯑꯩꯁꯦ ꯄ꯭ꯔꯣꯐꯤꯠ ꯐꯪꯗꯣꯏꯅꯤ ꯀꯥꯏꯅ ꯑꯩꯅꯗꯤ ꯈꯪꯉꯦꯕ, ꯑꯩꯒꯤ ꯇ꯭ꯔꯦꯠꯅꯤꯅ꯫ ꯑꯗꯨꯗꯤ ꯗꯦ ꯇꯥꯏꯝꯗ ꯍꯥꯏꯐꯦꯠꯇꯪ ꯑꯣꯄꯟ ꯇꯧꯔꯝꯃꯒ, ꯅꯠꯇ꯭ꯔꯒ ꯃꯣꯔꯅꯤꯡꯗ ꯍꯥꯏꯐꯦꯠ ꯃꯥꯔꯀꯦꯠ, ꯉꯁꯤ ꯃꯥꯔꯀꯦꯠ ꯀꯗꯥꯏꯗ ꯑꯣꯄꯟ ꯇꯧꯕꯅꯣ, ꯉꯁꯤ ꯃꯥꯔꯀꯦꯠꯁꯦ ꯍꯥꯏꯊꯔꯛꯑꯒꯗꯤ ꯑꯩꯒꯤ ꯄ꯭ꯔꯣꯐꯤꯠ ꯖꯣꯟ ꯌꯧꯗꯣꯏꯔꯥ ꯍꯥꯏꯁꯦ ꯍꯥꯏꯐꯦꯠ ꯆꯥꯎꯔꯥꯛꯄ ꯑꯃ ꯌꯦꯡꯕꯤꯔꯝꯃꯒ ꯂꯣꯏꯔꯦꯕ꯫ ꯑꯗꯨ ꯀꯩꯅꯣꯝꯇꯒ ꯍꯪꯖꯒꯦꯅꯦ꯫ ꯍꯣꯏ꯫ ꯑꯩꯈꯣꯏꯒꯤ ꯁ꯭ꯋꯤꯡꯗ ꯈꯪꯗꯦ ꯑꯃ ꯇꯧꯕꯗ ꯑꯩꯈꯣꯏ GTT order ꯑꯩꯈꯣꯏ ꯀꯩꯅꯣ ꯄ꯭ꯂꯦꯁ ꯇꯧꯕ ꯌꯥꯏꯗꯅ? ꯑꯧ꯫ ꯍꯦꯖꯤꯡ ꯑꯗꯨꯒꯤ GTTꯁꯦ ꯑꯩꯈꯣꯏꯒꯤ ꯄ꯭ꯂꯦꯁ ꯇꯧꯔ ꯊꯝꯕ ꯌꯥꯒꯗ꯭ꯔꯥ, ꯀꯃꯥꯏꯅ ꯇꯧꯕ? ꯁꯤꯗꯗꯤ ꯌꯥꯗꯦ꯫ ꯁꯤꯗ ꯌꯥꯗꯦꯕ? ꯌꯥꯗꯦ, ꯌꯥꯗꯦ ꯍꯥꯏꯗꯤ ꯀꯩꯒꯤꯅꯣ ꯍꯥꯏꯗꯤ ꯁꯤꯗ ꯑꯩꯈꯣꯏꯅ ꯇ꯭ꯔꯦꯠ ꯃꯔꯤꯅꯦꯕ ꯂꯧꯔꯛꯇꯣꯏꯁꯦ, ꯕꯥꯏ ꯑꯅꯤ ꯁꯦꯜ ꯑꯅꯤ꯫ ꯕꯥꯏ ꯑꯅꯤ ꯁꯦꯜ ꯑꯅꯤꯁꯤꯗ ꯅꯪꯒꯤ ꯂꯣꯁꯇꯣ ꯁꯤ ꯌꯧꯔꯒꯗꯤ ꯁꯤꯗ ꯅꯪ ꯑꯦꯛꯖꯤꯠ ꯇꯧ ꯍꯥꯏꯅ ꯊꯝꯃꯛꯇꯣꯏꯅꯤ ꯅꯠꯇ꯭ꯔꯥ? ꯅꯠꯇ꯭ꯔꯒꯅ ꯄ꯭ꯔꯣꯐꯤꯠꯇꯣ ꯁꯤ ꯌꯧꯔꯒꯗꯤ ꯁꯤꯗ ꯑꯦꯛꯖꯤꯠ ꯇꯧ ꯍꯥꯏꯅ ꯊꯝꯃꯛꯇꯣꯏꯅꯦꯕ꯫ ꯑꯗꯣ ꯍꯥꯏꯔꯤꯕ ꯃꯔꯤꯃꯛꯁꯦ ꯆꯞ ꯃꯥꯟꯅꯅ ꯋꯥꯟ ꯇꯥꯏꯝꯗ ꯑꯩꯅ ꯊꯝꯃꯤꯕ ꯇꯥꯔꯒꯦꯠꯇꯣ ꯆꯞ ꯃꯥꯟꯅꯅ ꯌꯧꯔꯣꯏꯕ ꯀꯣ꯫ ꯌꯧꯔꯛꯄ ꯃꯈꯩ ꯑꯦꯛꯖꯤꯠ ꯇꯧꯊꯣꯛꯈ꯭ꯔꯅꯤ, ꯌꯧꯔꯛꯇꯕ ꯃꯈꯩ ꯂꯩꯍꯧꯔꯅꯦꯕ꯫ ꯑꯗꯨꯗ ꯏꯁꯨ ꯂꯥꯛꯀꯅꯦꯕ ꯀꯣ꯫ ꯃꯥꯔꯖꯤꯟ ꯔꯤꯀ꯭ꯋꯥꯏꯔꯃꯦꯟꯗ ꯕꯦꯔꯥ ꯀꯥꯔꯛꯀꯗꯕ꯫ ꯑꯧ, ꯃꯥꯔꯖꯤꯟ ꯔꯤꯀ꯭ꯋꯥꯏꯔꯃꯦꯟꯗ ꯕꯦꯔꯥ ꯀꯥꯔꯛꯀꯅꯤ꯫ ꯑꯗꯨꯅ ꯁꯤꯗ ꯍꯥꯏꯗꯤ ꯁ꯭ꯇꯣꯞ ꯂꯣꯁꯇꯤ ꯑꯩꯒꯤ ꯃꯥꯏꯟꯗ ꯂꯩꯒꯅꯤ ꯀꯣ, ꯑꯩꯒꯤ ꯃꯥꯏꯟꯗ ꯂꯩꯒꯅꯤ, ꯑꯗꯨꯒ ꯁ꯭ꯇꯣꯞ ꯂꯣꯁ ꯑꯣꯏꯅ ꯑꯩꯈꯣꯏꯅ ꯁꯦꯠꯇꯤꯡ ꯇꯧꯕ ꯌꯥꯗꯦ꯫ ꯑꯗꯨ ꯁ꯭ꯇꯣꯞ ꯂꯣꯁ ꯃꯥꯏꯟꯗ ꯂꯩꯕ ꯃꯇꯝꯁꯤꯗ ꯑꯩꯈꯣꯏꯅ ꯑꯃꯨꯛ ꯌꯦꯡꯃꯤꯟꯅꯗꯣꯏꯁꯤꯅ, ꯑꯣꯀꯦ, ꯑꯩꯈꯣꯏ ꯂꯣꯁꯁꯦ 1000 ꯍꯦꯜꯂꯛꯑꯦ, 2 ꯌꯧꯁꯤꯜꯂꯛꯑꯦ, ꯁꯤꯗꯤ ꯑꯩꯈꯣꯏ ꯂꯧꯊꯣꯛꯑꯁꯤ ꯀꯣ꯫ ꯍꯥꯏꯔꯤꯕ ꯅꯨꯃꯤꯠꯁꯦ ꯀꯔꯤꯗ ꯑꯣꯏꯅꯒ? ꯊꯔꯁꯗꯦ ꯅꯨꯃꯤꯠꯇ ꯑꯣꯏꯒꯅꯤ꯫ ꯑꯇꯩ ꯅꯨꯃꯤꯠꯇꯗꯤ ꯑꯩꯒꯤ ꯂꯣꯁꯇꯣ 1000 ꯑꯣꯏꯒꯦꯔꯥ, 2000 ꯑꯣꯏꯒꯦꯔꯥ ꯑꯗꯨꯝ ꯊꯝꯃꯣ꯫ ꯀꯩꯝꯇ ꯑꯗꯨ ꯀꯤꯅꯤꯡꯉꯥꯏ ꯑꯣꯏꯗꯦꯕ ꯀꯣ꯫ ꯑꯗꯨ ꯊꯔꯁꯗꯦ ꯅꯨꯃꯤꯠꯁꯦ ꯁꯤꯁꯤꯗ ꯑꯩꯒꯤ ꯂꯣꯁꯇꯣ ꯍꯥꯏꯗꯤ 2000 ꯃꯌꯥ ꯌꯧꯁꯤꯜꯂꯛꯑꯒꯗꯤ, ꯅꯠꯇ꯭ꯔꯒ 1000 ꯈꯔ ꯍꯦꯜꯂꯛꯑꯒꯗꯤ ꯀꯣ, ꯁꯤꯗ ꯊꯣꯛꯑꯁꯤ꯫ ꯍꯥꯏꯗꯤ ꯃꯥꯔꯀꯦꯠꯀꯤ ꯃꯑꯣꯡꯗꯨꯁꯨ ꯌꯦꯡꯗꯣꯏꯅꯦ ꯑꯩꯈꯣꯏꯅ, ꯅꯠꯇ꯭ꯔꯥ? ꯁꯄꯣꯁ ꯑꯁ꯭ꯋꯥꯏꯗ ꯂꯩꯔꯀꯥꯟꯗ ꯁꯤꯗ ꯍꯥꯏꯗꯤ ꯑꯩꯒꯤ ꯄ꯭ꯔꯣꯐꯤꯠ ꯖꯣꯟ ꯌꯧꯔꯝꯗꯥꯏꯁꯤꯗ ꯑꯩꯒꯤ ꯂꯣꯁꯇꯣ ꯌꯥꯝ ꯌꯥꯝꯃꯦ ꯍꯥꯏꯅ ꯑꯩꯅ ꯂꯧꯊꯣꯛꯎꯕꯗꯨꯗꯤ ꯀꯥꯟꯗꯦꯕ꯫ ꯄ꯭ꯔꯣꯐꯤꯠ ꯖꯣꯟꯁꯦ ꯐꯛ ꯌꯧꯁꯤꯜꯂꯛꯑꯒꯗꯤ ꯑꯩ ꯄ꯭ꯂꯁꯇ ꯂꯥꯛꯇꯣꯏꯅꯦ, ꯅꯠꯇ꯭ꯔꯥ? ꯑꯗꯣ ꯉꯁꯥꯏꯒꯤ ꯑꯩꯅ ꯂꯧꯔꯤꯕ ꯁꯦꯟꯇꯔ ꯁ꯭ꯋꯥꯏꯁꯤꯗ ꯂꯩꯔꯦ ꯈꯜꯂꯁꯦꯕ꯫ ꯍꯥꯏꯗꯤ ꯃꯥꯔꯀꯦꯠꯁꯦ ꯉꯁꯤꯁꯦ ꯃꯊꯛꯂꯣꯝꯗꯁꯨ 500 ꯀꯥꯕ ꯉꯝꯃꯔꯣꯏ, ꯃꯈꯥꯔꯣꯝꯗꯁꯨ 500 ꯀꯨꯝꯃꯛꯄꯁꯨ ꯉꯝꯗꯧ ꯃꯥꯟꯗ꯭ꯔꯦ ꯍꯥꯏꯅ ꯈꯜꯂꯕ꯫ ꯑꯗꯨ ꯑꯣꯏꯔꯒꯗꯤ, ꯑꯗꯨꯗꯤ ꯑꯩꯒꯤ ꯂꯣꯁꯁꯦ 1000ꯃꯨꯛ ꯑꯣꯏꯔꯤꯉꯩꯁꯤꯗ ꯁ꯭ꯋꯥꯏꯗ ꯂꯧꯊꯣꯛꯍꯧꯔꯁꯦ꯫ ꯑꯗꯨꯁꯨ ꯑꯩꯈꯣꯏ ꯉꯝꯃꯦꯕ꯫ ꯑꯩꯈꯣꯏ ꯑꯦꯛꯖꯤꯠ ꯇꯧꯗ꯭ꯔꯤꯉꯩꯗ ꯃꯥꯔꯀꯦꯠꯀꯤ ꯇ꯭ꯔꯦꯟꯁꯨ ꯍꯥꯏꯐꯦꯠ ꯌꯦꯡꯍꯧꯔꯒ ꯑꯦꯛꯖꯤꯠ ꯇꯧꯍꯧꯔꯕꯅꯦ꯫ ꯍꯣꯏ, ꯃꯥꯔꯀꯦꯠꯀꯤ ꯇ꯭ꯔꯦꯟꯁꯦ ꯍꯥꯏꯐꯦꯠ ꯆꯥꯎꯔꯥꯛꯄ ꯑꯃ ꯑꯗꯨꯝ ꯈꯪꯉꯤꯗꯅ꯫ ꯑꯩꯅ ꯁꯤꯗ ꯁꯨꯃꯥꯏꯅ ꯗ꯭ꯔꯣ ꯇꯧꯔ ꯊꯝꯃꯤꯕꯅꯤꯅ꯫ ꯗ꯭ꯔꯣ ꯇꯧꯔꯒ ꯊꯝꯃꯤ, ꯃꯥꯔꯀꯦꯠꯁꯦ ꯁ꯭ꯋꯥꯏꯗ ꯂꯩꯔꯦꯅ ꯈꯜꯂꯁꯤ꯫ ꯃꯥꯔꯀꯦꯠꯁꯦ ꯁ꯭ꯋꯥꯏꯗ ꯂꯩꯔꯦ ꯈꯜꯂꯁꯤ꯫ ꯃꯊꯛꯇ ꯑꯩꯒꯤ ꯄ꯭ꯔꯣꯐꯤꯠ ꯌꯧꯅꯕ ꯀꯥꯕꯁꯨ 500ꯅꯤ, ꯃꯈꯥꯗ ꯀꯨꯝꯕꯁꯨ 500ꯅꯤ꯫ ꯉꯁꯤꯒꯤ ꯃꯥꯔꯀꯦꯠꯀꯤ ꯂꯥꯛꯏꯁꯤꯗ ꯃꯁꯤ ꯉꯝꯒꯗ꯭ꯔꯥ ꯍꯥꯏꯕ ꯑꯃꯁꯨ ꯂꯩꯔꯤꯕꯀꯣ꯫ ꯑꯣꯀꯦ, ꯁꯤ ꯉꯝꯗꯧ ꯃꯥꯟꯗꯔꯦ, ꯑꯗꯨꯗꯤ ꯑꯩ ꯁꯤꯗ ꯑꯦꯛꯖꯤꯠ ꯇꯧꯊꯣꯛꯑꯒꯦ, ꯇꯧꯊꯣꯛꯄꯁꯨ ꯌꯥꯏ꯫ ꯍꯥꯏꯗꯤ ꯑꯩꯒꯤ ꯈꯨꯠꯇ ꯂꯣꯏꯅ ꯂꯩꯌꯦꯕ꯫ ꯌꯥꯏꯀꯣ? ꯌꯥꯏ, ꯌꯥꯏ꯫ ꯑꯗꯨꯒ ꯐ꯭ꯔꯥꯏꯗꯦꯒꯤ ꯑꯩꯈꯣꯏꯒꯤ ꯀ꯭ꯂꯥꯁꯀꯤ ꯁꯤꯒꯤ ꯀꯩꯅꯣꯒꯤ ꯁ꯭ꯇ꯭ꯔꯥꯏꯛ ꯄ꯭ꯔꯥꯏꯁ ꯈꯟꯕꯒꯤ ꯇꯥꯏꯃꯤꯡꯁꯦ ꯄꯨꯡ ꯀꯌꯥ ꯑꯗꯥꯏꯗꯒꯤ ꯑꯩꯈꯣꯏꯒꯤ ꯀꯩꯅꯣ ꯗꯤꯁꯤꯖꯟ ꯄꯨꯔꯥ ꯂꯧꯏ? 11 ꯃꯇꯨꯡꯗꯒꯤ ꯑꯗꯨꯝ, ꯑꯧ, 11 ꯃꯇꯨꯡꯗꯒꯤ ꯑꯗꯨꯝ ꯂꯧꯔꯦ꯫ ꯑꯗꯣ ꯑꯩ ꯌꯥꯎꯅꯤꯡꯕ ꯑꯗꯨꯒꯤ꯫ ꯍꯣꯏ, ꯑꯗꯨꯝ ꯌꯥꯎꯁꯤꯜꯂꯛꯑꯣ꯫ ꯅꯪ ꯑꯣꯐꯤꯁꯇ ꯂꯩꯔꯁꯨ ꯑꯗꯨꯝ ꯌꯥꯎꯔꯛꯄ ꯑꯗꯨꯝ ꯌꯥꯏ, ꯉꯥꯏꯍꯥꯛꯇꯪ ꯀꯣ꯫ ꯌꯥꯏ꯫ ꯌꯥꯎꯁꯤꯜꯂꯛꯑꯒ ꯑꯗꯨꯝ ꯂꯧꯁꯤꯟꯕ ꯌꯥꯏ꯫ ꯍꯣꯏ꯫ ꯁꯥꯔ, ꯍꯌꯦꯡꯁꯤꯕꯨ, ꯀꯩꯅꯣ, ꯃꯟꯗꯦ ꯅꯨꯃꯤꯠꯁꯦ ꯕꯦꯡ ꯅꯤꯐꯇꯤꯁꯤꯕꯨ ꯁꯥꯔ, ꯒꯦꯞ ꯑꯞ ꯂꯩꯗꯧ ꯃꯥꯟꯕ꯭ꯔꯣ, ꯒꯦꯞ ꯗꯥꯎꯟ ꯂꯩꯗꯧ ꯃꯥꯟꯕ꯭ꯔꯣ, ꯁꯥꯔ? ꯕꯦꯡ ꯅꯤꯐꯇꯤ? ꯀꯩꯅꯣꯁꯦ, ꯑꯩꯈꯣꯏꯒꯤ, ꯁꯥꯔ꯫ ꯍꯣꯏ, ꯕꯦꯡ ꯅꯤꯐꯇꯤꯒꯤ ꯍꯧꯖꯤꯛ ꯂꯩꯔꯤꯕ ꯆꯥꯔꯠꯁꯦ ꯁꯤꯁꯤꯅꯤꯀꯣ꯫ ꯁꯤꯗ ꯒꯦꯞ ꯑꯞ ꯑꯦꯟ ꯒꯦꯞ ꯗꯥꯎꯟꯁꯦ ꯑꯩ ꯊꯣꯏꯗꯣꯛꯄ ꯍꯥꯏꯕ ꯉꯝꯗꯦ꯫ ꯀꯩꯗꯤ ꯃꯥꯒꯤ ꯁꯦꯝꯃꯝꯃꯤꯕ ꯆꯥꯔꯠꯁꯤꯁꯨ ꯄꯨꯔꯥ ꯀꯩꯅꯣꯝꯗ ꯂꯩꯌꯦꯕ꯫ ꯍꯥꯏꯗꯤ ꯀꯩꯅꯣꯗ ꯑꯅꯤꯁꯦ, ꯑꯩꯈꯣꯏꯒꯤ ꯑꯞꯄꯔ ꯋꯤꯛ, ꯂꯣꯋꯔ ꯋꯤꯛꯁꯦ ꯏꯃꯥꯟ ꯃꯥꯟꯅꯔꯒ ꯀꯣ꯫ ꯑꯗꯨꯒ ꯍꯣꯔꯦꯟ ꯀꯩꯅꯣꯒꯨꯝꯕꯗ ꯌꯦꯡꯁꯤ, ꯃꯥꯔꯀꯦꯠꯀꯤ ꯃꯨꯞꯃꯦꯟ ꯂꯥꯛꯏꯕ ꯃꯑꯣꯡꯁꯤꯗ ꯀꯣ꯫ ꯁꯤꯒꯤ ꯒꯦꯞ ꯑꯞ ꯑꯦꯟ ꯒꯦꯞ ꯗꯥꯎꯟꯒꯁꯦ ꯅꯪꯅ ꯁꯤꯒꯤ ꯋꯤꯛꯂꯤ ꯇ꯭ꯔꯦꯗꯁꯦ ꯂꯧꯔꯒꯗꯤꯀꯣ, ꯍꯥꯏꯗꯤ ꯒꯦꯞ ꯑꯞ ꯑꯣꯏꯕ ꯑꯣꯏꯗꯕ ꯊꯣꯏꯗꯣꯛꯅ ꯑꯝꯇ ꯅꯪꯉꯣꯟꯗ ꯀꯩꯝꯇ ꯏꯝꯄꯣꯔꯇꯦꯟꯁꯨ ꯑꯣꯏꯔꯣꯏꯕ꯫ ꯑꯗꯨꯝ ꯆꯠꯅꯤꯡꯕ ꯃꯥꯏꯀꯩꯗ ꯆꯠꯂꯣ ꯍꯥꯏꯅ ꯉꯥꯏꯗꯣꯏꯅꯦꯕ꯫ ꯌꯥꯝ ꯅꯨꯡꯉꯥꯏꯔꯤꯁꯦ ꯁꯤꯒꯤ ꯍꯦꯠꯁꯤꯒꯤ꯫ ꯑꯇꯣꯞꯄ ꯍꯦꯖꯤꯡ ꯃꯌꯥꯝ ꯑꯃ ꯂꯩꯀꯣ꯫ ꯑꯇꯣꯞꯄ ꯍꯦꯖꯤꯡꯗꯗꯤ ꯑꯩꯈꯣꯏꯅ ꯃꯥꯔꯀꯦꯠꯀꯤ ꯇ꯭ꯔꯦꯟꯁꯦ ꯈꯪꯕ ꯗꯔꯀꯥꯔ ꯑꯣꯏ꯫ ꯍꯥꯏꯗꯤ ꯑꯞ ꯇ꯭ꯔꯦꯟꯗ ꯇꯧꯒꯗꯕ ꯍꯦꯠꯁ ꯂꯩ ꯀꯣ, ꯑꯗꯩꯗꯤ ꯗꯥꯎꯟ ꯇ꯭ꯔꯦꯟꯗ ꯇꯧꯒꯗꯕ ꯍꯦꯠꯁ ꯂꯩ, ꯁꯥꯏꯠꯋꯦꯁꯇ ꯇꯧꯒꯗꯕ ꯍꯦꯠꯁ ꯂꯩ ꯀꯣ꯫ ꯃꯈꯜ ꯃꯈꯜꯒꯤ ꯍꯦꯖꯤꯡꯁꯦ ꯃꯌꯥꯝ ꯑꯃ ꯂꯩꯔꯤꯕ꯫ ꯃ꯭ꯌꯨꯠ ꯊꯝꯕꯤꯌꯨꯀꯣ꯫ ꯑꯗꯨꯝ ꯍꯥꯏꯔꯤꯕꯁꯤꯒꯤ ꯍꯦꯖꯤꯡꯁꯦ, ꯂꯣꯡ ꯑꯥꯏꯔꯟ ꯕꯇꯔꯐ꯭ꯂꯥꯏꯁꯦ, ꯁꯤꯗꯗꯤ ꯑꯩꯈꯣꯏꯅ ꯅꯪꯒꯤ ꯃꯥꯔꯀꯦꯠꯀꯤ ꯗꯤꯔꯦꯛꯁꯟ ꯀꯣ ꯅꯩꯅꯔꯨꯕꯒꯤ ꯃꯊꯧ ꯊꯣꯏꯗꯣꯛꯅ ꯇꯥꯗ꯭ꯔꯦ꯫ ꯃꯊꯛꯇ ꯀꯥꯔꯁꯨ ꯄ꯭ꯔꯣꯐꯤꯠꯅꯤ, ꯃꯈꯥꯗ ꯀꯨꯝꯃꯁꯨ ꯄ꯭ꯔꯣꯐꯤꯠꯅꯤ, ꯃꯌꯥꯏꯗꯗꯤ ꯂꯩꯕꯤꯅꯨ ꯍꯥꯏꯕꯗꯨꯅꯦꯕ ꯑꯩꯈꯣꯏꯅ ꯂꯥꯏ ꯈꯨꯔꯨꯝꯗꯣꯏꯁꯦ ꯀꯣ꯫ ꯑꯗꯨꯒ ꯕꯦꯁ, ꯉꯁꯥꯏꯒꯤ ꯑꯩꯅ ꯁꯤꯗ ꯅꯣꯏꯅ ꯀꯦꯔꯤꯌꯔ ꯁꯦꯝꯁꯤ ꯍꯥꯏꯔꯤꯁꯦ ꯀꯥꯏꯗꯅꯣ ꯍꯥꯏ ꯀꯥꯟꯗ, ꯍꯥꯏꯔꯤꯕꯁꯤꯒꯤ ꯍꯦꯖꯤꯡꯁꯦ ꯑꯩꯈꯣꯏ ꯇꯧꯅ ꯇꯧꯅ, ꯍꯥꯏꯗꯤ ꯑꯩꯒꯤ ꯑꯗꯨꯝ ꯍꯞꯇꯥ ꯑꯃꯒꯤ ꯀꯔꯤꯒꯤ, ꯑꯩ ꯊꯥ ꯑꯃꯒꯤ ꯑꯩꯒꯤ ꯄꯣꯀꯦꯠ ꯃꯅꯤꯗꯤ ꯈꯔ ꯈꯔ ꯐꯪꯗꯣꯔꯤ ꯅꯠꯇ꯭ꯔꯥ? ꯑꯩꯈꯣꯏꯒꯤ ꯃꯃꯥꯅ ꯄꯄꯥꯅ ꯑꯩꯉꯣꯟꯗ ꯂꯨꯄꯥ ꯂꯥꯈ 1 ꯄꯤꯔꯦ ꯈꯜꯂꯁꯤ, ꯅꯪ ꯇ꯭ꯔꯦꯗ ꯇꯧꯕ ꯍꯥꯏꯕꯗꯣ ꯇꯧꯖꯔꯣ ꯍꯥꯏꯅꯀꯣ꯫ ꯍꯥꯏꯔꯤꯕ ꯄꯩꯁꯥꯗꯣ ꯄꯥꯏꯔꯒ ꯑꯩ ꯋꯤꯛꯂꯤ ꯅꯠꯇ꯭ꯔꯒ ꯃꯟꯊꯂꯤ ꯑꯩꯒꯤ ꯄꯣꯀꯦꯠ ꯃꯅꯤꯗꯤ ꯇꯥꯟꯕ ꯉꯝꯗꯣꯔꯤꯕ ꯀꯣ꯫ ꯄꯣꯀꯦꯠ ꯃꯅꯤꯁꯨ ꯇꯥꯟꯅ ꯇꯥꯟꯅ ꯑꯩ ꯇ꯭ꯔꯦꯗꯁꯨ ꯇꯧꯅ ꯇꯧꯅ ꯑꯩ ꯉꯁꯥꯏꯒꯤ ꯇꯦꯛꯅꯤꯀꯦꯜ ꯑꯦꯅꯥꯂꯥꯏꯁꯤꯁꯇꯨ ꯅꯩꯅꯔꯒ ꯇꯝꯃꯒ ꯁꯨꯝ ꯆꯠꯈꯤꯕ ꯌꯥꯏ꯫ ꯑꯗꯨꯝ ꯇꯝꯃ ꯇꯝꯃꯒ ꯁꯨꯝ ꯑꯩꯅ ꯍꯦꯛ ꯈꯪꯅꯤꯡꯕ, ꯇ꯭ꯔꯦꯗꯤꯡꯒꯤ ꯃꯇꯥꯡꯗ ꯑꯩꯅ ꯈꯪꯅꯤꯡꯕ ꯃꯌꯥꯝꯗꯣ ꯇꯝꯃ ꯇꯝꯃꯒ ꯁꯨꯝ ꯂꯔꯟ ꯇꯧꯔ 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 ꯆꯠꯈꯤꯕ ꯌꯥꯏ꯫ ꯑꯗꯨꯅ ꯍꯌꯦꯡ ꯑꯥꯐꯇꯔ 2 ꯌꯔꯁ ꯅꯠꯇ꯭ꯔꯒ ꯑꯥꯐꯇꯔ 1 ꯌꯔꯁꯇ ꯑꯩꯒꯤ ꯐꯅꯌꯥꯝꯅ ꯑꯩꯒꯤ ꯁ꯭ꯀꯤꯜꯗꯣ ꯐꯅꯌꯥꯝ ꯏꯝꯄ꯭ꯔꯨꯞ ꯇꯧꯔꯅꯤ꯫ 2 ꯌꯔꯁꯇꯗꯤ ꯑꯃꯨꯛꯀ ꯑꯃꯨꯛ ꯍꯦꯜꯂꯅꯤ, 3 ꯌꯔꯁꯇꯗꯤ ꯑꯥ ꯌꯧꯔꯅꯤ, 4 ꯌꯔꯁ, 5 ꯌꯔꯁ, ꯄꯨꯔꯥꯗꯗꯤ ꯑꯩ ꯇꯣꯉꯥꯟꯕ ꯀꯩꯅꯣꯝꯗ ꯂꯩꯈ꯭ꯔꯅꯦꯕ꯫ ꯁꯄꯣꯁ ꯍꯧꯖꯤꯛ ꯌꯥꯎꯔꯤꯕꯁꯤꯡꯁꯤꯒꯤ ꯃꯔꯛꯇ ꯑꯉꯥꯡꯁꯤꯡ ꯆꯍꯤ 23, 24, 25 ꯁꯨꯕ ꯁꯨꯗꯕ ꯑꯉꯥꯡ ꯃꯌꯥꯝ ꯌꯥꯎꯔꯤꯀꯣ꯫ ꯍꯥꯏꯔꯤꯕ ꯑꯉꯥꯡꯁꯤꯡꯁꯤꯒꯤ ꯌꯦꯡꯁꯦ, 23ꯒꯤ ꯑꯉꯥꯡ ꯑꯃꯁꯦ ꯁꯄꯣꯁ ꯌꯥꯎꯔꯦ ꯈꯜꯂꯁꯤ꯫ ꯍꯧꯖꯤꯛ 23ꯒꯤ ꯑꯉꯥꯡꯁꯤꯅ ꯍꯌꯦꯡ ꯃꯥꯅ ꯁꯦ 28ꯇ ꯂꯨꯍꯣꯡꯉꯦ ꯈꯜꯂꯁꯦ꯫ ꯍꯧꯖꯤꯛꯇꯒꯤ ꯃꯥꯅ ꯍꯦꯖ ꯇꯧꯕ ꯃꯇꯝꯗ 20ꯒꯤ 8 ꯐꯥꯎ ꯍꯥꯏꯁꯦ 5 ꯌꯔꯁꯅꯦ꯫ 5 ꯌꯔꯁꯁꯤꯒꯤ ꯃꯥꯒꯤ ꯍꯦꯖꯤꯡꯒꯤ ꯑꯦꯛꯁꯄꯤꯔꯤꯌꯦꯟꯁꯁꯦ ꯄꯥꯏꯈꯤꯕꯗ ꯂꯨꯍꯣꯡꯕ ꯃꯇꯝꯗ ꯃꯉꯣꯟꯗ ꯀꯩꯝꯇ ꯑꯋꯥꯕ ꯂꯩꯔꯔꯣꯏ꯫ ꯏꯚꯟ ꯃꯥ ꯒꯚꯔꯟꯃꯦꯟ ꯖꯣꯕ ꯇꯧꯕ ꯇꯧꯗꯕ ꯑꯗꯨꯐꯥꯎꯕ ꯂꯩꯗꯧ ꯃꯥꯟꯗꯦ ꯑꯩꯅ ꯈꯟꯕꯗꯗꯤ꯫ ꯀꯩꯒꯤꯅꯣ ꯍꯥꯏꯔꯒꯗꯤ ꯀꯣ, ꯃꯥꯅ ꯁꯤꯒꯤ ꯀꯩꯅꯣꯁꯤꯗ ꯆꯠꯂꯒ ꯃꯟꯠꯂꯤ ꯅꯠꯇ꯭ꯔꯒ ꯋꯤꯛꯂꯤꯁꯦ ꯁꯨꯝ ꯑꯔꯅꯤꯡꯁꯦ ꯈꯔ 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 ꯇꯥꯜꯂꯒ ꯆꯠꯈꯤꯕꯁꯤꯅ ꯇꯥꯏꯝ ꯇꯨ ꯇꯥꯏꯝ ꯁꯨꯝ ꯏꯟꯀ꯭ꯔꯤꯁ ꯇꯧꯈꯤꯕꯗꯨꯅ ꯑꯥꯐꯇꯔ 5 ꯌꯔꯁꯇꯗꯤ ꯑꯥ ꯌꯧꯅ ꯍꯦꯟꯒꯠꯈ꯭ꯔꯅꯤ꯫ ꯁꯤꯐꯥꯎꯁꯦ ꯑꯩꯅ ꯃꯌꯥꯝꯗ ꯑꯗꯨꯝ ꯊꯝꯅꯤꯡꯉꯦ ꯀꯣ꯫ ꯁꯥꯔ, ꯁꯤꯒꯤꯁꯤ ꯕꯦꯡꯛ ꯅꯤꯐꯇꯤ ꯉꯥꯛꯇ ꯅꯠꯇꯕ ꯅꯤꯐꯇꯤꯗꯁꯨ ꯌꯥꯏꯀꯣ? ꯅꯤꯐꯇꯤꯗꯁꯨ ꯌꯥꯏ꯫ ꯅꯤꯐꯇꯤ 50ꯗ ꯂꯧꯔꯒꯅ ꯃꯥꯒꯤ ꯔꯦꯟꯖꯇꯣ ꯉꯁꯥꯏꯒꯤ ꯁꯤꯗ ꯑꯩꯅ ꯃꯊꯛꯇ 500, ꯃꯈꯥꯗ 500 ꯍꯥꯏꯕꯗꯣ, ꯑꯗꯨꯒꯤ ꯔꯦꯟꯖꯇꯣ ꯅꯤꯐꯇꯤ 50ꯗꯅ 200ꯀꯤ ꯔꯦꯟꯖꯇ ꯂꯥꯛꯀꯅꯤ꯫ ꯀꯩꯒꯤꯅꯣ ꯍꯥꯏꯔꯒꯗꯤ ꯅꯤꯐꯇꯤ 50ꯒꯤ ꯑꯦꯚꯔꯦꯖ ꯃꯨꯞꯃꯦꯟ ꯀꯣ, ꯄꯔ ꯗꯦ, ꯅꯣꯡꯃꯒꯤ ꯃꯥꯒꯤ ꯑꯦꯚꯔꯦꯖ ꯃꯨꯞꯃꯦꯟꯁꯦ 200 ꯑꯗꯨꯋꯥꯏꯗ ꯄꯥꯔꯒ ꯆꯠꯂꯦꯕ ꯃꯌꯥꯝ꯫ ꯌꯥꯏꯀꯣ? ꯑꯗꯨꯒꯤ ꯑꯗꯣ ꯁꯤꯒꯤ ꯍꯦꯖꯤꯡꯁꯤꯒꯤ ꯑꯣꯏꯅꯗꯤ ꯑꯩꯈꯣꯏꯅ ꯁꯨꯝ ꯇꯧꯔꯛꯄꯗ ꯕꯦꯡꯛ ꯅꯤꯐꯇꯤꯅ ꯍꯦꯟꯅ ꯅꯨꯡꯉꯥꯏꯀꯣ꯫ ꯕꯦꯡꯛ ꯅꯤꯐꯇꯤꯒꯤ ꯃꯨꯞꯁꯤ ꯌꯥꯝ ꯊꯤꯅ ꯅꯨꯡꯉꯥꯏꯌꯦꯕ꯫ ꯍꯥꯏꯗꯤ 100, 200 ꯀꯥꯁꯤꯗꯤ ꯁꯦꯀꯦꯟ ꯐꯥꯍꯧꯗꯕꯁꯨ ꯌꯥꯎꯋꯦꯅ ꯃꯥꯗꯤ꯫ ꯁꯨꯃꯥꯏꯅ ꯂꯩꯒꯦ꯫ ꯐ꯭ꯔꯥꯏꯗꯦ ꯅꯨꯃꯤꯠꯀꯤꯗ ꯁꯥꯔ, ꯂꯣꯏꯁꯤꯜꯂꯛꯄ ꯀꯥꯟꯗꯣ ꯀꯩꯅꯣ, ꯄꯨꯡ 3ꯒꯤ ꯃꯇꯨꯡꯗ ꯀꯌꯥꯅꯣ? 120 ꯄꯣꯏꯟꯠꯁꯦ 5 ꯃꯤꯅꯤꯠꯁꯀꯤ ꯇꯥꯏꯝ ꯐ꯭ꯔꯦꯝꯁꯤꯗ 1 ꯃꯤꯅꯤꯠꯀꯤ ꯃꯅꯨꯡꯗ ꯀꯥꯞꯈ꯭ꯔꯕꯅꯦ ꯁꯥꯔ꯫ 1 ꯃꯤꯅꯤꯠ ꯐꯥꯎ ꯐꯥꯗꯦ꯫ ꯍꯣꯏ꯫ ꯑꯗꯨꯒ ꯑꯃꯨꯛ ꯍꯥꯏꯊꯔꯒ ꯆꯤꯡꯊꯔ ꯊꯝꯕ ꯅꯨꯃꯤꯠꯇꯨ ꯄꯦꯜꯂꯦ ꯁꯥꯔ꯫ ꯑꯗꯨ ꯕꯤꯕꯦꯛ, ꯑꯩꯅ ꯅꯉꯣꯟꯗ ꯑꯃꯨꯛꯀꯁꯨ ꯍꯟꯅ ꯍꯥꯏꯔꯤꯁꯦ, ꯅꯪꯒꯤꯁꯨ ꯍꯦꯖꯤꯡ ꯍꯧꯁꯦ ꯀꯣ꯫ ꯍꯣꯏ ꯁꯥꯔ꯫ ꯀꯦꯔꯤꯌꯔ ꯁꯦꯝꯍꯧꯁꯦ ꯍꯦꯖꯤꯡꯗꯀꯣ꯫ ꯑꯗꯨꯝ ꯁꯥꯔꯒꯤ ꯀ꯭ꯂꯥꯁꯀꯤ ꯃꯇꯝꯁꯦ ꯁꯨꯝ ꯑꯩꯒꯤ ꯇꯥꯏꯃꯤꯡꯁꯤꯒ ꯈꯤꯇꯪ ꯐꯔꯛ ꯑꯗꯨꯝ ꯇꯥꯅ, ꯃꯇꯝ ꯆꯥꯟꯅꯗꯕꯁꯤꯗ ꯁꯥꯔ, ꯑꯩꯁꯨ ꯀꯥ ꯍꯦꯟꯅ ꯀꯩꯅꯣ ꯇꯧ ꯉꯝꯗ꯭ꯔꯦ ꯂꯩꯔꯕ꯫ ꯑꯩ ꯀꯩꯅꯣ ꯇꯧꯔꯅꯤ, ꯍꯥꯏꯗꯤ ꯍꯦꯖꯤꯡꯁꯤꯗꯁꯨ ꯃꯌꯥꯝ ꯀ꯭ꯂꯥꯁ ꯌꯥꯎꯗꯕ ꯃꯤꯒꯤꯁꯨ ꯑꯗꯨꯝ ꯍꯦꯖꯤꯡꯗꯤ ꯄꯨꯟꯅ ꯇꯧꯃꯤꯟꯅꯁꯦꯕ ꯑꯗꯨꯝ ꯀꯣ꯫ ꯀꯅꯥꯒꯨꯝꯕ ꯍꯥꯏꯗꯤ, "ꯑꯣꯖꯥ, ꯑꯩ ꯍꯦꯖꯤꯡꯁꯦ ꯑꯩ ꯐꯖꯅꯁꯨ ꯑꯗꯨꯝ ꯇꯝꯖꯒꯦ, ꯑꯗꯩꯗꯤ ꯑꯃꯨꯛ ꯑꯁꯤ ꯍꯦꯖꯤꯡꯁꯨ ꯂꯧꯕ ꯈꯣꯠꯄꯁꯨ ꯑꯗꯨꯝ ꯌꯥꯎꯖꯒꯦ" ꯍꯥꯏꯕ ꯃꯤ ꯂꯩꯔꯒꯁꯨꯀꯣ, ꯑꯩꯅ ꯌꯦꯡꯉꯛꯏꯁꯦ, ꯑꯩꯈꯣꯏꯒꯤ ꯄꯨꯡ 9ꯗ ꯑꯩꯈꯣꯏꯒꯤ ꯑꯔꯨꯅꯥꯆꯜ ꯄ꯭ꯔꯗꯦꯁꯀꯤ ꯒ꯭ꯔꯨꯞ ꯑꯃ ꯇꯧꯋꯤꯗꯅ, ꯑꯗꯣ ꯑꯩꯅ ꯑꯜꯇꯔꯅꯦꯠ ꯗꯦ ꯑꯣꯏꯅ ꯇꯧꯔꯒꯦ ꯈꯜꯂꯦꯕꯀꯣ꯫ ꯅꯣꯡꯃꯅ ꯑꯔꯨꯅꯥꯆꯜ ꯄ꯭ꯔꯗꯦꯁꯀꯤ ꯒ꯭ꯔꯨꯞꯇꯨ ꯇꯧꯕ, ꯅꯣꯡꯃꯅ ꯑꯩꯈꯣꯏ ꯃꯅꯤꯄꯨꯔꯒꯤ ꯒ꯭ꯔꯨꯞꯀꯤ ꯇꯧꯕ꯫ ꯑꯗꯣ ꯑꯩꯅ ꯑꯜꯇꯔꯅꯦꯠ ꯗꯦꯗ ꯀꯩꯅꯣꯁꯦ, ꯍꯦꯖꯤꯡꯒꯤ ꯀ꯭ꯂꯥꯁ ꯑꯃ ꯁ꯭ꯇꯥꯔꯠ ꯇꯧꯒꯦꯅ ꯈꯜꯂꯦꯕ꯫ ꯀꯩꯅꯣ ꯈꯛꯇꯪꯒꯤ, ꯍꯥꯏꯗꯤ ꯃꯅꯤꯄꯨꯔꯤ ꯈꯛꯇꯪꯒꯤꯀꯣ, ꯅꯨꯃꯤꯗꯥꯡ ꯄꯨꯡ 9ꯗ꯫ ꯀꯅꯥꯒꯨꯝꯕ ꯌꯥꯎꯅꯤꯡꯕ ꯃꯤ ꯂꯩꯔꯒꯗꯤ ꯑꯗꯨꯝ ꯏꯟꯐꯣꯔꯝ ꯇꯧꯕꯤꯔꯛꯑꯣ꯫ ꯑꯗꯨꯒ ꯑꯣꯖꯥ, ꯑꯩ ꯑꯣꯖꯥꯒꯤ ꯇ꯭ꯔꯦꯅꯤꯡꯁꯦ ꯌꯥꯎꯗꯕꯅꯤꯅ ꯑꯩ ꯍꯦꯖꯤꯡꯁꯦ ꯂꯧꯕ ꯌꯥꯒꯗ꯭ꯔꯥ ꯍꯪꯉꯒꯁꯨ ꯑꯗꯨꯁꯨ ꯑꯣꯀꯦ, ꯑꯗꯨꯁꯨ ꯑꯗꯨꯝ ꯌꯥꯏ꯫ ꯀꯣ, ꯑꯩꯈꯣꯏ ꯐ꯭ꯔꯥꯏꯗꯦ ꯅꯨꯃꯤꯠꯇ ꯍꯦꯖꯤꯡ ꯂꯧꯃꯤꯟꯅꯕꯗꯣ, ꯑꯗꯨꯗ ꯑꯗꯨꯝ ꯄꯨꯟꯅ ꯑꯗꯨꯝ ꯂꯧꯃꯤꯟꯅꯁꯤ꯫ ꯑꯗꯩꯗꯤ ꯑꯦꯛꯖꯤꯠ ꯇꯧꯕꯗꯒꯤ ꯀꯔꯤꯗꯒꯤ ꯑꯩꯈꯣꯏ ꯑꯗꯨꯝ ꯄꯨꯟꯅ ꯑꯗꯨꯝ, ꯍꯥꯏꯗꯤ ꯂꯥꯏꯚ ꯃꯥꯔꯀꯦꯠꯇ ꯑꯗꯨꯝ ꯀꯩꯅꯣ ꯄꯨꯟꯒꯅꯤꯀꯣ ꯂꯣꯏꯅ꯫ ꯑꯗꯣ ꯇꯣꯉꯥꯟꯅ ꯏꯁꯄꯤꯁꯦꯜ ꯑꯣꯏꯅ ꯃꯥꯒꯤ ꯑꯇꯣꯞꯄ ꯍꯦꯖꯤꯡ ꯂꯩꯔꯤꯕ ꯃꯌꯥꯝꯁꯤꯁꯨ ꯈꯪꯅꯤꯡꯉꯤ, ꯍꯦꯟꯅ ꯈꯪꯅꯤꯡꯉꯤ ꯍꯥꯏꯕ ꯃꯤ ꯂꯩꯔꯒꯅ ꯄꯨꯡ 9ꯒꯤ ꯀ꯭ꯂꯥꯁꯇꯨꯗ ꯖꯣꯏꯟ ꯇꯧꯕꯤꯔꯛꯑꯣ꯫ ꯑꯗꯣ ꯑꯩꯈꯣꯏꯒꯤ ꯑꯦꯗꯚꯥꯟꯁ ꯀꯩꯅꯣ ꯑꯃ, ꯍꯦꯖꯤꯡꯒꯤ ꯒ꯭ꯔꯨꯞ ꯑꯃ ꯂꯩꯌꯦꯕꯀꯣ, ꯋꯥꯆꯦꯞꯇ꯫ ꯍꯥꯏꯔꯤꯕꯗꯨꯒꯤ ꯒ꯭ꯔꯨꯞꯇꯨꯗ, ꯑꯧ, ꯁꯨꯚꯗ꯭ꯔꯣ, ꯅꯪ ꯃꯦꯟ ꯑꯣꯏꯅꯅꯦ, ꯑꯩ ꯑꯣꯖꯥ, ꯑꯧ, ꯇꯥꯔꯤ꯫ ꯀꯩꯅꯣ ꯊꯥꯔꯛꯀꯦ꯫ ꯁꯤꯒꯤ ꯒ꯭ꯔꯨꯞꯁꯤꯗ ꯑꯦꯗ ꯇꯧꯔꯛꯀꯦ꯫ ꯍꯥꯏꯗꯤ ꯁꯤ, ꯌꯥꯏ, ꯑꯣꯖꯥ꯫ ꯑꯧ, ꯑꯦꯂꯔꯠꯇ ꯑꯗꯨꯝ꯫ ꯁꯤꯒꯤ ꯀ꯭ꯂꯥꯁ ꯃꯌꯥꯝꯁꯦ ꯑꯣꯖꯥ ꯌꯨꯇ꯭ꯌꯨꯕꯀꯤ ꯀꯩꯅꯣꯗꯗꯤ ꯌꯥꯎꯗꯕ꯭ꯔꯣ ꯁꯤꯕꯨ? ꯀꯔꯤ? ꯁꯤꯒꯤ ꯍꯧꯖꯤꯛꯀꯤ ꯍꯦꯖꯤꯡꯒꯤꯁꯦ ꯌꯨꯇ꯭ꯌꯨꯕꯀꯤ ꯄ꯭ꯂꯦꯂꯤꯁꯇꯒꯗꯤ ꯌꯥꯎꯗꯕ꯭ꯔꯥꯕ? ꯄ꯭ꯂꯦꯂꯤꯁꯇ ꯑꯌꯥꯝꯕꯅ ꯌꯥꯎꯔꯝꯃꯣꯏ꯫ ꯌꯥꯎꯕꯁꯨ ꯈꯔ ꯌꯥꯎꯔꯝꯒꯅꯤ꯫ ꯍꯧꯖꯤꯛꯁꯨ ꯑꯩꯈꯣꯏꯅ ꯇꯧꯔꯤꯁꯤꯁꯨ ꯂꯥꯏꯚꯇ ꯑꯗꯨꯝ ꯊꯥꯔꯤꯕꯅꯦ ꯑꯩꯅ꯫ ꯌꯨꯇ꯭ꯌꯨꯕꯇ ꯌꯥꯎꯅꯤꯡꯕ ꯃꯤꯁꯨ ꯑꯗꯨꯝ ꯌꯥꯎꯔꯛꯑꯣ ꯍꯥꯏꯅ ꯀꯣ꯫ ꯁꯨꯕ꯭ꯔꯇꯥ꯫ ꯍꯣꯏ꯫ ꯀꯩꯅꯣ ꯁ꯭ꯄꯦꯂꯤꯡꯗꯨꯕꯨ ꯀꯩꯅꯣ ꯅꯪꯒꯤꯗꯨ ꯀꯩꯅꯣꯗꯨꯕꯨ? ꯅꯪ ꯅꯝꯕꯔ꯫ ꯑꯣꯖꯥ, ꯀꯣꯏꯁꯟ ꯑꯃꯈꯛꯇ ꯇꯧꯖꯒꯦ꯫ ꯑꯣ, ꯁꯨꯕ꯭ꯔꯇꯥ, ꯅꯪ ꯅꯝꯕꯔꯗꯣ ꯑꯝꯇ ꯍꯥꯏꯕꯤꯔꯛꯎꯅꯦ꯫ 887651꯫ 887651꯫ 0023꯫ ꯉꯥꯏꯈꯣ, ꯅꯪ ꯅꯝꯕꯔ ꯊꯣꯔꯛꯑꯝꯗ꯭ꯔꯦ, ꯑꯩꯉꯣꯟꯗ ꯇꯦꯛꯁ ꯑꯃꯨꯛ ꯇꯧꯔꯛꯑꯣ꯫ ꯑꯩ ꯍꯟꯗꯛ ꯐꯣꯟ ꯃꯥꯡꯕꯗ ꯀꯩꯅꯣ, ꯐꯣꯟ ꯀꯩꯅꯣ ꯇꯧꯕꯗꯅꯦ, ꯒꯨꯒꯜ ꯀꯟꯇꯦꯛꯇ ꯄ꯭ꯔꯣꯕ꯭ꯂꯦꯝ ꯂꯩꯕ꯭ꯔꯥ ꯈꯪꯗꯦ, ꯑꯌꯥꯝꯕ ꯌꯥꯎꯈꯤꯗ꯭ꯔꯦꯕ꯫ ꯑꯧ꯫ ꯀꯅꯥꯅꯣ ꯍꯧꯖꯤꯛ ꯀꯣꯏꯁꯟ ꯍꯥꯏꯔꯝꯕꯗꯣ ꯍꯥꯏꯕꯤꯔꯛꯑꯣꯅꯦ꯫ ꯑꯣꯖꯥ, ꯀꯣꯏꯁꯟ ꯑꯃꯈꯛꯇ, ꯑꯣꯖꯥ꯫ ꯑꯣ, ꯑꯣꯀꯦꯟꯗ꯭ꯔꯣ꯫ ꯍꯣꯏ, ꯍꯣꯏ, ꯑꯣꯀꯦꯟꯗ꯭ꯔꯣ, ꯍꯥꯏꯕꯤꯔꯛꯑꯣ꯫ ꯑꯣꯖꯥ, ꯇꯥꯏꯀꯣ, ꯑꯣꯖꯥ? ꯑꯣ, ꯇꯥꯏꯌꯦ, ꯇꯥꯏꯌꯦ꯫ ꯑꯣꯖꯥ, ꯑꯩꯈꯣꯏꯅ ꯍꯦꯖꯤꯡꯒꯤꯁꯦ ꯂꯧꯕ ꯃꯇꯝꯗ ꯁ꯭ꯇ꯭ꯔꯥꯏꯛ ꯄ꯭ꯔꯥꯏꯁ ꯃꯔꯤꯗ ꯂꯧꯔꯛꯄꯅꯤꯅ, ꯕꯥꯁꯀꯦꯠꯇ ꯍꯥꯞꯆꯤꯜꯂꯒ ꯄꯨꯂꯞ ꯑꯣꯏꯅ ꯆꯪꯕꯁꯤꯗꯩꯁꯤꯗ ꯀꯔꯝꯕꯅ ꯍꯥꯟꯅ ꯕꯥꯏ ꯇꯧꯒꯅꯤ, ꯁꯦꯜ ꯇꯧꯒꯅꯤ ꯍꯥꯏꯕꯁꯦ ꯑꯝꯇ ꯑꯩ ꯃꯔꯛꯇꯁꯨ ꯌꯥꯎꯍꯧꯔꯦ, ꯑꯗꯨꯅ ꯃꯁꯤꯒ ꯑꯝꯇ ꯍꯥꯏꯕꯤꯔꯛꯄ ꯌꯥꯒꯗ꯭ꯔꯥ? ꯑꯩꯈꯣꯏꯅ ꯕꯥꯁꯀꯦꯠꯇ ꯍꯥꯞꯆꯤꯜꯂꯒ ꯇꯧꯕꯗ ꯕꯥꯏ ꯈꯛ ꯄꯥꯜꯂꯒ ꯁꯦꯜꯁꯤꯡꯁꯦ ꯄꯥꯟꯗꯕꯁꯨ ꯌꯥꯎꯋꯦꯕ꯫ ꯍꯣꯏ꯫ ꯑꯗꯩ ꯁꯦꯜ ꯍꯥꯟꯅ ꯄꯥꯟꯊꯣꯛꯈ꯭ꯔꯒ ꯕꯥꯏ ꯄꯥꯟꯗꯕꯁꯨ ꯌꯥꯎꯋꯦꯕ꯫ ꯑꯣ꯫ ꯑꯗꯣ, ꯑꯧ, ꯑꯁꯦꯡꯕꯒꯤ ꯃꯥꯒꯤ ꯁꯤꯀ꯭ꯋꯦꯟꯁ ꯑꯣꯐ ꯑꯣꯔꯗꯔ ꯂꯩꯀꯣ꯫ ꯑꯗꯨ ꯃꯥꯒꯤ ꯁꯤꯀ꯭ꯋꯦꯟꯁꯁꯦ ꯕꯥꯏꯅ ꯑꯗꯨꯝ ꯍꯥꯟꯒꯗꯕꯅꯦ, ꯑꯗꯨꯒ ꯁꯦꯜꯅ ꯀꯣꯟꯒꯗꯕꯅꯦꯕ ꯀꯣ꯫ ꯑꯗꯨꯒ ꯑꯩ ꯃꯔꯛꯁꯤꯗ ꯀꯩꯅꯣꯝꯇꯒ ꯍꯥꯏꯖꯍꯧꯒꯦ, ꯃꯌꯥꯝ ꯅꯤꯡꯁꯤꯡꯉꯩꯗꯀꯣ꯫ ꯉꯁꯥꯏꯒꯤ ꯍꯦꯖꯤꯡꯒꯤꯁꯤꯗ, ꯍꯥꯏꯗꯤ ꯀ꯭ꯂꯥꯁ, ꯀꯩꯅꯣ, ꯑꯩꯈꯣꯏꯒꯤ ꯀꯩꯅꯣꯗꯣ, ꯍꯥꯏꯗꯤ ꯍꯦꯖ ꯇꯧꯕꯗ ꯌꯥꯎꯅꯤꯡꯕ ꯃꯈꯩꯗꯣ, ꯑꯩꯉꯣꯟꯗ ꯀꯩꯅꯣ ꯋꯥꯆꯦꯞꯇ ꯇꯦꯛꯁ ꯇꯧꯕꯤꯔꯛꯎꯕꯀꯣ, ꯑꯗꯨꯒ ꯑꯩ ꯀꯩꯅꯣ ꯒ꯭ꯔꯨꯞꯇ ꯍꯥꯞꯆꯤꯟꯖꯔꯛꯀꯦ ꯍꯣꯔꯦꯟ ꯀꯣ꯫ ꯑꯗꯨ ꯉꯁꯥꯏ ꯕꯥꯁꯀꯦꯠꯀꯤꯗꯣ ꯑꯩ ꯁꯤꯗ ꯕꯥꯁꯀꯦꯠꯇ ꯂꯥꯛꯀꯦ, ꯅ꯭ꯌꯨ ꯕꯥꯁꯀꯦꯠꯇꯀꯣ꯫ ꯁꯦ, ꯍꯦꯖꯤꯡ ꯗꯤꯁꯀꯁꯟ ꯍꯥꯏꯅ ꯊꯥꯔꯛꯀꯦꯕꯀꯣ꯫ ꯀ꯭ꯔꯤꯌꯦꯠ꯫ ꯁꯤ ꯂꯩ꯫ ꯁꯤꯗ ꯁꯄꯣꯁ ꯕꯦꯡ ꯅꯤꯐꯇꯤꯒ ꯅꯤꯐꯇꯤꯒꯁꯦ ꯀꯔꯝꯕꯅ ꯅꯛꯑꯦ? ꯕꯦꯡ ꯅꯤꯐꯇꯤ ꯌꯦꯡꯉꯁꯤꯀꯣ꯫ 40,000, ꯍꯧꯖꯤꯛ ꯑꯦꯠ the money ꯂꯩꯔꯤꯁꯦ 40,800 ꯍꯥꯏꯔꯁꯦꯕ꯫ 40,800 ꯍꯥꯏꯔꯦꯀꯣ꯫ 40,800ꯁꯦ ꯍꯧꯖꯤꯛ ꯍꯧꯖꯤꯛ ꯑꯦꯛꯁꯄꯥꯏꯔꯤ ꯂꯩꯔꯤꯁꯦ 22nd ꯁꯦꯞꯇꯦꯝꯕꯔꯁꯤ ꯑꯣꯏꯗꯣꯏꯅꯦ ꯅꯠꯇ꯭ꯔꯥ? ꯆꯨꯝꯃꯤꯀꯣ? 22nd ꯁꯦꯞꯇꯦꯝꯕꯔꯁꯤꯗ ꯑꯩ CEꯁꯦ ꯑꯃ ꯕꯥꯏ ꯇꯧꯁꯤꯜꯂꯛꯑꯦꯕ, ꯑꯣꯚꯔꯅꯥꯏꯠꯅꯤꯀꯣ꯫ ꯑꯗꯨꯒ ꯍꯧꯖꯤꯛꯀꯤꯗꯣ 40,800 PE ꯑꯃꯁꯨ ꯑꯩꯅ ꯕꯥꯏ ꯇꯧꯁꯤꯜꯂꯦꯕ꯫ ꯑꯅꯤꯁꯦ ꯕꯥꯏ ꯇꯧꯕ ꯃꯇꯝꯗ ꯑꯩꯉꯣꯟꯗ 23,992 ꯁꯨꯃꯥꯏꯅ ꯆꯪꯉꯦꯕ꯫ ꯌꯥꯏꯀꯣ? ꯑꯗꯩꯗꯤ ꯑꯇꯣꯞꯄ ꯑꯃꯅ PEꯁꯤꯗꯒꯤ ꯃꯥꯏꯅꯁ 500 ꯇꯧꯔꯒ, ꯍꯥꯏꯕꯗꯤ 40,300, ꯆꯨꯝꯃꯦꯀꯣ? 40,300, 40,300 PEꯁꯦ ꯁꯤꯃ ꯑꯩ ꯁꯦꯜ ꯇꯧꯔꯛꯇꯣꯏꯅꯦꯕ ꯀꯣ꯫ ꯁꯤꯗ ꯑꯩꯅ ꯁꯦꯜꯗ ꯆꯪꯕ, ꯕꯥꯏꯗ ꯆꯪꯕ ꯃꯇꯝꯗ ꯁꯤꯗ ꯃꯊꯛꯇ ꯀꯩꯅꯣ ꯄꯤꯕꯅꯤꯀꯣ, "Normal buy orders are blocked for this strike price" ꯍꯥꯏꯅ꯫ ꯕꯥꯏ ꯑꯣꯔꯗꯔ ꯈꯛꯇꯪ ꯍꯥꯏꯕꯅꯤꯀꯣ ꯁꯤꯁꯦ ꯃꯌꯥꯝ꯫ ꯑꯗꯣ ꯁꯦꯜ ꯇꯧꯔꯀꯥꯟꯗ ꯑꯗꯨꯝ ꯌꯥꯒꯅꯤ, ꯑꯗꯨꯒ ꯑꯦꯗ ꯑꯗꯨꯝ ꯇꯧꯁꯤꯟꯕꯤꯌꯨ꯫ ꯑꯣꯀꯦ꯫ ꯑꯗꯩꯗꯤ ꯑꯇꯣꯞꯄ ꯑꯃꯅ ꯁꯤꯗ ꯄ꯭ꯂꯁ ꯀꯩꯅꯣ ꯇꯧꯔꯒꯗꯤ 41,300 CEꯗ ꯑꯃ ꯑꯩꯅ ꯁꯦꯜ ꯑꯃꯒ ꯇꯧꯔꯦ꯫ ꯁꯤꯅꯦꯕ ꯂꯧꯗꯣꯏꯁꯦ꯫ ꯑꯗꯣ ꯍꯧꯖꯤꯛꯀꯤ ꯏꯅꯥꯎꯅ ꯍꯪꯈꯤꯕ ꯀꯣꯏꯁꯟꯗꯣ, ꯑꯣꯀꯦꯟꯗ꯭ꯔꯣ ꯍꯥꯏꯕ ꯅꯠꯇ꯭ꯔꯣ ꯏꯅꯥꯎꯒꯤ ꯃꯤꯡꯗꯣ? ꯃꯥꯅꯤ, ꯃꯥꯅꯤ꯫ ꯑꯣ, ꯀꯩ ꯂꯝꯗꯩꯅꯣ ꯏꯅꯥꯎꯁꯦ? ꯑꯩ ꯈꯥꯕꯝꯗꯒꯤ꯫ ꯑꯣ, ꯈꯥꯕꯝꯗꯒꯤꯀꯣ꯫ ꯑꯗꯨ ꯁꯤꯁꯤꯗ ꯉꯁꯥꯏ ꯏꯅꯥꯎꯅ ꯍꯥꯏꯗꯣ ꯁꯤ ꯑꯣꯔꯗꯔꯁꯦ, ꯑꯣꯔꯗꯔꯒꯤ ꯃꯥꯒꯤ ꯁꯤꯀ꯭ꯋꯦꯟꯁꯁꯦ ꯑꯣꯟꯅꯈ꯭ꯔꯕꯀꯣ, ꯍꯥꯏꯗꯤ ꯁꯦꯜꯁꯤꯅ ꯃꯊꯛꯇ ꯊꯝꯈ꯭ꯔꯒꯗꯤ ꯑꯩꯒꯤ ꯃꯥꯔꯖꯤꯟ ꯔꯤꯀ꯭ꯋꯥꯌꯔꯗꯨꯁꯨ ꯆꯥꯎꯔꯛꯑꯅꯤ ꯀꯣ꯫ ꯑꯗꯨꯅ ꯌꯥꯔꯤꯈꯩ ꯑꯩꯈꯣꯏꯅ ꯁꯤꯁꯦ ꯑꯣꯔꯗꯔꯁꯦ ꯑꯦꯛꯖꯤꯀ꯭ꯌꯨꯠ ꯇꯧꯗ꯭ꯔꯤꯉꯩꯗ ꯀꯣ, ꯁꯤ ꯆꯦꯛ ꯇꯧꯕꯤꯕ ꯃꯊꯧ ꯇꯥꯏꯀꯣ꯫ ꯑꯩꯒꯤ ꯐꯟꯗ ꯄꯩꯁꯥ ꯃꯌꯥꯝ ꯌꯥꯎꯔꯒ ꯂꯩꯔꯒꯗꯤ ꯑꯣꯀꯦ, ꯀꯩꯁꯨ ꯀꯥꯏꯗꯦ, ꯏꯁꯨ ꯀꯩꯝ ꯂꯩꯇꯦꯕ꯫ ꯍꯥꯏꯗꯤ ꯑꯩꯒꯤ ꯑꯦꯀꯥꯎꯟꯗ 66,000 ꯃꯨꯛꯇꯪ, 70 ꯃꯨꯛꯇꯪ ꯌꯥꯎꯔꯒ ꯂꯩꯔꯒꯗꯤ, ꯑꯩꯅ ꯍꯥꯏꯔꯤꯕ ꯁꯤꯒꯤ ꯇ꯭ꯔꯦꯗꯁꯦ ꯂꯧꯒꯦ ꯍꯥꯏꯔꯨꯔꯒꯗꯤ, ꯑꯩ ꯉꯁꯥꯏꯒꯤ ꯁꯤꯒꯤ ꯁꯤꯀ꯭ꯋꯦꯟꯁꯁꯦ ꯈꯔ ꯐꯖꯅ ꯆꯦꯛ ꯇꯧꯕꯤꯔꯝꯕ ꯃꯊꯧ ꯇꯥꯏ꯫ ꯌꯥꯏꯀꯣ? ꯕꯥꯏ ꯑꯅꯤꯁꯦ ꯍꯥꯟꯕ ꯁꯥꯔꯀꯣ? ꯕꯥꯏ ꯑꯅꯤ ꯍꯥꯟꯒꯗꯧꯕ, ꯑꯗꯨꯒ ꯁꯦꯜ ꯑꯅꯤꯅ ꯀꯣꯟꯒꯗꯧꯕ꯫ ꯑꯗꯨꯒ ꯍꯣꯔꯦꯟ ꯑꯩꯈꯣꯏꯅ ꯑꯦꯛꯖꯤꯀ꯭ꯌꯨꯠ ꯇꯧꯕ ꯃꯇꯝꯗꯁꯨ, ꯍꯥꯏꯗꯤ ꯑꯩꯈꯣꯏꯅ ꯇ꯭ꯔꯦꯗꯁꯦ ꯂꯧꯔ ꯃꯇꯨꯡꯗ, ꯕꯥꯏꯁꯤꯡꯁꯤꯗꯤ, ꯅꯠꯇ꯭ꯔꯒ ꯁꯦꯜꯁꯤꯡꯁꯤꯗꯤ ꯄ꯭ꯔꯣꯐꯤꯠ ꯐꯖꯅ ꯂꯥꯛꯑꯦ, ꯕꯥꯏꯁꯤꯡꯁꯤꯗꯤ ꯄ꯭ꯔꯣꯐꯤꯠ ꯂꯥꯛꯇ꯭ꯔꯦ ꯀꯥꯏꯅ ꯕꯥꯏꯁꯤꯡꯗꯣ ꯈꯜꯂꯒ ꯍꯥꯟꯅ ꯑꯦꯛꯖꯤꯠ ꯇꯧꯊꯣꯛꯎꯔꯒꯗꯤ, ꯑꯗꯨꯁꯨ ꯑꯩꯉꯣꯟꯗ ꯄ꯭ꯔꯣꯕ꯭ꯂꯦꯝ ꯑꯃ ꯑꯣꯏꯒꯅꯤ ꯃꯥꯔꯖꯤꯟꯗꯀꯣ꯫ ꯍꯥꯏꯗꯤ ꯁꯄꯣꯁ ꯑꯩꯅ ꯁꯤꯃ ꯂꯧꯊꯣꯛꯈ꯭ꯔꯦꯕ, ꯑꯁꯤ ꯑꯦꯛꯖꯤꯠ ꯇꯧꯊꯣꯛꯈ꯭ꯔꯀꯥꯟꯗꯗꯤ ꯍꯧꯖꯤꯛ ꯑꯩꯉꯣꯟꯗ ꯃꯥꯔꯖꯤꯟ ꯔꯤꯀ꯭ꯋꯥꯌꯔ ꯀꯌꯥ ꯂꯩꯍꯧꯔꯦ? 1,73,000꯫ ꯑꯒꯦꯟ, ꯑꯁꯤꯃꯁꯨ ꯑꯩꯅ ꯈꯪꯗꯗꯅ ꯑꯃꯨꯛꯁꯨ ꯂꯧꯊꯣꯛꯈ꯭ꯔꯦꯕ ꯀꯣ꯫ ꯑꯗꯨ ꯁꯤ ꯂꯩꯔꯦꯕ, 1,61,000 ꯀꯣ꯫ ꯑꯗꯨꯕꯨ ꯑꯩꯉꯣꯟꯗ ꯍꯧꯖꯤꯛ ꯌꯥꯎꯔꯤꯗꯨꯗꯤ ꯀꯌꯥꯅꯣ? 70,000 ꯃꯨꯛꯇꯅꯤ꯫ ꯑꯗꯨꯗꯤ ꯑꯋꯥꯠꯄꯁꯦ ꯍꯥꯞꯆꯤꯜꯂꯨ ꯍꯥꯏꯔꯅꯤ꯫ ꯑꯗꯨꯅ ꯁꯤꯒꯤ ꯑꯅꯤꯁꯦ ꯑꯩꯅ ꯑꯦꯛꯖꯤꯠ ꯇꯧꯕ ꯃꯇꯝꯗ ꯏꯁꯨ ꯂꯥꯛꯑꯅꯦꯕ ꯀꯣ꯫ ꯑꯗꯨꯅ ꯁꯤꯒꯤ ꯑꯁꯣꯏꯕꯁꯤꯁꯨ ꯑꯩꯈꯣꯏꯅ ꯂꯩꯍꯜꯂꯣꯏꯗꯕ꯫ ꯍꯥꯏꯔꯤꯕ ꯃꯌꯥꯝꯁꯦ ꯑꯩꯈꯣꯏꯅ ꯗꯥꯏꯔꯦꯛ ꯇ꯭ꯔꯦꯗ ꯇꯧꯔꯒ ꯄꯥꯏꯔꯀꯥꯟꯗꯨꯗ ꯑꯦꯛꯁꯄꯤꯔꯤꯌꯦꯟꯁꯁꯦ ꯃꯊꯪ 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 ꯐꯪꯉꯛꯀꯅꯤ꯫ ꯌꯥꯏꯀꯣ? ꯑꯣꯖꯥ, ꯑꯩ ꯀꯩꯅꯣꯝꯇ ꯍꯪꯍꯧꯒꯦ꯫ ꯑꯧ, ꯍꯥꯏꯕꯤꯔꯛꯑꯣ꯫ ꯖꯦꯝꯁ꯫ ꯑꯧ, ꯑꯣꯖꯥ꯫ ꯀꯩꯅꯣꯅꯦꯕ, ꯍꯧꯖꯤꯛꯀꯤ ꯑꯦꯔꯔ ꯃꯦꯁꯦꯖ ꯑꯃ ꯂꯥꯛꯄꯗꯣ, ꯍꯥꯏꯗꯤ ꯁꯦꯜ ꯇꯧꯒꯦ ꯆꯪꯕ ꯀꯥꯟꯗ꯫ ꯑꯧ꯫ ꯑꯗꯨꯒꯤꯗꯣ ꯀꯩꯁꯨ ꯀꯥꯏꯗꯕ꯭ꯔꯣ? ꯑꯩꯗꯤ ꯌꯥꯗꯕ꯭ꯔꯥ ꯍꯥꯏꯅ ꯑꯗꯨ ꯍꯟꯗꯛꯇꯤ ꯂꯧꯍꯧꯗ꯭ꯔꯦꯕ ꯑꯩꯅ꯫ ꯍꯥꯏꯗꯤ ꯃꯥꯒꯤ ꯁ꯭ꯇ꯭ꯔꯥꯏꯛ ꯄ꯭ꯔꯥꯏꯁꯇꯣ ꯃꯥꯅ 41,300 ꯇꯨ 41,600 ꯐꯥꯎꯗꯪ ꯃꯥ ꯊꯥꯔ ꯂꯩꯕꯅꯦꯕ꯫ ꯑꯗꯨꯗꯩꯗ ꯍꯧꯖꯤꯛꯀꯤꯗꯣ NRML ꯂꯧꯕꯩꯗꯣ꯫ ꯑꯗꯨ ꯍꯦꯖꯤꯡ ꯇꯧꯕ ꯀꯥꯟꯗ ꯌꯥꯗꯕ꯭ꯔꯥ ꯍꯥꯏꯅ ꯑꯩ ꯍꯟꯗꯛꯇꯤ ꯂꯧꯗ꯭ꯔꯦꯕ꯫ ꯑꯗꯨ ꯀꯩꯁꯨ ꯀꯥꯏꯗꯕ꯭ꯔꯥ ꯍꯦꯖꯤꯡ ꯂꯧꯕꯗꯗꯤ ꯑꯗꯨꯒꯤꯗꯣ? ꯀꯩꯅꯣ, ꯁꯦꯜꯗ ꯑꯣꯏꯗꯤ ꯀꯩꯁꯨ ꯀꯥꯏꯗꯦ꯫ ꯍꯧꯖꯤꯛꯀꯤ ꯑꯦꯔꯔꯗꯣ ꯑꯩ ꯅꯉꯣꯟꯗ ꯑꯃꯨꯛꯇ ꯌꯦꯡꯍꯜꯂꯒꯦꯀꯣ꯫ ꯅꯪ ꯉꯁꯤꯗꯤ ꯑꯣꯐꯤꯁ ꯑꯣꯐ ꯑꯣꯏꯕ꯭ꯔꯣ? ꯑꯩ ꯑꯣꯐꯤꯁ ꯑꯣꯐ ꯑꯣꯏꯌꯦ꯫ ꯑꯣ, ꯐꯔꯦꯅꯦ ꯑꯗꯨꯗꯤ꯫ ꯉꯁꯥꯏꯋꯥꯏꯗꯪ ꯅꯪꯒꯤ ꯃꯤꯡ ꯄꯜꯂꯝꯃꯤꯕꯅꯦ ꯑꯩꯅ꯫ ꯅꯠꯇꯦ, ꯑꯩꯗꯣ ꯌꯥꯎꯒꯦ ꯇꯧꯕꯅꯦ, ꯑꯩꯗꯣ ꯀꯩꯅꯣ, ꯕꯥꯏꯛ ꯗ꯭ꯔꯥꯏꯚ ꯇꯧꯔ ꯂꯩꯕ, ꯑꯗꯨꯒꯤ ꯐꯔꯛ ꯇꯥꯔꯕ꯫ ꯁꯤꯗ ꯌꯦꯡꯉꯣ, ꯁꯤꯗ ꯏꯔꯤꯁꯦ ꯈꯔ ꯃꯨꯟꯅ ꯄꯥꯎꯕꯀꯣ꯫ ꯁꯤꯗ ꯃꯥ ꯏꯔꯤꯁꯦ, "Normal buy orders are blocked for this strike price due to open interest" ꯍꯥꯏꯕꯅꯦꯕ꯫ ꯁꯤꯗ ꯍꯥꯏꯁꯦ ꯅꯣꯔꯃꯦꯜ ꯕꯥꯏ ꯑꯣꯔꯗꯔ ꯍꯥꯏꯕꯅꯦꯕ꯫ ꯁꯦꯜ ꯑꯣꯔꯗꯔ ꯍꯥꯏꯕ ꯅꯠꯇꯦꯕ, ꯕꯥꯏ ꯑꯣꯔꯗꯔ꯫ ꯕꯥꯏ ꯑꯣꯔꯗꯔꯗ ꯕ꯭ꯂꯣꯛ ꯇꯧꯋꯦ ꯍꯥꯏꯕꯅꯦꯕ, ꯁꯦꯜ ꯑꯣꯔꯗꯔꯗꯤ ꯄꯟꯗꯦꯕꯀꯣ꯫ ꯑꯗꯨ ꯅꯪ ꯑꯁꯤꯗ ꯁꯦꯜ ꯑꯣꯔꯗꯔ ꯇꯧꯕ ꯃꯇꯝꯗ ꯀꯩꯁꯨ ꯀꯥꯏꯗꯦ꯫ ꯑꯣꯀꯦ, ꯑꯣꯀꯦ꯫ ꯑꯗꯨꯒ ꯑꯣꯖꯥ, ꯑꯇꯣꯞꯄ ꯑꯃ ꯀꯣꯏꯁꯟ ꯑꯃꯅ, ꯁꯤ ꯈꯤꯇꯪ ꯑꯥꯎꯠ ꯑꯣꯐ the ꯀꯩꯅꯣꯗꯤ, ꯀꯣꯟꯇꯦꯛꯁꯇꯤ ꯑꯣꯏꯕ꯭ꯔꯥ ꯑꯣꯏꯗꯕ꯭ꯔꯥ ꯈꯪꯗꯦ, ꯑꯩ ꯃꯔꯛꯇ ꯖꯣꯏꯟ ꯇꯧꯕ ꯇꯥꯍꯧꯗ꯭ꯔꯦ ꯍꯥꯟꯅꯒꯤꯗꯣ ꯐꯖꯅ꯫ ꯑꯗꯣ ꯁꯦꯜꯒꯤꯗ, ꯑꯩꯈꯣꯏꯒꯤ ꯑꯣꯞꯁꯟ ꯁꯦꯜꯒꯤꯗ ꯆꯪꯕꯒꯤꯁꯦ, ꯑꯦꯛꯖꯥꯝꯄꯜ, ꯑꯦꯠ the ꯃꯅꯤꯁꯦ ꯍꯧꯖꯤꯛ 40,500ꯇ ꯂꯩꯔꯦꯅ ꯈꯜꯂꯁꯦꯕ, ꯕꯦꯡꯛ ꯅꯤꯐꯇꯤꯒꯤꯁꯦ꯫ ꯍꯣꯏ꯫ ꯑꯗꯨ ꯑꯩꯅ ꯃꯥꯒꯤ ꯁ꯭ꯇ꯭ꯔꯥꯏꯛ ꯄ꯭ꯔꯥꯏꯁꯁꯦ, ꯃꯥꯒꯤ ꯁꯦꯜꯁꯦ, ꯉꯁꯥꯏꯒꯤ ꯃꯥꯔꯀꯦꯠꯁꯦ ꯑꯩꯅ ꯌꯦꯡꯕ ꯀꯥꯟꯗ ꯃꯥꯁꯦ ꯗꯥꯎꯟ ꯇ꯭ꯔꯦꯟ ꯂꯥꯛꯀꯅꯤꯅ ꯈꯜꯂꯦꯕ꯫ ꯍꯣꯏ꯫ ꯑꯗꯨ ꯈꯜꯂꯕꯅꯤꯅ ꯑꯩꯅ 40,700ꯀꯤ ꯁ꯭ꯇ꯭ꯔꯥꯏꯛ ꯄ꯭ꯔꯥꯏꯁꯇ ꯑꯩ ꯁꯦꯜꯗ ꯆꯪꯉꯦꯕ꯫ ꯀꯩꯅꯣꯗ, ꯑꯩꯈꯣꯏ CEꯗ ꯑꯩ ꯁꯦꯜꯗ ꯆꯪꯉꯦꯕ ꯑꯩꯅ꯫ ꯑꯗꯨꯗꯩꯗ ꯉꯁꯥꯏꯒꯤ ꯃꯥꯅ ꯑꯩꯅ ꯂꯣꯁ ꯆꯠꯇꯣꯏꯁꯦ, ꯉꯁꯥꯏꯒꯤ ꯑꯩꯅ 40,700ꯇꯨ ꯌꯧꯔꯛꯇ꯭ꯔꯤꯉꯩꯗ ꯑꯩ ꯂꯣꯁ ꯆꯠꯂꯣꯏ ꯅꯠꯇ꯭ꯔꯥ, ꯁꯥꯔ? ꯑꯩꯒꯤ ꯑꯟꯗꯔꯁ꯭ꯇꯦꯟꯗꯤꯡꯁꯦ꯫ ꯑꯧ꯫ ꯍꯣꯏ, ꯅꯪꯁꯦ ꯗꯥꯎꯟ ꯇ꯭ꯔꯦꯟꯅꯦꯕ ꯌꯦꯡꯉꯛꯏꯁꯦꯀꯣ? ꯍꯣꯏ꯫ ꯁꯄꯣꯁ ꯅꯪꯅ ꯁꯤꯗ 40,700ꯁꯤꯗ ꯅꯪꯅ ꯁꯦꯜ ꯇꯧꯔꯦꯕ꯫ CEꯗ꯫ CEꯁꯦ ꯁꯦꯜ ꯇꯧꯔꯦꯕ ꯀꯣ꯫ ꯍꯧꯖꯤꯛ ꯍꯧꯖꯤꯛ ꯑꯁꯤꯗ ꯑꯗꯨꯝ ꯑꯦꯠ the ꯃꯅꯤꯅꯦꯅ ꯈꯜꯂꯁꯦꯕ ꯍꯧꯖꯤꯛ ꯍꯧꯖꯤꯛꯁꯦ ꯀꯣ꯫ ꯍꯣꯏ꯫ ꯍꯧꯖꯤꯛ ꯍꯧꯖꯤꯛ ꯁꯤꯗ ꯑꯦꯠ the money ꯑꯣꯏꯔꯦ, ꯃꯥꯔꯀꯦꯠ ꯄ꯭ꯔꯥꯏꯁꯁꯨ ꯁꯤꯗ ꯂꯩꯔꯦꯅ ꯈꯜꯂꯁꯤ꯫ ꯑꯗꯨꯗꯤ ꯅꯪꯒꯤ ꯂꯣꯁ ꯑꯣꯏꯗꯣꯏꯁꯦ ꯀꯔꯝꯕ ꯃꯇꯝꯗ ꯂꯣꯁ ꯑꯣꯏꯒꯅꯤ ꯍꯥꯏ ꯀꯥꯟꯗ, ꯃꯥꯔꯀꯦꯠꯁꯦ ꯅꯪ ꯁꯤꯁꯦ ꯁꯦꯜꯅꯦ, ꯁꯤ ꯁꯦꯜ ꯍꯥꯏꯗꯤ ꯃꯥꯔꯀꯦꯠꯀꯤ ꯇ꯭ꯔꯦꯟꯁꯦ ꯗꯥꯎꯟ ꯇ꯭ꯔꯦꯟꯅꯦꯕ ꯅꯪ ꯌꯦꯡꯉꯤꯁꯦ꯫ ꯆꯨꯝꯃꯦꯀꯣ? ꯑꯗꯨ ꯑꯣꯏꯇꯥꯔꯗꯤ ꯅꯪꯅ ꯂꯣꯁ ꯑꯣꯏꯔꯛꯇꯣꯏꯁꯦ 40,700 ꯑꯦꯟ ꯑꯕꯞꯇ ꯅꯪꯒꯤ ꯂꯣꯁ ꯂꯥꯛꯑꯅꯦꯕ꯫ ꯑꯣꯀꯦ꯫ ꯑꯗꯨ ꯃꯥꯗꯤ ꯁꯥꯔ, ꯑꯩꯈꯣꯏꯒꯤ ꯁ꯭ꯇ꯭ꯔꯥꯏꯛ ꯄ꯭ꯔꯥꯏꯁ ꯃꯥ ꯂꯧꯕꯁꯦ, ꯍꯥꯏꯗꯤ ꯈꯤꯇꯪ ꯃꯊꯛ ꯀꯥꯈꯠꯂꯒ ꯂꯧꯕꯅ ꯍꯦꯟꯅ ꯑꯩꯈꯣꯏꯗ ꯀꯥꯟꯅꯕ ꯑꯣꯏꯗꯕ꯭ꯔꯥ? ꯍꯥꯏꯕꯗꯤ ꯉꯁꯥꯏꯒꯤ ꯈꯪꯍꯧꯗꯅ, ꯍꯥꯏꯗꯤ ꯑꯟꯁꯔꯇꯦꯅꯤꯇꯤ ꯑꯃꯗ ꯃꯥꯔꯀꯦꯠꯇꯨ ꯈꯨꯗꯛꯇ ꯍꯥꯏꯒꯠꯂꯛ ꯇꯥꯔꯒꯁꯨ ꯑꯩꯉꯣꯟꯗ, ꯍꯥꯏꯕꯗꯤ ꯉꯁꯥꯏꯒꯤ 200 ꯄꯣꯏꯟꯠꯀꯤ ꯕꯐꯔ ꯇꯥꯏꯝ ꯑꯃ ꯂꯩꯕꯗꯣ, ꯑꯗꯨꯗ ꯑꯦꯛꯖꯤꯠ ꯇꯧꯈ꯭ꯔꯁꯨ ꯌꯥꯏ, ꯑꯩ ꯂꯣꯁ ꯇꯧꯗꯕꯤꯗ꯫ ꯑꯗꯨꯗ ꯍꯥꯏꯒꯠꯂꯛꯑꯒꯁꯨ ꯑꯗꯨꯝ ꯀꯩꯅꯣꯗꯗꯤ, ꯑꯩꯈꯣꯏꯅ ꯑꯦꯛꯁꯄꯥꯏꯔꯤ ꯗꯦ ꯅꯠꯇꯕ ꯅꯨꯃꯤꯠꯇꯗꯤ ꯑꯌꯥꯝꯕ ꯃꯇꯝꯗꯗꯤ ꯂꯣꯁꯇꯤ ꯑꯗꯨꯝ ꯑꯣꯏꯒꯅꯤꯌꯦ꯫ ꯍꯥꯏꯒꯠꯂꯛ ꯇꯥꯔꯒꯗꯤ? ꯍꯥꯏꯗꯤ ꯅꯪꯅ ꯂꯧꯔꯤꯕ ꯁ꯭ꯇ꯭ꯔꯥꯏꯛ ꯄ꯭ꯔꯥꯏꯁꯇꯨ ꯃꯊꯛꯇ ꯂꯧꯔꯁꯨ, ꯃꯈꯥꯗ ꯂꯧꯔꯁꯨ, ꯁꯄꯣꯁ ꯑꯦꯠ the ꯃꯅꯤꯁꯦ 40,700ꯅꯤ ꯈꯜꯂꯁꯦꯕꯀꯣ꯫ ꯍꯣꯏ꯫ ꯑꯩ ꯁꯤꯗ ꯀꯩꯅꯣꯗ ꯂꯥꯛꯀꯦꯀꯣ꯫ ꯑꯩꯈꯣꯏꯒꯤ ꯍꯧꯖꯤꯛ ꯍꯧꯖꯤꯛ ꯂꯩꯔꯤꯕ ꯑꯦꯠ the ꯃꯅꯤꯁꯦ 40,700ꯇ ꯂꯩꯔꯦꯅ ꯈꯜꯂꯁꯦꯕ ꯀꯣ꯫ ꯑꯗꯨꯒ ꯅꯪꯅ ꯂꯧꯔꯤꯕ ꯄ꯭ꯔꯥꯏꯁꯁꯤꯅ 40,000 ꯀꯣ, ꯀꯩꯅꯣꯗ ꯂꯧꯔꯦ ꯈꯜꯂꯁꯦꯕ, 900ꯇ꯫ ꯍꯣꯏ꯫ ꯁ꯭ꯇ꯭ꯔꯥꯏꯛ ꯄ꯭ꯔꯥꯏꯁꯁꯦ꯫ ꯑꯣꯀꯦ? ꯁꯤꯗ ꯃꯥꯒꯤ ꯄ꯭ꯔꯥꯏꯁꯁꯦ 400 ꯄꯤꯔꯦ ꯈꯜꯂꯁꯦꯕ, ꯅꯪꯅ ꯁꯦꯜ ꯇꯧꯔꯤꯁꯦ, ꯃꯥꯒꯤ ꯄ꯭ꯔꯤꯃꯤꯌꯝꯁꯦ꯫ ꯁꯄꯣꯁ ꯁꯤꯅ 200ꯀꯤ ꯄ꯭ꯔꯤꯃꯤꯌꯝꯅꯤ ꯈꯜꯂꯁꯦꯕ꯫ ꯀꯣ? ꯑꯗꯣ ꯃꯥꯔꯀꯦꯠꯁꯦ ꯅꯪꯅ ꯌꯦꯡꯉꯝꯃꯤꯁꯦ ꯅꯪꯒꯤ ꯚ꯭ꯌꯨꯗꯤ ꯗꯥꯎꯟ ꯇ꯭ꯔꯦꯟꯅꯦꯕ ꯀꯣ? ꯍꯣꯏ꯫ ꯑꯗꯣ ꯃꯥꯔꯀꯦꯠꯁꯦ ꯑꯞꯂꯣꯝꯗ ꯑꯣꯏꯅ ꯍꯥꯏꯒꯠꯂꯛꯑꯦꯕ꯫ ꯑꯞꯂꯣꯝꯗ ꯍꯥꯏꯒꯠꯂꯛꯄ ꯃꯇꯝꯗ ꯅꯪꯅ ꯁꯤꯗ ꯂꯩꯔꯤꯁꯦ 200ꯁꯦ ꯅꯪꯅ ꯂꯩꯕ, 200ꯁꯦ ꯅꯪꯅ ꯁꯦꯜ ꯇꯧꯔꯤꯅꯦꯕ, 200ꯇ ꯀꯣ? ꯃꯥꯔꯀꯦꯠꯁꯤꯅ ꯁꯤꯗ ꯑꯞꯂꯣꯝꯗ ꯂꯥꯛꯄꯒꯤ ꯃꯇꯨꯡ ꯏꯟꯅ ꯐꯥꯔꯁꯇ ꯁꯤꯗ ꯑꯦꯠ the money ꯑꯣꯏꯔꯝꯕꯗꯣ, ꯍꯧꯖꯤꯛ ꯁꯤ ꯃꯥꯔꯀꯦꯠꯁꯦ ꯀꯥꯈꯠꯈ꯭ꯔꯒꯗꯤ ꯁꯤ ꯏꯟ ꯗ ꯃꯅꯤ ꯑꯣꯏꯍꯧꯔꯗꯤ ꯃꯥꯒꯤ ꯄ꯭ꯔꯥꯏꯁꯁꯤ ꯍꯦꯟꯒꯠꯂꯛꯑꯅꯤ ꯅꯠꯇ꯭ꯔꯥ? 500ꯃꯨꯛ ꯍꯥꯏꯕ ꯍꯦꯟꯒꯠꯂꯛꯄ ꯌꯥꯏ꯫ ꯁꯤꯗꯁꯨ ꯑꯦꯠ the ꯃꯅꯤꯗ ꯅꯛꯁꯤꯜꯂꯛꯑꯒꯗꯤ ꯁꯤꯁꯨ ꯍꯦꯟꯒꯠꯂꯛꯄ ꯌꯥꯏ ꯉꯁꯥꯏ 400 ꯃꯌꯥꯗ꯫ ꯑꯗꯨꯗꯤ ꯑꯁꯤꯗꯁꯨ ꯅꯪꯁꯨ ꯑꯗꯨꯝ ꯂꯣꯁ ꯑꯣꯏꯅꯦꯕ꯫ ꯍꯥꯏꯗꯤ 200ꯇ ꯁꯦꯜ ꯇꯧꯕꯅꯦ, ꯑꯗꯨꯒ ꯃꯥꯏ ꯄ꯭ꯔꯥꯏꯁꯇꯣ 400 ꯂꯣꯝꯗ ꯅꯛꯁꯤꯜꯂꯛꯑꯗꯤ ꯁꯤ ꯁꯦꯜ ꯑꯣꯏꯔꯦ꯫ ꯍꯥꯏꯗꯤ ꯃꯥꯔꯀꯦꯠꯁꯤꯅ ꯁꯤꯗ ꯑꯞ ꯇ꯭ꯔꯦꯟꯗ ꯂꯥꯛꯏ ꯈꯨꯗꯤꯡꯒꯤ ꯁꯤꯒꯤ ꯃꯥꯒꯤ ꯄ꯭ꯔꯤꯃꯤꯌꯝꯁꯤꯗꯤ ꯏꯟꯀ꯭ꯔꯤꯁ ꯇꯧꯔꯛꯇꯣꯏꯅꯦꯕ꯫ ꯑꯗꯨꯅ ꯉꯁꯥꯏ ꯅꯪꯅ 200ꯇ ꯅꯪꯅ ꯁꯦꯜ ꯇꯧꯈꯤꯕꯅꯦ, ꯃꯥꯔꯀꯦꯠꯅ ꯁꯤꯗ ꯂꯩꯔꯤꯉꯩ ꯃꯇꯝꯗ ꯀꯣ꯫ ꯑꯗꯨ ꯃꯥꯔꯀꯦꯠꯁꯤꯅ ꯃꯊꯛꯂꯣꯝꯗ ꯀꯥꯈꯠꯂꯛꯄ ꯍꯥꯏꯁꯦ ꯁꯤꯗ ꯅꯪꯒꯤ ꯁ꯭ꯇ꯭ꯔꯥꯏꯛ ꯄ꯭ꯔꯥꯏꯁꯇ ꯅꯛꯁꯤꯜꯂꯛꯏꯅꯦꯕ꯫ ꯑꯗꯨ ꯅꯪꯒꯤ ꯁꯤꯒꯤ ꯄ꯭ꯔꯤꯃꯤꯌꯝꯁꯤꯁꯨ ꯏꯟꯀ꯭ꯔꯤꯁ ꯇꯧꯔꯛꯀꯅꯤ ꯀꯣ꯫ ꯄ꯭ꯔꯤꯃꯤꯌꯝ ꯏꯟꯀ꯭ꯔꯤꯁ ꯇꯧꯔꯛꯄ ꯍꯥꯏꯁꯦ ꯅꯪꯒꯤ ꯁꯦꯂꯔꯅꯤꯅ ꯅꯪꯒꯤꯗꯤ ꯂꯣꯁꯅꯦꯕ ꯀꯣ꯫ ꯑꯗꯨꯅ ꯁꯤꯗ ꯐꯥꯏꯅꯦꯜꯗ ꯑꯩꯅ ꯍꯥꯏꯅꯤꯡꯉꯤꯁꯦ ꯀꯩꯅꯣ ꯍꯥꯏꯔꯒꯗꯤ, ꯑꯦꯅꯤ ꯂꯧꯅꯤꯡꯕ ꯁ꯭ꯇ꯭ꯔꯥꯏꯛ ꯄ꯭ꯔꯥꯏꯁꯇ ꯂꯧꯋꯣ, ꯁ꯭ꯇ꯭ꯔꯥꯏꯛ ꯄ꯭ꯔꯥꯏꯁ ꯑꯃꯗ ꯑꯦꯟꯇ꯭ꯔꯤ ꯇꯧꯕꯤꯌꯨ꯫ ꯇꯧꯕꯇꯕꯨ ꯅꯪꯒꯤ ꯇ꯭ꯔꯦꯟꯗꯨꯒꯤ ꯗꯤꯔꯦꯛꯁꯟꯗꯨꯅ ꯆꯨꯝꯃꯒꯗꯤ ꯅꯪꯒꯤ ꯄ꯭ꯔꯣꯐꯤꯠ ꯑꯣꯏꯒꯅꯤ, ꯑꯗꯨꯒ ꯇ꯭ꯔꯦꯟꯒꯤ ꯗꯤꯔꯦꯛꯁꯟꯗꯨꯅ ꯅꯪꯒꯤ ꯑꯣꯄꯣꯖꯤꯠ ꯗꯤꯔꯦꯛꯁꯟꯗ ꯂꯥꯛꯑꯒꯗꯤ ꯂꯣꯁ ꯑꯣꯏꯒꯅꯤ ꯀꯣ꯫ ꯍꯥꯏꯗꯤ ꯑꯗꯣ ꯃꯥꯁꯦ ꯀꯔꯝꯕ ꯐꯥꯎꯗꯗꯤ ꯁꯥꯔ ꯑꯩꯒꯤ ꯍꯥꯏꯕꯗꯤ, ꯑꯗꯨꯗꯤ ꯑꯦꯠ the money ꯍꯧꯖꯤꯛꯀꯤ 40,700ꯇꯒꯤ ꯈꯔ ꯍꯦꯛ ꯍꯦꯟꯒꯠꯂꯛꯄꯗ ꯑꯩꯅ 40,900ꯇ ꯂꯧ ꯇꯥꯔꯒꯁꯨ ꯑꯗꯨꯝ ꯂꯣꯁ ꯈꯔꯗꯤ ꯑꯗꯨꯝ ꯂꯩꯔꯅꯦꯕ? ꯂꯣꯁ ꯈꯔꯗꯤ ꯑꯗꯨꯝ ꯂꯩꯔꯅꯤ꯫ ꯑꯣꯀꯦ꯫ ꯀꯣ꯫ ꯑꯣ, ꯑꯩ ꯑꯗꯨ ꯈꯪꯉꯦ, ꯁꯥꯔ꯫ ꯍꯣꯏ꯫ ꯍꯣꯏ, ꯁꯥꯔ, ꯌꯥꯝ ꯅꯨꯡꯉꯥꯏꯔꯦ꯫ ꯅꯪ ꯅꯥꯛꯇ ꯑꯗꯨꯝ ꯂꯩꯍꯜꯂꯣ, ꯍꯧꯗꯣꯡ ꯆꯦꯜꯍꯟꯒꯅꯨꯀꯣ꯫ ꯍꯣꯏꯅꯦ, ꯍꯣꯏꯅꯦ꯫ ꯅꯪ ꯅꯥꯛꯇ ꯑꯗꯨꯝ ꯂꯩꯍꯜꯂꯣ꯫ ꯑꯇꯩ ꯀꯅꯥ ꯀꯅꯥ ꯀꯣꯏꯁꯟ ꯂꯩꯔꯤꯒꯦ? ꯅꯪ ꯅꯥꯛꯇ ꯉꯥꯏꯍꯥꯛ ꯂꯩꯍꯜꯂꯣ꯫ ꯑꯣ, ꯖꯦꯝꯁꯀꯤ ꯍꯟꯗꯛ ꯂꯧꯍꯧꯗ꯭ꯔꯦꯕ ꯇ꯭ꯔꯦꯠ꯫ ꯑꯧ ꯁꯥꯔ, ꯍꯟꯗꯛꯁꯦ ꯑꯩ ꯀꯩꯅꯣ ꯇꯧ ꯂꯧꯍꯧꯗ꯭ꯔꯦ, ꯅꯍꯥꯟꯒꯤ ꯌꯥꯗ꯭ꯔꯦ ꯍꯥꯏꯕꯗꯨꯗ, ꯍꯥꯏꯕꯗꯤ ꯃꯥꯒꯤ ꯃꯦꯁꯦꯖ ꯂꯥꯛꯄꯗꯨꯗ ꯑꯩꯗꯣ ꯍꯪꯅꯕꯅꯦ, ꯑꯗꯨ ꯃꯗꯟꯗ ꯍꯪꯕ ꯀꯥꯟꯗ ꯑꯩꯒꯤꯗꯤ ꯌꯥꯏꯅ ꯍꯥꯏꯔꯒ ꯑꯃꯨꯛ ꯆꯪꯉꯨꯔꯒ, ꯅꯍꯥꯟꯁꯨ ꯃꯃꯥꯡ ꯑꯍꯥꯟꯕ ꯂꯧꯕ ꯀꯥꯟꯗ ꯁꯦꯜ ꯆꯪꯉꯨꯔꯒ ꯌꯥꯗꯗꯅ ꯑꯃꯨꯛ ꯇꯧꯔꯒ ꯑꯃꯨꯛ ꯍꯟꯅꯈꯤꯑꯕ꯫ ꯑꯗꯨꯗꯩꯗ ꯑꯩꯁꯨ ꯍꯥꯏꯕꯗꯤ ꯀꯅꯥꯝꯇꯁꯨ ꯑꯩ ꯀꯩꯅꯣ ꯇꯧꯕ ꯈꯪꯅꯗ꯭ꯔꯕꯅꯤꯅ ꯍꯟꯗꯛꯇꯤ ꯂꯧꯍꯧꯗ꯭ꯔꯦ ꯁꯥꯔ꯫ ꯑꯩꯉꯣꯟꯗ ꯑꯗꯨꯝ ꯐꯣꯟ ꯇꯧꯔꯛꯄꯁꯨ ꯌꯥꯏ, ꯑꯩ ꯑꯗꯨꯝ ꯑꯗꯨꯋꯥꯏꯗ ꯃꯇꯝꯗ ꯑꯦꯕꯥꯏꯂꯦꯕꯜ ꯑꯣꯏꯔꯒ ꯂꯩ꯫ ꯑꯗ ꯑꯣ, ꯍꯣꯏ ꯑꯣꯖꯥ, ꯃꯊꯪꯗ ꯑꯩ ꯇꯧꯖꯔꯛꯀꯦ ꯁꯥꯔ꯫ ꯍꯣꯏ, ꯑꯩꯅ ꯑꯃꯨꯛ ꯅꯪꯗꯣ ꯇꯨꯝꯃꯤꯕ ꯃꯥꯜꯂꯦ ꯍꯥꯏꯅ ꯈꯟꯕ꯫ ꯑꯗꯨ ꯑꯩ ꯑꯗꯨꯝ ꯑꯩ ꯐ꯭ꯔꯥꯏꯗꯦ ꯅꯨꯃꯤꯠꯀꯤꯗꯤ ꯑꯗꯨꯝ ꯑꯩ ꯀꯩꯅꯣ ꯇꯧꯋꯦ, ꯑꯩ ꯍꯧꯖꯤꯛ ꯗꯦ ꯁꯤꯐ ꯇꯥꯔꯦꯕ꯫ ꯍꯣꯏ, ꯑꯣ꯫ ꯑꯗꯨꯅ ꯗꯦ ꯁꯤꯐ ꯇꯥꯔꯕꯅꯤꯅ ꯐ꯭ꯔꯥꯏꯗꯦꯒꯤ ꯂꯧꯔꯝꯗꯥꯏꯗꯨꯒꯤꯗꯤ ꯑꯩ ꯉꯥꯏꯍꯥꯛꯇꯪ ꯕ꯭ꯔꯦꯛ ꯂꯧꯊꯣꯛꯑꯒ ꯑꯗꯨꯝ ꯐꯠ ꯂꯥꯎꯅ ꯂꯧꯔꯒ ꯑꯗꯨꯝ ꯐꯠ ꯂꯥꯎꯅ ꯑꯩ ꯊꯕꯛ ꯍꯧꯕ꯫ ꯑꯣ, ꯌꯥꯏ, ꯌꯥꯏ, ꯌꯥꯏ꯫ ꯑꯗꯣ ꯅꯪꯅ ꯂꯧꯅꯤꯡꯉꯛꯄ ꯃꯇꯝꯗꯣ ꯗꯔꯀꯥꯔ ꯑꯣꯏꯔꯗꯤ ꯐꯣꯟ ꯑꯗꯨꯝ ꯇꯧꯕꯤꯔꯛꯑꯣ꯫ ꯑꯗꯣ ꯇꯧꯕꯗꯗꯤ ꯁ꯭ꯇ꯭ꯔꯥꯏꯛ ꯄ꯭ꯔꯥꯏꯁꯁꯦ ꯍꯥꯏꯗꯤ ꯑꯦꯠ the ꯃꯅꯤꯒ ꯑꯗꯨꯒ ꯃꯥꯔꯀꯦꯠꯀꯒꯤ ꯄ꯭ꯔꯥꯏꯁꯇꯣ ꯌꯥꯝꯅ ꯅꯤꯌꯥꯔꯦꯁ ꯑꯣꯏꯕ ꯃꯇꯝꯗ, ꯍꯥꯏꯗꯤ ꯁꯄꯣꯁ ꯑꯩꯈꯣꯏꯅ 40,900ꯇ ꯂꯧꯔꯒꯦ ꯈꯜꯂꯁꯦꯕꯀꯣ꯫ ꯃꯥꯔꯀꯦꯠꯀꯤ ꯄ꯭ꯔꯥꯏꯁꯇꯨꯁꯨ ꯑꯦꯔꯥꯎꯟ ꯁꯤꯒꯤ 900ꯀꯤ ꯃꯌꯥꯗ ꯑꯣꯏꯕ, ꯑꯞ ꯑꯦꯟ ꯗꯥꯎꯟ꯫ ꯑꯗꯨꯋꯥꯏ ꯃꯇꯝꯗ ꯆꯪꯁꯤꯟꯕ ꯑꯗꯨꯅ ꯍꯦꯟꯅ ꯕꯦꯁ ꯑꯣꯏ꯫ ꯍꯣꯏ꯫ ꯌꯥꯏꯀꯣ? ꯑꯧ꯫ ꯑꯇꯩ ꯀꯅꯥ ꯀꯅꯥ ꯀꯣꯏꯁꯟ ꯂꯩꯔꯤꯒꯦ? ꯉꯁꯤꯁꯦ ꯌꯥꯝ ꯅꯨꯡꯉꯥꯏꯅ ꯃꯤ ꯌꯥꯝꯅ ꯀꯩꯅꯣ ꯇꯧꯔꯝꯃꯤꯀꯣ꯫ ꯑꯩ ꯁ꯭ꯀ꯭ꯔꯤꯟꯁꯣꯠ ꯑꯃꯈꯛꯇ ꯂꯧꯍꯧꯒꯦ꯫ ꯍꯧꯖꯤꯛꯀꯤ ꯑꯩꯈꯣꯏꯒꯤ ATMꯒ ꯑꯩꯈꯣꯏ ꯁ꯭ꯇ꯭ꯔꯥꯏꯛ ꯄ꯭ꯔꯥꯏꯁꯀ ꯃꯥꯟꯅꯕꯒꯤ ꯇꯥꯏꯃꯤꯡ ꯑꯃ ꯍꯥꯏꯕꯗꯣ, ꯑꯗꯣ ꯑꯃꯨꯛꯇꯪ ꯈꯤꯇꯪꯒ ꯑꯦꯛꯁꯄ꯭ꯂꯦꯟ ꯇꯧꯕꯤꯕ ꯌꯥꯒꯗ꯭ꯔꯥ? ꯌꯥꯏ꯫ ꯀꯣ, ATMꯒ ꯑꯩꯈꯣꯏꯒꯤ ꯇꯥꯏꯃꯤꯡꯗꯨꯁꯨ ꯑꯗꯨꯁꯨ ꯍꯥꯏꯐꯦꯠꯇꯪ ꯄꯟꯕꯤꯔꯛꯑꯣ꯫ ꯑꯗꯨꯝ ꯑꯩꯈꯣꯏꯅ ꯁꯤꯒꯤ ꯍꯦꯖ ꯂꯧꯕꯒꯤ ꯇꯥꯏꯃꯤꯡꯕꯨꯗꯤ ꯑꯗꯨꯝ ꯏꯌꯥ ꯌꯥꯔꯦꯕꯀꯣ, ꯑꯃꯗ ꯑꯗꯨꯝ ꯂꯧꯕ ꯌꯥꯏꯑꯕ꯫ ꯍꯥꯏꯗꯤ ꯄꯨꯡ 11ꯗ ꯑꯣꯏꯒꯦꯔꯥ, 12ꯇ ꯑꯣꯏꯒꯦꯔꯥ, ꯀꯣ, 1ꯗ ꯑꯣꯏꯒꯦꯔꯥ, ꯀꯣ, ꯂꯧꯕꯗꯤ ꯑꯗꯨꯝ ꯌꯥꯔꯦ꯫ ꯑꯗꯨꯒ ꯉꯁꯥꯏꯒꯤ ꯃꯥꯔꯀꯦꯠꯀꯤ ꯄ꯭ꯔꯥꯏꯁꯀ ꯁꯤꯒ ꯅꯛꯁꯤꯜꯂꯛꯄ ꯍꯥꯏꯁꯦ ꯀꯗꯥꯏꯗꯅꯣ ꯍꯥꯏꯔꯒꯗꯤ, ꯑꯩꯈꯣꯏꯅ ꯑꯦꯠ the money ꯍꯥꯏꯕ ꯃꯇꯝꯁꯤꯗ 40,900ꯁꯦ ꯑꯦꯠ the ꯃꯅꯤꯗꯤ ꯍꯧꯖꯤꯛꯇꯤ ꯑꯣꯏꯔꯦꯕ ꯀꯣ꯫ ꯑꯦꯠ the money ꯑꯣꯏꯕꯁꯦ ꯁꯦ ꯁꯄꯣꯁ 40,800 ꯀꯣ, 70꯫ ꯑꯩꯁꯦ ꯖꯤꯔꯣ ꯑꯃ ꯋꯥꯠꯂꯦ ꯃꯔꯛꯇ ꯀꯣ, 40,870꯫ ꯃꯥꯔꯀꯦꯠꯀꯤ ꯄ꯭ꯔꯥꯏꯁꯁꯦ ꯍꯧꯖꯤꯛ 40,870ꯗ ꯂꯩꯔꯤꯕ꯫ ꯁꯤꯗꯁꯨ ꯑꯩꯈꯣꯏ ꯑꯦꯠ the ꯃꯅꯤꯁꯦ ꯑꯩꯈꯣꯏ ꯌꯦꯡꯉꯒꯗꯤ 40,800, 40,900ꯁꯦ ꯑꯣꯏꯗꯣꯏꯅꯦꯕ꯫ ꯀꯩꯒꯤꯅꯣ ꯍꯥꯏꯔꯒꯗꯤ 70ꯗꯒꯤ ꯈꯤꯇꯪ ꯀꯥꯈꯠꯂꯗꯤ 900 ꯌꯧꯔꯦꯕ, ꯆꯨꯝꯗ꯭ꯔꯥ? ꯆꯨꯝꯃꯤꯀꯣ? ꯁꯤ ꯑꯦꯠ the ꯃꯅꯤꯅꯦꯕ꯫ ꯑꯇꯣꯞꯄ ꯑꯃꯁꯨ ꯑꯩꯈꯣꯏꯅ 40,800 ꯀꯣ, 40,895 ꯍꯥꯏꯁꯦꯕ, 95, ꯉꯁꯥꯏ 70ꯒꯤ ꯖꯒꯥꯁꯤꯗ꯫ ꯁꯤꯁꯨ 900ꯇ ꯅꯛꯁꯤꯟꯗ꯭ꯔꯣ? 900 ꯑꯦꯠ the ꯃꯅꯤꯅꯤ, ꯅꯠꯇ꯭ꯔꯥ? ꯑꯗꯩꯗꯤ ꯑꯇꯣꯞꯄ ꯑꯃꯁꯨ ꯑꯩꯈꯣꯏꯅ 40,910 ꯍꯥꯏꯔꯦꯕ꯫ ꯁꯤꯁꯨ ꯑꯦꯠ the money ꯌꯦꯡꯀꯥꯟꯗ 40,900 ꯇꯥꯗꯣꯏꯅꯦꯕ ꯀꯣ꯫ ꯁꯤꯗ ꯑꯩꯅ ꯑꯦꯠ the ꯃꯅꯤꯁꯤꯗ ꯃꯥꯔꯀꯦꯠꯀꯤ ꯄ꯭ꯔꯥꯏꯁꯁꯦ ꯅꯛꯁꯤꯟꯕ ꯍꯥꯏꯔꯒꯗꯤ ꯉꯁꯥꯏꯒꯤ ꯁꯨꯝꯕ, ꯍꯥꯏꯗꯤ ꯁꯤꯗ 900ꯁꯤꯗ ꯌꯥꯝ ꯅꯛꯁꯤꯜꯂꯛꯄ, 40,900, ꯏꯚꯟ 901, 02ꯁꯨ ꯐꯪꯕ ꯑꯗꯨꯝ ꯌꯥꯎꯕꯅꯦꯕ ꯀꯣ꯫ 900ꯁꯤꯗꯒꯤ ꯃꯊꯛ ꯃꯈꯥꯁꯤꯗ ꯄꯣꯏꯟ 10ꯃꯨꯛꯀꯤ ꯆꯥꯡꯗ ꯑꯞ ꯑꯦꯟ ꯗꯥꯎꯟ ꯂꯩꯕ ꯃꯇꯝꯗꯨꯗ, ꯍꯥꯏꯗꯤ ꯂꯧꯕ ꯐꯪꯉꯒꯗꯤ ꯑꯗꯨꯗ ꯂꯧꯕꯤꯌꯨ꯫ ꯌꯥꯏꯀꯣ? ꯌꯥꯏ, ꯑꯣꯖꯥ, ꯌꯥꯏ꯫ ꯍꯣꯏ꯫ ꯌꯥꯅꯔꯕꯣ ꯃꯌꯥꯝ ꯂꯣꯏꯅ? ꯀꯣꯏꯁꯟ ꯀꯅꯥ ꯀꯅꯥ ꯂꯩꯅꯔꯤꯒꯦ? ꯁꯥꯔ꯫ ꯑꯧ꯫ ꯀꯩꯅꯣꯒꯤ ꯉꯁꯥꯏꯒꯤ ꯑꯥꯏꯔꯟ ꯕꯇꯔꯐ꯭ꯂꯥꯏ ꯂꯧꯕꯩ, ꯃꯔꯤ ꯂꯧꯕꯩꯗꯨꯗ ꯁꯥꯔ, ꯉꯁꯥꯏ ꯃꯥꯏꯅꯁ ꯆꯠꯄꯁꯤꯡꯗꯣ ꯑꯗꯨ ꯑꯦꯛꯖꯤꯠ ꯇꯧꯈ꯭ꯔꯒꯗꯤ ꯄ꯭ꯔꯣꯕ꯭ꯂꯦꯝ ꯑꯣꯏꯅꯤ ꯍꯥꯏꯍꯧꯕꯗꯣ꯫ ꯍꯣꯏ꯫ ꯑꯗꯩꯗ ꯐꯟꯗꯨ ꯃꯔꯥꯡ ꯀꯥꯏꯅ ꯂꯩꯔꯒꯗꯤ ꯑꯗꯨꯝ ꯀꯩꯁꯨ ꯀꯥꯏꯔꯣꯏꯗ꯭ꯔꯥ? ꯐꯟ ꯃꯔꯥꯡ ꯀꯥꯏꯅ ꯂꯩꯔꯗꯤ ꯀꯩꯁꯨ ꯀꯥꯏꯗꯦ꯫ ꯃꯥꯒꯤ ꯔꯤꯀ꯭ꯋꯥꯌꯔ ꯃꯥꯔꯖꯤꯟ ꯍꯥꯏꯕ ꯑꯃ ꯌꯥꯎꯋꯤꯗꯅ꯫ ꯁꯄꯣꯁ ꯔꯤꯀ꯭ꯋꯥꯌꯔ ꯃꯥꯔꯖꯤꯟꯁꯤꯅ 2 ꯂꯥꯛꯁ ꯍꯥꯏꯔꯦꯕ꯫ ꯑꯗꯣ ꯅꯪꯒꯤ ꯑꯦꯀꯥꯎꯟꯁꯤꯗ ꯑꯗꯨꯝ ꯑꯦꯔꯥꯎꯟ 2 ꯂꯥꯛꯁ, ꯍꯥꯏꯗꯤ ꯃꯣꯔ ꯗꯦꯟ 2 ꯂꯥꯛꯁꯇ ꯂꯩꯔꯒꯗꯤ ꯑꯗꯨꯒꯤ ꯏꯁꯨ ꯀꯩꯝ ꯂꯩꯇꯦ꯫ ꯁꯥꯔ, ꯑꯗꯨ ꯑꯣꯏꯔꯒꯗꯤ ꯃꯔꯤꯗꯤ ꯃꯅꯨꯡꯗ ꯃꯥꯏꯅꯁ ꯆꯠꯄ ꯑꯅꯤ ꯌꯥꯎꯔꯦ ꯍꯥꯏꯔꯒꯁꯨ ꯑꯅꯤꯗꯣ ꯑꯦꯛꯖꯤꯠ ꯍꯥꯟꯅ ꯇꯧꯊꯣꯛꯈ꯭ꯔꯒ ꯑꯇꯩ ꯂꯩꯍꯧ ꯄ꯭ꯂꯁꯁꯤꯡꯗꯣ ꯑꯗꯨꯗꯒꯤ ꯑꯣꯏꯅ ꯄ꯭ꯔꯣꯐꯤꯠ ꯑꯦꯝ ꯇꯧꯕꯗꯤ ꯌꯥꯗꯣꯏꯖꯥꯠꯂꯥ? ꯑꯗꯨꯗ ꯄ꯭ꯔꯣꯐꯤꯠ ꯑꯦꯝ ꯇꯧꯕꯗꯤ ꯌꯥꯏ, ꯑꯗꯨꯕꯨ ꯑꯗꯨꯅ ꯑꯃꯨꯛ ꯅꯪꯒꯤ ꯑꯣꯞꯁꯟꯗꯣ ꯍꯦꯖꯤꯡ ꯑꯣꯏꯗꯔꯦ, ꯅꯦꯀꯦꯠꯇ ꯆꯠꯈ꯭ꯔꯦꯕ꯫ ꯅꯦꯀꯦꯠꯇ ꯄꯥꯏꯔꯕꯅꯤꯅ ꯅꯪꯒꯤ ꯗꯤꯁꯤꯄ꯭ꯂꯤꯟ ꯑꯃ ꯅꯪꯅ ꯊꯝꯃꯝꯕꯗꯣ ꯑꯗꯨ ꯅꯁꯥꯅ ꯑꯗꯨꯝ ꯊꯨꯒꯥꯏꯔꯦ ꯍꯥꯏꯔꯛꯇꯣꯏꯅꯦꯕ ꯑꯃꯨꯛ꯫ ꯑꯗꯨ ꯁꯤꯗ ꯑꯩꯈꯣꯏꯅ ꯀꯅꯥꯒꯨꯝꯕ ꯃꯤ ꯑꯗꯨꯝ ꯂꯩꯀꯣ, ꯍꯧꯖꯤꯛ ꯅꯪꯅ ꯂꯥꯛꯏꯕ ꯀꯟꯁꯦꯞꯇꯨꯗ ꯇ꯭ꯔꯦꯗ ꯇꯧꯕ ꯃꯤ꯫ ꯑꯗꯨ ꯃꯥ ꯁꯣꯏꯔꯀꯥꯟꯗꯗꯤ ꯐꯖ ꯐꯖꯅ ꯁꯣꯏ ꯀꯣ꯫ ꯑꯗꯣ ꯑꯩꯈꯣꯏꯒꯤꯗꯤ ꯐꯟ ꯃꯦꯅꯦꯖ ꯇꯧꯁꯤ, ꯐꯟ ꯁꯦꯞ ꯇꯧꯅꯕ ꯍꯣꯠꯅꯁꯤ ꯀꯣ꯫ ꯍꯦꯖꯤꯡꯒꯤ ꯂꯩꯔꯤꯕ ꯗꯤꯁꯤꯄ꯭ꯂꯤꯟꯁꯦ ꯐꯖꯅ ꯐꯣꯂꯣ ꯇꯧꯕꯤꯁꯤ ꯀꯣ꯫ ꯑꯗꯨꯒ ꯃꯥꯔꯀꯦꯠꯇ ꯔꯦꯁꯄꯦꯛ ꯇꯧꯁꯦ꯫ ꯍꯥꯏꯗꯤ ꯃꯥꯔꯀꯦꯠꯇ ꯐꯖꯅ ꯑꯩꯈꯣꯏꯅ ꯔꯦꯁꯄꯦꯛ ꯇꯧꯔꯒ ꯆꯠꯂꯤꯈꯩꯒꯤ ꯑꯩꯈꯣꯏ ꯁꯛꯁꯦꯁꯁꯨ, ꯍꯥꯏꯗꯤ ꯁꯛꯁꯦꯁ ꯑꯣꯏꯅ ꯆꯠꯇꯣꯏꯅꯦꯕ ꯀꯣ꯫ ꯑꯗꯨ ꯃꯌꯥꯝ ꯍꯣꯠꯅꯃꯤꯟꯅꯁꯦ ꯄꯨꯟꯅ ꯀꯣ꯫ ꯑꯗꯨ ꯑꯣꯖꯥ ꯀꯩꯅꯣꯁꯦ, ꯑꯩꯈꯣꯏꯒꯤ ꯑꯣꯖꯥ ꯑꯣꯀꯦꯟꯗ꯭ꯔꯣ, ꯑꯩꯉꯣꯟꯗ ꯅꯝꯕꯔ ꯂꯩꯔꯝꯗꯧ ꯃꯥꯟꯗꯦ꯫ ꯂꯩꯔꯒꯁꯨ ꯃꯤꯡꯒ ꯄꯣꯟꯅ ꯌꯥꯎꯗꯕ꯭ꯔꯥ ꯀꯩꯅꯣꯝ ꯇꯧꯔꯦ꯫ ꯋꯥꯆꯦꯞꯇ ꯇꯦꯛꯁ ꯑꯝꯇ ꯇꯧꯕꯤꯔꯛꯑꯣ ꯍꯣꯔꯦꯟ ꯀꯣ꯫ ꯑꯣꯖꯥꯒꯤ ꯅꯝꯕꯔꯗ ꯑꯗꯨꯝ꯫ ꯍꯣꯏ ꯀꯣ꯫ ꯁꯥꯔ꯫ ꯑꯧ꯫ ꯀꯩꯅꯣꯒꯤ, ꯁꯥꯔꯒꯤ ꯍꯦꯖꯤꯡꯒꯤ ꯒ꯭ꯔꯨꯞꯇꯣ ꯑꯩꯁꯨ ꯑꯗꯨꯝ ꯍꯥꯞꯄꯤꯔꯛꯄ ꯌꯥꯒꯗ꯭ꯔꯣ? ꯑꯧ, ꯀꯩꯅꯣꯗꯅꯦ, ꯑꯩꯈꯣꯏ ꯋꯥꯆꯦꯞꯇꯅꯦ, ꯋꯥꯆꯦꯞꯇ ꯃꯤꯡꯒ ꯂꯣꯏꯅ ꯇꯦꯛꯁ ꯇꯧꯕꯤꯔꯣ, ꯑꯩ ꯑꯗꯨꯝ ꯍꯥꯞꯆꯔꯛꯀꯦ ꯂꯣꯏꯅ꯫ ꯑꯣꯖꯥ, ꯑꯩ ꯇꯧꯖꯈ꯭ꯔꯕꯅꯤꯀꯣ꯫ ꯍꯣꯏ, ꯍꯣꯏ꯫ ꯑꯣꯖꯥ, ꯑꯗꯨ ꯀꯩꯅꯣꯝꯇꯒ ꯍꯪꯖꯒꯦ꯫ ꯉꯁꯥꯏꯒꯤ ꯑꯩꯈꯣꯏꯒꯤ ꯐꯥꯏꯅꯦꯜ ꯃꯥꯔꯖꯤꯟ ꯍꯥꯏꯕ ꯑꯃ, ꯑꯗꯒꯤ ꯑꯩꯈꯣꯏꯒꯤ ꯔꯤꯀ꯭ꯋꯥꯌꯔ ꯃꯥꯔꯖꯤꯟ, ꯁꯤꯒꯤ ꯐꯟꯗꯥꯃꯦꯟꯇꯦꯜ, ꯁꯤꯒꯤ ꯀꯟꯁꯦꯞꯁꯦ ꯈꯤꯇꯪ ꯍꯥꯏꯕꯤꯌꯨ꯫ ꯍꯣꯏ꯫ ꯐꯥꯏꯅꯦꯜ ꯃꯥꯔꯖꯤꯟ ꯍꯥꯏꯕ ꯑꯃꯒ ꯔꯤꯀ꯭ꯋꯥꯌꯔ ꯃꯥꯔꯖꯤꯟ ꯍꯥꯏꯕ ꯑꯃꯒ ꯀꯣ꯫ ꯁꯦ, ꯁꯄꯣꯁ ꯑꯩ ꯑꯦꯛꯖꯥꯝꯄꯜ ꯑꯣꯏꯅ ꯍꯥꯏꯒꯦ, ꯀꯩꯅꯣꯗ, ꯑꯩꯈꯣꯏꯅ ꯕꯦꯡ ꯑꯦꯀꯥꯎꯟ ꯑꯣꯄꯟ ꯇꯧꯕ ꯃꯇꯝꯗ ꯃꯤꯅꯤꯃꯝ ꯑꯦꯃꯥꯎꯟ 500, 5000 ꯊꯝꯒꯗꯕꯅꯤꯒ ꯍꯥꯏꯗ꯭ꯔꯣ, ꯑꯦꯛꯖꯤꯁ ꯕꯦꯡꯗ, HDFCꯗꯒꯁꯦ ꯂꯩꯀꯣ꯫ MABꯅ ꯍꯥꯏꯗꯣ, ꯃꯤꯅꯤꯃꯝ ꯑꯦꯚꯔꯦꯖ ꯕꯦꯂꯦꯟꯁ꯫ ꯍꯣꯏ, ꯍꯣꯏ꯫ ꯑꯗꯨꯗ ꯑꯩꯈꯣꯏ ꯑꯦꯀꯥꯎꯟꯗꯨꯗ ꯑꯗꯨꯝ ꯂꯩꯒꯗꯕꯅꯤ ꯍꯥꯏ ꯂꯩꯇ꯭ꯔꯒꯗꯤ ꯀꯩꯅꯣ, ꯃꯣꯏꯅ ꯃꯟꯠꯂꯤ ꯀꯩꯅꯣ ꯂꯧꯋꯦ, ꯍꯥꯏꯗꯤ ꯈꯔ ꯐꯥꯏꯟ ꯈꯔ ꯆꯥꯔꯖ ꯇꯧꯋꯤꯀꯣ꯫ ꯑꯗꯨ ꯑꯗꯨꯃꯥꯏꯅ ꯉꯁꯥꯏꯒꯤ ꯑꯩꯈꯣꯏꯒꯤ ꯀꯩꯅꯣꯁꯤꯗꯁꯨ ꯑꯩꯅ ꯇ꯭ꯔꯦꯗꯁꯦ ꯂꯧꯒꯦ ꯍꯥꯏꯕ ꯃꯇꯝꯗꯅꯦ, ꯍꯥꯏꯗꯤ ꯑꯩꯅ 1 ꯂꯥꯛꯁꯀꯤ ꯇ꯭ꯔꯦꯗꯁꯦ ꯂꯧꯔꯒꯦ ꯈꯜꯂꯁꯤ, ꯅꯠꯇ꯭ꯔꯒ ꯉꯁꯥꯏꯒꯤ 60,000ꯒꯤ ꯇ꯭ꯔꯦꯗꯁꯦ ꯂꯧꯔꯒꯦꯅ ꯈꯜꯂꯁꯤ꯫ 60,000ꯒꯤ ꯇ꯭ꯔꯦꯗ ꯂꯧꯕ ꯃꯇꯝꯁꯤꯗ ꯑꯩꯅ ꯄꯦꯃꯦꯟ ꯇꯧꯗꯣꯏꯁꯤꯗꯤ 60,000ꯁꯤꯅ ꯀꯣꯟꯅꯔꯦ ꯈꯜꯂꯁꯦꯕ꯫ ꯑꯗꯨ ꯅꯠꯇꯕ ꯑꯩꯈꯣꯏꯒꯤ ꯁꯦꯕꯤꯒꯤ ꯔꯨꯜꯒꯤ ꯒꯥꯏꯗꯂꯥꯏꯟꯒꯤ ꯃꯇꯨꯡ ꯏꯟꯅ ꯁꯦꯕꯤꯅ ꯍꯥꯏꯔꯛꯏꯁꯦ, ꯅꯪꯅ 60,000ꯒꯤ ꯇ꯭ꯔꯦꯗꯁꯦ ꯂꯧꯒꯦ ꯍꯥꯏꯔꯒꯗꯤ ꯅꯪꯒꯤ 10%, 20% ꯑꯣꯏꯔꯝꯒꯅꯤꯀꯣ, 20%ꯃꯨꯛ ꯑꯣꯏꯕꯅꯦ, 20%ꯂ 10%ꯂ ꯑꯃ ꯑꯣꯏꯕꯅꯦ꯫ ꯑꯗꯨ ꯅꯪꯒꯤ ꯀꯩꯅꯣ, ꯇ꯭ꯔꯦꯗꯤꯡ ꯑꯦꯀꯥꯎꯟꯗ ꯂꯩꯒꯗꯕꯅꯦ ꯍꯥꯏꯕ ꯑꯍꯦꯟꯕ ꯀꯣ꯫ ꯑꯗꯨꯅ ꯑꯅꯤꯁꯦ ꯄꯨꯟꯁꯤꯜꯂꯛꯑꯀꯥꯟꯗ ꯅꯪꯅ ꯉꯁꯥꯏꯒꯤ 60,000ꯒꯤ ꯇ꯭ꯔꯦꯗꯁꯦ ꯂꯧꯒꯦ ꯍꯥꯏꯔꯒꯗꯤ ꯅꯪꯒꯤ ꯑꯦꯀꯥꯎꯟꯗ 66,000ꯁꯦ ꯌꯥꯎꯒꯗꯕꯅꯤ ꯍꯥꯏꯕ ꯀꯣ, ꯑꯦꯛꯖꯥꯝꯄꯜ ꯑꯣꯏꯅ꯫ ꯑꯁꯤꯒꯤ ꯀꯦꯁ ꯑꯅꯤꯁꯦ ꯂꯥꯛꯏꯁꯦ, 60,000ꯁꯤꯅ ꯑꯩꯒꯤ ꯑꯦꯀꯥꯎꯟꯗꯒꯤ ꯆꯠꯈꯤꯗꯣꯏꯅꯦ, 66,000ꯁꯤꯅ ꯑꯩꯒꯤꯗ ꯌꯥꯎꯕ ꯑꯣꯏꯒꯗꯕꯅꯦꯕ꯫ ꯍꯥꯏꯗꯤ ꯑꯩꯒꯤ ꯑꯦꯀꯥꯎꯟꯁꯤꯗ ꯅꯪꯅ ꯇ꯭ꯔꯦꯗꯁꯦ ꯂꯧꯗ꯭ꯔꯤꯉꯩ ꯃꯇꯝꯗ ꯑꯩꯒꯤ ꯑꯦꯀꯥꯎꯟꯗ ꯂꯩꯒꯗꯕ ꯑꯦꯃꯥꯎꯟꯁꯦ 66,000ꯁꯤꯅꯦꯕ ꯀꯣ꯫ 66,000ꯁꯤꯗꯒꯤ ꯑꯩꯒꯤ 60,000ꯁꯦ ꯆꯠꯈꯤꯗꯣꯏꯅꯦꯕ ꯑꯩꯅ ꯇ꯭ꯔꯦꯗꯇ ꯂꯧꯕꯒꯤ꯫ ꯑꯗꯨꯗꯤ ꯁꯤꯒꯤ ꯑꯅꯤꯁꯦ, 66,000ꯁꯤꯅ ꯑꯩꯒꯤ ꯔꯤꯀ꯭ꯋꯦꯌꯔ ꯃꯥꯔꯖꯤꯟꯗꯣ ꯑꯣꯏꯗꯣꯏꯅꯦ, ꯑꯗꯨꯒ 60,000ꯁꯤꯅ ꯑꯩꯒꯤ ꯐꯥꯏꯅꯦꯜ ꯃꯥꯔꯖꯤꯟ ꯑꯣꯏꯒꯗꯧꯕ꯫ ꯌꯥꯏꯀꯣ? ꯐꯥꯏꯅꯦꯜ ꯃꯥꯔꯖꯤꯟ ꯍꯥꯏꯁꯤꯅ ꯑꯩꯒꯤ ꯑꯦꯀꯥꯎꯟꯗꯒꯤ ꯄꯦ ꯇꯧꯈꯤꯗꯣꯏꯅꯦꯕ, ꯏꯟꯚꯦꯁ ꯇꯧꯈꯤꯗꯧꯕ ꯑꯦꯃꯥꯎꯟꯗꯨꯅꯦꯕ꯫ ꯑꯗꯨꯒ ꯏꯟꯚꯦꯁ ꯇꯧꯈ꯭ꯔꯤꯕ ꯑꯦꯃꯥꯎꯟꯗꯨꯒ ꯄꯨꯟꯅ ꯑꯩꯒꯤ ꯑꯦꯀꯥꯎꯟꯗ ꯂꯩꯒꯗꯧꯕ ꯑꯦꯃꯥꯎꯟꯗꯣ ꯑꯗꯨꯗꯨꯅ ꯑꯩꯈꯣꯏꯒꯤ ꯔꯤꯀ꯭ꯋꯦꯌꯔ ꯃꯥꯔꯖꯤꯟꯗꯨꯅꯦꯕ, ꯉꯁꯥꯏꯒꯤ 66,000ꯗꯣ꯫ ꯌꯥꯅꯤꯀꯣ? ꯑꯗꯨꯅ ꯉꯁꯥꯏ ꯑꯩꯈꯣꯏꯅ ꯍꯦꯖꯤꯡ ꯂꯧꯔꯀꯥꯟꯗ ꯉꯁꯥꯏꯒꯤ ꯑꯣꯔꯗꯔ ꯁꯤꯀ꯭ꯋꯦꯟꯁꯇꯣ ꯑꯣꯟꯅꯔꯀꯥꯟꯗ ꯑꯩꯈꯣꯏꯒꯤ ꯐꯥꯏꯅꯦꯜ ꯃꯥꯔꯖꯤꯟꯗꯤ 60,000 ꯈꯛꯇꯪ ꯑꯣꯏꯔꯒ ꯁꯣꯝꯗ ꯔꯤꯀ꯭ꯋꯦꯌꯔ ꯃꯥꯔꯖꯤꯟꯗ 1.7ꯒ ꯊꯣꯔꯛꯏꯗꯣ ꯑꯗꯨꯒꯤꯅꯤ꯫ ꯍꯥꯏꯗꯤ ꯅꯪꯒꯤ ꯁꯤꯀ꯭ꯋꯦꯟꯁꯇꯣ ꯑꯣꯟꯅ ꯇꯩꯅ ꯊꯝꯃꯒꯗꯤ ꯉꯁꯥꯏꯒꯤ ꯐꯥꯏꯅꯦꯜ ꯃꯥꯔꯖꯤꯟ, ꯔꯤꯀ꯭ꯋꯦꯌꯔ ꯃꯥꯔꯖꯤꯟꯗꯣ ꯑꯗꯨ ꯂꯩꯒꯗꯕꯅꯦꯕ ꯑꯩꯉꯣꯟꯗ꯫ ꯑꯗꯨ ꯂꯩꯔꯒꯗꯤ ꯁꯤꯀ꯭ꯋꯦꯟꯁ ꯑꯣꯟꯅꯕ ꯑꯣꯟꯅꯗꯕ ꯀꯔꯤꯝ ꯀꯥꯏꯗꯦꯕ꯫ ꯀꯣ, ꯑꯗꯨ ꯂꯩꯇ꯭ꯔꯒꯗꯤ ꯁꯤꯀ꯭ꯋꯦꯟꯁꯁꯦ ꯑꯩꯈꯣꯏꯅ ꯐꯖꯅ ꯆꯦꯛ ꯇꯧꯕꯤꯔꯒ ꯑꯦꯟꯇ꯭ꯔꯤ ꯂꯧꯕ ꯃꯊꯧ ꯇꯥꯏ꯫ ꯀꯣ꯫ ꯑꯣꯖꯥ, ꯑꯗꯨꯒ ꯉꯁꯥꯏꯒꯤ ꯑꯩꯈꯣꯏꯒꯤ ꯍꯦꯖꯤꯡꯁꯦ ꯆꯪꯈ꯭ꯔꯦꯗꯅ꯫ ꯆꯪꯈ꯭ꯔ ꯃꯇꯨꯡꯁꯤꯗ ꯑꯩꯈꯣꯏꯒꯤ ꯉꯁꯥꯏꯒꯤ ꯐꯥꯏꯅꯦꯜ ꯃꯥꯔꯖꯤꯟꯗꯨꯗꯤ ꯑꯩꯈꯣꯏꯒꯤ ꯑꯦꯀꯥꯎꯟꯗ ꯇ꯭ꯔꯦꯗꯁꯦ ꯆꯪꯈ꯭ꯔ ꯃꯇꯨꯡ ꯀꯛꯈ꯭ꯔꯅꯤ꯫ ꯑꯗꯨꯒ ꯉꯁꯥꯏꯒꯤ ꯑꯩꯈꯣꯏꯒꯤ ꯂꯦꯝꯍꯧꯔꯤꯕ ꯑꯩꯈꯣꯏꯒꯤ ꯃꯥꯒꯤ ꯔꯤꯀ꯭ꯋꯥꯏꯔ ꯃꯥꯔꯖꯤꯟꯗꯣ ꯑꯗꯨ ꯔꯤꯗ꯭ꯌꯨꯁ ꯇꯧꯕꯁꯨ ꯑꯗꯨꯝ ꯌꯥꯔꯕ꯭ꯔꯥ ꯌꯥꯗꯕ꯭ꯔꯥ? ꯑꯗꯨ ꯑꯗꯨꯝ ꯐꯤꯛꯁ ꯑꯣꯏꯅ ꯊꯝꯒꯗ꯭ꯔꯥ ꯃꯁꯦ? ꯇ꯭ꯔꯦꯗ ꯇꯧꯔꯤꯉꯩ ꯃꯇꯝꯗ? ꯇ꯭ꯔꯦꯗ ꯆꯪꯈ꯭ꯔꯕ ꯃꯇꯨꯡꯗ? ꯇ꯭ꯔꯦꯗ ꯆꯪꯈ꯭ꯔꯕ ꯃꯇꯨꯡꯗ ꯉꯁꯥꯏꯒꯤ ꯑꯩꯈꯣꯏꯒꯤ ꯔꯤꯀ꯭ꯋꯥꯏꯔ ꯃꯥꯔꯖꯤꯟꯁꯦ ꯔꯤꯗ꯭ꯌꯨꯁ ꯇꯧꯕ ꯌꯥꯏ꯫ ꯑꯗꯨ ꯀꯩꯒꯨꯝꯕ ꯑꯩꯈꯣꯏꯅ ꯇ꯭ꯔꯦꯗ ꯑꯦꯛꯖꯤꯠ ꯇꯧꯔꯝꯗꯥꯏꯗ ꯕꯦꯔꯥ ꯀꯥꯔꯛꯄꯁꯨ ꯌꯥꯏ꯫ ꯑꯗꯨ ꯑꯩꯈꯣꯏꯅ ꯑꯗꯨꯝ ꯍꯥꯞꯄ ꯊꯝꯒꯗꯕꯅꯤ ꯍꯥꯏꯕꯅꯤꯅꯦ꯫ ꯑꯧ, ꯑꯗꯨꯝ ꯂꯩꯍꯜꯂꯣ ꯍꯥꯏꯕꯅꯦ ꯑꯁꯦꯡꯕꯒꯤꯗꯤ꯫ ꯑꯗꯣ ꯉꯁꯥꯏ ꯑꯩꯈꯣꯏꯅ ꯁꯦ ꯍꯦꯖꯤꯡꯗ ꯆꯪꯉꯦ ꯈꯜꯂꯁꯤ, ꯑꯩꯒꯤ ꯕꯥꯏ ꯃꯈꯩ ꯑꯩꯅ ꯑꯦꯛꯖꯤꯠ ꯇꯧꯊꯣꯛꯈ꯭ꯔꯦ, ꯁꯦꯜ ꯈꯛꯇꯪ ꯉꯥꯏꯍꯧꯔꯦꯕ꯫ ꯁꯦꯂꯔ ꯈꯛꯇꯪ ꯉꯥꯏꯔꯀꯥꯟꯗꯗꯤ ꯑꯩꯒꯤ ꯐꯥꯏꯅꯦꯜ ꯃꯥꯔꯖꯤꯟꯗꯣ ꯍꯦꯟꯒꯠꯂꯛꯑꯦꯕ, ꯀꯩꯅꯣꯁꯦ, ꯔꯤꯀ꯭ꯋꯥꯏꯔ ꯃꯥꯔꯖꯤꯟ ꯍꯦꯟꯒꯠꯂꯛꯑꯦꯕ ꯀꯣ꯫ ꯑꯗꯣ ꯑꯩꯅ ꯑꯩꯒꯤ ꯁꯦꯜꯗ ꯂꯩꯔꯤꯕꯁꯤꯡꯗꯣ ꯑꯦꯛꯖꯤꯠ ꯇꯧꯒꯦ ꯍꯥꯏꯔꯀꯥꯟꯗ ꯃꯥꯒꯤ ꯃꯥꯔꯖꯤꯟ ꯔꯤꯀ꯭ꯋꯥꯏꯔ ꯍꯥꯏꯅ ꯑꯦꯔꯔ ꯄꯤꯔꯛꯑꯅꯦꯕ꯫ ꯑꯗꯨ ꯊꯣꯛꯄ ꯁꯨꯡꯌꯥ ꯌꯥꯔꯔꯣꯏ ꯑꯗꯨꯗꯤ? ꯌꯥꯔꯔꯣꯏ꯫ ꯅꯪ ꯄꯩꯁꯥꯗꯣ ꯍꯥꯞꯆꯤꯟ ꯇꯥꯕ꯫ ꯑꯗꯨꯏ ꯇꯥꯏꯃꯤꯡꯗꯨꯗ ꯑꯩꯈꯣꯏꯒꯤ ꯕꯥꯏ ꯑꯅꯤ ꯑꯃꯨꯛ ꯆꯪꯁꯤꯜꯂꯒꯗꯤ ꯑꯃꯨꯛ ꯌꯥꯕꯒꯤ ꯐꯤꯕꯝ ꯂꯥꯛꯇꯣꯏꯅꯦ ꯑꯗꯨꯗꯤ꯫ ꯕꯥꯏ ꯑꯅꯤ ꯑꯃꯨꯛ ꯆꯪꯁꯤꯜꯂꯀꯥꯟꯗ ꯅꯪꯒꯤ ꯁꯤꯀ꯭ꯋꯦꯟꯁ ꯑꯣꯔꯗꯔꯗꯨ ꯕꯥꯏꯅ ꯃꯈꯥ ꯊꯪꯉꯅꯤꯅ꯫ ꯑꯗꯨꯒꯤ ꯏꯁꯨꯁꯨ ꯂꯥꯛꯄ ꯌꯥꯏ꯫ ꯑꯗꯨꯅ ꯃꯥꯏ ꯗꯤꯁꯤꯄ꯭ꯂꯤꯟꯁꯦ ꯑꯩꯈꯣꯏꯅ ꯊꯨꯒꯥꯏꯕꯤꯔꯨꯗꯕ꯫ ꯍꯥꯏꯗꯤ ꯃꯥꯏ ꯔꯨꯜꯁꯦ ꯄꯨꯔꯥ ꯈꯪꯉꯒ ꯆꯞ ꯆꯥꯅ ꯏꯜꯂ ꯆꯠꯄꯒꯤ ꯋꯥꯅꯤ꯫ ꯍꯣꯏ, ꯃꯥꯒꯤ ꯔꯨꯜꯁꯦ ꯐꯖꯅ ꯏꯟꯕꯤꯕꯀꯣ꯫ ꯑꯩ ꯊꯣꯏꯗꯣꯛꯅ ꯀꯩꯅꯣ ꯇꯧꯔꯣꯏꯒꯦ ꯍꯥꯏꯔꯒꯗꯤ꯫ ꯁꯥꯔ, ꯍꯧꯖꯤꯛꯀꯤꯗꯣ ꯑꯀꯣꯟꯕꯒꯤ ꯕꯥꯏ ꯑꯅꯤꯃꯨꯛ ꯍꯥꯞꯆꯤꯟꯕꯗꯣ, ꯑꯗꯨꯗꯤ ꯌꯥꯗꯕꯅꯦꯕ꯫ ꯍꯥꯏꯗꯤ ꯉꯁꯥꯏꯒꯤꯗ ꯕꯥꯁꯀꯦꯠ ꯁꯦꯝꯃꯒ ꯑꯩꯈꯣꯏꯅ ꯇ꯭ꯔꯦꯗꯇꯣ ꯑꯦꯛꯖꯤꯀ꯭ꯌꯨꯠ ꯇꯧꯈ꯭ꯔꯕꯅꯦꯕ꯫ ꯍꯣꯏ꯫ ꯑꯗꯨꯅ ꯀꯣꯟꯅ ꯑꯃꯨꯛ ꯂꯥꯛꯄꯗ ꯑꯗꯨꯗꯤ ꯅꯦꯀꯦꯠꯇ ꯆꯠꯈꯤꯅꯔꯅꯦꯕ꯫ ꯃꯥꯅꯦ꯫ ꯅꯦꯀꯦꯠ, ꯍꯥꯏꯗꯤ ꯑꯩꯅ ꯀꯩꯅꯣ ꯇꯧꯔꯒ, ꯍꯥꯏꯗꯤ ꯍꯦꯖꯤꯡ ꯇꯧꯔꯒ ꯇ꯭ꯔꯦꯗꯇꯣ ꯆꯪꯉꯛꯑꯒꯁꯨ, ꯑꯗꯣ ꯑꯩꯅ ꯍꯦꯖꯤꯡꯗꯨꯗꯒꯤ ꯇꯣꯛꯈꯤꯕꯅꯤꯅ ꯑꯩꯗꯣ ꯀꯩꯅꯣꯗ ꯆꯠꯈ꯭ꯔꯕꯅꯦꯕ꯫ ꯍꯥ? ꯆꯦꯟꯈ꯭ꯔꯦ ꯑꯃꯨꯛ꯫ ꯃꯥꯅ ꯆꯦꯟꯈꯤꯕꯗꯩꯅꯦ ꯅꯠꯇꯦ ꯀꯣ꯫ ꯑꯗꯩ ꯍꯦꯖꯤꯡꯗ ꯂꯧꯔꯒꯗꯤ ꯍꯦꯖꯤꯡꯗ ꯑꯗꯨꯝ ꯂꯩꯕꯤꯌꯨ ꯍꯥꯏꯕꯀꯣ ꯂꯥꯁꯇ꯫ ꯌꯥꯏꯀꯣ ꯃꯌꯥꯝ? ꯑꯧ꯫ ꯑꯗꯨꯒꯤꯗꯣ ꯑꯩ ꯅꯍꯥꯟꯃꯨꯛ ꯊꯦꯡꯅꯈꯤꯕꯀꯣ ꯑꯣꯖꯥ꯫ ꯑꯗꯨꯃꯥꯏꯅ ꯇꯧꯕ꯫ ꯁꯦꯜ ꯑꯅꯤ ꯑꯃꯒ ꯕꯥꯏ ꯑꯃꯒ ꯇꯧꯕꯅꯦꯕ꯫ ꯑꯗꯣ ꯕꯥꯏ ꯑꯃ ꯇꯧꯕꯗꯣ, ꯑꯗꯨꯃꯥꯏꯅ ꯇꯧꯕꯗꯨꯗ ꯕꯥꯏꯗꯣ ꯍꯥꯟꯅ ꯄꯥꯟꯗꯕꯤꯗ ꯁꯦꯜ ꯑꯃ ꯄꯥꯟꯈ꯭ꯔꯒ ꯁꯦꯜ ꯑꯃꯗ ꯔꯤꯖꯦꯛ ꯂꯥꯛꯈꯤꯕ꯫ ꯑꯍꯨꯝ ꯄꯥꯜꯂꯒ ꯑꯃ ꯄꯥꯟꯈꯤꯗꯦꯕ꯫ ꯑꯗꯣ ꯑꯗꯨꯃꯥꯏꯅ ꯇꯧꯕ ꯃꯇꯝꯗꯨꯗ ꯑꯩꯅ ꯑꯃꯨꯛ ꯑꯦꯛꯖꯤꯠ ꯇꯧꯊꯣꯛ, ꯑꯗꯨꯝ ꯀꯩꯅꯣ ꯇꯧꯁꯜꯂꯦꯕ, ꯑꯗꯨꯝ ꯑꯦꯟꯇ꯭ꯔꯤ ꯇꯧꯁꯜꯂꯦꯕ, ꯑꯗꯨꯝ ꯌꯥꯏ ꯑꯗꯨꯗꯣ ꯑꯣꯖꯥ, ꯑꯗꯨꯝ ꯃꯥꯔꯖꯤꯟ ꯀꯣꯜꯗꯤ ꯂꯥꯛꯇꯦ꯫ ꯑꯣ, ꯍꯣꯏ꯫ ꯑꯣ, ꯑꯦꯟꯇ꯭ꯔꯤ ꯑꯗꯨꯝ ꯇꯧꯁꯤꯜꯂ, ꯅꯪꯒꯤ ꯑꯦꯃꯥꯎꯟꯗꯤ ꯀꯌꯥꯝ ꯌꯥꯎꯔ ꯂꯩꯕꯅꯤꯗ? ꯑꯣꯖꯥ, ꯑꯩꯒꯤ ꯅꯍꯥꯟꯃꯨꯛꯀꯤ ꯌꯥꯎꯕ ꯑꯦꯃꯥꯎꯟꯗꯣ ꯑꯗꯨꯝ ꯌꯥꯎꯕꯅꯦꯕ꯫ ꯑꯗꯨꯗ ꯑꯦꯃꯥꯎꯟꯗꯣ ꯑꯩ ꯑꯣꯜꯃꯣꯁ 4 ꯃꯌꯥꯒꯤ ꯁꯤꯖꯤꯟꯅꯈꯤꯕ꯫ ꯑꯗꯨꯗ ꯑꯗꯨꯝ ꯂꯦꯚꯔꯦꯖꯇꯣ ꯂꯧꯈꯤꯕ ꯑꯗꯨꯝ꯫ ꯅꯦꯒꯦꯠꯇ ꯂꯧꯕꯩ ꯇꯥꯏꯞꯇ ꯇꯧꯔꯁꯨ ꯑꯗꯨꯝ꯫ ꯍꯣꯏ꯫ ꯀꯣ, ꯑꯩꯗꯤ ꯑꯩꯒꯤꯗ ꯀꯩꯅꯣꯁꯦ, ꯐꯟꯁꯦ ꯈꯔ ꯐꯖꯅ ꯌꯥꯎꯔꯒꯗꯤ ꯊꯣꯏꯗꯣꯛꯅ ꯏꯁꯨ ꯂꯩꯇꯕꯅꯦꯕ꯫ ꯑꯗꯩꯗꯤ ꯑꯇꯣꯞꯄ ꯑꯃꯁꯨ ꯑꯩꯈꯣꯏꯅ ꯃꯥꯔꯀꯦꯠꯁꯦ ꯂꯧꯔꯒ ꯊꯝꯃꯒ, ꯑꯁ, ꯂꯣꯁ ꯃꯌꯥꯝ ꯑꯣꯏꯔꯁꯦ, ꯑꯣꯏꯒꯦ ꯑꯣꯏꯖꯔꯁꯅꯨ ꯀꯥꯏꯅ ꯑꯦꯛꯁꯄꯥꯏꯔꯤ ꯗꯦ ꯅꯨꯃꯤꯠ ꯐꯥꯎ ꯊꯥꯗꯣꯛꯑꯒ ꯊꯝꯕ, ꯑꯩꯅ ꯑꯦꯛꯖꯤꯠ ꯀꯛ ꯇꯧꯗꯕꯤ ꯊꯝꯕꯁꯦ, ꯑꯁꯤꯒꯤꯁꯨ ꯐꯥꯏꯟ ꯌꯥꯝ ꯆꯥꯎ ꯆꯥꯎꯅ ꯇꯥꯕꯅꯤ꯫ ꯑꯗꯨꯃꯁꯨ ꯇꯧꯔꯣꯏꯗꯕꯅꯤ꯫ ꯕ꯭ꯔꯣ, ꯍꯧꯖꯤꯛꯀꯤ ꯕ꯭ꯔꯣ ꯂꯝꯌꯥꯟꯕꯒꯤꯗꯣ, ꯍꯧꯖꯤꯛꯀꯤꯗꯣ ꯃꯥꯒꯤ ꯑꯦꯀꯥꯎꯟꯗ ꯐꯟ ꯌꯥꯝꯅ ꯂꯩꯕꯒꯤ ꯑꯣꯏꯔꯝꯒꯅꯦꯕ꯫ ꯃꯥꯅ ꯃꯥꯔꯖꯤꯟꯗ ꯀꯔꯤꯝ ꯏꯐꯦꯛ ꯂꯥꯛꯇ꯭ꯔꯤꯗꯣ꯫ ꯑꯗꯣ ꯀꯩꯒꯨꯝꯕ ꯐꯟꯗꯨ ꯌꯥꯎꯗ ꯇꯥꯔꯒꯗꯤ ꯉꯁꯥꯏꯒꯤ ꯅꯦꯒꯦꯠꯇ ꯂꯥꯛꯄ ꯑꯩꯈꯣꯏꯒꯤ ꯉꯁꯥꯏꯒꯤ ꯏꯐꯦꯛ ꯑꯣꯏꯕꯅꯦꯕ, ꯐꯔꯛ ꯇꯥꯕꯅꯦꯕ ꯌꯣꯟꯕꯒꯤ ꯑꯗꯨꯝ꯫ ꯑꯗꯨ ꯑꯩ ꯑꯇꯣꯞꯄꯒꯤꯗ ꯊꯦꯡꯅꯈ꯭ꯔꯦꯕ, ꯏꯁꯥꯒꯤꯗꯗꯤ ꯅꯠꯇꯕ, ꯑꯇꯣꯞꯄꯒꯤꯗ ꯊꯦꯡꯅꯈꯤꯕ꯫ ꯐꯟ ꯌꯥꯝ ꯂꯩꯕꯒꯤꯅꯦꯕ꯫ ꯑꯧ꯫ ꯀꯩꯅꯣ, ꯍꯣꯏ꯫ ꯀꯩꯅꯣ ꯌꯥꯈꯤꯗꯣ꯫ ꯑꯧ, ꯐꯟ ꯌꯥꯝꯅ ꯂꯩꯔꯒꯗꯤ ꯑꯗꯨꯝ ꯌꯥꯒꯅꯤ꯫ ꯍꯥꯏꯗꯤ ꯃꯥꯒꯤ ꯔꯤꯀ꯭ꯋꯥꯌꯔ ꯃꯥꯔꯖꯤꯟꯗꯣ ꯃꯌꯥꯝ ꯌꯥꯎꯔ ꯂꯩꯕꯅꯤꯅ꯫ ꯔꯤꯀ꯭ꯋꯥꯌꯔ ꯃꯥꯔꯖꯤꯟꯁꯦ ꯂꯩꯇꯕꯗꯅꯦꯕ ꯐꯔꯛ ꯇꯥꯅꯔꯛꯏꯁꯤꯅ꯫ ꯀꯣꯏꯁꯟ ꯂꯩꯅꯔꯤꯕ꯭ꯔꯣ, ꯃꯌꯥꯝ? ꯑꯣꯖꯥ, ꯑꯗꯨꯗꯤ ꯃꯣꯏꯁꯦ ꯑꯦꯛꯖꯤꯠ ꯇꯧꯒꯦ ꯍꯥꯏꯔꯒꯗꯤ ꯑꯃꯨꯛꯇꯪꯗ ꯄꯨꯂꯞ ꯃꯔꯤꯃꯛ ꯁꯦꯂꯦꯛ ꯇꯧꯔꯒ ꯑꯃꯨꯛꯇꯪꯗ ꯑꯦꯛꯖꯤꯠ ꯇꯧꯕꯗꯣ ꯑꯗꯨꯗ ꯆꯠ ꯇꯥꯔꯦ ꯑꯗꯨꯗꯤ꯫ ꯑꯧ, ꯃꯥꯅꯦ꯫ ꯋꯥꯟ ꯇꯥꯏꯝꯗ ꯄꯨꯂꯞ, ꯑꯧ, ꯋꯥꯟ ꯇꯥꯏꯝꯗ ꯁꯦꯂꯦꯛ ꯑꯣꯜ ꯇꯧꯔꯒ ꯑꯦꯛꯖꯤꯠ ꯇꯧꯊꯣꯛꯄ꯫ ꯑꯣ꯫ ꯕꯥꯏ ꯇꯧꯕꯗꯗꯤ ꯑꯩꯈꯣꯏꯒꯤ ꯍꯤꯠ ꯇꯧꯕ ꯌꯥꯎꯏ, ꯇꯧꯗꯕ ꯌꯥꯎꯏ, ꯑꯁꯤ ꯀꯦꯁꯇꯤ ꯑꯗꯨꯝ ꯊꯦꯡꯅꯩꯌꯦꯕ꯫ ꯑꯦꯛꯖꯤꯠꯇꯗꯤ ꯌꯥꯎꯔꯣꯏ ꯃꯁꯤꯗꯤ꯫ ꯑꯦꯛꯖꯤꯠꯇꯗꯤ ꯌꯥꯎꯔꯣꯏ꯫ ꯑꯗꯨꯒ, ꯑꯧ, ꯕꯥꯏ ꯇꯧꯕꯗꯁꯨ ꯑꯩꯈꯣꯏꯅ ꯕꯥꯏ ꯇꯧꯔꯤꯕ ꯀꯩꯅꯣꯁꯦ ꯌꯥꯝꯅ ꯑꯥꯎꯠ ꯗ ꯃꯅꯤ, ꯌꯥꯝꯅ ꯂꯥꯞꯈ꯭ꯔꯒꯗꯤ ꯌꯧꯗꯕ ꯌꯥꯎꯏꯀꯣ꯫ ꯑꯗꯨ ꯑꯔꯥꯞ ꯑꯔꯥꯞꯄꯗꯤ ꯄꯥꯟꯗꯕꯅꯤ꯫ ꯑꯗꯨ ꯑꯩꯈꯣꯏꯅ ꯍꯦꯖꯤꯡ ꯍꯧꯖꯤꯛ ꯐꯥꯎꯗ ꯂꯧꯔꯛꯄꯗꯗꯤ ꯉꯁꯥꯏꯒꯤ ꯀꯩꯅꯣꯁꯦ, ꯍꯥꯏꯗꯤ ꯂꯤꯃꯤꯠ ꯑꯣꯔꯗꯔ ꯊꯝꯃꯨꯔꯒꯗꯤ ꯑꯗꯨꯗꯤ ꯎꯄꯥꯏ ꯂꯩꯇ꯭ꯔꯦ ꯀꯣ꯫ ꯃꯥꯔꯀꯦꯠ ꯑꯣꯔꯗꯔꯗ ꯊꯝꯃꯒꯗꯤ ꯁꯨꯝ ꯂꯣꯏꯅ ꯄꯥꯟꯕꯅꯦ ꯍꯧꯖꯤꯛꯐꯥꯎ ꯑꯩꯈꯣꯏꯅ ꯌꯦꯡꯉꯛꯄꯗꯀꯣ꯫ ꯑꯗ ꯂꯤꯃꯤꯠ ꯑꯣꯔꯗꯔꯁꯦ ꯊꯝꯃꯝꯕ ꯌꯥꯎꯋꯤꯀꯣ ꯀꯩꯒꯨꯝꯕ ꯃꯇꯝꯗ, ꯍꯥꯏꯗꯤ ꯏꯚꯟ ꯑꯩꯈꯣꯏꯒꯤ ꯃꯔꯛꯁꯤꯗꯁꯨ ꯍꯦꯖꯤꯡꯁꯦ ꯆꯪꯃꯤꯟꯅꯔꯀꯥꯟꯗ, "ꯑꯣꯖꯥ, ꯑꯅꯤꯃꯗꯤ ꯄꯥꯜꯍꯧꯗ꯭ꯔꯦꯅ, ꯀꯃꯥꯏꯅ ꯄꯥꯟꯗꯣꯏꯅꯣ ꯌꯦꯡꯁꯦꯅ" ꯇꯧꯔꯒ ꯃꯥꯒꯤ ꯑꯣꯔꯗꯔꯗꯨ ꯌꯦꯡꯀꯥꯟꯗ ꯉꯁꯥꯏꯒꯤ ꯃꯥꯔꯀꯦꯠꯇ ꯊꯝꯃꯝꯗꯕꯗ ꯂꯤꯃꯤꯠꯇ ꯊꯝꯃꯝꯕ ꯌꯥꯎꯋꯦꯕ꯫ ꯑꯗꯨꯒꯨꯝꯕꯒꯤ ꯏꯁꯨꯁꯨ ꯂꯩ ꯀꯣ꯫ ꯑꯗꯨꯗꯤ ꯃꯌꯥꯝ ꯀꯩꯅꯣ ꯇꯧꯔꯁꯦ꯫ ꯑꯣꯖꯥ, ꯑꯣꯀꯦ, ꯑꯣꯀꯦ꯫ ꯑꯧ꯫ ꯑꯣꯖꯥ, ꯑꯩꯒꯤ ꯀꯩꯅꯣ ꯂꯤꯡꯛꯇꯣ ꯊꯥꯈ꯭ꯔꯕꯅꯦ, ꯑꯣꯖꯥ꯫ ꯍꯣꯏ, ꯍꯣꯏ꯫ ꯌꯥꯝ ꯅꯨꯡꯉꯥꯏꯔꯦ꯫ ꯑꯩ ꯁꯤꯗ ꯌꯦꯡꯒꯦꯀꯣ꯫ ꯑꯧ꯫ ꯑꯣꯖꯥ, ꯉꯁꯤ ꯀ꯭ꯂꯥꯁ ꯌꯥꯝ ꯅꯨꯡꯉꯥꯏ꯫ ꯍꯣꯏ, ꯐꯅꯌꯥꯝ ꯂꯥꯛꯑꯦ ꯁꯤꯗꯀꯣ꯫ ꯑꯩ ꯂꯣꯏꯅ ꯑꯦꯗ ꯀꯩꯅꯣ ꯇꯧꯁꯤꯟꯖꯔꯛꯀꯦ ꯀꯣ꯫ ꯑꯣꯀꯦꯟꯗ꯭ꯔꯣꯒꯤꯁꯨ ꯂꯥꯛꯑꯦ꯫ ꯑꯗꯨꯒ ꯃꯊꯪꯒꯤ ꯁꯟꯗꯦꯗꯁꯨ ꯁꯨꯃꯥꯏꯅ ꯉꯥꯏꯍꯥꯛꯇꯪ ꯄꯨꯟꯁꯦ ꯀꯣ꯫ ꯍꯥꯏꯗꯤ ꯁꯟꯗꯦ ꯈꯨꯗꯤꯡꯒꯤ ꯑꯗꯨꯝ 10 ꯇꯨ 12ꯁꯦ ꯑꯩꯅ ꯁꯨꯝ ꯃꯌꯥꯝꯁꯦ ꯍꯦꯖꯤꯡꯗ ꯌꯥꯔꯤꯈꯩ ꯄꯨꯟꯁꯤꯟꯅꯕ ꯍꯥꯏꯅ ꯍꯣꯠꯅꯔꯛꯄꯅꯦꯕ ꯀꯣ꯫ ꯑꯗꯨ ꯍꯦꯖꯤꯡꯒꯤ ꯂꯧꯒꯗꯕ ꯀ꯭ꯂꯥꯁ, ꯍꯥꯏꯗꯤ ꯑꯇꯣꯞꯄ ꯍꯦꯟꯅ, ꯍꯥꯏꯗꯤ ꯀ꯭ꯂꯥꯁ ꯑꯦꯛꯁꯇ꯭ꯔꯥ ꯌꯥꯎꯅꯤꯡꯕ ꯈꯣꯠꯄꯁꯤꯡꯗꯣ ꯂꯣꯏꯅꯃꯛ ꯑꯩ ꯒ꯭ꯔꯨꯞꯇ ꯂꯣꯏꯅ ꯍꯥꯞꯆꯤꯜꯂꯛꯀꯦ ꯀꯣ꯫ ꯉꯁꯥꯏꯒꯤ ꯅꯝꯕꯔꯁꯤ, ꯑꯩꯒꯤ ꯅꯝꯕꯔꯗꯨꯗ ꯇꯦꯛꯁ ꯑꯗꯨꯝ ꯇꯧꯕꯤꯔꯛꯑꯣ ꯀꯣ꯫ ꯐꯔꯦ, ꯑꯗꯨꯗꯤ ꯂꯣꯏꯁꯤꯜꯂꯁꯤꯀꯣ ꯉꯁꯤꯒꯤꯗꯤ꯫ ꯍꯣꯏ, ꯑꯣꯖꯥ꯫ ꯑꯧ꯫ ꯄꯨꯡ 12ꯁꯨ ꯇꯥꯔꯦ꯫